ꯑꯣꯖꯥꯒꯤ ꯆꯍꯤ 79 ꯁꯨꯕ ꯃꯄꯣꯛ ꯅꯨꯃꯤꯠꯁꯤꯗ ꯑꯩꯅ ꯃꯁꯤꯒꯤ ꯂꯥꯏꯔꯤꯛ ꯑꯁꯤ ꯌꯥꯝ ꯇꯥꯟ ꯆꯥꯈ꯭ꯔꯦ꯫ ꯑꯣꯖꯥꯒꯤ ꯍꯥꯟꯅ ꯏꯈꯤꯕ ꯑꯃꯁꯨꯡ ꯏꯔꯛꯄ ꯈꯨꯠꯏ ꯃꯌꯥꯝꯗꯒꯤ ꯈꯟꯒꯠꯂꯒ ꯃꯈꯜ ꯑꯅꯤꯒꯤꯅꯤ ꯄꯨꯊꯣꯛꯏꯁꯤ꯫ ꯃꯔꯨꯑꯣꯏꯅ ꯑꯃꯅ ꯂꯤꯇꯔꯦꯆꯔꯒꯤ, ꯑꯗꯨꯒ ꯑꯃꯅ ꯀꯜꯆꯔꯒꯤ꯫ ꯀꯜꯆꯔ, ꯑꯩꯈꯣꯏ ꯃꯅꯤꯄꯨꯔꯤ ꯀꯜꯆꯔ, ꯅꯥꯠ꯫ ꯁꯤꯗꯩꯗ ꯑꯩꯈꯣꯏꯒꯤ ꯃꯅꯤꯄꯨꯔꯤ ꯀꯜꯆꯔꯁꯤꯗ ꯑꯩꯈꯣꯏꯒꯤ ꯃꯅꯤꯄꯨꯔꯤ ꯗꯥꯟꯁ ꯌꯥꯎꯔꯦ, ꯑꯗꯒꯤ ꯃꯅꯤꯄꯨꯔꯤ ꯗꯥꯟꯁꯇ ꯅꯠꯇꯅ ꯑꯩꯈꯣꯏꯒꯤ ꯑꯁꯥꯝꯒꯤ ꯐꯥꯎ ꯌꯥꯎꯔꯤ꯫ ꯑꯗ ꯄꯨꯝꯅꯃꯛ ꯄꯨꯟꯁꯤꯜꯂꯦ ꯍꯥꯏꯔꯒ ꯀꯜꯆꯔꯒꯤ ꯑꯣꯏꯕ ꯌꯥꯝꯅ ꯑꯄꯨꯟꯕ ꯃꯁꯛ ꯑꯃꯈꯛ ꯎꯕ ꯎꯠꯂꯦꯅ ꯈꯜꯂꯤ꯫ ꯑꯗꯨꯒꯤ ꯃꯊꯛꯇ ꯑꯣꯖꯥꯒꯤ ꯌꯥꯝꯅ ꯃꯔꯨ ꯑꯣꯏꯕ ꯂꯤꯇꯔꯦꯆꯔꯒꯤ ꯑꯣꯏꯕ ꯈꯨꯠꯏꯗ ꯑꯔꯤꯕ ꯃꯇꯝ ꯍꯥꯏꯕ ꯇꯥꯔꯦ, ꯑꯔꯤꯕ ꯍꯥꯏꯁꯦ ꯁꯤꯗ ꯑꯃ ꯁꯦꯡꯗꯣꯛꯅꯤꯡꯉꯥꯏ ꯂꯩ꯫ ꯑꯣꯖꯥ ꯅꯤꯂꯀꯥꯟꯇꯗꯒꯤ ꯍꯧꯔꯒ ꯃꯅꯤꯄꯨꯔꯤ ꯂꯤꯇꯔꯦꯆꯔꯒꯤ ꯑꯩꯈꯣꯏꯒꯤ ꯑꯥꯔꯂꯤ ꯄꯦꯔꯤꯌꯗꯁꯦ, ꯑꯥꯔꯂꯤ ꯄꯦꯔꯤꯌꯗ ꯍꯥꯏꯗꯤ ꯑꯩꯈꯣꯏꯒꯤ ꯃꯣꯗꯔꯅꯤꯇꯤ ꯍꯧꯔꯛꯄꯒꯤ, ꯃꯣꯗꯔꯟ ꯄꯦꯔꯤꯌꯗꯁꯦ ꯍꯧꯔꯛꯄꯒꯤ 1930ꯒꯤ ꯃꯇꯝꯁꯦ, ꯁꯤ ꯀꯩꯅꯣ ꯍꯥꯏꯕꯁꯤ ꯃꯁꯤ ꯃꯁꯛ ꯇꯥꯛꯄꯒꯤ ꯊꯕꯛꯁꯤ ꯆꯠꯊꯔꯦ꯫ ꯃꯁꯛ ꯁꯤ ꯇꯥꯛꯄ ꯃꯇꯝꯁꯤꯗ ꯑꯣꯖꯥ ꯅꯤꯂꯀꯥꯟꯇꯅ ꯃꯁꯤꯒꯤ ꯄꯥꯏꯑꯣꯅꯤꯌꯔꯤꯡ ꯋꯥꯔꯛꯁꯦ ꯍꯧꯔꯦ꯫ ꯑꯩꯈꯣꯏ ꯔꯤꯅꯦꯁꯥꯟꯁꯁꯤ ꯃꯁꯤ ꯑꯣꯖꯥ ꯅꯤꯂꯀꯥꯟꯇꯅ ꯐꯖꯅ ꯇꯦꯟꯇꯛꯅ ꯇꯥꯛꯄꯤꯔꯝꯃꯤ꯫ ꯑꯗꯣ ꯍꯥꯏꯔꯤꯕ ꯄꯣꯠ ꯑꯁꯦ ꯇꯦꯟꯇꯛꯅ ꯇꯥꯛꯄꯤꯔꯝꯕꯁꯦ ꯃꯁꯤ ꯑꯣꯖꯥ ꯄ꯭ꯔꯣꯐꯦꯁꯔ ꯇꯣꯝꯕꯤꯅ ꯑꯃꯨꯛꯀ ꯍꯦꯟꯅ ꯁꯟꯗꯣꯛꯅ ꯃꯄꯨꯡ ꯐꯥꯅ ꯅꯩꯅꯩ꯫ ꯃꯁꯤ ꯌꯥꯝꯅ ꯑꯩꯈꯣꯏꯒꯤ, ꯀꯔꯤ ꯍꯥꯏꯅꯤ, ꯃꯅꯤꯄꯨꯔꯤ ꯂꯤꯇꯔꯦꯆꯔꯒꯤ ꯑꯣꯏꯅꯗꯤ ꯌꯥꯝꯅ ꯃꯔꯨ ꯑꯣꯏꯕ, ꯌꯥꯝꯅ ꯁꯦꯃꯤꯅꯦꯜ ꯑꯣꯏꯕ ꯑꯗꯨꯒꯨꯝꯕ ꯄꯣꯠꯁꯛ ꯑꯃꯈꯛꯅꯤ꯫ ꯃꯁꯤꯗꯒꯤ ꯑꯥꯏꯗꯤꯌꯥ ꯀꯌꯥꯃꯨꯛ ꯄꯣꯛꯄ, ꯃꯊꯪ ꯃꯊꯪ ꯁꯟꯗꯣꯛꯄ ꯌꯥꯕ ꯑꯗꯨꯒꯨꯝꯕ ꯈꯨꯠꯏ ꯑꯃꯈꯛ ꯍꯥꯏꯕ ꯇꯥꯔꯦ꯫ ꯑꯗ ꯃꯅꯤꯄꯨꯔꯤ ꯔꯤꯅꯦꯁꯥꯟꯁ ꯑꯃꯗꯤ ꯃꯁꯤꯗ ꯀꯕꯤ ꯆꯥꯎꯕ, ꯀꯃꯜ, ꯑꯉꯥꯡꯍꯜ ꯀꯥꯏꯅ ꯇꯧꯕ ꯃꯌꯥꯝꯁꯤꯒꯤ ꯃꯇꯥꯡꯗ ꯏꯕ ꯁꯤꯒꯨꯝꯕ ꯑꯦꯁꯦ ꯑꯁꯦ ꯃꯁꯤ ꯑꯁꯨꯛꯀꯤ ꯃꯇꯤꯛ ꯃꯔꯨ ꯑꯣꯏꯔꯦ꯫ ꯃꯁꯤ ꯀꯩꯅꯣ ꯋꯥꯔꯦꯡ ꯑꯁꯤ ꯑꯩꯅ ꯃꯁꯤ ꯌꯥꯝꯅ ꯃꯔꯨ ꯑꯣꯏꯔꯦ ꯈꯟꯖꯕꯒ ꯂꯣꯏꯅꯅ ꯏꯪꯂꯤꯁꯇ ꯑꯇꯣꯞꯄ ꯃꯤꯒꯤ ꯀꯥꯡꯕꯨꯅ ꯄꯥꯕꯗ ꯅꯨꯡꯉꯥꯏꯅꯕ ꯍꯥꯏꯅ ꯃꯁꯤ ꯍꯟꯗꯣꯛꯄꯅꯤ꯫ ꯁꯤꯗꯁꯨ ꯅꯠꯇꯅ ꯑꯣꯖꯥꯅ ꯏꯕꯤꯔꯛꯄꯁꯤꯡꯗ ꯑꯉꯥꯡꯍꯜꯒꯤ, ꯑꯗꯒꯤ ꯆꯥꯎꯕꯒꯤ, ꯑꯗꯒꯤ ꯀꯃꯜꯒꯤ ꯍꯥꯏꯔꯤꯕꯁꯤꯡ ꯑꯁꯤꯒꯤ ꯄꯨꯟꯁꯤꯒꯤ ꯁꯛꯇꯝꯁꯦ ꯃꯁꯤ ꯌꯥꯎꯔꯦ꯫ ꯑꯗꯨꯅ ꯄꯨꯟꯅ ꯄꯨꯟꯁꯤꯜꯂꯒ ꯑꯩꯈꯣꯏꯅ ꯃꯁꯤꯗ ꯃꯅꯤꯄꯨꯔꯤ ꯂꯤꯇꯔꯦꯆꯔꯒꯤ ꯑꯥꯔꯂꯤ ꯄꯦꯔꯤꯌꯗꯀꯤ, ꯍꯥꯏꯗꯤ ꯃꯣꯗꯔꯟ ꯄꯦꯔꯤꯌꯗꯀꯤ ꯃꯁꯤꯒꯤ ꯁꯛꯇꯝ ꯑꯁꯦ ꯃꯁꯤ ꯆꯥꯎꯔꯥꯛꯄ ꯃꯁꯛ ꯑꯃꯗꯤ ꯇꯥꯛꯄ ꯉꯝꯅꯦꯅ ꯈꯟꯖꯩ꯫ ꯏꯪꯂꯤꯁꯇ ꯃꯁꯤ ꯍꯟꯗꯣꯛꯄ ꯃꯇꯝꯁꯤꯗ ꯑꯩꯈꯣꯏ ꯁ꯭ꯋꯥꯏꯒꯤꯗꯤ ꯑꯩꯈꯣꯏꯒꯤ ꯃꯅꯤꯄꯨꯔꯤ ꯂꯣꯟ ꯄꯥꯕ ꯀꯥꯡꯕꯨꯒꯤꯗ ꯁꯨꯝ ꯏꯈꯪ ꯈꯪꯗꯅ ꯂꯩꯔꯕ ꯋꯥꯅꯤ꯫ ꯑꯗꯨꯕꯨ ꯑꯥꯎꯠꯁꯥꯏꯠ ꯃꯅꯤꯄꯨꯔ, ꯃꯄꯥꯟꯗ ꯂꯩꯕ ꯃꯤꯑꯣꯏꯁꯤꯡꯅ ꯃꯅꯤꯄꯨꯔꯤ ꯂꯤꯇꯔꯦꯆꯔꯁꯤ ꯃꯁꯛ ꯈꯪꯅꯕ ꯍꯣꯠꯅꯔꯛꯄ ꯃꯇꯝꯗꯗꯤ ꯃꯁꯤ ꯑꯁꯨꯛꯀꯤ ꯃꯇꯤꯛ ꯃꯔꯨ ꯑꯣꯏꯔꯦ꯫ ꯑꯗ ꯑꯣꯖꯥꯅ ꯃꯁꯤꯒꯤ ꯄꯣꯠ ꯑꯁꯦ ꯃꯁꯤ ꯇꯧꯕꯤꯔꯦ꯫ ꯑꯗꯣ ꯃꯁꯤ ꯏꯪꯂꯤꯁꯇ ꯍꯟꯗꯣꯛꯄ ꯍꯥꯏꯕꯁꯤꯁꯨ ꯑꯩꯈꯣꯏꯒꯤ ꯏꯊꯧ ꯑꯃꯅꯦꯅ ꯈꯜꯂꯦ꯫ ꯑꯗꯨꯅ ꯃꯁꯤꯒꯤ ꯂꯥꯏꯔꯤꯛ ꯑꯁꯤꯒꯤ ꯏꯝꯄꯣꯔꯇꯦꯟꯁ ꯑꯁꯦ ꯃꯁꯤ ꯏꯪꯂꯤꯁꯇ ꯄꯥꯕ ꯃꯤꯑꯣꯏꯁꯤꯡꯗ, ꯑꯗꯩ ꯃꯅꯤꯄꯨꯔꯒꯤ ꯋꯥꯡꯃꯗ ꯂꯩꯕ ꯍꯥꯏꯇꯥꯔꯦꯀꯣ, ꯑꯗꯨꯒꯨꯝꯕ ꯃꯤꯑꯣꯏꯁꯤꯡꯗ ꯑꯩꯈꯣꯏꯒꯤ ꯃꯁꯛ ꯇꯥꯛꯄ ꯄꯥꯎꯁꯤ ꯌꯧꯍꯟꯕ ꯑꯁꯤꯅꯦꯅ ꯑꯩꯅ ꯃꯁꯤ ꯂꯧꯖꯩ꯫ ꯑꯗꯨꯅ ꯃꯁꯤꯒꯤ ꯏꯝꯄꯣꯔꯇꯦꯟꯁ ꯑꯁꯤꯅꯤ꯫ ꯃꯁꯤꯗ ꯅꯠꯇꯅ ꯑꯣꯖꯥꯅ ꯋꯥꯍꯩ ꯑꯃ ꯍꯥꯏꯕꯅꯤ, ꯑꯩꯈꯣꯏꯒꯤ ꯃꯅꯤꯄꯨꯔꯤ ꯂꯤꯇꯔꯦꯆꯔ ꯑꯁꯦ, ꯀꯣꯔꯤꯔꯣꯜ ꯑꯁꯦ ꯆꯍꯤ ꯀꯌꯥꯃꯨꯛ ꯑꯁꯦ ꯑꯩꯈꯣꯏꯒꯤ ꯇꯥꯕꯨꯡꯅꯨꯡꯗ ꯊꯨꯞꯆꯤꯟꯗꯅ ꯃꯁꯛꯁꯦ ꯂꯣꯠꯇꯅ ꯂꯩꯔꯨꯔꯦ꯫ ꯑꯗ ꯇꯨꯝꯗꯅ ꯂꯩꯔꯤꯕ ꯔꯥꯖꯀꯨꯃꯥꯔꯤ ꯑꯃꯕꯨ ꯍꯥꯏ ꯄ꯭ꯔꯕꯥꯟ ꯑꯃꯗ꯫ ꯑꯗꯨꯅ just like a sleeping princess ꯂꯩꯔꯨꯔꯦ꯫ ꯍꯥꯏꯔꯤꯕ ꯇꯨꯝꯗꯨꯅ ꯂꯩꯔꯤꯕ ꯔꯥꯖꯀꯨꯃꯥꯔꯤ ꯑꯁꯦ ꯃꯁꯤꯕꯨ ꯑꯩꯈꯣꯏꯒꯤ ꯃꯥꯕꯨ ꯅꯨꯡꯁꯤꯖꯕ ꯃꯤꯑꯣꯏꯁꯤꯡꯅ, ꯂꯤꯇꯔꯦꯆꯔꯒꯤꯗꯃꯛꯇ ꯊꯕꯛ ꯇꯧꯕ ꯃꯤꯑꯣꯏꯁꯤꯡꯅ ꯃꯥꯕꯨ ꯍꯧꯗꯣꯛꯄꯤꯕ ꯑꯁꯤ ꯆꯪꯉꯤ꯫ ꯑꯩꯈꯣꯏ ꯈꯨꯗꯤꯡꯃꯛꯅ ꯃꯍꯥꯛꯄꯨ ꯌꯥꯀꯥꯏꯍꯟꯕ ꯑꯁꯤ ꯆꯪꯉꯤ꯫ ꯑꯁꯤꯒꯨꯝꯕ ꯌꯥꯀꯥꯏꯍꯟꯕ ꯑꯁꯦ ꯃꯁꯤ ꯃꯇꯣꯝꯇꯅ ꯇꯧꯔꯒ ꯌꯥꯕ ꯊꯕꯛ ꯅꯠꯇꯦ꯫ ꯑꯗꯨꯅ ꯃꯍꯥꯛꯀꯤ ꯃꯇꯨꯡ ꯏꯟꯕ ꯑꯃꯁꯨꯡ ꯃꯍꯥꯛꯀ ꯂꯣꯏꯅꯅ ꯊꯕꯛ ꯇꯧꯃꯤꯟꯅꯕ ꯀꯌꯥꯃꯨꯛꯅ ꯃꯁꯤꯒꯤ ꯊꯕꯛ ꯑꯁꯤ ꯇꯧꯒꯗꯕꯅꯤ ꯍꯥꯏꯕꯁꯤ ꯑꯣꯖꯥꯒꯤ ꯑꯄꯤꯜꯅꯤ, ꯑꯏꯕꯒꯤ꯫ ꯑꯗꯨꯅ ꯃꯁꯤꯒꯤ ꯑꯄꯤꯜꯁꯦ ꯑꯩ ꯃꯁꯤ ꯌꯥꯅꯤꯡꯉꯤ꯫ ꯂꯣꯏꯅꯅ ꯃꯁꯤꯒꯤ ꯀꯩꯅꯣꯁꯤ, ꯂꯥꯏꯔꯤꯛ ꯑꯁꯤ ꯄꯨꯊꯣꯔꯛꯄ ꯃꯇꯝꯗ not only literature, ꯑꯩꯈꯣꯏꯒꯤ ꯄꯨꯟꯁꯤꯒꯤ ꯑꯣꯏꯕ ꯋꯥꯔꯤ ꯈꯔꯁꯨ ꯌꯥꯎꯔꯤ, ꯖꯤꯕꯅꯤ ꯍꯥꯏꯇꯥꯔꯦ, ꯖꯤꯕꯅꯤ ꯑꯩꯈꯣꯏꯒꯤ ꯂꯥꯏꯐ ꯁ꯭ꯇꯣꯔꯤ, ꯕꯥꯏꯑꯣꯒ꯭ꯔꯥꯐꯤ ꯁꯤꯗꯩꯗ ꯃꯤꯑꯣꯏ ꯈꯔ ꯌꯥꯎꯔꯤꯁꯤꯡꯁꯦ ꯃꯅꯤꯄꯨꯔꯒꯤ ꯃꯁꯛ ꯅꯥꯏꯔꯕ ꯑꯗꯨꯒꯨꯝꯕ ꯑꯏꯕ ꯑꯗꯒꯤ ꯂꯥꯏ ꯌꯦꯛꯄ ꯀꯩꯗꯧꯕ ꯑꯗꯨꯒꯨꯝꯕ ꯀꯂꯥꯀꯥꯔ ꯃꯛꯇꯅꯤ꯫ ꯑꯗꯨꯅ ꯁꯤꯒꯨꯝꯕ ꯀꯩꯅꯣꯁꯤꯡ ꯑꯁꯤꯅ ꯄꯨꯟꯁꯤꯜꯂꯦ ꯍꯥꯏꯔꯒ ꯁꯥꯒꯠꯄꯅꯤ ꯂꯥꯏꯔꯤꯛ ꯑꯁꯤ꯫ ꯑꯗꯨꯅ ꯂꯥꯏꯔꯤꯛ ꯑꯁꯤ ꯑꯣꯖꯥꯒꯤ ꯃꯄꯣꯛ ꯅꯨꯃꯤꯠ ꯑꯁꯤꯗ ꯑꯩꯈꯣꯏꯅ ꯉꯁꯤ ꯄꯨꯊꯣꯛꯆꯕ ꯉꯝꯕꯁꯦ ꯃꯁꯤ ꯑꯁꯨꯛꯀꯤ ꯃꯇꯤꯛ ꯅꯨꯡꯉꯥꯏꯖꯩ꯫ ꯑꯣꯖꯥ ꯄ꯭ꯔꯣꯐꯦꯁꯔ ꯑꯦꯟ ꯇꯧꯕꯤꯒꯤ ꯃꯃꯧ ꯅꯨꯄꯤ ꯑꯃ ꯑꯣꯏꯅ ꯋꯥꯐꯝ ꯈꯔ ꯈꯛꯇꯪ ꯊꯝꯕꯤꯌꯨ꯫ ꯑꯩꯁꯤ, ꯑꯩꯒꯤ ꯃꯤꯡ ꯍꯥꯟꯅ ꯊꯝꯖꯒꯦ꯫ ꯑꯩꯒꯤ ꯃꯤꯡ ꯗꯣꯛꯇꯔ ꯑꯣꯏꯅꯥꯝ ꯅꯤꯁꯤꯂꯥ ꯗꯦꯕꯤ꯫ ꯑꯩꯁꯤ ꯄꯥꯕꯨꯡꯒꯤ ꯃꯃꯧ ꯏꯇꯣꯟ ꯇꯣꯟꯕꯤꯅꯤ꯫ ꯑꯗꯨꯒ ꯑꯩꯒꯁꯨ ꯀꯣꯜꯂꯒ ꯆꯥꯖꯔꯤꯀꯣ꯫ ꯑꯗꯣ ꯄꯥꯕꯨꯡꯁꯦ ꯃꯌꯥꯝꯅ ꯍꯦꯟꯅ ꯈꯪꯕꯤꯔꯤꯗꯨꯅꯤ, ꯂꯥꯏꯔꯤꯛ ꯂꯥꯏꯁꯨꯗ ꯑꯁꯨꯛꯀꯤ ꯃꯇꯤꯛ ꯊꯋꯥꯏ ꯌꯥꯎꯕ ꯃꯤꯁꯛ ꯑꯃꯅꯤ꯫ ꯑꯗꯨꯅ ꯃꯥꯏꯀꯩ ꯑꯃ ꯑꯣꯏꯈ꯭ꯔꯒ ꯏꯃꯨꯡ ꯃꯅꯨꯡꯗ ꯄꯥꯕꯨꯡꯅ ꯂꯧꯔꯤꯕ ꯊꯧꯗꯥꯡꯁꯦ ꯑꯁꯨꯛꯀꯤ ꯃꯇꯤꯛ ꯆꯥꯎꯈ꯭ꯔꯦ꯫ ꯃꯆꯥ ꯃꯃꯧ ꯑꯩꯈꯣꯏꯒꯤꯗꯤ ꯄꯥꯕꯨꯡꯒꯨꯝꯕ ꯃꯤꯁꯛ ꯑꯃ ꯏꯄꯥ ꯑꯣꯏꯅ ꯐꯪꯖꯕꯁꯤ ꯑꯁꯨꯛꯀꯤ ꯃꯇꯤꯛ ꯂꯥꯏꯕꯛ ꯐꯩ ꯍꯥꯏꯖꯅꯤꯡꯉꯤ꯫ ꯃꯧ ꯅꯤꯉꯣꯜ ꯈꯥꯏꯗꯅ ꯑꯁꯨꯛꯀꯤ ꯃꯇꯤꯛ ꯄꯨꯝꯅꯃꯛꯄꯨ ꯂꯨꯅ ꯇꯧꯏ꯫ ꯑꯗꯒꯤ ꯑꯅꯧ ꯑꯅꯧꯕ ꯃꯥꯗꯔꯁ ꯗꯦ ꯈꯪꯗꯦ, ꯇꯤꯆꯔꯁ ꯗꯦ ꯈꯪꯗꯦ, ꯃꯁꯨ ꯃꯌꯥꯝ ꯀꯧꯊꯣꯛꯇꯨꯅ, ꯃꯧ ꯃꯌꯥꯝ ꯀꯧꯊꯣꯛꯇꯨꯅ ꯃꯗꯨ ꯑꯦꯛꯇꯤꯚꯂꯤ ꯏꯟꯚꯣꯜꯚ ꯇꯧꯅꯕ ꯍꯣꯠꯅꯩ ꯃꯁꯨꯁꯤꯡꯁꯤ꯫ ꯑꯗ ꯑꯅꯧ ꯑꯅꯧꯕ ꯋꯥꯉꯥꯡ ꯁꯉꯥꯡ ꯍꯥꯏꯒꯗ꯭ꯔꯥ, ꯑꯩꯈꯣꯏꯒꯤ ꯏꯁꯨ ꯃꯌꯥꯝ, ꯁꯝꯅ ꯍꯥꯏꯔꯕꯗ ꯀꯣꯚꯤꯗ-19 ꯑꯣꯏꯔꯒꯁꯨ ꯃꯁꯨꯁꯤꯡꯗ ꯂꯥꯏ ꯌꯦꯛꯍꯟꯗꯨꯅ ꯀꯣꯚꯤꯗ-19 ꯀꯩꯅꯣ ꯑꯦꯋꯦꯔ ꯑꯣꯏꯍꯟꯕ, ꯈꯪꯉꯒꯁꯨ ꯄꯥꯕꯨꯡꯅ ꯑꯁꯤꯒꯨꯝꯕ ꯄ꯭ꯔꯖꯦꯟ ꯏꯁꯨ ꯊꯣꯛꯂꯛꯄꯗꯁꯨ ꯃꯁꯨꯁꯤꯡꯕꯨ ꯌꯥꯝꯅ ꯏꯟꯚꯣꯜꯚ ꯇꯧꯍꯜꯂꯤ꯫ ꯑꯗꯒꯤ ꯏꯃꯨꯡ ꯃꯅꯨꯡꯗ ꯈꯠꯅ ꯆꯩꯅꯕ ꯌꯥꯎꯗꯅꯕ ꯌꯥꯝ ꯐꯖꯅ ꯃꯦꯟꯇꯦꯟ ꯇꯧꯅ ꯍꯧꯖꯤꯛꯐꯥꯎꯗ ꯑꯩꯈꯣꯏ ꯃꯧ ꯑꯍꯨꯝ ꯑꯁꯤ ꯑꯁꯨꯛꯀꯤ ꯃꯇꯤꯛ ꯄꯥꯕꯨꯡꯒꯤ ꯃꯈꯥꯗ ꯅꯨꯡꯁꯤꯖꯅ ꯂꯩꯃꯤꯟꯅꯔꯤ꯫ ꯑꯩꯈꯣꯏ ꯃꯃꯥꯗꯤ ꯂꯩꯈꯤꯗ꯭ꯔꯦ, ꯂꯩꯇ꯭ꯔꯒꯁꯨ ꯄꯥꯕꯨꯡꯅ ꯍꯧꯖꯤꯛꯁꯤ ꯃꯅꯦꯝ ꯑꯃꯁꯨꯡ ꯃꯀꯨ ꯑꯅꯤꯃꯛꯀꯤ ꯊꯧꯗꯥꯡ ꯂꯧꯗꯨꯅ ꯏꯃꯨꯡꯗ ꯑꯆꯧꯕ ꯄꯥꯕꯨꯡꯒꯤ ꯈꯨꯕꯝ ꯑꯃ ꯂꯩꯔꯤ꯫ ꯃꯁꯤ ꯀꯅꯥꯅꯁꯨ ꯁꯤꯟꯕ ꯉꯝꯃꯣꯏ꯫ ꯑꯗꯨꯅ ꯄꯥꯕꯨꯡꯗꯤ ꯃꯁꯥ ꯉꯝꯗ꯭ꯔ ꯐꯥꯎꯕꯗ ꯂꯥꯏꯔꯤꯛ ꯂꯥꯏꯁꯨ ꯇꯧꯔꯒ ꯑꯗꯨꯝ ꯄꯣꯊꯥꯗꯨꯅ ꯂꯩꯕꯅꯤ꯫ ꯑꯗꯨꯅ ꯂꯥꯏꯔꯤꯛ ꯇꯧꯔꯅꯨ ꯍꯥꯏꯕꯐꯥꯎꯗ, ꯈꯣꯏꯔꯝꯗꯨꯅ ꯍꯥꯏꯕꯐꯥꯎꯗ ꯌꯥꯗꯕ ꯃꯤꯁꯛ ꯑꯃꯅꯤ ꯊꯝꯖꯒꯦ ꯄꯥꯕꯨꯡꯁꯤ꯫ ꯑꯗꯨꯅ ꯄꯥꯕꯨꯡꯁꯤ ꯑꯩꯅ ꯏꯃꯨꯡ ꯃꯅꯨꯡ ꯃꯍꯨꯠ ꯁꯤꯟꯖꯔꯒ ꯄꯥꯕꯨꯡꯒꯤ ꯁꯦꯕꯥ ꯃꯇꯝ ꯀꯨꯏꯅ ꯇꯧꯕ ꯉꯝꯕ ꯑꯣꯏꯖꯒꯦ ꯍꯥꯏꯅ ꯏꯁꯣꯔꯗ ꯅꯤꯖꯔꯤ꯫ ꯑꯗꯨꯒ ꯉꯁꯤꯒꯤ ꯌꯥꯏꯐꯔꯕ ꯄꯥꯕꯨꯡꯒꯤ 79ꯁꯨꯕ ꯕꯔꯊꯗꯦ ꯑꯁꯤꯗ ꯄꯥꯕꯨꯡꯁꯨ ꯄꯥꯕꯨꯡꯅ ꯄꯥꯝꯖꯔꯤꯕ ꯂꯥꯏꯔꯤꯛ ꯂꯥꯏꯁꯨꯁꯤꯡ ꯑꯗꯨ ꯑꯅꯥ ꯑꯌꯦꯛ ꯌꯥꯎꯗꯅ ꯃꯇꯝ ꯁꯥꯡꯅ ꯁꯦꯕꯥ ꯇꯧꯕ ꯉꯝꯕ ꯑꯣꯏꯕꯤꯌꯨ ꯍꯥꯏꯅ ꯏꯁꯣꯔ ꯃꯐꯝꯗ ꯈꯨꯔꯨꯝꯖꯔꯤ꯫ ꯂꯥꯏꯔꯤꯛ ꯑꯁꯤ ꯑꯩꯅ ꯏꯪꯂꯤꯁꯇ ꯏꯕ ꯏꯍꯥꯟ ꯍꯥꯟꯕ ꯏꯪꯂꯤꯁꯀꯤ ꯂꯥꯏꯔꯤꯛꯅꯤ꯫ ꯑꯇꯩꯗꯤ ꯑꯩꯅ ꯃꯅꯤꯄꯨꯔꯤꯗ ꯑꯌꯥꯝꯕ ꯏꯕ ꯉꯥꯛꯇꯅꯤ, ꯃꯌꯥꯝꯁꯨ ꯈꯪꯕꯤꯔꯝꯃꯅꯤ꯫ ꯑꯗ ꯏꯪꯂꯤꯁꯇ ꯏꯔꯤꯁꯤ ꯀꯔꯤꯒꯤꯅꯣ ꯍꯥꯏꯕꯗ, ꯑꯩꯅ ꯏꯕ, ꯃꯅꯤꯄꯨꯔꯤꯗ ꯏꯕ ꯑꯦꯁꯦꯁꯤꯡꯁꯦ, ꯋꯥꯔꯦꯡꯁꯤꯡꯁꯦ ꯏꯪꯂꯤꯁꯇ ꯍꯟꯗꯣꯛꯑꯒ ꯐꯣꯡꯕꯅꯤ꯫ ꯑꯌꯥꯝꯕꯅ ꯃꯅꯤꯄꯨꯔꯤꯗ ꯍꯥꯟꯅ ꯐꯣꯡꯈ꯭ꯔꯕꯅꯤ꯫ ꯑꯗꯨꯒ ꯀꯜꯆꯔꯒꯤ ꯑꯣꯏꯕ, ꯗꯥꯟꯁ, ꯃ꯭ꯌꯨꯖꯤꯛꯀꯤ ꯑꯣꯏꯕ ꯄꯣꯠ ꯈꯔꯁꯨ ꯑꯗꯨꯝ ꯌꯥꯎꯏ꯫ ꯑꯗꯨꯒ ꯃꯁꯤꯒꯤ ꯃꯄꯨꯡ ꯑꯣꯏꯕ ꯃꯥꯒꯤ ꯑꯣꯕꯖꯦꯛꯇꯤꯚ ꯑꯦꯝꯗꯤ ꯅꯟ ꯃꯅꯤꯄꯨꯔꯤ ꯔꯤꯗꯔꯁ, ꯃꯅꯤꯄꯨꯔꯤ ꯄꯥꯕ ꯍꯩꯇꯕ, ꯃꯩꯇꯩꯂꯣꯟ ꯈꯪꯗꯕ ꯔꯤꯗꯔ ꯃꯌꯥꯝ ꯑꯃ ꯂꯩ ꯍꯧꯖꯤꯛ, ꯔꯤꯁꯔꯁ ꯁ꯭ꯀꯣꯂꯔ ꯃꯌꯥꯝ ꯂꯩꯈꯔꯦ ꯌꯨꯅꯤꯚꯔꯁꯤꯇꯤ ꯀꯌꯥꯗ꯫ ꯃꯈꯣꯏꯗ ꯈꯤꯇꯪꯗ ꯑꯣꯏꯔꯁꯨ ꯃꯇꯦꯡ ꯄꯥꯡꯕ ꯌꯥꯅꯕ, ꯃꯔꯨꯑꯣꯏꯅ ꯃꯅꯤꯄꯨꯔ ꯂꯤꯇꯔꯦꯆꯔꯒꯤ ꯕꯦꯛꯒ꯭ꯔꯥꯎꯟ, ꯑꯉꯟꯕ ꯃꯇꯝ, ꯄꯥꯏꯑꯣꯅꯤꯌꯔꯁ ꯔꯥꯏꯇꯔ, ꯔꯦꯅꯦꯁꯥ ꯄꯤꯔꯤꯌꯗ ꯍꯥꯏꯗꯣ, ꯆꯥꯎꯕ ꯀꯣꯃꯣꯜ ꯑꯉꯥꯟꯒ ꯍꯥꯏꯗꯣ, ꯃꯗꯨꯒꯤ ꯃꯇꯝꯒꯤ ꯑꯏꯕ ꯃꯌꯥꯝꯗ ꯐꯣꯀꯁ ꯇꯧꯕꯅꯤ ꯑꯩ ꯂꯥꯏꯔꯤꯛꯁꯦ꯫ ꯃꯔꯨꯑꯣꯏꯅ ꯔꯦꯅꯦꯁꯥ ꯄꯤꯔꯤꯌꯗ, ꯄꯥꯏꯑꯣꯅꯤꯌꯔꯁ ꯔꯥꯏꯇꯔꯗ ꯐꯣꯀꯁ ꯇꯧꯔꯒ ꯏꯕꯅꯤ꯫ ꯑꯗꯨꯅ ꯅꯟ ꯃꯅꯤꯄꯨꯔꯤ ꯔꯤꯗꯔꯁꯤꯡꯅ ꯑꯉꯟꯕ ꯃꯅꯤꯄꯨꯔꯤ ꯁꯥꯍꯤꯇ꯭ꯌꯒꯤ ꯆꯥꯎꯔꯥꯛꯄ ꯕꯦꯛꯒ꯭ꯔꯥꯎꯟ ꯑꯃꯗꯤ ꯂꯥꯏꯔꯤꯛꯁꯤ ꯄꯥꯔꯒ ꯈꯪꯕ ꯉꯝꯒꯅꯤ ꯍꯥꯏꯅ ꯂꯧꯖꯩ꯫ ꯑꯗꯨꯒ ꯖꯒꯣꯏꯒꯤ ꯀꯔꯤꯒꯤ ꯃꯇꯥꯡ ꯈꯔ ꯌꯥꯎꯔꯤ, ꯃꯗꯨꯗꯨꯅ ꯑꯩꯅ ꯏꯁꯨ ꯈꯔ ꯄꯨꯊꯣꯛꯏ꯫ ꯃꯅꯤꯄꯨꯔꯒꯤ ꯀꯣꯟꯇ꯭ꯔꯤꯕ꯭ꯌꯨꯁꯟꯁꯤ ꯃꯌꯥꯝꯅ ꯈꯪꯕꯤꯗꯦ꯫ ꯑꯁꯨꯛ ꯃꯇꯤꯛ ꯏꯅꯥꯛ ꯈꯨꯟꯈ꯭ꯔꯦ꯫ ꯗꯥꯟꯁ, ꯃ꯭ꯌꯨꯖꯤꯛ, ꯀꯜꯆꯔ, ꯁ꯭ꯄꯣꯔꯠꯁ, ꯀꯔꯤ ꯀꯔꯤ, ꯄꯦꯅꯥ ꯀꯔꯤ ꯀꯔꯤ ꯂꯩꯔꯤꯕ ꯃꯌꯥꯝꯁꯦ, ꯄꯤꯛꯈ꯭ꯔꯕ ꯃꯅꯤꯄꯨꯔꯁꯤꯅ ꯏꯟꯗꯤꯌꯥꯒꯤ ꯀꯜꯆꯔꯗ ꯑꯁꯨꯛ ꯌꯥꯝꯅ ꯀꯣꯟꯇ꯭ꯔꯤꯕ꯭ꯌꯨꯠ ꯇꯧꯕꯁꯤ ꯂꯩꯇꯦ꯫ ꯑꯗꯣ ꯃꯗꯨꯒꯤ ꯑꯦꯁꯦ ꯑꯃ ꯑꯩꯅ Manipur's Contribution to Indian Culture ꯍꯥꯏꯅ ꯑꯥꯔꯇꯤꯀꯜ ꯑꯃ ꯌꯥꯎꯏ꯫ ꯃꯁꯤꯅ ꯃꯄꯨꯡ ꯑꯣꯏꯕ ꯑꯩꯅ ꯍꯥꯏꯅꯤꯡꯉꯤꯁꯦ, ꯌꯪ ꯁ꯭ꯀꯣꯂꯔꯁ ꯅꯣꯏ ꯊꯣꯔꯛꯑꯣ, ꯑꯩꯈꯣꯏ ꯃꯅꯤꯄꯨꯔꯤ ꯃꯁꯛ ꯇꯥꯛꯑꯁꯤ꯫ ꯃꯅꯤꯄꯨꯔꯤ ꯃꯁꯛ ꯇꯥꯛꯄ ꯃꯇꯝ ꯑꯣꯏꯔꯦ꯫ ꯃꯔꯝꯗꯤ ꯃꯅꯤꯄꯨꯔꯤ ꯑꯁꯤ ꯁ꯭ꯂꯤꯄꯤꯡ ꯄ꯭ꯔꯤꯟꯁꯦꯁꯅꯦ, ꯐꯨꯡꯒꯥ ꯋꯥꯔꯤꯗ ꯌꯥꯎꯕ ꯇꯨꯝꯗꯅ ꯂꯩꯕ ꯄ꯭ꯔꯤꯟꯁꯦꯁ꯫ ꯃꯦꯖꯤꯛꯀꯤ ꯋꯦꯟ ꯍꯥꯏꯗꯤ ꯃꯦꯖꯤꯛꯀꯤ ꯆꯩ ꯑꯃꯅ ꯁꯣꯛꯑꯀꯥꯟꯗ ꯃꯥꯁꯦ ꯍꯧꯒꯠꯂꯛꯑꯦꯕ꯫ ꯑꯗꯨ ꯅꯠꯇꯗꯤ ꯇꯨꯝꯃꯤꯕ ꯄ꯭ꯔꯤꯟꯁꯦꯁꯁꯤ ꯁꯨꯡꯍꯧ ꯍꯧꯒꯠꯇꯦꯕ꯫ ꯑꯗꯨꯅ ꯃꯅꯤꯄꯨꯔꯤ ꯂꯤꯇꯔꯦꯆꯔ ꯀꯜꯆꯔ ꯍꯥꯏꯁꯤ ꯁ꯭ꯂꯤꯄꯤꯡ ꯄ꯭ꯔꯤꯟꯁꯦꯁ ꯑꯃꯒ ꯑꯩꯅ ꯆꯥꯡꯗꯝꯅꯩ꯫ ꯑꯗꯨꯅ ꯑꯩꯈꯣꯏ ꯃꯌꯥꯝ ꯆꯪꯗꯅ ꯁ꯭ꯂꯤꯄꯤꯡ ꯄ꯭ꯔꯤꯟꯁꯦꯁꯁꯦ ꯍꯧꯗꯣꯛꯁꯤ, ꯃꯅꯤꯄꯨꯔꯁꯤ ꯃꯁꯛ ꯇꯥꯛꯁꯤ ꯍꯥꯏꯕꯁꯤꯅ ꯃꯄꯨꯡ ꯑꯣꯏꯕ ꯑꯩꯒꯤ ꯂꯥꯏꯔꯤꯛꯁꯤꯒꯤ ꯄꯥꯟꯗꯝ ꯑꯣꯏꯅ ꯏꯖꯕꯅꯤ꯫ Thank you, ꯃꯌꯥꯝ ꯄꯨꯝꯅꯃꯛ ꯈꯨꯔꯨꯝꯖꯔꯤ꯫ ꯉꯁꯤꯒꯤ ꯑꯣꯏꯅ ꯆꯠꯇꯧꯔꯤꯁꯦ꯫ ꯃꯈꯣꯏꯗ MSD ꯃꯁꯥꯅ ꯍꯥꯞꯆꯈꯤꯗꯣꯏꯅꯤ꯫ ꯉꯁꯤꯒꯤ ꯂꯥꯏꯔꯤꯛ ꯐꯣꯡꯕ ꯊꯧꯔꯝ ꯑꯁꯤꯒꯤ ꯁꯚꯥꯄꯇꯤ ꯑꯣꯏꯕꯤꯅꯕ ꯃꯥꯂꯦꯝꯅ ꯃꯁꯛ ꯈꯪꯂꯕ ꯊꯤꯌꯦꯇꯔꯒꯤ ꯗꯥꯏꯔꯦꯛꯇꯔ, ꯏꯀꯥꯏ ꯈꯨꯝꯅꯖꯔꯕ, ꯃꯤꯡ ꯑꯣꯏꯅ ꯄꯟꯖꯔꯕꯗ ꯁ꯭ꯔꯤ ꯔꯇꯟ ꯊꯤꯌꯥꯝꯕꯨ ꯁꯚꯥꯄꯇꯤꯒꯤ ꯐꯝꯐꯝ ꯂꯥꯡꯗ ꯂꯦꯡꯁꯤꯟꯕꯤꯅꯕ ꯍꯪꯒꯠꯆꯔꯤ꯫ ꯃꯊꯪꯗ ꯖꯋꯥꯍꯔꯂꯥꯜ ꯅꯦꯍꯔꯨ ꯃꯅꯤꯄꯨꯔ ꯗꯥꯟꯁ ꯑꯦꯀꯥꯗꯃꯤꯒꯤ ꯍꯥꯟꯅꯒꯤ ꯗꯥꯏꯔꯦꯛꯇꯔ ꯑꯣꯏꯕꯤꯔꯝꯕ ꯑꯃꯗꯤ ꯃꯅꯤꯄꯨꯔꯤ ꯁꯥꯍꯤꯇ꯭ꯌꯒꯤ ꯃꯁꯛ ꯅꯥꯏꯔꯕ ꯀꯕꯤ ꯑꯃ ꯑꯣꯏꯕꯤꯔꯤꯕ ꯏꯀꯥꯏ ꯈꯨꯝꯅꯖꯔꯕ ꯁ꯭ꯔꯤ ꯗꯤꯂꯤꯞ ꯃꯌꯦꯡꯕꯝꯕꯨ ꯃꯊꯛꯇ ꯂꯦꯡꯈꯠꯄꯤꯔꯛꯅꯕꯒꯤꯗꯃꯛꯇ ꯅꯤꯡꯁꯤꯡꯖꯔꯤ꯫ ꯁꯤꯒꯤ ꯃꯊꯪꯗ ꯉꯁꯤ ꯐꯣꯡꯖꯒꯗꯧꯔꯤꯕ ꯂꯥꯏꯔꯤꯛ ꯑꯁꯤꯕꯨ ꯁꯝꯄꯥꯗꯛ ꯇꯧꯕꯤꯔꯤꯕ, ꯏꯗꯤꯇꯔ ꯑꯣꯏꯕꯤꯔꯤꯕ, ꯏꯀꯥꯏ ꯈꯨꯝꯅꯖꯔꯤꯕ ꯌꯥꯝꯕꯨꯡ ꯁ꯭ꯔꯤ BS ꯔꯥꯖꯀꯨꯃꯥꯔꯕꯨꯁꯨ ꯑꯩꯈꯣꯏꯅ ꯁꯦꯝꯖꯔꯤꯕ ꯐꯝꯐꯝ ꯑꯁꯤꯗ ꯂꯦꯡꯁꯤꯟꯕꯤꯅꯕꯒꯤꯗꯃꯛꯇ ꯍꯪꯒꯠꯆꯔꯤ꯫ ꯌꯥꯝꯕꯨꯡ BS ꯔꯥꯖꯀꯨꯃꯥꯔ ꯃꯅꯤꯄꯨꯔꯒꯤ ꯃꯁꯛ ꯅꯥꯏꯔꯕ ꯀꯕꯤ ꯑꯃꯁꯨꯡ ꯇ꯭ꯔꯥꯟꯁꯂꯦꯇꯔ ꯑꯃꯅꯤ꯫ ꯑꯩꯅ ꯍꯥꯏꯖꯔꯤꯕ, ꯀꯧꯁꯤꯟꯖꯔꯤꯕ, ꯏꯀꯥꯏ ꯈꯨꯝꯅꯖꯔꯕ ꯗꯥꯏꯁꯀꯤ ꯃꯦꯝꯕꯔ ꯑꯍꯨꯝ ꯂꯦꯡꯈꯠꯄꯤꯔꯛꯅꯕꯒꯤꯗꯃꯛꯇ ꯅꯣꯜꯂꯨꯛꯆꯔꯤ꯫ ꯉꯁꯤ ꯌꯥꯝꯅ ꯅꯨꯡꯉꯥꯏꯕ ꯅꯨꯃꯤꯠ ꯑꯃꯅꯤ꯫ ꯉꯁꯤ ꯐꯣꯡꯒꯗꯧꯔꯤꯕ ꯂꯥꯏꯔꯤꯛ ꯑꯁꯤ Confluence: Essays on Manipuri Literature and Culture, edited by Shri BS Rajkumar and published by PC Jain and Company, Thangal Bazar, Imphal. ꯑꯣꯖꯥꯒꯤ ꯅꯨꯡꯉꯥꯏꯔꯕ ꯆꯍꯤ 79ꯒꯤ ꯈꯣꯡꯆꯠ ꯃꯄꯣꯛ ꯀꯨꯝꯑꯣꯟ ꯅꯨꯃꯤꯠ ꯑꯁꯤꯗ ꯑꯩ ꯏꯁꯥꯒꯤ ꯃꯥꯏꯀꯩꯗꯒꯤ ꯑꯃꯗꯤ ꯇꯤꯟꯕꯤꯔꯤꯕ ꯄꯨꯝꯅꯃꯛꯀꯤ ꯃꯍꯨꯠ ꯁꯤꯟꯖꯔꯒ ꯌꯥꯏꯐ ꯃꯪꯒꯣꯜ ꯑꯣꯖꯥꯒꯤ ꯃꯐꯝꯗ ꯄꯤꯖꯔꯤ꯫ ꯃꯌꯥꯝꯅ ꯄꯨꯛꯅꯤꯡꯗ ꯑꯣꯖꯥꯒꯤ ꯃꯐꯝꯗꯁꯨ ꯋꯤꯁ ꯄꯤꯕꯤꯌꯨ꯫ Happy birthday to Professor N. Tombi Singh. ꯑꯣꯖꯥꯒꯤ ꯄꯨꯟꯁꯤꯅ ꯅꯥꯗ ꯌꯦꯛꯇꯅ ꯃꯇꯝ ꯀꯨꯏꯅ ꯁꯥꯍꯤꯇ꯭ꯌꯒꯤ ꯁꯦꯕꯥ ꯇꯧꯕ ꯉꯝꯅꯅꯕ ꯏꯁꯣꯔꯒꯤ ꯃꯐꯝꯗ ꯊꯧꯅꯤꯖꯔꯤ꯫ ꯂꯥꯏꯔꯤꯛ ꯑꯁꯤꯒꯤ ꯑꯏꯕ ꯑꯣꯏꯕꯤꯔꯤꯕ ꯂꯩꯕꯥꯛꯅ ꯁꯛꯈꯪꯅꯔꯕ ꯁ꯭ꯀꯣꯂꯔ, ꯏꯀꯥꯏ ꯈꯨꯝꯅꯖꯔꯤꯕ ꯑꯣꯖꯥ ꯄ꯭ꯔꯣꯐꯦꯁꯔ ꯅꯣꯡꯃꯥꯏꯊꯦꯝ ꯇꯣꯝꯕꯤ ꯁꯤꯡ ꯉꯁꯤꯒꯤ ꯗꯥꯏꯁ ꯑꯁꯤꯗ ꯂꯦꯡꯈꯠꯄꯤꯅꯕꯒꯤꯗꯃꯛꯇꯁꯨ ꯀꯧꯁꯤꯟꯖꯔꯤ꯫ 79ꯁꯨꯕ ꯃꯄꯣꯛ ꯀꯨꯝꯑꯣꯟꯒ ꯃꯔꯤ ꯂꯩꯅꯅ ꯏꯀꯥꯏ ꯈꯨꯝꯅꯖꯔꯤꯕ ꯁꯚꯥꯄꯇꯤꯅ ꯂꯨꯆꯤꯡꯕꯤꯔꯒ ꯗꯥꯏꯁꯀꯤ ꯃꯦꯝꯕꯔꯁꯤꯡꯅ ꯑꯣꯖꯥꯒꯤ ꯃꯐꯝꯗ ꯕꯨꯀꯦ ꯑꯃꯃꯝꯗꯪ ꯈꯨꯗꯣꯜ ꯇꯝꯕꯤꯅꯕꯒꯤꯗꯃꯛ ꯍꯪꯒꯠꯆꯔꯤ꯫ ꯑꯣꯖꯥꯁꯤꯡꯒꯤ ꯃꯐꯝꯗ ꯏꯁꯣꯔꯅ ꯕꯣꯔ ꯄꯤꯕꯤꯕꯁꯨ ꯑꯣꯏꯁꯅꯨ꯫ ꯑꯗꯨꯒ ꯉꯁꯤꯒꯤ ꯊꯧꯔꯝ ꯑꯁꯤꯗ ꯑꯣꯖꯥ ꯅꯣꯡꯃꯥꯏꯊꯦꯝ ꯇꯣꯝꯕꯤꯒꯤ ꯃꯍꯩꯔꯣꯏ ꯑꯃꯁꯨ ꯑꯣꯏꯔꯤꯕ ꯁ꯭ꯔꯤ ꯁꯨꯔꯖꯤꯠ ꯂꯣꯏꯇꯥꯝ ꯁꯥꯃꯨꯔꯧꯅ ꯑꯣꯖꯥꯒꯤ ꯆꯍꯤ 79 ꯁꯨꯔꯛꯄ ꯃꯄꯣꯛ ꯀꯨꯝꯑꯣꯟꯒ ꯃꯔꯤ ꯂꯩꯅꯅ ꯂꯥꯏꯔꯤꯛ ꯐꯣꯡꯕꯒꯤ ꯊꯧꯔꯝ ꯑꯁꯤꯗ ꯑꯣꯖꯥꯒꯤ ꯃꯐꯝꯗ ꯂꯥꯏꯔꯤꯛ ꯑꯃ ꯈꯨꯗꯣꯜ ꯇꯝꯕꯤꯒꯅꯤ꯫ ꯁꯤꯒꯤ ꯃꯊꯪ ꯑꯁꯤꯗꯤ ꯐꯥꯏꯟꯗꯤꯡ ꯗ ꯚꯣꯏꯁꯦꯁ ꯇꯤꯝꯒꯤ ꯃꯍꯨꯠ ꯁꯤꯜꯂꯒ ꯃꯅꯤꯄꯨꯔꯗ ꯂꯩꯔꯤꯕ ꯖꯃꯨꯅꯥ ꯗꯦꯕꯤꯅ ꯑꯣꯖꯥꯒꯤ ꯃꯐꯝꯗ ꯈꯨꯗꯣꯜꯄꯣꯠ ꯇꯝꯕꯤꯒꯅꯤ꯫ ꯂꯦꯡꯕꯤꯔꯛꯂꯤꯕꯁꯤꯡꯒꯤ ꯃꯔꯛꯇꯒꯤ ꯑꯣꯖꯥ ꯅꯣꯇꯤꯂꯥꯜꯅ ꯑꯩꯈꯣꯏ ꯑꯣꯖꯥꯒꯤ ꯃꯐꯝꯗ ꯈꯨꯗꯣꯜꯄꯣꯠ ꯑꯃ ꯄꯤꯕꯤꯒꯅꯤ꯫ ꯃꯌꯥꯝꯅ ꯅꯨꯡꯁꯤꯅ ꯅꯨꯡꯉꯥꯏꯅ ꯑꯍꯥꯟꯕꯃꯛꯇꯗ ꯑꯩꯅ ꯉꯁꯤ ꯔꯤꯄ꯭ꯔꯖꯦꯟ ꯇꯧꯖꯔꯤꯕ ꯐꯥꯏꯟꯗꯤꯡ ꯗ ꯚꯣꯏꯁꯦꯁ ꯍꯥꯏꯕꯁꯤꯒꯤ ꯃꯔꯝꯗ ꯃꯌꯥꯝꯗ ꯇꯤꯟꯕꯤꯔꯤꯕ, ꯂꯦꯡꯁꯤꯟꯕꯤꯔꯤꯕ ꯃꯌꯥꯝ ꯄꯨꯝꯅꯃꯛꯇ ꯐꯥꯏꯟꯗꯤꯡ ꯗ ꯚꯣꯏꯁꯦꯁ ꯍꯥꯏꯕꯁꯤ ꯀꯔꯤꯅꯣ ꯈꯪꯕꯁꯨ ꯌꯥꯎꯔꯝꯒꯅꯤ, ꯈꯪꯗꯕꯁꯨ ꯌꯥꯎꯔꯝꯒꯅꯤ꯫ ꯑꯩꯅ ꯋꯥꯍꯩ 5-10ꯗꯪ ꯃꯁꯤꯒꯤ ꯃꯔꯝꯗ ꯍꯥꯏꯖꯒꯦ꯫ ꯐꯥꯏꯟꯗꯤꯡ ꯗ ꯚꯣꯏꯁꯦꯁ ꯍꯥꯏꯕ ꯑꯩꯈꯣꯏꯒꯤ ꯐꯦꯁꯕꯨꯛꯀꯤ ꯑꯦꯀꯥꯎꯟꯇ ꯂꯥꯏꯚ ꯎꯠꯇꯨꯅ ꯃꯅꯤꯄꯨꯔꯤ ꯂꯤꯇꯔꯦꯆꯔꯒꯤ ꯃꯔꯝꯗ ꯄꯥꯡꯊꯣꯛꯆꯔꯤꯕ ꯊꯧꯔꯝ ꯑꯁꯤ ꯃꯣꯅꯤꯀꯥ ꯏꯉꯨꯗꯝ ꯍꯥꯏꯗꯅ ꯀ꯭ꯋꯥꯀꯩꯊꯦꯜꯗꯒꯤ ꯅꯤꯉꯣꯜꯅꯤ꯫ ꯃꯍꯥꯛ ꯃꯁꯥꯗꯤ ꯁꯥꯎꯠ ꯏꯟꯗꯤꯌꯟ ꯑꯃꯗ ꯑꯣꯡꯉꯒ ꯑꯃꯦꯔꯤꯀꯥꯗ, USAꯗ ꯀꯝꯄ꯭ꯌꯨꯇꯔ ꯏꯟꯖꯤꯅꯤꯌꯥꯔꯤꯡꯒꯤ ꯊꯕꯛ ꯀꯝꯄꯅꯤ ꯑꯃꯗ ꯇꯧꯗꯨꯅ ꯃꯍꯥꯛ ꯍꯧꯖꯤꯛ ꯂꯩꯕꯅꯤ, ꯃꯦꯔꯤꯂꯦꯟ ꯍꯥꯏꯔꯤꯕ ꯃꯐꯝ ꯑꯗꯨꯗ꯫ ꯃꯍꯥꯛꯀꯤ ꯑꯦꯀꯥꯎꯟꯇꯒꯤ ꯑꯃꯦꯔꯤꯀꯥꯗ ꯂꯩꯕ ꯃꯍꯥꯛꯅ ꯃꯅꯤꯄꯨꯔꯗ ꯂꯩꯕ ꯍꯧꯖꯤꯛ ꯑꯩꯈꯣꯏꯒꯤ ꯚꯥꯅꯦꯁꯣꯔꯤ ꯍꯥꯏꯅ ꯏꯅꯥꯎ ꯑꯃꯁꯤꯗ ꯌꯥꯎꯔꯤ꯫ ꯚꯥꯅꯦꯁꯣꯔꯤꯒꯤ ꯈꯨꯠꯊꯥꯡꯗ ꯃꯅꯤꯄꯨꯔꯒꯤ ꯏꯟꯖꯤꯅꯤꯌꯥꯔꯤꯡ, ꯁꯣꯐꯋꯦꯌꯔꯒꯤ ꯏꯟꯖꯤꯅꯤꯌꯥꯔꯤꯡ ꯚꯥꯅꯦꯁꯣꯔꯤꯅ ꯑꯩꯈꯣꯏꯒꯤ ꯃꯅꯤꯄꯨꯔꯗ ꯑꯃꯨꯛ ꯗꯥꯎꯟꯂꯣꯗ ꯇꯧꯔꯒ ꯑꯩꯈꯣꯏ ꯃꯌꯥꯝꯁꯤꯗ ꯂꯥꯏꯚꯇ ꯑꯃꯦꯔꯤꯀꯥꯗꯒꯤ ꯑꯃꯨꯛ ꯚꯥꯅꯦꯁꯣꯔꯤꯗ ꯑꯃꯨꯛ ꯗꯦꯜꯂꯤꯒꯤ ꯍꯥꯏꯔꯤꯕ ꯃꯣꯅꯤꯀꯥ ꯏꯉꯨꯗꯝꯁꯤꯒꯤ ꯃꯃꯥ ꯏꯕꯦꯝꯃ ꯁꯔꯣꯖ ꯅꯂꯤꯅꯤ, ꯃꯍꯥꯛ ꯍꯧꯖꯤꯛ ꯍꯧꯖꯤꯛ ꯄꯦꯟꯗꯦꯃꯤꯛ, ꯍꯧꯈꯤꯕ ꯆꯍꯤꯒꯤ ꯄꯦꯟꯗꯦꯃꯤꯛ ꯁꯤꯆꯨꯋꯦꯁꯟꯅ ꯃꯔꯝ ꯑꯣꯏꯗꯅ ꯃꯥ ꯃꯅꯤꯄꯨꯔꯗ ꯊꯣꯛꯂꯛꯄ ꯉꯝꯗꯅ ꯃꯁꯥ ꯁꯣꯟꯕꯒ ꯀꯩꯒ ꯍꯧꯖꯤꯛ ꯐꯥꯎꯕ ꯑꯃꯦꯔꯤꯀꯥꯗ ꯂꯩꯔꯤ꯫ ꯗꯦꯜꯂꯤꯗ, ꯗꯦꯜꯂꯤꯒꯤ ꯄꯥꯔꯂꯤꯌꯥꯃꯦꯟ ꯍꯥꯎꯁꯁꯤꯗ ꯃꯆꯥꯅꯨꯄꯤ ꯑꯍꯟꯁꯤ ꯊꯕꯛ ꯇꯧꯗꯨꯅ ꯂꯩꯕꯅꯤ꯫ ꯃꯆꯥꯅꯨꯄꯤ ꯑꯍꯟꯒꯤ ꯁꯩꯁꯤꯗ ꯄꯟꯗꯅ ꯂꯩꯕꯗꯒꯤ ꯃꯅꯤꯄꯨꯔ ꯌꯧꯔꯛꯄ ꯉꯝꯗ꯭ꯔꯤ꯫ ꯑꯗꯨꯅ ꯚꯥꯅꯦꯁꯣꯔꯤꯒ ꯑꯃꯨꯛ ꯑꯣꯖꯥ ꯁꯔꯣꯖ ꯅꯂꯤꯅꯤꯒ ꯗꯦꯜꯂꯤꯗ ꯂꯤꯡ ꯇꯧꯔꯒ ꯍꯥꯏꯔꯤꯕ ꯐꯥꯏꯟꯗꯤꯡ ꯗ ꯚꯣꯏꯁꯦꯁ ꯃꯅꯤꯄꯨꯔꯤ ꯂꯤꯇꯔꯦꯆꯔ ꯃꯩꯇꯩꯂꯣꯟꯁꯤ ꯂꯤꯡ ꯇꯧꯔꯒ ꯂꯥꯏꯚꯁꯤ ꯊꯥꯡꯖ ꯈꯨꯗꯤꯡꯒꯤ ꯄꯨꯡ 6:30ꯗ ꯑꯃꯨꯛ ꯇꯧꯔꯝꯃꯤ, ꯍꯧꯖꯤꯛ 5:30ꯗ ꯑꯃꯨꯛ ꯇꯧꯔꯦ, ꯅꯨꯃꯤꯗꯥꯡ ꯋꯥꯏꯔꯝꯒꯤ꯫ ꯍꯥꯏꯔꯤꯕ ꯄ꯭ꯔꯣꯒ꯭ꯔꯥꯝ ꯑꯁꯦ ꯇꯧꯖꯕꯅꯤ꯫ ꯑꯁꯦꯡꯕ ꯃꯣꯅꯤꯀꯥ ꯏꯉꯨꯗꯝꯒꯤ ꯃꯥꯒꯤ ꯐꯥꯏꯟꯗꯤꯡ ꯗ ꯚꯣꯏꯁꯇꯤ ꯁꯣꯛ 2015ꯗꯒꯤ ꯍꯧꯕꯅꯤ꯫ ꯑꯗꯨꯒ ꯍꯧꯖꯤꯛꯀꯤ ꯍꯥꯏꯔꯤꯕ ꯕꯨꯛ ꯀ꯭ꯂꯕ ꯃꯩꯇꯩꯂꯣꯟ ꯃꯅꯤꯄꯨꯔꯤ ꯂꯤꯇꯔꯦꯆꯔ ꯑꯁꯤꯅ ꯏꯪ 2017ꯇꯒꯤ ꯃꯍꯥꯛꯀꯤ ꯕꯨꯛ ꯔꯤꯗꯤꯡꯒꯤ ꯊꯕꯛꯁꯦ ꯍꯧꯔꯛꯄꯅꯤ꯫ ꯃꯁꯤ ꯃꯍꯥꯛꯀꯤ ꯊꯧꯔꯥꯡ ꯑꯁꯤ ꯃꯁꯤ ꯏꯟꯐꯣꯔꯃꯦꯁꯟ ꯇꯦꯛꯅꯣꯂꯣꯖꯤꯁꯤꯒꯤ ꯌꯥꯝꯅ ꯑꯦꯗꯚꯥꯟꯁꯃꯦꯟ ꯑꯣꯏꯕꯗꯣ, ꯃꯗꯨꯒꯤ ꯃꯁꯛ ꯆꯞ ꯆꯥꯕ ꯑꯗꯨ ꯑꯩꯈꯣꯏꯅ ꯍꯧꯖꯤꯛ ꯊꯕꯛ ꯑꯣꯏꯅ ꯎꯖꯕꯅꯤ꯫ ꯄ꯭ꯔꯤꯊꯤꯕꯤ ꯑꯁꯤ ꯑꯩꯈꯣꯏꯅ ꯍꯧꯖꯤꯛꯁꯦ ꯒ꯭ꯂꯣꯕꯦꯜ ꯚꯤꯂꯦꯖ ꯑꯃꯅꯤ ꯍꯥꯏꯗꯅ ꯃꯥꯂꯦꯝꯁꯤꯗ ꯒ꯭ꯂꯣꯕꯦꯜ ꯚꯤꯂꯦꯖ ꯑꯃ ꯄꯤꯁꯛ ꯄꯤꯛꯁꯜꯂꯛꯄ ꯑꯗꯨꯒꯤ ꯆꯞ ꯆꯥꯕ ꯈꯨꯗꯝ ꯑꯃꯅꯤꯅ ꯑꯩꯅ ꯈꯪꯖꯩ꯫ ꯑꯗꯨꯅ ꯍꯥꯏꯔꯤꯕ ꯐꯥꯏꯟꯗꯤꯡ ꯗ ꯚꯣꯏꯁ ꯑꯁꯤꯒꯤ ꯃꯦꯔꯤꯠꯁꯦ ꯃꯁꯤ ꯑꯍꯥꯟꯕꯗ ꯃꯩꯇꯩꯂꯣꯟ ꯏꯃꯥꯂꯣꯟ ꯉꯥꯡꯕ, ꯑꯗꯨꯒ ꯃꯐꯝꯁꯤꯗꯗꯤ ꯂꯩꯇ꯭ꯔꯕ ꯇꯣꯉꯥꯟ ꯇꯣꯉꯥꯟꯕ ꯃꯥꯂꯦꯝꯒꯤ ꯃꯐꯝ ꯀꯌꯥꯗ ꯈꯨꯟꯗꯥꯗꯨꯅ ꯂꯩꯇꯥꯗꯨꯅ ꯂꯩꯈ꯭ꯔꯕ ꯀꯥꯡꯕꯨ, ꯑꯗꯨꯒ ꯑꯃꯨꯛ ꯃꯐꯝꯁꯤꯗ ꯂꯩꯕ ꯇꯥꯔꯒꯁꯨ ꯑꯩꯈꯣꯏꯒꯤ ꯃꯌꯦꯛ ꯍꯣꯡꯉꯛꯄꯒꯤ ꯇ꯭ꯔꯥꯟꯁꯤꯇꯔꯤ ꯄꯦꯔꯣꯗ ꯑꯣꯏꯕ ꯁꯩꯁꯤꯗ ꯕꯪꯒꯥꯂꯤ ꯃꯌꯦꯛ ꯄꯥꯕ ꯊꯣꯛꯇ꯭ꯔꯕ ꯏꯆꯥ ꯏꯅꯥꯎ ꯃꯌꯥꯝ, ꯑꯗꯨꯒ ꯑꯃꯨꯛ ꯃꯇꯝꯁꯤ ꯁꯨꯝ ꯇꯦꯟꯁꯜꯂꯛꯄ, ꯑꯩꯈꯣꯏꯁꯤ ꯃꯇꯝꯒꯤ ꯚꯦꯂꯨꯁꯤ ꯌꯥꯝ ꯂꯩꯔꯛꯄ, ꯑꯗꯨꯅ ꯃꯔꯝ ꯑꯣꯏꯗꯨꯅ ꯑꯩꯈꯣꯏꯅ ꯊꯤꯕꯁꯤ ꯉꯝꯃꯛꯇꯕ ꯁꯩꯁꯤꯗ ꯑꯣꯖꯥꯅ ꯄꯥꯔꯤꯕꯁꯤꯗꯒꯤ ꯀꯔꯤ ꯀꯔꯤ ꯇꯧꯈ꯭ꯔꯒꯦꯅ ꯐꯥꯏꯟꯗꯤꯡ ꯗ ꯚꯣꯏꯁ, ꯚꯣꯏꯁꯁꯤꯡꯁꯦ ꯁꯨꯝ ꯊꯤꯕꯗ ꯏꯔꯥꯏ ꯂꯥꯏꯅ ꯊꯤꯕ ꯐꯪꯕ꯫ ꯁꯤꯒꯨꯝꯕ ꯀꯥꯟꯅꯕ ꯑꯁꯤ ꯑꯩꯈꯣꯏꯒꯤ ꯐꯥꯏꯟꯗꯤꯡ ꯗ ꯚꯣꯏꯁ ꯍꯥꯏꯕꯁꯤꯗ ꯄꯤꯕꯁꯤꯗ ꯑꯩꯈꯣꯏꯅ ꯃꯁꯤ ꯌꯥꯝꯅ ꯀꯥꯟꯅꯕ, ꯃꯅꯤꯄꯨꯔꯤ ꯂꯤꯇꯔꯦꯆꯔꯒꯤ ꯌꯥꯝ ꯀꯥꯟꯅꯕ ꯀꯩꯅꯣ ꯑꯃꯅꯤꯅ ꯈꯟꯗꯅ ꯑꯩꯈꯣꯏ ꯈꯔꯅ ꯚꯣꯂꯨꯟꯇꯔꯤꯂꯤ ꯆꯣꯡꯊꯣꯛꯑꯒ ꯑꯣꯖꯥ ꯁꯔꯣꯖꯒꯤ ꯃꯇꯦꯡ ꯄꯥꯡꯖꯕꯅꯤ꯫ ꯁꯝꯅ ꯍꯥꯏꯔꯕꯗ ꯑꯩꯈꯣꯏꯒꯤ ꯌꯨꯅꯤꯚꯔꯁꯤꯇꯤꯒꯤ ꯄ꯭ꯔꯣꯐꯦꯁꯔ ꯅꯍꯥꯛꯄꯝ ꯑꯔꯨꯅꯥ, ꯀꯦ ꯁꯥꯟꯇꯤꯕꯂꯥ, ꯗꯕ꯭ꯂꯤꯎ ꯀꯨꯃꯥꯔꯤ, ꯑꯗꯨꯒ ꯄ꯭ꯔꯚꯥꯕꯇꯤ ꯀꯣꯂꯦꯖꯒꯤ ꯏꯅꯥꯎ ꯃꯌꯥ ꯅꯦꯄ꯭ꯔꯝ, ꯑꯗꯨꯒ ꯃꯄꯥꯎ ꯂꯤꯇꯔꯦꯔꯤ ꯖꯔꯅꯦꯜꯒꯤ ꯏꯆꯤꯟ ꯏꯅꯥꯎꯁꯤꯡ, ꯑꯗꯨꯒ ꯁꯥꯍꯤꯇ꯭ꯌ ꯑꯦꯀꯥꯗꯃꯤ ꯑꯦꯋꯥꯔꯗꯤ ꯑꯣꯏꯔꯕ ꯑꯔꯥꯝꯕꯝ ꯃꯦꯝꯆꯧꯕꯤ, ꯏꯕꯦꯝꯍꯟ, ꯍꯥꯏꯔꯤꯕ ꯃꯈꯣꯏ ꯃꯌꯥꯝꯁꯤ ꯍꯧꯖꯤꯛ ꯃꯇꯦꯡ ꯄꯥꯡꯕꯤꯔꯛꯏ ꯚꯣꯂꯨꯟꯇꯔꯤꯂꯤ꯫ ꯃꯗꯨꯒꯤꯁꯨ ꯑꯃꯨꯛ ꯃꯊꯛꯇ ꯍꯧꯖꯤꯛ ꯑꯩꯈꯣꯏꯅ ꯉꯁꯤ ꯑꯣꯖꯥꯗ ꯈꯨꯗꯣꯜꯄꯣꯠ ꯀꯠꯆꯔꯤꯕ ꯐꯥꯏꯟꯗꯤꯡ ꯗ ꯚꯣꯏꯁꯦꯁꯀꯤꯗꯃꯛ ꯑꯩꯅ ꯃꯍꯨꯠ ꯁꯤꯟꯖꯔꯒ ꯀꯠꯆꯔꯤꯕꯁꯤ ꯃꯣꯅꯤꯀꯥ ꯏꯉꯨꯗꯝꯅ ꯍꯥꯏꯔꯤꯕ ꯂꯤꯇꯔꯦꯔꯤ ꯑꯩꯈꯣꯏꯒꯤ ꯇꯧꯔꯤꯕ ꯊꯕꯛꯁꯩꯁꯤꯗ ꯑꯣꯖꯥꯅ ꯍꯥꯏꯔꯤꯕ ꯐꯪꯁꯟ ꯀꯩꯅꯣꯁꯦ, ꯊꯧꯔꯝ ꯑꯁꯦ, ꯐꯥꯏꯟꯗꯤꯡ ꯗ ꯚꯣꯏꯁꯀꯤ ꯕꯨꯛ ꯔꯤꯗꯤꯡꯁꯦ ꯍꯦꯟꯅ ꯄ꯭ꯔꯣꯃꯣꯠ ꯇꯧꯅꯕ, ꯍꯦꯟꯅ ꯐꯖꯕ ꯄ꯭ꯔꯣꯒ꯭ꯔꯥꯝ ꯑꯃ ꯑꯣꯏꯅꯕꯒꯤꯗꯃꯛꯇ ꯑꯗꯨꯛꯀꯤ ꯃꯇꯤꯛ ꯐꯍꯟꯅꯤꯡꯗꯅ ꯑꯦꯗꯚꯥꯏꯁ ꯄꯤꯕꯤꯕ, ꯄꯨꯛꯅꯤꯡ ꯊꯧꯒꯠꯄꯤꯕ, ꯁꯤ ꯁꯤ ꯇꯧꯑꯣꯏꯅ ꯇꯥꯛꯄꯤꯕ ꯃꯌꯥꯝꯁꯤꯗꯒꯤ ꯐꯥꯏꯟꯗꯤꯡ ꯗ ꯚꯣꯏꯁꯀꯤ ꯃꯥꯏꯀꯩꯗꯒꯤ ꯍꯔꯥꯎꯕꯒ ꯂꯣꯏꯅꯅ ꯊꯃꯣꯏ ꯁꯦꯡꯅ ꯑꯣꯖꯥꯕꯨ ꯌꯥꯝꯅ ꯏꯀꯥꯏ ꯈꯨꯝꯅꯖꯅ ꯉꯁꯤꯒꯤ ꯅꯨꯃꯤꯠ ꯑꯁꯤꯒ ꯃꯔꯤ ꯂꯩꯅꯅ ꯑꯩꯅ ꯃꯤꯍꯨꯠ ꯑꯃ ꯑꯣꯏꯅ ꯒꯤꯐꯁꯤ ꯑꯩꯅ ꯑꯣꯖꯥꯗ ꯀꯠꯆꯕꯅꯤ꯫ ꯂꯣꯏꯁꯤꯜꯂꯛꯄꯗ ꯐꯥꯏꯟꯗꯤꯡ ꯗ ꯚꯣꯏꯁꯦꯁꯀꯤ ꯕꯨꯛ ꯀ꯭ꯂꯕ ꯃꯌꯥꯝ ꯌꯦꯡꯕꯤꯌꯨ, ꯑꯁꯣꯏ ꯑꯔꯥꯟ ꯇꯥꯛꯄꯤꯌꯨ, ꯄꯥꯎꯇꯥꯛ ꯄꯤꯕꯤꯌꯨ꯫ ꯏꯃꯥ ꯂꯣꯟ ꯆꯥꯎꯈꯠꯍꯟꯅꯕ ꯍꯣꯠꯅꯕꯗ ꯄꯨꯝꯅꯃꯛꯀꯤ ꯊꯧꯗꯥꯡ ꯌꯥꯃꯤꯟꯅꯁꯤ꯫ ꯄꯨꯝꯅꯃꯛꯄꯨ ꯐꯥꯏꯟꯗꯤꯡ ꯗ ꯚꯣꯏꯁꯦꯁꯀꯤ ꯃꯍꯨꯠ ꯁꯤꯟꯖꯔꯒ ꯑꯩꯅ ꯊꯥꯒꯠꯆꯕꯒ ꯂꯣꯏꯅꯅ ꯈꯨꯔꯨꯝꯖꯔꯤ꯫ ꯃꯦꯗꯥꯝ ꯖꯃꯨꯅꯥ ꯗꯦꯕꯤ, ꯑꯣꯖꯥꯗ ꯋꯤꯁ ꯄꯤꯕꯒꯤ ꯋꯥꯐꯝ ꯈꯔ ꯊꯝꯕꯤꯔꯝꯕꯒꯤꯗꯃꯛꯇ꯫ ꯃꯊꯪ ꯑꯁꯤꯗꯤ ꯑꯩꯈꯣꯏ ꯊꯧꯔꯝ ꯑꯁꯤ ꯁꯨꯝ ꯃꯈꯥ ꯆꯠꯊꯖꯔꯛꯄ ꯑꯣꯏꯅ ꯂꯥꯏꯔꯤꯛ ꯑꯁꯤꯒꯤ ꯑꯏꯕ ꯑꯣꯏꯕꯤꯔꯤꯕ ꯏꯀꯥꯏ ꯈꯨꯝꯅꯖꯔꯕ ꯂꯩꯕꯥꯛꯅ ꯁꯛꯈꯪꯅꯔꯕ ꯁ꯭ꯀꯣꯂꯔ ꯑꯣꯖꯥ ꯄ꯭ꯔꯣꯐꯦꯁꯔ ꯅꯣꯡꯃꯥꯏꯊꯦꯝ ꯇꯣꯝꯕꯤ ꯁꯤꯡꯍꯅ welcome and introductory speech ꯄꯤꯕꯤꯅꯕꯒꯤꯗꯃꯛꯇ ꯀꯧꯈꯠꯆꯔꯤ꯫ ꯑꯍꯥꯟꯕꯃꯛꯇꯗ ꯃꯌꯥꯝ ꯄꯨꯝꯅꯃꯛꯄꯨ ꯑꯣꯏꯅ ꯚꯛꯇꯤ ꯀꯠꯆꯔꯤ꯫ ꯉꯁꯤꯒꯤ ꯊꯧꯔꯝꯁꯤ ꯈꯔ ꯊꯦꯡꯅꯁꯨ ꯍꯧꯈ꯭ꯔꯦ, ꯑꯗꯨꯅ ꯑꯩꯒꯤ ꯇꯔꯥꯝꯅ ꯑꯣꯛꯄ ꯑꯗꯨꯒ ꯏꯟꯇ꯭ꯔꯣꯗꯛꯇꯔꯤ ꯑꯣꯏꯕ ꯋꯥꯔꯣꯜꯁꯤ ꯌꯥꯝ ꯁꯝꯅ ꯃꯌꯥꯝꯒꯤ ꯃꯐꯝꯗ ꯑꯩꯅ ꯍꯪꯒꯠꯆꯒꯦ꯫ ꯃꯌꯥꯝꯒꯤ ꯃꯇꯝ ꯁꯥꯡꯅ ꯂꯧꯖꯔꯣꯏ꯫ ꯑꯍꯥꯟꯕꯗ ꯑꯩꯒꯤ ꯂꯥꯏꯔꯤꯛ ꯐꯣꯡꯕ ꯅꯨꯃꯤꯠ ꯑꯁꯤꯗ ꯑꯩꯒꯤ 79ꯁꯨꯕ ꯃꯄꯣꯛ ꯀꯨꯝꯑꯣꯟꯁꯨ ꯇꯥꯕ, ꯕꯥꯔꯗꯦ ꯇꯥꯕ, ꯅꯨꯡꯉꯥꯏꯔꯕ ꯊꯧꯔꯝ ꯑꯁꯤꯗ ꯑꯩꯕꯨ ꯂꯥꯏꯔꯤꯛꯁꯤ ꯐꯣꯡꯕꯤꯔꯤꯕ ꯁꯚꯥꯄꯇꯤ ꯑꯣꯏꯅ ꯂꯦꯡꯖꯤꯟꯕꯤꯔꯤꯕ ꯑꯩꯒꯤ ꯅꯨꯡꯁꯤꯔꯕ ꯃꯔꯨꯞ, ꯃꯅꯤꯄꯨꯔꯒꯤ ꯇꯥꯡꯂꯕ ꯂꯟ, ꯃꯥꯂꯦꯝꯒꯤ ꯑꯣꯏꯅ ꯃꯁꯛ ꯅꯥꯏꯔꯕ ꯊꯤꯌꯦꯇꯔ ꯗꯤꯔꯦꯛꯇꯔ ꯁ꯭ꯔꯤ ꯔꯇꯟ ꯊꯤꯌꯥꯝ, ꯑꯩꯅ ꯍꯟꯅ ꯍꯟꯅ ꯇꯔꯥꯝꯅ ꯑꯣꯛꯆꯔꯤ꯫ ꯑꯩꯒꯤ ꯄꯨꯟꯁꯤꯒꯤ ꯅꯨꯡꯉꯥꯏꯕ ꯃꯤꯀꯨꯞ ꯀꯌꯥꯃꯨꯛ ꯍꯧꯈ꯭ꯔꯦ, ꯆꯠꯈ꯭ꯔꯦ, ꯑꯋꯥꯕꯁꯨ ꯆꯠꯈꯤ꯫ ꯅꯨꯡꯉꯥꯏꯕ ꯃꯤꯀꯨꯞ ꯃꯌꯥꯝꯗꯨꯒꯤ ꯃꯅꯨꯡꯗ ꯑꯩꯒꯤ ꯏꯪꯂꯤꯁꯇ ꯏꯕ ꯂꯥꯏꯔꯤꯛꯁꯤ ꯁ꯭ꯔꯤ ꯔꯇꯟ ꯊꯤꯌꯥꯝꯅ ꯁꯚꯥꯄꯇꯤ ꯑꯣꯏꯗꯅ ꯃꯌꯥꯝꯒꯤ ꯃꯃꯥꯡꯗ ꯐꯣꯡꯗꯣꯛꯄꯤꯕ ꯍꯥꯏꯕꯁꯤ ꯑꯩꯒꯤꯗꯤ ꯌꯥꯝꯅ ꯅꯨꯡꯉꯥꯏꯕ ꯑꯗꯨꯒꯨꯝꯕ ꯇꯥꯡꯂꯕ ꯃꯤꯀꯨꯞ ꯑꯃꯅꯤ꯫ ꯔꯇꯟ ꯊꯤꯌꯥꯝꯒꯤ ꯃꯔꯝꯗ ꯌꯥꯝꯅ ꯁꯥꯡꯅ ꯀꯩꯁꯨ ꯍꯥꯏꯅꯤꯡꯉꯥꯏ ꯂꯩꯇ꯭ꯔꯦ, ꯃꯌꯥꯝꯅ ꯈꯪꯕꯤꯔꯦ꯫ ꯑꯉꯛꯄ ꯅꯤꯄꯥ ꯑꯃꯅꯤ ꯍꯥꯏꯔꯒ ꯑꯩ ꯂꯣꯏꯁꯤꯟꯖꯒꯦ꯫ ꯑꯉꯛꯄ ꯅꯤꯄꯥ ꯑꯃꯅꯤ꯫ ꯉꯁꯤ MDU ꯍꯥꯏꯔꯤꯕ ꯍꯣꯜꯁꯦ, ꯉꯁꯤ ꯑꯩꯈꯣꯏꯅ ꯁꯦꯂꯦꯕ꯭ꯔꯦꯁꯟ ꯇꯧꯔꯤꯕꯁꯦ, ꯃꯁꯤꯗ ꯏꯍꯥꯟ ꯍꯥꯟꯅ ꯔꯇꯟ ꯊꯤꯌꯥꯝꯅ ꯑꯦꯛꯇꯔ ꯑꯣꯏꯅ ꯃꯥꯒꯤ ꯄꯨꯟꯁꯤꯗ ꯈꯣꯡꯗꯥꯔꯛꯈꯤꯕꯅꯤ꯫ ꯃꯥꯗꯤ ꯗ꯭ꯔꯃꯥ ꯄꯥꯝꯗꯦ, ꯗ꯭ꯔꯃꯥ ꯇꯧꯔꯣꯏ ꯍꯥꯏ, ꯂꯥꯏ ꯌꯦꯛꯄ ꯀꯩꯗꯧꯕꯗ ꯄꯥꯝꯃꯤ꯫ ꯃꯃꯥ ꯑꯗꯨꯗꯨ ꯑꯍꯜ ꯂꯃꯟ ꯃꯌꯥꯝꯅꯁꯨ ꯃꯥ ꯂꯤꯂꯥ ꯇꯧꯕꯁꯤ ꯄꯥꯝꯗꯦ, ꯏꯟꯀꯔꯦꯖ ꯇꯧꯗꯦ꯫ ꯑꯗ ꯑꯉꯛꯄ ꯉꯁꯤꯗꯤ ꯄ꯭ꯔꯤꯊꯤꯕꯤꯒꯤ ꯗꯤꯔꯦꯛꯇꯔ ꯑꯃ ꯑꯣꯏꯔꯤꯁꯤ, ꯃꯤꯑꯣꯏꯕꯒꯤ ꯄꯨꯟꯁꯤꯁꯦ꯫ MDU ꯍꯥꯏꯕꯁꯤꯗ ꯅꯕꯥꯕ ꯅꯟꯗꯤꯅꯤ ꯍꯥꯏꯕ ꯂꯤꯂꯥ ꯑꯃ ꯇꯧꯏ, ꯃꯥꯅ ꯄꯥꯈꯪ ꯑꯣꯏꯔꯤꯉꯩꯗ꯫ ꯃꯗꯨꯗ ꯍꯤꯔꯣ ꯁꯥꯒꯗꯕ ꯃꯤꯗꯨ ꯂꯥꯛꯇꯗꯅ, ꯃꯔꯥꯏꯕꯛ ꯐꯕꯗꯒꯤ ꯔꯇꯟ ꯊꯤꯌꯥꯝꯅ ꯂꯤꯂꯥꯗꯨꯗ ꯍꯤꯔꯣ ꯁꯥꯗꯨꯅ ꯉꯁꯤꯒꯤ ꯃꯐꯝ ꯑꯁꯤꯗ ꯂꯤꯂꯥꯒꯤ ꯄꯨꯟꯁꯤꯗ ꯈꯣꯡꯗꯥꯕ ꯍꯧꯈꯤꯕ ꯃꯐꯝ ꯑꯃꯅꯤ꯫ ꯅꯣꯡꯅ ꯅꯨꯡꯉꯥꯏꯔꯕ ꯅꯨꯃꯤꯠ ꯑꯃꯁꯨ ꯑꯣꯏꯔꯦ꯫ ꯔꯇꯟꯕꯨ ꯑꯩꯅ ꯍꯟꯅ ꯍꯟꯅ ꯇꯔꯥꯝꯅ ꯑꯣꯛꯆꯔꯤ꯫ ꯃꯊꯪꯗ ꯂꯥꯏꯔꯤꯛꯀꯤ ꯃꯔꯝꯗ ꯋꯥ ꯉꯥꯡꯕꯤꯒꯗꯧꯔꯤꯕ ꯑꯩꯒꯤ ꯏꯅꯥꯎ ꯏꯕꯨꯡꯉꯣ ꯗꯤꯂꯤꯞ ꯃꯌꯦꯡꯕꯝ, ꯃꯥꯁꯦ ꯁꯥꯏꯟꯁꯀꯤ ꯁꯥꯇ꯭ꯔꯅꯤ, ꯌꯥꯝꯅ ꯀꯨꯞꯄꯤ, ꯄꯪꯇꯧ ꯇꯧꯁꯤꯟꯗꯦ, ꯌꯥꯝꯅ ꯀ꯭ꯔꯤꯇꯤꯀꯦꯜ ꯑꯣꯏ, ꯃꯔꯩꯁꯨ ꯌꯥꯝ ꯀꯜꯂꯤ꯫ ꯑꯗꯨꯅ ꯂꯥꯏꯔꯤꯛꯁꯤ ꯃꯉꯣꯟꯗ ꯄꯤꯔꯕ ꯃꯇꯨꯡꯁꯤꯗ ꯃꯥꯅ ꯄꯥꯔꯒ, "ꯑꯣꯖꯥ, ꯁꯤ ꯂꯥꯜꯂꯦ, ꯁꯤ ꯂꯥꯜꯂꯦ, ꯀꯃꯥꯏꯅ ꯇꯧꯔꯤꯅꯣ, ꯀꯃꯥꯏꯅ ꯇꯧꯔꯤꯅꯣ?" ꯑꯔꯥꯟꯕ ꯍꯥꯞꯁꯤ, ꯑꯦꯔꯥꯇꯥꯅ ꯍꯥꯞꯄꯤꯕꯅꯦ꯫ ꯏꯪꯂꯤꯁꯇ ꯐꯣꯡꯕ ꯂꯥꯏꯔꯤꯛꯇꯤ ꯃꯌꯥꯝ ꯄꯥꯗꯧꯔꯤꯕꯅꯤꯅ ꯑꯔꯥꯟꯕ ꯁꯦꯝꯗꯣꯛꯄꯁꯤ ꯍꯥꯞꯄꯅ ꯐꯩꯌꯦꯅ ꯑꯩꯅ ꯌꯦꯁ ꯍꯥꯏꯗꯅ ꯗꯤꯂꯤꯞ ꯃꯍꯦꯝꯕꯅ ꯁꯖꯦꯁꯟ ꯇꯧꯔꯛꯄꯗꯒꯤ ꯑꯔꯥꯟꯕꯅꯆꯤꯡꯕꯗ ꯍꯥꯞꯄ, ꯂꯥꯏꯔꯤꯛꯁꯤ ꯃꯄꯨꯡ ꯐꯥꯍꯟꯕꯤꯕ꯫ ꯑꯩꯍꯥꯛꯅ ꯚꯥꯏꯁ ꯆꯤꯌꯔꯃꯦꯟ ꯑꯣꯏꯔꯤꯉꯩ ꯗꯥꯟꯁ ꯑꯦꯀꯥꯗꯃꯤꯗ ꯗꯤꯂꯤꯞꯅ ꯗꯤꯔꯦꯛꯇꯔ ꯑꯣꯏꯅ ꯊꯕꯛ ꯇꯧꯃꯤꯟꯅꯈꯤꯕ, ꯃꯗꯨꯗ ꯏꯕꯥꯅꯤꯅ ꯋꯥꯃꯤꯟꯅꯈꯤꯕ, ꯋꯥꯛꯁꯣꯞ ꯇꯧꯈꯤꯕ ꯀꯌꯥ ꯑꯃ ꯂꯩꯈ꯭ꯔꯦ꯫ ꯃꯗꯨ ꯉꯁꯤ ꯅꯤꯡꯁꯤꯡꯖꯔꯤ꯫ ꯗꯤꯂꯤꯞꯄꯨ ꯑꯩꯅ welcome ꯇꯧꯖꯔꯤ꯫ ꯏꯗꯤꯇꯔ ꯑꯣꯏꯕꯤꯕ ꯏꯅꯥꯎ ꯏꯕꯦꯡꯒ B.S. Rajkumar, he is a poet, he is a critic, he is a very good translator. ꯃꯅꯤꯄꯨꯔꯤꯗ ꯍꯧꯖꯤꯛ ꯇ꯭ꯔꯥꯟꯁꯂꯦꯇꯔ ꯌꯥꯝꯅ ꯋꯥꯠꯂꯤ꯫ ꯃꯅꯤꯄꯨꯔꯤ ꯇꯨ ꯏꯪꯂꯤꯁ ꯍꯟꯗꯣꯛꯄꯤꯅꯕ ꯃꯤꯁꯤ ꯌꯥꯝ ꯂꯩꯇꯦ꯫ ꯑꯩꯒꯤ ꯃꯔꯨꯞ ꯗꯥꯛꯇꯔ ꯖꯣꯙꯆꯟꯗ꯭ꯔ ꯁꯅꯥꯁꯝ ꯂꯦꯡꯁꯤꯜꯂꯤ꯫ ꯃꯥꯁꯨ ꯑꯐꯕ ꯏꯪꯂꯤꯁꯀꯤ ꯇ꯭ꯔꯥꯟꯁꯂꯦꯇꯔ ꯑꯃꯅꯤ꯫ ꯃꯤ ꯌꯥꯝ ꯂꯩꯇ꯭ꯔꯦ ꯍꯥꯏꯇꯥꯔꯦ꯫ ꯃꯈꯣꯏꯒꯤ ꯃꯅꯨꯡꯗ ꯌꯥꯝꯅ ꯁꯤꯡꯊꯥꯅꯕ ꯌꯥꯕ ꯇ꯭ꯔꯥꯟꯁꯂꯦꯇꯔ ꯑꯃ ꯑꯣꯏꯕꯤꯔꯤꯕ ꯑꯩꯒꯤ ꯏꯅꯥꯎ B.S. ꯔꯥꯖꯀꯨꯃꯥꯔꯕꯨ ꯑꯩꯅ ꯇꯔꯥꯝꯅ ꯑꯣꯛꯆꯔꯤ꯫ ꯑꯗꯨꯒ ꯑꯩꯒꯤ ꯂꯥꯏꯔꯤꯛꯁꯤ ꯐꯣꯡꯕꯤꯔꯤꯕ ꯕꯤꯀꯥꯁ ꯖꯦꯟ, ꯃꯌꯥꯝꯅ P.C. ꯖꯦꯟ ꯍꯥꯏꯅ ꯈꯪꯕꯤꯔꯤꯕꯗꯨꯒꯤ ꯃꯁꯨ ꯅꯨꯄꯥꯅꯤ꯫ ꯕꯤꯀꯥꯁ ꯖꯦꯟꯁꯤ ꯃꯥꯒꯤ ꯕꯤꯖꯤꯅꯦꯁꯀꯤ ꯑꯣꯏꯅ ꯂꯥꯏꯔꯤꯛ ꯌꯣꯟꯗꯅ ꯄꯩꯁꯥ ꯅꯨꯡꯁꯥ ꯄꯥꯝꯕꯒꯤ ꯃꯊꯛꯁꯤꯗ ꯑꯩꯅ ꯃꯉꯣꯟꯗ ꯎꯖꯕꯗ, ꯑꯩꯅ ꯃꯉꯣꯟꯗ ꯂꯥꯏꯔꯤꯛꯁꯦ ꯂꯩꯕ ꯆꯠꯂꯦ, ꯌꯥꯝ ꯈꯪꯉꯦ, "ꯄꯥꯕꯨꯡ, ꯄꯥꯕꯨꯡ, ꯄꯥꯕꯨꯡ" ꯍꯥꯏꯅ ꯇꯧꯋꯦ꯫ ꯃꯥ ꯃꯅꯤꯄꯨꯔꯤ ꯂꯤꯇꯔꯦꯆꯔ ꯑꯦꯟ ꯀꯜꯆꯔꯗ ꯏꯟꯇꯔꯦꯁ ꯂꯩꯕꯁꯦ ꯃꯥꯒꯤ ꯕꯤꯖꯤꯅꯦꯁꯇꯨꯒꯤ ꯋꯥꯡꯃꯗ ꯃꯥꯅ ꯀꯔꯤ ꯍꯥꯏꯒꯦ, "ꯄꯥꯕꯨꯡ, ꯀꯔꯥꯝ ꯃꯅꯤꯃꯣꯍꯟꯒꯤ ꯏꯔꯥꯕꯣꯠ ꯍꯥꯏꯕ ꯏꯪꯂꯤꯁꯇ ꯏꯕ ꯂꯥꯏꯔꯤꯛꯇꯣ ꯌꯥꯝ ꯐꯩ꯫ ꯐꯣꯡꯉꯁꯨ ꯌꯥꯗ꯭ꯔꯦ, ꯑꯩ ꯐꯣꯡꯅꯤꯡꯉꯤ꯫ ꯍꯧꯖꯤꯛ ꯏꯔꯥꯕꯣꯠꯀꯤ ꯁꯦꯟꯇꯦꯅꯔꯤ ꯁꯦꯂꯦꯕ꯭ꯔꯦꯁꯟ ꯇꯧꯕ ꯈꯣꯠꯄꯁꯤꯗ ꯏꯔꯥꯕꯣꯠꯀꯤ ꯂꯥꯏꯔꯤꯛꯁꯤ ꯑꯩ ꯐꯣꯡꯕ ꯄꯥꯝꯃꯤ, ꯄꯥꯕꯨꯡꯅ ꯑꯝꯇ ꯍꯥꯏꯕꯤꯌꯨ" ꯍꯥꯏ꯫ ꯃꯥꯅ ꯑꯩꯉꯣꯟꯗ ꯍꯥꯏꯔꯛꯏ꯫ ꯑꯗꯨ ꯑꯩꯒ ꯎꯄꯦꯟꯗ ꯂꯦꯡꯁꯤꯜꯂꯤ꯫ ꯑꯩꯅ ꯑꯩꯒ ꯎꯄꯦꯟꯁꯤ ꯍꯧꯖꯤꯛ ꯍꯥꯏꯕ ꯀꯔꯥꯝꯒꯤ ꯏꯃꯨꯡꯗꯨꯒꯤ, ꯃꯅꯤꯃꯣꯍꯟꯗꯤ ꯂꯩꯈꯤꯗ꯭ꯔꯦꯀꯣ, ꯀꯔꯥꯝꯒꯤ ꯂꯩꯀꯥꯏꯅꯤ꯫ ꯑꯗꯨꯅ ꯑꯩꯒ ꯎꯄꯦꯟꯗ ꯍꯥꯏꯔꯦ, "ꯀꯔꯥꯝꯒꯤ ꯀꯥꯡꯕꯨꯗꯨ ꯀꯃꯥꯏꯅ ꯇꯧꯕꯅꯣ? ꯂꯥꯏꯔꯤꯛꯁꯤ ꯐꯣꯡꯕ ꯐꯩ, ꯏꯔꯥꯕꯣꯠꯀꯤ ꯏꯪꯂꯤꯁꯇ ꯏꯕ ꯂꯥꯏꯔꯤꯛꯅꯤ, ꯑꯐꯕꯅꯤ ꯍꯥꯏꯗꯨꯗ ꯆꯠꯂꯨꯔꯦ꯫ ꯑꯗ ꯃꯣꯏ ꯀꯌꯥ ꯏꯟꯇꯔꯦꯁ ꯂꯧꯗꯦ, ꯇꯣꯛꯈ꯭ꯔꯦ꯫ ꯑꯗꯨꯗꯒꯤ ꯕꯤꯀꯥꯁ ꯍꯥꯏꯔꯤꯕ ꯄꯕ꯭ꯂꯤꯁꯔꯁꯤꯅ ꯑꯃꯨꯛ ꯍꯥꯏ ꯑꯩꯉꯣꯟꯗ, "ꯑꯣꯖꯥ, ꯗꯤꯛꯁꯅꯥꯔꯤ ꯑꯐꯕ ꯑꯝꯇ ꯐꯣꯡꯁꯤ꯫ ꯃꯅꯤꯄꯨꯔ ꯇꯨ ꯏꯪꯂꯤꯁ ꯗꯤꯛꯁꯅꯥꯔꯤꯁꯤ ꯌꯥꯝ ꯍꯪꯉꯦ ꯑꯩꯉꯣꯟꯗ꯫" ꯃꯥꯗꯤ ꯂꯥꯏꯔꯤꯛ ꯌꯣꯟꯕꯅꯤꯅ ꯀꯩꯅꯣꯒꯤ ꯔꯤꯗꯔꯁꯀꯤ ꯗꯤꯃꯥꯟ ꯃꯥ ꯈꯪꯉꯦꯕ꯫ ꯑꯗꯨꯅ ꯑꯐꯕ ꯗꯤꯛꯁꯅꯥꯔꯤ ꯑꯝꯇꯪ ꯑꯩ ꯐꯣꯡꯅꯤꯡꯉꯤ꯫ ꯑꯩꯁꯦ ꯑꯩꯒꯤ ꯀꯔꯕꯥꯔꯒꯤ ꯅꯠꯇꯦ, ꯃꯌꯥꯝꯅ ꯌꯥꯝ ꯍꯪꯉꯤ ꯍꯥꯏꯔꯦ꯫ ꯑꯗꯨ ꯑꯩꯅ ꯀꯣꯏꯍꯪ ꯍꯪꯉꯦ, ꯗꯤꯛꯁꯅꯥꯔꯤ ꯑꯃ ꯑꯐꯕ ꯂꯩꯇ꯭ꯔꯦ, ꯇꯣꯛꯈ꯭ꯔꯦ꯫ ꯑꯗꯨ ꯃꯥꯒꯤ ꯏꯟꯇꯔꯦꯁꯁꯦ, ꯕꯤꯀꯥꯁ ꯖꯦꯟ ꯍꯥꯏꯔꯤꯕ ꯏꯕꯨꯡꯉꯣꯁꯦ, ꯃꯥꯒꯤ ꯏꯟꯇꯔꯦꯁꯁꯦ ꯂꯥꯏꯔꯤꯛ ꯌꯣꯟꯕꯗ ꯅꯠꯇꯅ ꯃꯅꯤꯄꯨꯔ ꯂꯤꯇꯔꯦꯆꯔ ꯀꯜꯆꯔꯕꯨ ꯅꯨꯡꯁꯤꯕ ꯃꯤꯁꯛ ꯑꯃꯅꯦꯕꯁꯦ ꯑꯩ ꯈꯪꯉꯤ꯫ ꯑꯗ ꯃꯥꯅ, ꯑꯩꯅ ꯏꯪꯂꯤꯁꯇ ꯁꯨꯃꯥꯏꯅ ꯇꯧꯗꯅ ꯂꯥꯏꯔꯤꯛ ꯑꯃ ꯈꯣꯝꯖꯤꯜꯂꯤ, ꯃꯁꯤ ꯃꯅꯤꯄꯨꯔꯤ ꯇꯨ ꯏꯪꯂꯤꯁꯇ ꯍꯟꯗꯣꯛꯄ ꯂꯥꯏꯔꯤꯛꯅꯤ, ꯑꯦꯁꯦ ꯃꯌꯥꯝ ꯑꯃ꯫ "ꯄꯥꯕꯨꯡ, ꯑꯗꯩ ꯑꯩ ꯐꯣꯡꯒꯦꯅ, ꯄꯥꯕꯨꯡꯒꯤꯗ ꯑꯩ ꯐꯣꯡꯅꯤ" ꯍꯥꯏꯅ ꯃꯥꯅ, ꯕꯤꯀꯥꯁꯅ ꯚꯣꯂꯟꯇꯤꯌꯔ ꯇꯧꯕꯤꯗꯅ ꯌꯥꯝꯅ ꯐꯖꯕ ꯂꯥꯏꯔꯤꯛ ꯑꯃ ꯉꯁꯤ ꯃꯥꯅ ꯄꯨꯊꯣꯛꯄꯤꯔꯤꯁꯤ꯫ ꯑꯩꯅ ꯕꯤꯀꯥꯁ ꯖꯦꯟꯕꯨ, ꯄꯤ.ꯁꯤ. ꯖꯦꯟꯒꯤ ꯄ꯭ꯔꯣꯄꯥꯏꯇꯔꯕꯨ ꯑꯩꯅ ꯍꯟꯅ ꯍꯟꯅ ꯊꯥꯒꯠꯆꯔꯤ꯫ ꯂꯥꯏꯔꯤꯛꯁꯤꯗꯤ ꯃꯌꯥꯝꯅ ꯄꯥꯕꯤꯔ ꯈꯪꯒꯅꯤ꯫ ꯑꯩꯒꯤ ꯃꯅꯤꯄꯨꯔꯤꯗ ꯏꯕ ꯑꯦꯁꯦ ꯈꯔ, ꯀꯜꯆꯔꯒꯤ ꯑꯦꯁꯦ ꯈꯔ ꯑꯗꯨ ꯈꯣꯝꯖꯤꯜꯂꯒ ꯏꯪꯂꯤꯁꯇ ꯏꯕꯅꯤ꯫ ꯀꯔꯤꯒꯤꯅꯣ ꯑꯩꯅ ꯏꯪꯂꯤꯁꯇ ꯐꯣꯡꯉꯤꯁꯦ? ꯑꯩꯒꯤ ꯏꯍꯥꯟ ꯍꯥꯟꯕꯅꯤ, ꯑꯩꯅ ꯏꯪꯂꯤꯁꯇ ꯑꯝꯇ ꯏꯗꯦ꯫ ꯑꯩꯒꯤ ꯃꯔꯨꯞ ꯃꯄꯥꯡ ꯃꯌꯥꯝꯗ ꯇ꯭ꯔꯥꯟꯁꯂꯦꯁꯟ ꯇꯧꯔꯛꯄ꯫ ꯀꯔꯤꯒꯤꯅꯣ ꯍꯥꯏꯕ ꯃꯇꯝꯁꯤꯗ, ꯅꯟ ꯃꯅꯤꯄꯨꯔꯤ ꯔꯤꯗꯔꯁ, ꯃꯩꯇꯩꯔꯣꯟ ꯈꯪꯗꯕ, ꯃꯅꯤꯄꯨꯔꯤ ꯈꯪꯗꯕ ꯑꯄꯥꯕ ꯃꯌꯥꯝ ꯑꯃ ꯂꯩꯔꯦ꯫ ꯒꯨꯖꯔꯥꯠ ꯌꯨꯅꯤꯚꯔꯁꯤꯇꯤꯗꯒꯤ ꯑꯩꯉꯣꯟꯗ ꯂꯥꯛꯏ ꯔꯤꯁꯥꯔꯆ ꯁ꯭ꯀꯣꯂꯔ ꯑꯃ꯫ ꯃꯥꯅ ꯍꯥꯏ, "ꯔꯇꯟ ꯊꯤꯌꯥꯝꯒꯤ ꯃꯔꯝꯗ ꯔꯤꯁꯥꯔꯆ ꯇꯧꯒꯦ" ꯍꯥꯏ꯫ ꯑꯩꯅ ꯇꯧ, ꯃꯆꯥꯛ ꯄꯤ꯫ ꯑꯗꯨꯅ ꯚꯥꯔꯠꯀꯤ ꯌꯨꯅꯤꯚꯔꯁꯤꯇꯤ ꯃꯌꯥꯝꯗ ꯇꯝꯃꯤꯕ ꯁꯥꯇ꯭ꯔ ꯃꯌꯥꯝꯁꯦ, ꯒꯨꯖꯔꯥꯠ, ꯌꯨ.ꯄꯤ., ꯀꯔꯤ ꯀꯔꯤ ꯑꯃ ꯇꯝꯃꯤ ꯃꯌꯥꯝꯁꯦ ꯔꯤꯁꯥꯔꯆ ꯇꯧꯕ ꯃꯇꯝꯗ ꯃꯈꯣꯏꯒꯤ ꯒꯥꯏꯗꯇꯨꯅ ꯍꯥꯏꯌꯦꯕ, "ꯅꯣꯏ ꯃꯅꯤꯄꯨꯔꯤꯒꯤ ꯁꯕꯖꯦꯛꯇ ꯔꯤꯁꯥꯔꯆ ꯇꯧꯅ꯫" ꯑꯃꯅ ꯀꯟꯍꯥꯂꯥꯟꯒꯤ ꯃꯔꯝꯗ ꯇꯧꯒꯦ ꯍꯥꯏꯕ ꯑꯃ ꯂꯥꯛꯑꯝꯃꯦ꯫ ꯑꯩꯉꯣꯟꯗꯁꯨ ꯂꯥꯛꯏ, ꯃꯆꯥꯛ ꯌꯥꯝ ꯐꯩ꯫ ꯑꯇꯣꯞꯄ ꯑꯃꯅ ꯈꯝꯕ ꯊꯣꯏꯕꯤꯒꯤ ꯏꯄꯤꯛꯀꯤ ꯇꯧꯒꯦ꯫ ꯁꯨꯃꯥꯏꯅ ꯇꯧꯗꯅ ꯚꯥꯔꯠꯀꯤ ꯌꯨꯅꯤꯚꯔꯁꯤꯇꯤꯗ ꯂꯩꯔꯤꯕ ꯃꯅꯤꯄꯨꯔꯤꯒꯤ ꯌꯪ ꯁ꯭ꯀꯣꯂꯔꯁ ꯃꯌꯥꯝꯁꯤꯅ ꯔꯤꯁꯥꯔꯆ ꯇꯧꯕ ꯃꯇꯝꯗ ꯃꯅꯤꯄꯨꯔꯤ ꯇꯣꯄꯤꯛꯇ ꯇꯧ꯫ ꯅꯣꯏ ꯀꯔꯤꯒꯤꯅꯣ ꯁꯤꯛꯁ ꯄꯦꯛ ꯑꯗꯨꯗꯨ ꯃꯄꯥꯟꯒꯤ ꯈꯤꯇꯪ ꯇꯧꯗꯣꯏꯕ? ꯅꯣꯏ ꯂꯝꯗ ꯔꯇꯟ ꯂꯩꯔꯤꯗꯨꯗꯤ, ꯀꯟꯍꯥꯂꯥꯜ ꯂꯩꯔꯤꯗꯨꯗꯤ, ꯑꯗꯨ ꯂꯩꯔꯤꯗꯨꯗꯤ, ꯖꯒꯣꯏ ꯂꯩꯔꯤꯗꯨꯗꯤ, ꯁꯨꯃꯥꯏꯅ ꯐꯖꯕ ꯑꯥꯔꯠ ꯐꯣꯝ ꯃꯌꯥꯝ ꯂꯩꯁꯦ, ꯅꯣꯏ ꯔꯤꯁꯥꯔꯆ ꯇꯧꯕ ꯌꯥꯗ꯭ꯔꯥ ꯍꯥꯏꯕꯁꯤ ꯍꯧꯖꯤꯛ ꯃꯇꯝꯒꯤ ꯑꯆꯧꯕ ꯇ꯭ꯔꯦꯟ ꯑꯃꯅꯦ꯫ ꯃꯅꯤꯄꯨꯔꯒꯤ ꯀꯜꯆꯔ, ꯂꯤꯇꯔꯦꯆꯔꯁꯤ ꯈꯪꯅꯤꯡꯕ, ꯊꯤꯅꯤꯡꯕꯒꯤ ꯑꯉꯛꯄ ꯏꯍꯧ ꯑꯃ ꯂꯥꯛꯑꯦꯕ꯫ ꯃꯗꯩꯗ ꯈꯖꯤꯛꯇꯪꯗ ꯑꯣꯏꯔꯁꯨ ꯑꯩꯅ ꯃꯇꯦꯡ ꯄꯥꯡꯕ ꯉꯝꯃꯕꯗꯤ, ꯅꯟ ꯃꯅꯤꯄꯨꯔꯤꯗ ꯏꯪꯂꯤꯁꯇ ꯏꯔꯗꯤ ꯃꯈꯣꯏ ꯈꯤꯇꯪꯁꯨ ꯀꯥꯟꯅꯅꯤ꯫ ꯑꯗꯨꯅ ꯂꯥꯏꯔꯤꯛ ꯑꯁꯤ ꯃꯄꯨꯡ ꯑꯣꯏꯅ ꯔꯦꯅꯦꯁꯥ ꯄꯦꯔꯤꯌꯗ, ꯆꯥꯎꯕ ꯀꯣꯃꯣꯟ ꯑꯉꯥꯡꯍꯟꯒꯤ ꯄꯥꯏꯑꯣꯅꯤꯌꯔꯁ ꯔꯥꯏꯇꯔ ꯃꯌꯥꯝꯒꯤ ꯃꯄꯨꯡ ꯑꯣꯏꯅ ꯃꯗꯨꯗ ꯐꯣꯀꯁ ꯇꯧꯕꯅꯤ꯫ ꯂꯥꯏꯔꯤꯛꯁꯦ ꯄꯨꯟꯅ ꯄꯥꯔꯒ ꯃꯇꯝꯗꯒꯤ ꯁꯣꯁꯥꯏꯇꯤ, ꯂꯥꯏꯐ, ꯇ꯭ꯔꯦꯗꯤꯁꯟ ꯃꯌꯥꯝꯁꯤ ꯈꯪꯕꯤꯒꯅꯤ꯫ ꯆꯤꯊ-ꯅꯥꯟꯊꯕ ꯔꯥꯏꯇꯔ ꯈꯔ ꯌꯥꯎꯏ꯫ ꯃꯄꯨꯡ ꯑꯣꯏꯅꯗꯤ ꯑꯉꯟꯕ ꯃꯅꯤꯄꯨꯔꯤ ꯁꯥꯍꯤꯇ꯭ꯌꯒꯤ ꯃꯔꯝꯗ ꯑꯌꯥꯝꯕ ꯑꯥꯔꯇꯤꯀꯜꯅꯤ꯫ ꯃꯗꯨꯅ ꯅꯟ ꯃꯅꯤꯄꯨꯔꯤꯁꯤꯡꯅ ꯄꯥꯕꯗ ꯑꯍꯥꯟꯕꯗ ꯃꯅꯤꯄꯨꯔꯤ ꯁꯥꯍꯤꯇ꯭ꯌꯒꯤ ꯕꯦꯛꯒ꯭ꯔꯥꯎꯟ ꯑꯃꯗꯤ ꯁꯣꯏꯅ ꯈꯪꯕ ꯉꯝꯅꯤ꯫ ꯑꯗꯨꯒ ꯃꯣꯗꯔꯟꯒꯤ ꯀꯔꯤꯝꯇ ꯌꯥꯎꯗꯦ꯫ ꯑꯗꯨꯅ ꯀꯜꯆꯔꯒꯤ ꯄꯣꯠ ꯈꯔ ꯑꯗꯨꯝ ꯃꯐꯝꯁꯤꯗ ꯑꯗꯨꯝ ꯑꯩꯅ ꯑꯥꯔꯇꯤꯀꯜ ꯑꯅꯤ ꯑꯍꯨꯝ ꯌꯥꯎꯖꯔꯤ꯫ ꯂꯣꯏꯁꯤꯜꯂꯛꯄꯗ ꯑꯩ ꯌꯥꯝꯅ ꯍꯥꯏꯅꯤꯡꯕ ꯋꯥꯁꯤ ꯌꯥꯝ ꯂꯩꯈ꯭ꯔꯦ꯫ ꯇꯣꯛꯑꯁꯤ, ꯃꯇꯝꯁꯤ ꯊꯦꯡꯖꯤꯜꯂꯛꯑꯦ꯫ ꯀꯜꯆꯔꯒꯤ ꯃꯇꯥꯡꯁꯤꯗ ꯑꯩꯅ ꯏꯁꯨ ꯈꯔ ꯄꯨꯊꯣꯛꯑꯦꯕ꯫ ꯃꯁꯤ ꯗꯤꯂꯤꯞꯅ ꯀꯩꯅꯣ ꯍꯣꯔꯦꯟꯁꯨ ꯄꯥꯡꯕꯤꯔꯛꯄ ꯌꯥꯏ, ꯄꯥꯡꯕꯤꯔꯛꯇꯕꯁꯨ ꯌꯥꯏ꯫ ꯀꯜꯆꯔꯒꯤ ꯃꯇꯥꯡꯗ Manipur's contribution to Indian culture, ꯑꯩꯒꯤ ꯋꯥꯍꯧꯗꯣꯛꯁꯦ, ꯃꯅꯤꯄꯨꯔꯁꯤꯅ ꯚꯥꯔꯠꯀꯤ ꯁꯪꯁꯀ꯭ꯔꯤꯇꯤꯗ ꯀꯔꯤ ꯀꯔꯤ ꯑꯕꯗꯥꯟ, ꯀꯣꯟꯇ꯭ꯔꯤꯕ꯭ꯌꯨꯠ ꯀꯔꯤ ꯇꯧꯕꯒꯦ? ꯄꯤꯛꯈ꯭ꯔꯕ ꯃꯅꯤꯄꯨꯔ ꯍꯥꯏꯕ ꯂꯝꯁꯤꯅ ꯆꯥꯎꯔꯕ ꯚꯥꯔꯠꯀꯤ ꯁꯩꯗ ꯃꯅꯤꯄꯨꯔꯅ ꯇꯧꯔꯤꯕ contribution in the field of culture, dance, music ꯀꯔꯤꯁꯦ ꯑꯉꯛꯄꯅꯦ꯫ ꯑꯗꯨꯅ ꯑꯩꯒꯤ ꯋꯥꯍꯧꯗꯣꯛꯁꯦ ꯃꯁꯤ ꯌꯥꯝ ꯁꯝꯅ ꯏꯔꯕꯅꯤ, ꯌꯥꯝ ꯁꯝꯅ ꯁꯤꯅꯣꯞꯁꯤꯁ ꯑꯣꯏꯅ ꯏꯔꯕꯅꯤ꯫ ꯃꯁꯤ ꯆꯥꯎꯊꯣꯛꯑꯒ ꯑꯩꯅ ꯂꯥꯏꯔꯤꯛ ꯑꯃ ꯐꯣꯡꯅꯤꯡꯉꯦꯕ꯫ ꯃꯗꯨꯗ ꯁ꯭ꯀꯣꯂꯔ ꯌꯥꯝ ꯆꯪꯉꯦꯕ, ꯗꯥꯟꯁꯔ, ꯃ꯭ꯌꯨꯖꯤꯁꯤꯌꯟ, ꯑꯗꯨ ꯃꯌꯥꯝ ꯌꯥꯝ ꯆꯪꯉꯦꯕ꯫ ꯖꯒꯣꯏ ꯑꯁꯤ ꯄꯦꯅꯥ ꯀꯔꯤꯒꯤ ꯌꯥꯎꯔꯤꯃꯤꯅ, ꯚꯥꯔꯠꯀꯤ ꯑꯇꯩ ꯂꯝꯗ ꯇꯧꯕ ꯉꯝꯗꯕ, ꯃꯅꯤꯄꯨꯔꯅ ꯇꯧꯕ ꯉꯝꯕ ꯃꯇꯤꯛ ꯃꯒꯨꯟ ꯃꯌꯥꯝꯁꯤ ꯌꯥꯝꯅ ꯂꯩ ꯍꯥꯏꯕꯁꯤ ꯑꯩꯒꯤ ꯂꯥꯏꯔꯤꯛꯀꯤ ꯋꯥꯍꯧꯗꯣꯛꯇꯨꯗ ꯌꯥꯎꯔꯤ꯫ ꯑꯗꯨꯅ ꯁ꯭ꯀꯣꯂꯔ ꯃꯌꯥꯝ ꯊꯣꯛꯄꯤꯔꯛꯑꯣ, ꯄꯨꯟꯁꯤꯜꯂꯁꯤ꯫ ꯑꯗꯨꯒ ꯑꯩꯈꯣꯏꯅ Manipur's Contribution to Indian Culture ꯍꯥꯏꯗꯅ ꯑꯆꯧꯕ ꯂꯥꯏꯔꯤꯛ ꯑꯃ ꯁꯤ ꯏ ꯃꯇꯝꯗ ꯃꯣꯏ ꯉꯛꯀꯅꯤ꯫ ꯑꯗꯨꯝ ꯉꯛꯑꯗꯧꯕꯅꯤ꯫ ꯄꯦꯅꯥꯗ ꯏꯕꯗ ꯉꯛꯑꯗꯧꯕꯅꯤ, ꯂꯥꯏ ꯍꯔꯥꯎꯕꯗ ꯏꯕꯗ ꯉꯛꯑꯗꯧꯕꯅꯤ, ꯔꯥꯁ ꯑꯗꯨꯗ ꯁꯤꯒꯤ ꯐꯖꯅ ꯏꯕꯗ ꯃꯣꯏꯁꯤ ꯄꯨꯡꯉꯥꯎ ꯉꯥꯎꯔꯗꯧꯕꯅꯤ꯫ ꯑꯗꯨꯅ ꯑꯩꯈꯣꯏꯁꯤ ꯃꯁꯛ ꯇꯥꯛꯄ ꯉꯝꯗ꯭ꯔꯤ꯫ ꯃꯗꯨꯒꯤ ꯑꯥꯏꯗꯤꯌꯥꯗꯣ ꯑꯩꯒꯤ ꯋꯥꯍꯧꯗꯣꯛꯇ ꯑꯩꯅ ꯄꯟꯖꯩ ꯌꯥꯝ ꯁꯝꯅ꯫ ꯃꯁꯤ ꯁ꯭ꯀꯣꯂꯔ ꯃꯌꯥꯝ ꯆꯪꯉꯒ ꯃꯅꯤꯄꯨꯔꯁꯤ ꯑꯝꯇ ꯇꯥꯛꯁꯤ꯫ ꯑꯩꯅ ꯄ꯭ꯔꯃꯥꯟ ꯑꯃ ꯇꯧꯖꯩ꯫ ꯃꯅꯤꯄꯨꯔ ꯍꯥꯏꯕꯁꯦ ꯇꯨꯝꯃꯤꯕ ꯁ꯭ꯂꯤꯄꯤꯡ ꯄ꯭ꯔꯤꯟꯁꯦꯁ, ꯐꯨꯡꯒꯥ ꯋꯥꯔꯤꯗ ꯌꯥꯎꯕ ꯃꯁꯛ ꯃꯇꯧ ꯐꯖꯈ꯭ꯔꯕ ꯄ꯭ꯔꯤꯟꯁꯦꯁ, ꯅꯤꯡꯊꯧ ꯃꯆꯥꯅꯨꯄꯤ꯫ ꯑꯗ ꯃꯥꯗꯤ ꯀꯃꯥꯏꯅ ꯇꯧꯒꯦꯕꯨ, ꯃꯦꯖꯤꯛ ꯋꯦꯟ ꯍꯥꯏꯗꯤ ꯃꯦꯖꯤꯛꯀꯤ ꯆꯩ ꯑꯃꯅ ꯁꯣꯛꯑꯀꯥꯟꯁꯤꯗ ꯃꯥꯗꯤ ꯍꯧꯒꯠꯂꯛꯀꯅꯦꯕ꯫ ꯃꯥ ꯁꯨꯝ ꯇꯨꯝ ꯂꯩꯅꯤ, ꯁꯨꯝ ꯇꯨꯝ ꯂꯩꯅꯤ꯫ ꯃꯦꯖꯤꯁꯤꯌꯥꯟꯗꯨꯅ ꯃꯥꯒꯤ ꯆꯩꯗꯨꯅ ꯁꯣꯛꯄ ꯃꯇꯝꯗ ꯄ꯭ꯔꯤꯟꯁꯦꯁꯁꯦ ꯍꯧꯒꯠꯂꯛꯀꯅꯦꯕ꯫ ꯃꯅꯤꯄꯨꯔꯤ ꯁꯪꯁꯀ꯭ꯔꯤꯇꯤ ꯀꯜꯆꯔꯗꯤ ꯇꯨꯝꯗꯅ ꯂꯩꯔꯤꯕ ꯄ꯭ꯔꯤꯟꯁꯦꯁꯀ ꯆꯞ ꯃꯥꯟꯅꯩ꯫ ꯑꯁꯤ ꯑꯩꯈꯣꯏ ꯃꯌꯥꯝ ꯆꯪꯗꯅ ꯍꯧꯗꯣꯛꯁꯦ꯫ ꯃꯥꯅ ꯍꯧꯒꯠꯂꯛꯄ ꯃꯇꯝꯗ ꯀꯌꯥꯝ ꯐꯖꯅꯤ, ꯅꯤꯡꯊꯧ ꯃꯆꯥꯅꯨꯄꯤ, that is Manipuri culture, ꯀꯌꯥꯝ ꯐꯖꯅꯤ ꯍꯥꯏꯕ ꯑꯩ ꯄ꯭ꯔꯃꯥꯟ ꯑꯃ ꯇꯧꯖꯩ꯫ ꯑꯗꯨꯅ ꯃꯌꯥꯝ ꯄꯨꯝꯅꯃꯛꯅ, ꯑꯩꯅ ꯁ꯭ꯄꯦꯁꯦꯜꯂꯤ ꯌꯪ ꯁ꯭ꯀꯣꯂꯔꯁ ꯑꯁꯤꯗ ꯑꯩꯈꯣꯏꯅ ꯇꯧꯗꯕ ꯌꯥꯗꯕ ꯊꯕꯛ ꯌꯥꯝꯅ ꯂꯩꯔꯦ ꯍꯥꯏꯁꯦ ꯑꯩꯅ ꯐꯤꯜ ꯇꯧꯖꯗꯅ ꯍꯥꯏꯕ ꯋꯥꯐꯝ, ꯏꯁꯨ ꯈꯔꯁꯦ ꯑꯩꯅ ꯄꯨꯊꯣꯛꯆꯩ꯫ ꯏꯔꯣꯏ ꯂꯣꯏꯕꯗ ꯑꯩꯅ ꯃꯅꯤꯄꯨꯔꯒꯤ ꯑꯦꯁꯊꯦꯇꯤꯛꯁꯀꯤ ꯃꯔꯝꯗ ꯈꯔ ꯍꯥꯏꯖꯩ꯫ ꯑꯗ ꯁ꯭ꯔꯤ ꯔꯇꯟ ꯊꯤꯌꯥꯝ ꯁꯚꯥꯄꯇꯤ ꯑꯣꯏꯅ ꯂꯦꯡꯁꯤꯟꯕꯤꯔꯤꯁꯦ, he knows better than me about Meitei aesthetics. ꯃꯩꯇꯩꯒꯤ ꯐꯖꯔꯣꯜꯒꯤ ꯃꯔꯝꯗꯗꯤ ꯔꯇꯟꯅ ꯌꯥꯝꯅ ꯈꯪꯈ꯭ꯔꯦ꯫ ꯑꯩꯅ ꯁꯨꯝ ꯈꯔ ꯐꯤꯜ ꯇꯧꯖꯕꯅꯤ꯫ ꯑꯗꯨꯅ ꯃꯅꯤꯄꯨꯔꯒꯤ ꯐꯖꯔꯣꯜ, ꯑꯦꯁꯊꯦꯇꯤꯛꯁ ꯁꯤ ꯀꯗꯥꯏꯗ ꯂꯩ ꯍꯥꯏꯕꯗ, ꯑꯩꯅ ꯁꯨꯝ ꯂꯧꯖꯕꯗꯤ, that is Mongoloid aesthetics. Meitei aesthetics is Mongoloid aesthetics. ꯑꯗꯨꯅ ꯑꯩꯈꯣꯏ ꯅꯣꯡꯄꯣꯛ ꯍꯥꯔꯝꯗ ꯌꯦꯡꯕ ꯇꯥꯔꯕ, ꯃꯅꯤꯄꯨꯔ ꯀꯥꯏꯗ ꯍꯧꯔꯦ? ꯑꯩꯈꯣꯏꯁꯦ ꯃꯣꯡꯒꯣꯂꯣꯏꯗꯅꯤ꯫ ꯆꯥꯏꯅꯥꯗꯤ ꯍꯧꯔꯦ꯫ ꯀꯔꯤ ꯂꯣꯟꯅꯣ? ꯇꯤꯕꯦꯠ ꯕꯔꯃꯟ ꯂꯣꯟꯅꯤ꯫ ꯊꯥꯏꯅ ꯃꯃꯥꯡꯉꯩꯗ ꯄꯥꯈꯪꯕꯒꯤ ꯃꯃꯥꯡꯗ ꯁꯤꯗꯤ ꯇ꯭ꯔꯥꯏꯕ ꯌꯥꯝ ꯂꯥꯛꯈ꯭ꯔꯦ, ꯌꯥꯝꯅ ꯆꯪꯈ꯭ꯔꯦ꯫ ꯑꯗꯨꯅ ꯍꯧꯖꯤꯛ ꯃꯅꯤꯄꯨꯔꯤ ꯀꯜꯆꯔꯁꯤ ꯅꯩꯅꯔꯛꯄ ꯃꯇꯝꯗ ꯄꯥꯟ ꯃꯣꯡꯒꯣꯂꯣꯏꯗ ꯑꯦꯁꯊꯦꯇꯤꯛꯁ ꯇ꯭ꯔꯦꯗꯤꯁꯟꯁꯤ ꯌꯦꯡꯉꯒ ꯑꯩꯈꯣꯏꯒꯤ ꯀꯜꯆꯔꯒꯤ ꯑꯁꯦꯡꯕ ꯃꯁꯛꯁꯦ ꯈꯪꯕ ꯉꯝꯒꯅꯤ ꯍꯥꯏꯕꯁꯤ ꯑꯩꯒꯤ ꯆꯦꯠꯅ ꯊꯥꯖꯕꯅꯤ꯫ ꯑꯗꯨꯅ ꯃꯣꯡꯒꯣꯂꯣꯏꯗ ꯇ꯭ꯔꯦꯗꯤꯁꯟꯁꯦ ꯃꯨꯟꯅ ꯑꯩꯈꯣꯏ ꯅꯩꯅꯁꯤ ꯍꯥꯏꯕ ꯋꯥꯐꯝꯁꯤꯃꯒ ꯑꯩꯅ ꯊꯝꯖꯔꯤ꯫ ꯁꯤꯗ ꯈꯤꯇꯪ ꯁꯝꯄ꯭ꯂꯤꯃꯦꯟ ꯇꯧꯕꯗ ꯍꯣꯔꯦꯟ ꯍꯥꯏꯕꯤꯔꯛꯄꯗ ꯅꯨꯡꯉꯥꯏꯒꯗꯕꯅ, ꯀꯗꯥꯏꯗꯒꯤ ꯍꯧꯔꯤ ꯃꯅꯤꯄꯨꯔ? ꯆꯩꯅꯥꯗꯒꯤ ꯂꯥꯛꯑꯦ꯫ ꯑꯋꯥꯡ ꯀꯧꯕ꯭ꯔꯨ ꯑꯁꯣꯛꯄ ꯂꯥꯏ ꯃꯅꯥꯏ ꯈꯨꯟꯗ ꯑꯍꯥꯟꯕ ꯍꯥꯏꯅ ꯑꯩꯈꯣꯏꯒꯤ ꯀꯧꯕ꯭ꯔꯨꯗ ꯍꯥꯟꯅ ꯈꯨꯟꯗꯥꯏ꯫ ꯂꯥꯏ ꯃꯅꯥꯏ ꯈꯨꯟꯗ ꯑꯍꯥꯟꯕ ꯈꯨꯟꯗꯥꯕꯁꯦ ꯂꯥꯏ ꯃꯅꯥꯏ ꯍꯥꯏꯁꯤꯅꯤ꯫ ꯂꯥꯏ ꯑꯁꯤ ꯇ꯭ꯔꯥꯏꯕ ꯑꯃꯅꯤ꯫ ꯑꯗꯨꯗꯒꯤ ꯃꯤ ꯂꯥꯛꯑꯦ, ꯃꯤꯁꯨ ꯇ꯭ꯔꯥꯏꯕ ꯑꯃꯅꯤ꯫ ꯄꯣꯡ ꯑꯁꯨ ꯇ꯭ꯔꯥꯏꯕ ꯑꯃꯅꯤ, ꯃꯤ ꯄꯣꯡ꯫ ꯇꯣꯈꯥꯏ ꯇꯣꯈꯥꯏꯕ ꯇ꯭ꯔꯥꯏꯕ ꯃꯌꯥꯝꯅ ꯈꯨꯟꯗꯥꯗꯨꯅ ꯂꯩ ꯑꯁꯤ ꯑꯩꯈꯣꯏꯒꯤ ꯐꯣꯛꯂꯣꯔꯗ, ꯐꯣꯛ ꯂꯤꯁꯇ ꯌꯥꯎꯖꯔꯦ꯫ ꯑꯗꯨꯅ ꯃꯁꯤꯒꯤ ꯀꯜꯆꯔꯗ ꯌꯦꯡꯕ ꯇꯥꯏ꯫ ꯑꯩꯈꯣꯏꯅ ꯊꯣꯜꯂꯤꯕ, ꯃꯦꯡꯉꯤꯕ, ꯋꯥꯏꯠ ꯍꯥꯏꯕ ꯗ꯭ꯔꯦꯁꯁꯤꯗ ꯑꯩꯈꯣꯏꯅ ꯀꯦꯖꯔꯤꯕ, ꯁꯣꯔꯥ ꯀꯩ ꯀꯔꯤꯒꯤ ꯙꯔꯃ ꯄꯨꯝꯅꯃꯛꯇ ꯑꯉꯧꯕ ꯁꯤꯖꯤꯟꯅꯔꯤꯕ, ꯃꯥꯏꯕꯤꯒꯤ ꯀꯔꯤꯒꯤ, ꯀꯗꯥꯏꯗꯒꯤꯅꯣ? ꯋꯥꯏꯠꯀꯤ ꯑꯦꯁꯊꯦꯇꯤꯛꯁꯁꯤ ꯀꯗꯥꯏꯗꯒꯤꯅꯣ? ꯑꯩꯈꯣꯏꯅ ꯁꯥꯏ ꯀꯩꯁꯦ ꯑꯩꯅ ꯊꯤꯔꯦ, ꯐꯅꯌꯥꯝꯅ ꯍꯪꯖꯔꯦ, ꯍꯧꯔꯛꯐꯝ ꯈꯪꯗ꯭ꯔꯦ꯫ ꯊꯣꯏꯕꯤꯅ ꯁꯥꯏ ꯀꯩ, ꯁꯥꯏ ꯀꯛꯄꯒꯤ ꯇ꯭ꯔꯦꯗꯤꯁꯟꯁꯤ ꯑꯦꯁꯤꯌꯥꯟꯒꯤ ꯀꯔꯝꯕ ꯇ꯭ꯔꯦꯗꯤꯁꯟꯗꯩꯅꯣ? ꯑꯗ ꯑꯩꯈꯣꯏ ꯁꯤꯖꯤꯟꯅꯕ ꯊꯣꯛꯄ ꯃꯦꯝꯕ ꯀꯩꯗꯧꯕ ꯌꯥꯝ ꯂꯩꯈ꯭ꯔꯦ ꯑꯩꯈꯣꯏꯅ ꯌꯦꯡꯒꯗꯕ꯫ ꯑꯗꯨꯅ ꯍꯧꯖꯤꯛꯇꯤ ꯃꯅꯤꯄꯨꯔ ꯌꯨꯅꯤꯚꯔꯁꯤꯇꯤꯗ ꯁꯥꯎꯠ ꯏꯁ ꯑꯦꯁꯤꯌꯥ ꯁ꯭ꯇꯗꯤꯒꯨꯝꯕ ꯂꯩꯔꯕ ꯍꯥꯏꯅ ꯈꯜꯂꯦ꯫ ꯌꯥꯝ ꯐꯔꯦ, ꯃꯁꯤꯅ ꯌꯥꯔꯣꯏ, ꯆꯠꯄ ꯇꯥꯕꯅꯤ, ꯊꯤꯕ ꯇꯥꯕꯅꯤ꯫ ꯑꯗꯨꯅ ꯑꯩꯅ ꯁꯝꯅ ꯍꯥꯏꯖꯔꯤꯕꯁꯤ ꯏꯁꯨꯁ ꯈꯔ ꯀꯜꯆꯔꯒꯤ ꯃꯇꯥꯡꯗ ꯄꯨꯊꯣꯛꯆꯩ꯫ ꯃꯁꯤ ꯃꯌꯥꯝꯅ ꯅꯩꯅꯕꯤꯌꯨ꯫ ꯌꯪ ꯁ꯭ꯀꯣꯂꯔꯁ ꯃꯌꯥꯝ ꯊꯣꯛꯄꯤꯔꯛꯑꯣ꯫ ꯇꯨꯝꯗꯅ ꯂꯩꯔꯤꯕ ꯃꯅꯤꯄꯨꯔꯒꯤ ꯄ꯭ꯔꯤꯟꯁꯦꯁꯁꯤ ꯃꯌꯥꯝ ꯆꯪꯗꯅ ꯍꯧꯗꯣꯛꯃꯤꯟꯅꯁꯤ ꯍꯥꯏꯕꯁꯤ ꯑꯩꯅ ꯃꯌꯥꯝ ꯃꯐꯝꯗ ꯊꯝꯖꯔꯤ꯫ ꯁꯤ ꯂꯥꯏꯔꯤꯛ ꯑꯁꯤꯒꯤ ꯑꯏꯕ ꯏꯀꯥꯏ ꯈꯨꯝꯅꯖꯔꯕ ꯑꯣꯖꯥꯒꯤ ꯃꯐꯝꯗꯒꯤ welcome address ꯑꯃꯁꯨꯡ ꯏꯟꯇ꯭ꯔꯣꯗꯛꯇꯔꯤ ꯁ꯭ꯄꯤꯆ ꯇꯥꯕꯤꯈ꯭ꯔꯕ ꯃꯇꯨꯡꯗ, ꯉꯁꯤꯒꯤ ꯂꯥꯏꯔꯤꯛ Confluence Essays on Manipuri Literature and Culture ꯍꯥꯏꯔꯤꯕ ꯂꯥꯏꯔꯤꯛ ꯑꯁꯤ ꯉꯁꯤꯒꯤ ꯁꯚꯥꯄꯇꯤ ꯏꯀꯥꯏ ꯈꯨꯝꯅꯖꯔꯕ ꯁ꯭ꯔꯤ ꯔꯇꯟ ꯊꯤꯌꯥꯝꯅ ꯂꯨꯆꯤꯡꯕꯤꯗꯨꯅ ꯂꯥꯏꯔꯤꯛ ꯑꯁꯤ ꯐꯣꯡꯗꯣꯛꯄꯤꯕꯒ ꯂꯣꯏꯅꯅ ꯂꯥꯎꯊꯣꯛꯄꯤꯅꯕꯒꯤꯗꯃꯛꯇ ꯅꯣꯜꯂꯨꯛꯆꯔꯤ꯫ ꯄ꯭ꯔꯣꯐꯦꯁꯔ ꯅꯣꯡꯃꯥꯏꯊꯦꯝ ꯇꯣꯝꯕꯤ ꯁꯤꯡꯍꯅ ꯏꯕ, ꯑꯗꯨꯒ ꯀꯝꯄꯥꯏꯜ ꯑꯃꯁꯨꯡ ꯑꯦꯗꯤꯠ ꯇꯧꯕ ꯄꯤ.ꯑꯦꯁ. ꯔꯥꯖꯀꯨꯃꯥꯔꯅ ꯌꯥꯝꯅ ꯋꯥꯅ ꯍꯣꯠꯅꯖꯗꯨꯅ ꯄꯨꯊꯣꯛꯆꯔꯤꯕ ꯂꯥꯏꯔꯤꯛ Confluence: Essays on Manipuri Literature and Culture ꯍꯥꯏꯕ ꯂꯥꯏꯔꯤꯛ ꯑꯁꯤ ꯑꯩꯅ ꯃꯌꯥꯝꯒꯤ ꯃꯐꯝꯗ ꯚꯛꯇꯤꯒ ꯂꯣꯏꯅꯅ ꯂꯥꯟꯊꯣꯛꯆꯔꯤ꯫ ꯂꯥꯏꯔꯤꯛ ꯑꯁꯤꯒꯤ ꯄꯕ꯭ꯂꯤꯁꯔ ꯑꯣꯏꯕꯤꯔꯤꯕ ꯄꯤ.ꯁꯤ. ꯖꯦꯟ ꯑꯦꯟ ꯀꯣꯒꯤ ꯄ꯭ꯔꯣꯄꯥꯏꯇꯔ ꯁ꯭ꯔꯤ ꯕꯤꯀꯥꯁ ꯖꯦꯟꯅ ꯗꯥꯏꯁꯀꯤ ꯃꯦꯝꯕꯔꯁꯤꯡꯗ ꯂꯥꯏꯔꯤꯛ ꯈꯨꯗꯣꯜ ꯇꯧꯕꯤꯅꯕꯒꯤꯗꯃꯛꯇ ꯀꯧꯈꯠꯆꯔꯤ꯫ ꯂꯩꯕꯤꯔꯣ꯫ ꯍꯦꯜꯄꯤꯡ ꯍꯦꯟ ꯒ꯭ꯔꯨꯄꯤꯡ ꯑꯦꯀꯥꯗꯃꯤ ꯏꯝꯐꯥꯜꯒꯤ ꯇꯤꯝꯅ ꯑꯣꯖꯥꯗ ꯈꯨꯗꯣꯜꯄꯣꯠ ꯄꯤꯕꯤꯅꯕꯒꯤꯗꯃꯛꯇ ꯀꯧꯈꯠꯆꯔꯤ꯫ ꯍꯦꯜꯄꯤꯡ ꯍꯦꯟ ꯒ꯭ꯔꯨꯄꯤꯡ ꯑꯦꯀꯥꯗꯃꯤ ꯏꯝꯐꯥꯜꯒꯤ ꯇꯤꯝꯕꯨ ꯑꯃꯗꯤ ꯂꯣꯏꯅꯅ ꯑꯣꯖꯥ ꯁꯂꯥꯝ ꯇꯣꯝꯕꯕꯨꯁꯨ ꯑꯩꯈꯣꯏꯒꯤ ꯑꯣꯖꯥꯗ ꯈꯨꯗꯣꯜꯄꯣꯠ ꯄꯤꯔꯝꯕꯒꯤꯗꯃꯛꯇ, ꯕꯨꯀꯦ ꯑꯃ ꯄꯤꯔꯝꯕꯒꯤꯗꯃꯛꯇ ꯊꯥꯒꯠꯄ ꯐꯣꯡꯗꯣꯛꯆꯔꯤ꯫ ꯍꯧꯖꯤꯛꯇꯤ ꯃꯄꯨꯡ ꯑꯣꯏꯕ ꯊꯧꯔꯝ ꯆꯠꯊꯗ꯭ꯔꯤꯉꯩꯒꯤ ꯃꯥꯡꯑꯣꯏꯅꯅ ꯂꯥꯏꯔꯤꯛ ꯑꯁꯤꯒꯤ ꯑꯏꯕ ꯑꯣꯏꯕꯤꯔꯤꯕ ꯑꯣꯖꯥ ꯅꯣꯡꯃꯥꯏꯊꯦꯝ ꯇꯣꯝꯕꯤ ꯁꯤꯡꯍꯅ ꯃꯤꯑꯣꯏ ꯑꯅꯤꯈꯛꯄꯨ ꯃꯤꯌꯥꯝ ꯃꯃꯥꯡꯗ ꯂꯥꯏꯔꯤꯛ ꯈꯨꯗꯣꯜ ꯇꯝꯕꯤꯗꯨꯅ ꯏꯀꯥꯏ ꯈꯨꯝꯅꯖꯒꯅꯤ꯫ ꯃꯤꯑꯣꯏ ꯑꯅꯤ ꯑꯗꯨꯗꯤ ꯑꯇꯩ ꯀꯅꯥꯁꯨ ꯅꯠꯇꯦ, ꯃꯅꯤꯄꯨꯔꯒꯤ ꯃꯁꯛ ꯅꯥꯏꯔꯕ ꯅꯣꯚꯦꯂꯤꯁ, ꯄꯣꯏꯠ, ꯇ꯭ꯔꯥꯟꯁꯂꯦꯇꯔ ꯗꯥꯛꯇꯔ ꯖꯣꯙꯆꯟꯗ꯭ꯔ ꯁꯅꯥꯁꯝ ꯑꯃꯁꯨꯡ ꯗꯥꯛꯇꯔ ꯃꯈꯣꯟꯃꯅꯤ ꯃꯣꯡꯁꯥꯕꯅꯤ꯫ ꯂꯥꯏꯔꯤꯛ ꯑꯁꯤꯗ ꯌꯥꯎꯔꯤꯕ ꯋꯥꯔꯦꯡꯁꯤꯡ ꯑꯁꯤ ꯃꯔꯨꯑꯣꯏꯅ ꯗꯥꯛꯇꯔ ꯖꯣꯙꯆꯟꯗ꯭ꯔ ꯁꯅꯥꯁꯝ ꯑꯃꯗꯤ ꯁ꯭ꯔꯤ ꯕꯤ.ꯑꯦꯁ. ꯔꯥꯖꯀꯨꯃꯥꯔꯅ ꯃꯅꯤꯄꯨꯔꯤꯗꯒꯤ ꯏꯪꯔꯦꯖꯤꯗ ꯍꯟꯗꯣꯛꯄꯤꯕꯅꯤ꯫ ꯍꯧꯖꯤꯛ ꯗꯥꯛꯇꯔ ꯖꯣꯙꯆꯟꯗ꯭ꯔ ꯁꯅꯥꯁꯝꯕꯨ ꯀꯧꯈꯠꯆꯔꯤ꯫ ꯑꯏꯕꯅ ꯂꯥꯏꯔꯤꯛ ꯈꯨꯗꯣꯜ ꯇꯝꯕꯤꯒꯅꯤ꯫ ꯃꯊꯪꯗ ꯂꯥꯏꯔꯤꯛ ꯑꯁꯤꯒꯤ ꯐꯖꯔꯕ ꯀꯣꯚꯔ ꯗꯤꯖꯥꯏꯟ ꯇꯧꯕꯤꯔꯤꯕ ꯗꯥꯛꯇꯔ ꯃꯈꯣꯟꯃꯅꯤ ꯃꯣꯡꯁꯥꯕꯕꯨꯁꯨ ꯑꯣꯖꯥꯒꯤ ꯃꯐꯝꯗꯒꯤ ꯂꯥꯏꯔꯤꯛꯀꯤ ꯈꯨꯗꯣꯜꯄꯣꯠ ꯄꯤꯕꯤꯒꯅꯤ꯫ ꯂꯥꯏꯔꯤꯛ ꯑꯁꯤꯕꯨ ꯌꯥꯝꯅ ꯋꯥꯅ ꯀꯝꯄꯥꯏꯜ ꯑꯃꯁꯨꯡ ꯏꯗꯤꯠ ꯇꯧꯕꯤꯔꯤꯕ ꯏꯀꯥꯏ ꯈꯨꯝꯅꯖꯔꯤꯕ ꯌꯥꯝꯕꯨꯡ ꯁ꯭ꯔꯤ ꯕꯤ.ꯑꯦꯁ. ꯔꯥꯖꯀꯨꯃꯥꯔꯅ ꯑꯦꯗꯤꯇꯔ ꯁꯝꯄꯥꯗꯛꯀꯤ ꯑꯣꯏꯕ ꯋꯥꯔꯣꯜ ꯈꯔ ꯁꯚꯥꯗ ꯊꯝꯕꯤꯒꯅꯤ꯫ ꯌꯥꯝꯕꯨꯡꯕꯨ ꯅꯣꯜꯂꯨꯛꯅ ꯀꯧꯁꯤꯟꯖꯔꯤ꯫ ꯑꯍꯥꯟꯕꯃꯛꯇꯗ ꯑꯩꯗꯤ ꯑꯣꯖꯥ ꯇꯣꯝꯕꯤꯒꯤ ꯆꯍꯤ 79 ꯁꯨꯕ ꯃꯄꯣꯛ ꯀꯨꯝꯑꯣꯟ ꯅꯨꯃꯤꯠ ꯑꯁꯤꯗ ꯑꯣꯖꯥꯒꯤ ꯌꯥꯏꯐꯕ ꯃꯪꯒꯣꯜ ꯅꯤꯖꯔꯤ꯫ ꯄꯨꯝꯅꯃꯛꯀꯤ ꯃꯐꯝꯗꯁꯨ ꯑꯩ ꯀꯠꯆꯔꯤ꯫ ꯆꯍꯤ ꯀꯨꯏꯅ ꯃꯅꯤꯄꯨꯔꯤ ꯁꯥꯍꯤꯇ꯭ꯌꯒꯤ, ꯃꯅꯤꯄꯨꯔꯤ ꯐꯨꯔꯤꯔꯣꯜꯒꯤ, ꯃꯅꯤꯄꯨꯔꯤ ꯅꯥꯠꯀꯤ ꯊꯧꯒꯜ ꯇꯧꯕ ꯉꯝꯕꯤꯕ ꯑꯣꯏꯕꯤꯌꯨ ꯍꯥꯏꯗꯅ ꯏꯁꯣꯔꯒꯤ ꯈ꯭ꯋꯥꯏꯗꯁꯨ ꯑꯩ ꯍꯟꯅ ꯍꯟꯅ ꯅꯤꯖꯔꯤ, ꯈꯨꯔꯨꯝꯖꯔꯤ꯫ ꯉꯁꯤ ꯑꯁꯤ ꯑꯣꯖꯥꯒꯤꯗꯤ ꯑꯣꯟꯊꯣꯛꯅ ꯂꯥꯏꯕꯛ ꯐꯕ ꯅꯨꯃꯤꯠ ꯍꯥꯏꯗꯨ ꯑꯣꯏꯔꯦ꯫ ꯑꯣꯖꯥꯒꯤꯁꯤ ꯃꯔꯨꯞ ꯑꯣꯏꯕꯤꯔꯤꯕ ꯑꯩꯈꯣꯏ ꯈꯨꯗꯤꯡꯃꯛꯀꯤꯁꯨ ꯏꯀꯥꯏ ꯈꯨꯝꯅꯕꯒꯤ ꯃꯁꯛ ꯑꯣꯏꯔꯤꯕ ꯇꯥꯃꯣ ꯁ꯭ꯔꯤ ꯔꯇꯟ ꯊꯤꯌꯥꯝ, ꯃꯍꯥꯛ ꯑꯁꯤ ꯁꯤꯡꯊꯥꯕꯗ ꯈꯔ ꯂꯨꯏ꯫ ꯑꯗꯨ ꯑꯃꯦꯔꯤꯀꯥꯗ ꯄꯣꯛꯄ, ꯑꯃꯦꯔꯤꯀꯥꯟ ꯀ꯭ꯔꯤꯇꯤꯛ ꯑꯃꯈꯛꯀꯤ ꯂꯣꯟꯗꯥꯗ ꯍꯥꯏꯔꯒꯅ ꯖꯤꯅꯤꯌꯁꯅꯤ ꯍꯥꯏ, ꯂꯥꯏꯄꯣꯛꯅꯤ ꯍꯥꯏ꯫ ꯂꯥꯏꯄꯣꯛ ꯑꯣꯏꯔꯕ ꯑꯗꯨꯒꯨꯝꯕ ꯇꯥꯃꯣ ꯑꯁꯤꯅ, ꯇꯥꯃꯣꯒꯤ ꯈꯨꯠꯃꯛꯅ ꯉꯁꯤ ꯃꯔꯨꯞꯀꯤꯅꯦ ꯍꯥꯏꯗꯨꯅ ꯑꯣꯖꯥ ꯇꯣꯝꯕꯤꯒꯤ ꯆꯍꯤ 79 ꯁꯨꯕ ꯃꯄꯣꯛ ꯅꯨꯃꯤꯠ ꯑꯁꯤꯗ ꯑꯣꯖꯥꯒꯤ ꯂꯥꯏꯔꯤꯛ ꯑꯁꯤꯕꯨ ꯐꯣꯡꯗꯣꯛꯄꯤꯕꯁꯦ, ꯃꯁꯤ ꯌꯥꯝꯅ ꯅꯨꯡꯉꯥꯏꯖꯕ, ꯑꯩꯈꯣꯏ ꯈꯨꯗꯤꯡꯃꯛꯀꯤ ꯑꯣꯏꯅ ꯂꯥꯏꯕꯛ ꯐꯕ ꯅꯨꯃꯤꯠꯅꯤ, ꯑꯁꯨꯝꯅ ꯈꯟꯖꯩ꯫ ꯑꯩꯅ ꯂꯥꯏꯔꯤꯛ ꯑꯁꯤ ꯑꯦꯗꯤꯠ ꯇꯧꯔꯛꯄꯒꯤ ꯃꯇꯥꯡ ꯑꯁꯤꯗ ꯋꯥꯐꯝ ꯈꯔꯇꯪ ꯊꯝꯕ ꯄꯥꯝꯖꯩ, ꯄꯣꯠꯁꯥꯡ ꯁꯥꯡꯖꯔꯣꯏ꯫ ꯇꯁꯦꯡꯕꯗꯤ ꯂꯥꯏꯔꯤꯛ ꯑꯁꯤꯒ ꯁꯝꯅꯔꯛꯄꯁꯤ ꯆꯍꯤ 30ꯒ ꯈꯔ ꯍꯦꯜꯂꯖꯥꯠꯅꯤ, 40ꯃꯨꯛꯀꯤ ꯃꯌꯥꯗ ꯑꯣꯏꯔꯕꯖꯥꯠꯅꯤ꯫ ꯏꯍꯥꯟ ꯍꯥꯟꯕꯁꯤ ꯅꯍꯥꯔꯣꯜ ꯁꯥꯍꯤꯇ꯭ꯌ ꯄ꯭ꯔꯦꯃꯤ ꯁꯃꯤꯇꯤꯅ ꯍꯋꯥꯏꯕꯝ ꯅꯕꯗꯤꯞꯆꯟꯗ꯭ꯔꯒꯤ ꯀꯩꯅꯣ ꯑꯃ, ꯁꯦꯃꯤꯅꯥꯔ ꯑꯃ ꯇꯧꯏ꯫ ꯃꯗꯨ ꯇꯧꯔꯤꯕ ꯃꯗꯨꯒꯤ ꯃꯇꯥꯡ ꯑꯗꯨꯗ ꯑꯩꯈꯣꯏꯒꯤ ꯅꯕꯗꯤꯞꯆꯟꯗ꯭ꯔꯒꯤ ꯀꯩꯅꯣ ꯑꯃꯈꯛ, ꯕꯥꯏꯑꯣꯒ꯭ꯔꯥꯐꯤ ꯍꯥꯏꯇꯥꯔꯦ, ꯃꯥꯒꯤ ꯔꯥꯏꯠ ꯑꯞ ꯑꯃꯈꯛ ꯑꯩꯈꯣꯏꯅ ꯐꯣꯡꯈꯤ꯫ ꯃꯗꯨꯒꯤ ꯃꯇꯥꯡꯗꯨꯗ ꯑꯩꯉꯣꯟꯗ ꯇꯧꯗꯅ ꯑꯩꯅ ꯏꯔꯒ ꯏꯪꯂꯤꯁꯇꯁꯨ ꯑꯃꯨꯛ ꯍꯟꯗꯣꯛꯑꯦ, ꯃꯅꯤꯄꯨꯔꯤꯗꯁꯨ ꯑꯣꯖꯥꯅ ꯈꯔ ꯗ꯭ꯔꯥꯐ ꯇꯧꯕꯤꯔꯝꯃꯤ, ꯑꯩꯅ ꯑꯃꯨꯛ ꯁꯦꯝꯗꯣꯛꯅ ꯏꯔꯦ꯫ ꯑꯗꯒꯤ ꯃꯗꯨꯒꯤꯗꯨ ꯀꯣꯟꯅ ꯑꯃꯨꯛ ꯂꯩꯈꯤꯗ꯭ꯔꯕ ꯄꯥꯕꯨꯡ ꯍꯥꯏꯇꯥꯔꯦ, ꯍꯋꯥꯏꯕꯝꯒꯤ ꯑꯍꯜꯗ, ꯑꯣꯖꯥ ꯔꯅꯕꯤꯔꯗ ꯑꯃꯨꯛ ꯄꯤꯅ ꯃꯥꯅ ꯑꯃꯨꯛ ꯁꯦꯝꯗꯣꯛ ꯍꯟꯕꯤ꯫ ꯃꯗꯨꯅ ꯕꯦꯁꯤꯁ ꯑꯣꯏꯅ ꯇꯧꯔꯛꯈꯤꯕꯅꯤ꯫ ꯑꯁꯨꯝꯅ ꯆꯠꯊꯔꯛꯄꯁꯤꯅ ꯑꯣꯖꯥꯒꯤꯁꯦ ꯑꯌꯥꯝꯕ ꯃꯇꯝꯗ ꯃꯇꯝ ꯃꯇꯝꯒꯤ ꯑꯣꯏꯅ ꯏꯈꯤꯕ ꯈꯣꯠꯈꯤꯕ ꯃꯌꯥꯝꯁꯤ ꯃꯁꯤ ꯍꯦꯛ ꯍꯦꯛ ꯍꯟꯗꯣꯛꯎ ꯍꯥꯏꯅ ꯍꯦꯛ ꯑꯩꯉꯣꯟꯗ ꯁꯤꯟꯅꯔꯛꯄ ꯌꯥꯎꯏ꯫ ꯑꯁꯨꯝꯅ ꯃꯇꯥꯡ ꯃꯇꯥꯡ ꯑꯣꯏꯅ ꯍꯟꯗꯣꯛꯈꯤꯕꯁꯤꯡ ꯑꯁꯦ ꯃꯁꯤ ꯈꯣꯝꯖꯤꯜꯂꯒ ꯀꯣꯟꯊꯪꯗ ꯂꯥꯏꯔꯤꯛ ꯑꯃ ꯄꯨꯊꯣꯔꯛꯀꯅꯤ ꯍꯥꯏꯕꯁꯤ ꯊꯣꯏꯗꯣꯛꯄꯗꯤ ꯑꯩ ꯈꯜꯂꯨꯗꯕꯖꯥꯠꯅꯤ꯫ ꯊꯣꯏꯗꯣꯛꯄ ꯈꯜꯂꯨꯗꯕ ꯑꯣꯏꯔꯒꯁꯨ, ꯑꯁꯦꯡꯕꯒꯤ ꯃꯤꯀꯨꯞ ꯑꯗꯨꯃꯗꯤ ꯂꯥꯛꯑꯦ ꯍꯥꯏꯕ ꯇꯥꯔꯦ꯫ ꯑꯁꯦꯡꯕꯒꯤ ꯃꯤꯀꯨꯞ ꯑꯃ ꯂꯥꯛꯄ ꯍꯥꯏꯕꯁꯤ ꯀꯩꯅꯣ ꯍꯥꯏꯕꯗ, ꯑꯣꯖꯥꯒꯤ ꯃꯐꯝꯗꯁꯨ ꯃꯥꯒꯤ ꯋꯦꯜ ꯋꯤꯁꯔ ꯀꯌꯥꯃꯨꯛꯅ ꯑꯣꯖꯥꯒꯤꯁꯤ ꯃꯄꯨꯡ ꯐꯥꯕ ꯂꯥꯏꯔꯤꯛ ꯑꯃ ꯄꯨꯊꯣꯛꯄ ꯃꯇꯝ ꯆꯥꯔꯦ, ꯑꯣꯖꯥꯒꯤ ꯈꯨꯠꯏꯁꯤꯡꯁꯦ ꯑꯔꯦꯝꯕꯗ ꯆꯥꯏꯗꯨꯅ ꯂꯩꯔꯦ, ꯃꯁꯤꯒꯤ ꯃꯍꯨꯠꯇ ꯃꯄꯨꯡ ꯐꯥꯕ ꯂꯥꯏꯔꯤꯛ ꯑꯃ ꯄꯨꯊꯣꯛꯅꯕ ꯇꯧꯕꯤꯔꯣ ꯍꯥꯏꯕꯁꯤ ꯌꯥꯝꯅ ꯄ꯭ꯔꯦꯁꯔꯁꯦ ꯂꯥꯛꯄꯖꯥꯠꯅꯤ꯫ ꯃꯁꯤꯗ ꯑꯃꯨꯛꯀ ꯊꯕꯛ ꯑꯣꯏꯅ ꯇꯦꯡꯕꯥꯡꯕ, ꯊꯧꯕꯥꯡꯕ ꯑꯃ ꯍꯥꯏꯕ ꯇꯥꯔꯒꯗꯤ, ꯑꯩꯒꯤ ꯏꯅꯥꯎ, ꯑꯩꯈꯣꯏꯒꯤ ꯀꯩꯅꯣꯁꯦ, ꯁꯨꯔꯖꯤꯠꯁꯤ, ꯁꯨꯔꯖꯤꯠꯅꯦꯕ, ꯂꯣꯏꯇꯥꯝ ꯁꯨꯔꯖꯤꯠ꯫ ꯑꯗ ꯃꯍꯥꯛꯅ ꯃꯊꯧ ꯑꯃ ꯑꯣꯏꯅ ꯑꯣꯖꯥꯒꯤꯁꯨ ꯃꯇꯦꯡ ꯄꯥꯡꯕ ꯑꯣꯏꯅ, ꯑꯗꯒꯤ ꯑꯩꯉꯣꯟꯗꯁꯨ ꯃꯇꯦꯡ ꯄꯥꯡꯕ ꯑꯣꯏꯅ ꯆꯦꯟꯅ ꯆꯣꯡꯅ ꯑꯩꯉꯣꯟꯗ ꯑꯣꯖꯥꯅ ꯁꯤ ꯄꯤꯔꯛꯑꯦ ꯍꯥꯏꯅ ꯄꯤꯔꯦ꯫ ꯄꯤꯔꯤꯁꯤ ꯀꯔꯤ ꯀꯔꯤꯅꯣ ꯍꯥꯏꯕꯗ, ꯑꯣꯖꯥꯒꯤ ꯍꯟꯗꯣꯛꯇ꯭ꯔꯤꯕ ꯃꯇꯝ ꯑꯗꯨꯒꯤ ꯀꯌꯥꯃꯨꯛ ꯑꯃ, ꯉꯁꯥꯏꯒꯤ ꯑꯣꯖꯥꯅ ꯄꯟꯕꯤꯈꯤꯕ ꯔꯤꯅꯥ ꯁꯥꯍꯒꯤ ꯀꯔꯤꯒꯤ, ꯑꯗꯒꯤ ꯑꯇꯩ ꯑꯇꯩ ꯀꯩ ꯀꯩꯅꯣ ꯃꯌꯥꯝ ꯑꯃ ꯐꯅ ꯌꯥꯝꯃꯤꯅꯤ꯫ ꯑꯗ ꯁꯤꯒꯨꯝꯕ ꯃꯌꯥꯝ ꯑꯁꯤ ꯃꯇꯝ ꯃꯇꯨꯡ ꯏꯟꯅ ꯍꯦꯛ ꯄꯤꯔꯛꯄꯁꯤ, ꯃꯁꯤ ꯑꯩꯁꯨ ꯊꯣꯏꯗꯣꯛꯅ ꯈꯜꯂꯨꯗꯅ ꯁꯨꯝ ꯍꯟꯗꯣꯛꯈꯤ꯫ ꯑꯣꯖꯥꯒꯤꯁꯦ ꯑꯊꯨꯕ ꯂꯩꯔ ꯃꯥꯜꯂꯦꯅ꯫ ꯌꯥꯝ ꯁꯥꯡꯕꯁꯨ ꯌꯥꯎꯏ, ꯇꯦꯟꯇꯛ ꯇꯧꯕꯁꯨ ꯌꯥꯎꯏ꯫ ꯁꯝꯇꯥꯏꯝꯁ ꯑꯣꯖꯥꯗ ꯑꯩꯅꯁꯨ ꯁꯤꯟꯅꯕꯁꯨ ꯌꯥꯎꯏ꯫ ꯈꯨꯗꯝ ꯑꯣꯏꯅ ꯑꯩꯒꯤ ꯂꯩꯈꯤꯗ꯭ꯔꯕ ꯃꯥꯃꯣ ꯍꯤꯖꯝ ꯔꯣꯃꯣꯅꯤꯒꯤ, ꯃꯥ ꯂꯩꯈꯤꯗꯕꯒꯤ ꯃꯇꯥꯡꯁꯤꯗ ꯃꯥꯒꯤ ꯀꯩꯅꯣꯁꯤ, ꯃꯥꯒꯤ ꯇ꯭ꯔꯤꯕ꯭ꯌꯨꯠꯁꯤ ꯃꯁꯤ ꯑꯣꯖꯥꯗ ꯁꯤꯟꯅꯕꯅꯤ꯫ ꯃꯇꯝꯗꯨꯗ ꯑꯩ ꯁ꯭ꯇꯦꯠ ꯀꯂꯥ ꯑꯦꯀꯥꯗꯃꯤꯒꯤ ꯀꯩꯅꯣ ꯑꯣꯏꯅ ꯄꯨꯔꯤ, ꯑꯦꯗꯤꯇꯣꯔꯤꯌꯦꯜ ꯕꯣꯔꯗꯀꯤ ꯃꯦꯝꯕꯔ ꯑꯣꯏꯅ꯫ ꯃꯁꯤ ꯑꯣꯖꯥꯗ ꯁꯤꯟꯅꯔꯒ ꯐꯒꯅꯤ ꯍꯥꯏꯅ ꯑꯣꯖꯥꯗ ꯑꯩꯈꯣꯏ ꯁꯤꯟꯅꯈꯤ꯫ ꯑꯗ ꯑꯣꯖꯥꯅ ꯏꯕꯤꯔꯛꯄ ꯑꯗꯨ ꯑꯃꯨꯛ ꯏꯪꯂꯤꯁꯇ ꯑꯩꯉꯣꯟꯗ ꯑꯃꯨꯛ ꯍꯟꯗꯣꯛꯑꯒ ꯄꯤꯔꯛꯑꯦ꯫ ꯑꯁꯨꯝꯅ ꯇꯧꯔꯛꯄ ꯃꯌꯥꯝ ꯑꯁꯤꯅ ꯀꯣꯅꯨꯡꯗꯗꯤ ꯑꯩꯍꯥꯛ ꯏꯇꯣꯝꯇꯅ ꯍꯟꯗꯣꯛꯄꯗ ꯌꯥꯝ 10ꯒ ꯈꯔ, 11, 12ꯒꯨꯝꯕ ꯁꯨꯔꯝꯃꯦ꯫ ꯃꯁꯤꯒꯤ ꯃꯊꯛ ꯑꯁꯤꯗ ꯃꯥꯡꯗ ꯂꯦꯡꯁꯤꯟꯕꯤꯔꯤꯕ ꯇꯥꯃꯣ ꯑꯩꯈꯣꯏꯒꯤ ꯖꯣꯟꯁꯟ ꯁꯔꯁꯝꯅ ꯍꯟꯗꯣꯛꯄ ꯈꯔ ꯑꯃ ꯌꯥꯎꯔꯦ꯫ ꯇꯥꯃꯣ ꯁꯔꯁꯝꯅ ꯍꯟꯗꯣꯛꯄ ꯃꯌꯥꯝꯁꯤꯅꯦ, ꯑꯗꯒꯤ ꯑꯩꯍꯥꯛꯅ ꯍꯟꯗꯣꯛꯄꯁꯤꯡꯁꯤꯅꯦ, ꯁꯤ ꯄꯨꯟꯁꯤꯜꯂꯦ ꯍꯥꯏꯔꯒ ꯂꯥꯏꯔꯤꯛ ꯑꯃ ꯁꯥꯒꯠꯄ ꯌꯥꯔꯅꯤꯅ ꯍꯥꯏꯕꯁꯤ ꯋꯥꯈꯜꯁꯤ ꯂꯥꯛꯄ ꯃꯇꯝꯗꯅꯤ ꯂꯥꯏꯔꯤꯛ ꯐꯣꯡꯗꯣꯛꯄ ꯍꯥꯏꯅ ꯂꯥꯛꯏꯁꯦ꯫ ꯁꯤꯒꯤ ꯃꯅꯨꯡꯗ ꯑꯃꯈꯛꯇꯪꯗꯤ ꯄꯜꯍꯧꯕ ꯌꯥꯕ ꯑꯃꯅ, ꯑꯩꯒꯤꯗꯤ ꯃꯤꯡꯗꯨꯗꯤ ꯍꯥꯏꯔꯛꯀꯅꯣꯅ ꯍꯥꯏꯔꯝꯃꯤ ꯍꯥꯏ꯫ ꯂꯩꯈꯤꯗ꯭ꯔꯕ ꯑꯩꯈꯣꯏꯒꯤ ꯃꯥꯃꯣ ꯔꯣꯃꯣꯅꯤꯁꯤꯅ ꯃꯍꯥꯛꯅ ꯑꯣꯜꯃꯣꯁ ꯃꯍꯥꯛꯅ ꯍꯟꯗꯣꯛꯄꯅꯤ ꯍꯥꯏ꯫ ꯑꯗꯣ ꯁꯤꯒꯤ ꯄꯣꯠ ꯁꯤꯃꯁꯨ ꯍꯥꯞꯄꯣꯀꯣ ꯍꯥꯏꯅ ꯁꯤꯟꯅꯔꯝꯃꯦꯅ ꯑꯣꯖꯥꯒꯤ ꯀꯂꯦꯛꯁꯟꯁꯤꯒꯤ ꯃꯅꯨꯡꯗ ꯌꯥꯎꯔꯛꯄꯅꯤ꯫ ꯑꯁꯨꯃꯥꯏꯅ ꯇꯧꯗꯅ ꯇꯥꯃꯣ ꯖꯣꯟꯁꯟꯅꯦ, ꯑꯩ ꯏꯁꯥꯅꯦ, ꯑꯗꯒꯤ ꯈꯔ ꯇꯧꯔꯒ, ꯑꯗꯒꯤ ꯂꯩꯔꯕ ꯇꯥꯃꯣ ꯔꯣꯃꯣꯅꯤꯅꯦ, ꯁꯤ ꯇꯧꯔꯒ ꯃꯌꯥꯝꯁꯤꯅ ꯇꯧꯔꯒ ꯍꯟꯗꯣꯛꯄꯁꯤꯡꯁꯦ ꯁꯤ ꯁꯥꯒꯠꯂꯒ ꯄꯨꯜꯂꯒ ꯄꯨꯊꯣꯔꯛꯄ ꯄꯣꯠ ꯑꯣꯏꯅ ꯇꯧꯏ ꯃꯁꯤꯒꯤ ꯂꯥꯏꯔꯤꯛ ꯑꯁꯤ꯫ ꯑꯗꯨꯅ ꯃꯁꯤꯒꯤ ꯀ꯭ꯔꯦꯗꯤꯠ ꯑꯁꯦ ꯍꯟꯗꯣꯛꯄꯤꯔꯤꯕ ꯑꯇꯩꯁꯤꯡꯗꯁꯨ ꯑꯩꯅ ꯄꯤꯖꯔꯤ꯫ ꯑꯩꯅ ꯏꯗꯤꯠ ꯇꯧꯔꯨꯕꯒꯤ ꯈꯨꯗꯣꯡꯆꯥꯕ ꯁꯤꯈꯛ ꯂꯧꯖꯕꯒꯤ ꯋꯥꯅꯤ, ꯑꯗꯨꯒ ꯃꯌꯥꯝꯅ ꯇꯧꯕꯤꯔꯛꯄ ꯃꯌꯥꯝꯁꯦ ꯁꯤ ꯌꯥꯎꯔꯝꯗ꯭ꯔꯒꯗꯤ ꯍꯦꯟꯅ ꯃꯄꯨꯡ ꯐꯥꯕ ꯀꯩꯁꯨ ꯉꯝꯃꯝꯃꯣꯏ꯫ ꯑꯗꯨꯅ ꯄꯨꯝꯅꯃꯛꯀꯤ ꯃꯐꯝꯗ ꯑꯩꯅ ꯃꯁꯤꯒꯤ ꯀ꯭ꯔꯦꯗꯤꯠ ꯑꯁꯤ ꯄꯤꯖꯔꯤ꯫ ꯂꯣꯏꯅꯅ ꯂꯥꯏꯔꯤꯛ ꯑꯁꯤ ꯁꯥꯒꯠꯂꯛꯄꯗ ꯑꯆꯧꯕ ꯊꯧꯗꯥꯡ ꯂꯧꯕꯤꯈꯤꯕ ꯍꯥꯏꯕ ꯇꯥꯔꯒꯗꯤ, ꯑꯗꯨꯗꯁꯨ ꯑꯦꯅꯥꯎꯟꯁ ꯇꯧꯕꯤꯔꯝꯕ ꯑꯩꯒꯤ ꯃꯔꯨꯞ ꯍꯥꯏꯕ ꯇꯥꯔꯦ, ꯃꯣꯕꯤ, ꯑꯩꯈꯣꯏꯒꯤ ꯃꯣꯕꯤꯁꯦ ꯍꯧꯖꯤꯛ ꯁꯥꯍꯤꯇ꯭ꯌ ꯄꯔꯤꯁꯠꯇ ꯊꯕꯛ ꯇꯧꯗ ꯂꯩꯔꯤꯕꯅꯤ꯫ ꯃꯥꯁꯤ ꯀꯝꯄ꯭ꯌꯨꯇꯔ ꯄꯥꯏꯗꯅ ꯃꯁꯤꯒꯤ ꯇꯥꯏꯞ ꯁꯦꯇꯤꯡ ꯊꯕꯛꯁꯤ ꯃꯥꯅ ꯇꯧꯕꯤ꯫ ꯑꯗꯩ ꯑꯃꯅ ꯑꯩꯈꯣꯏꯒꯤ ꯁꯨꯔꯖꯤꯠ ꯂꯣꯏꯇꯥꯒꯤ ꯃꯅꯥꯎꯅꯨꯄꯥ ꯑꯃ ꯂꯩ, ꯃꯍꯥꯛ ꯑꯗꯨꯁꯨ, ꯃꯈꯣꯏ ꯑꯅꯤꯁꯤꯅ ꯃꯁꯤꯒꯤ ꯀꯝꯄ꯭ꯌꯨꯇꯔ ꯁꯦꯇꯤꯡꯁꯦ ꯃꯁꯤ ꯇꯧꯕꯤꯗꯨꯅ ꯌꯥꯝꯅ ꯋꯥꯕꯖꯥꯠꯅꯤ ꯃꯈꯣꯏꯅ ꯇꯧꯔꯤꯁꯦ꯫ ꯑꯩꯅ ꯏꯕ ꯈꯨꯏꯗꯨꯒ ꯈꯔ ꯊꯤꯕꯒ ꯄꯥꯕ ꯊꯣꯛꯄꯒꯨꯝ ꯊꯣꯛꯇꯕꯒꯨꯝ ꯇꯧꯗꯅ ꯍꯟꯅꯕꯅ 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 ꯍꯜꯂꯦ ꯀꯛꯏ, ꯍꯜꯂꯦ ꯀꯛꯏ, ꯁꯦꯝꯕꯒꯤ ꯁꯦꯝꯕ, ꯁꯦꯝꯕꯒꯤ ꯖꯥꯠꯇ ꯍꯥꯏꯐꯝ ꯈꯪꯗꯦ꯫ ꯑꯗ ꯈꯥꯡꯉꯦ꯫ ꯏꯅꯥꯎꯁꯤꯡ, ꯃꯔꯨꯞꯁꯤꯡ ꯑꯁꯤ ꯍꯧꯖꯤꯛ ꯐꯖꯅ ꯐꯖꯅ ꯈꯥꯡꯉꯤ꯫ ꯑꯗꯣ ꯐꯝꯃꯤꯟꯅꯗꯅ ꯀꯌꯥꯁꯨ ꯇꯧꯏ꯫ ꯎꯆꯤꯟ ꯅꯥꯆꯤꯟꯅ ꯀꯣꯟꯊꯪꯗ ꯑꯣꯖꯥꯒꯤꯗ ꯑꯃꯨꯛ ꯑꯅꯤꯔꯛ ꯐꯝꯃꯕ ꯃꯇꯨꯡꯗ ꯃꯁꯤ ꯂꯥꯏꯔꯤꯛꯁꯤ ꯂꯣꯏꯁꯤꯟꯈꯤꯕꯅꯤ꯫ ꯁꯝꯇꯥꯏꯝꯁ ꯑꯣꯖꯥꯒꯤ ꯃꯁꯥꯃꯛꯅ ꯏꯔꯛꯄ ꯏꯪꯂꯤꯁꯀꯤ ꯈꯨꯠꯏ ꯈꯔ ꯁꯨꯝ ꯌꯥꯎꯏ꯫ ꯑꯣꯖꯥꯒꯤ ꯈꯨꯠꯏ ꯈꯔ ꯁꯨꯝ ꯌꯥꯎꯕꯅꯤꯅ ꯃꯁꯤ ꯑꯏꯕꯅ ꯏꯔꯛꯄꯁꯤ ꯁꯨꯝ ꯊꯝꯃꯒꯦ ꯊꯝꯕ ꯀꯥꯁꯨ ꯌꯥꯎꯏ꯫ ꯑꯗꯣ ꯑꯩꯅ ꯍꯧꯖꯤꯛ ꯌꯦꯡꯖꯕꯕꯨ ꯗꯤꯂꯤꯞꯅ ꯁꯦꯝꯗꯣꯔꯛꯑꯦ ꯍꯥꯏꯔꯤꯕ ꯏꯔꯥꯗꯥꯒꯤ ꯁꯔꯨꯛꯇꯣ, ꯑꯗꯣ ꯑꯣꯖꯥꯒꯤ ꯇꯧꯔꯨꯕ ꯁꯔꯨꯛꯇꯤ ꯈꯔꯁꯨ ꯑꯁꯨꯝ ꯊꯦꯡꯅꯩꯌꯦꯕ꯫ ꯀꯩꯁꯨ ꯀꯥꯏꯗꯦ ꯇꯧꯕꯤꯔꯛꯄ꯫ ꯑꯗꯣ ꯇꯁꯦꯡꯕꯗꯤ ꯑꯩꯒꯤ ꯑꯦꯗꯤꯇꯣꯔꯤꯌꯦꯜ ꯕꯣꯔꯗꯇ ꯑꯩ ꯗꯤꯂꯤꯞ ꯁꯤꯁꯨ ꯆꯪꯁꯤꯟꯕ ꯌꯥꯔꯕꯅꯤ꯫ ꯃꯍꯥꯛꯁꯨ ꯀꯩꯅꯣ ꯍꯥꯏꯕꯨ ꯏꯔꯥꯇꯥ ꯀꯥꯏꯁꯦ ꯁꯦꯝꯅ ꯇꯧꯕꯤꯔꯕꯅꯤꯅ ꯑꯦꯗꯤꯇꯣꯔꯤꯌꯦꯜ ꯕꯣꯔꯗꯀꯤ ꯃꯤꯑꯣꯏ ꯑꯃ ꯑꯣꯏꯅ ꯂꯧꯕ ꯐꯥꯎ ꯌꯥꯔꯕꯅꯦꯕ꯫ ꯃꯍꯥꯛꯁꯨ ꯑꯆꯧꯕ ꯃꯇꯦꯡ ꯄꯥꯡꯕꯤꯔꯦ꯫ ꯊꯥꯒꯠꯆꯔꯤ ꯍꯟꯅ ꯍꯟꯅ꯫ ꯑꯗꯨꯒ ꯂꯥꯏꯔꯤꯛ ꯑꯁꯤꯒꯤ ꯃꯇꯥꯡ ꯑꯁꯤꯗꯗꯤ ꯑꯦꯁꯦꯁꯤꯡ ꯑꯁꯤ ꯄꯥꯔꯛꯄ ꯃꯇꯝꯗ ꯑꯩ ꯏꯁꯥ ꯑꯁꯤ ꯑꯁꯨꯝ ꯑꯁꯨꯝ ꯄꯤꯛꯁꯤꯜꯂꯛ, ꯑꯁꯨꯝ ꯑꯁꯨꯝ ꯄꯤꯛꯁꯤꯜꯂꯛ, ꯌꯥꯝ ꯄꯤꯛꯈ꯭ꯔꯦ꯫ ꯑꯁꯨꯛꯀꯤ ꯃꯇꯤꯛ ꯄꯤꯛꯈ꯭ꯔꯦ ꯃꯗꯨꯗꯤ ꯑꯩ ꯑꯁꯤ ꯂꯩꯔꯤꯕ꯭ꯔꯥ ꯍꯥꯏꯕꯗꯨ ꯐꯥꯎ ꯌꯧꯏ꯫ ꯃꯁꯤ ꯇ꯭ꯔꯥꯟꯁꯂꯦꯁꯟꯒꯤ ꯉꯥꯛꯇꯁꯨ ꯅꯠꯇꯦ, ꯑꯣꯖꯥꯒꯤ ꯒꯨꯟꯁꯤꯅꯅꯦ ꯍꯥꯏꯕ ꯇꯥꯏ꯫ ꯑꯣꯖꯥꯒꯤ ꯃꯪꯒꯜꯁꯤꯅ ꯋꯥꯡꯃꯟꯈꯤꯕꯅ ꯑꯁꯤꯗ ꯅꯩꯅꯔꯤꯕ, ꯄꯤꯔꯤꯕ ꯄꯣꯠꯁꯤꯡ ꯑꯁꯦ ꯃꯁꯤ ꯑꯁꯨꯛꯀꯤ ꯃꯇꯤꯛ ꯑꯋꯥꯡꯕ ꯊꯥꯛ ꯑꯣꯏꯕ, ꯑꯁꯨꯛꯀꯤ ꯃꯇꯤꯛ ꯃꯤꯌꯥꯝꯗ ꯀꯥꯟꯅꯕ ꯄꯤꯕ ꯄꯣꯠꯁꯛ ꯑꯣꯏꯕ, ꯑꯩꯈꯣꯏ ꯈꯨꯗꯤꯡꯃꯛꯇ ꯄꯥꯕꯗ ꯅꯨꯡꯉꯥꯏꯍꯟꯕ, ꯃꯄꯥꯟꯒꯤ ꯃꯤꯅꯁꯨ ꯄꯥꯕꯗ ꯍꯦꯟꯅ ꯏꯟꯇꯔꯦꯁ ꯂꯧꯒꯗꯕ ꯄꯣꯠ ꯉꯥꯛꯇ ꯑꯣꯏꯕ, ꯄꯨꯝꯅꯃꯛ ꯑꯁꯤ ꯅꯩꯅꯔꯛꯄ, ꯁꯨꯝ ꯏꯗꯤꯠ ꯇꯧꯔꯛꯄ, ꯁꯦꯝꯃꯛꯄ, ꯀꯩꯗꯧꯕꯗ ꯏꯁꯥꯁꯦ ꯑꯁꯨꯝ ꯑꯁꯨꯝ ꯄꯤꯛꯈ꯭ꯔꯦ, ꯑꯁꯨꯝ ꯄꯤꯛꯈꯤꯗ ꯀꯣꯟꯊꯪꯗ ꯑꯩꯁꯦ ꯄꯤꯛꯃꯜꯂꯦ꯫ ꯑꯗꯨꯅ ꯑꯩ ꯄꯤꯛꯃꯜꯂꯗꯤ ꯑꯩ ꯊꯕꯛꯁꯦ ꯇꯧꯕ ꯉꯝꯗꯕ ꯌꯥꯏ ꯍꯥꯏꯅ ꯈꯜꯂꯦ꯫ ꯀꯔꯝ ꯍꯥꯏ ꯇꯧꯔꯦ? ꯑꯣꯖꯥꯅ ꯏꯁꯥꯒꯤ ꯑꯣꯏꯕ ꯋꯥꯔꯣꯜꯁꯦ ꯏꯔꯛꯑꯕ ꯃꯇꯨꯡꯗ ꯑꯩꯉꯣꯟꯗ "ꯅꯪꯁꯨ ꯑꯃ ꯏꯔꯣ ꯅ" ꯍꯥꯏ꯫ ꯏꯔꯤꯇꯥꯒꯤ ꯋꯥꯔꯣꯜꯗꯣ ꯏꯔꯣ ꯍꯥꯏꯅ ꯍꯥꯏꯔꯦ꯫ ꯏꯔꯤꯇꯥꯒꯤ ꯋꯥꯔꯣꯜꯁꯤ ꯏꯔꯛꯄ ꯃꯇꯥꯡꯗꯗꯤ ꯑꯩ ꯈꯤꯇꯪ ꯁꯣꯔꯁꯦ ꯍꯣꯜꯂꯦ꯫ ꯀꯩꯗꯧꯕ ꯃꯗꯨꯗ ꯑꯩ ꯈꯤꯇꯪ ꯑꯩꯅ ꯍꯥꯏꯅꯤꯡꯕꯗꯣ ꯍꯥꯏꯍꯧꯕ ꯌꯥꯔ ꯃꯥꯜꯂꯦ ꯈꯜꯂꯦ꯫ ꯂꯣꯏꯅꯅ ꯑꯣꯖꯥꯒꯤꯁꯤꯗ ꯄꯟꯕꯤꯔꯝꯗꯕ, ꯌꯥꯎꯕꯤꯔꯝꯗꯕ ꯋꯥꯐꯝ ꯈꯔ ꯑꯩꯒꯤ ꯑꯣꯏꯕ ꯃꯤꯠꯌꯦꯡꯗꯒꯤ ꯄꯨꯊꯣꯛꯇꯨꯅ ꯑꯩꯅ ꯍꯥꯞꯆꯩ꯫ ꯊꯣꯏꯗꯣꯛꯄ ꯑꯔꯨꯕꯗꯤ ꯅꯠꯇꯦ, ꯌꯥꯝ ꯆꯥꯎꯕ, ꯄꯥꯛ ꯆꯥꯎꯕꯗꯤ ꯅꯠꯇꯦ꯫ ꯍꯧꯖꯤꯛꯁꯨ ꯑꯩꯉꯣꯟꯗ ꯐꯤꯜ ꯇꯧꯖꯔꯤꯕꯁꯤ ꯃꯔꯝꯕꯨꯗꯤ ꯀꯌꯥꯃꯨꯛ ꯂꯩꯈ꯭ꯔꯦ꯫ ꯑꯁꯩꯕꯁꯤꯡꯒꯤ ꯃꯅꯨꯡꯗ ꯑꯩꯈꯣꯏꯒꯤ ꯔꯤꯅꯥꯁꯥꯒꯤ ꯄꯦꯔꯦꯠꯁꯦ, ꯁꯤꯒꯤ ꯃꯅꯨꯡꯗ ꯈꯔ ꯍꯨꯏꯊꯔꯛꯄ ꯑꯣꯏꯅ ꯀꯕꯤ ꯃꯤꯅꯀꯦꯇꯟꯒꯤ ꯑꯃ ꯑꯩꯈꯣꯏꯅ ꯁꯤꯗ ꯌꯥꯎꯕ ꯉꯝꯈꯤꯗꯕꯁꯦ ꯂꯩꯇꯕꯗꯤ ꯅꯠꯇꯕ, ꯑꯩꯉꯣꯟꯗ ꯄꯤꯔꯛꯄꯗꯨꯗ ꯌꯥꯝꯅ ꯍꯣꯕꯦ ꯍꯣꯕꯦ ꯇꯧꯕ ꯍꯥꯏꯒꯗ꯭ꯔꯥ, ꯊꯣꯏꯗꯣꯛꯅ ꯈꯟꯊꯔꯨꯗꯕ ꯍꯥꯏꯒꯗ꯭ꯔꯥ, ꯑꯃ ꯇꯧꯗꯅ ꯃꯗꯨꯒꯤ ꯀꯂꯦꯛꯁꯟ ꯇꯧꯔꯛꯄ ꯃꯇꯝꯗꯨꯗ ꯆꯤꯊꯍꯧꯕꯅꯤꯗ꯫ ꯀꯣꯟꯅ ꯅꯕꯨꯗꯤ ꯋꯥꯔꯤ ꯁꯥꯔꯀꯥꯟꯗ, ꯃꯗꯨ ꯑꯩꯅ ꯏꯕꯁꯨ ꯂꯩꯈ꯭ꯔꯕꯅꯤꯅ ꯑꯣꯖꯥ ꯀꯣꯟꯅ ꯁꯦꯝꯗꯣꯔꯛꯑꯦ꯫ ꯃꯤꯅꯀꯦꯇꯟꯒꯤ ꯁꯔꯨꯛꯁꯦ ꯑꯃꯇꯪ, ꯃꯥꯒꯤ ꯀꯩꯅꯣꯁꯦ, ꯑꯦꯁꯦ ꯑꯃꯇꯪꯒ ꯃꯥꯒꯤ ꯃꯔꯝꯗ ꯅꯩꯅꯕ ꯑꯃꯇꯪꯒ ꯍꯥꯞꯄ ꯇꯥꯔꯒꯗꯤ ꯑꯃꯨꯛꯀ ꯍꯦꯟꯅ ꯃꯄꯨꯡ ꯐꯥꯔꯝꯒꯗ꯭ꯔꯥ ꯍꯥꯏꯅ ꯑꯃꯨꯛꯀ ꯅꯤꯡꯉꯤ, ꯈꯜꯂꯤ꯫ ꯑꯗꯨ ꯐꯣꯡꯈ꯭ꯔꯦ꯫ ꯍꯧꯖꯤꯛꯇꯤ ꯐꯣꯡꯈ꯭ꯔꯕ ꯃꯇꯨꯡꯁꯤꯗ ꯃꯤꯅꯀꯦꯇꯟꯒꯤ ꯑꯣꯏꯕ ꯇꯣꯉꯥꯟꯕ ꯄꯣꯠ ꯑꯃꯃꯨꯛ ꯐꯣꯡꯕ ꯅꯠꯇ꯭ꯔꯒꯗꯤ ꯊꯣꯏꯗꯣꯛꯄ ꯎꯄꯥꯏ ꯂꯩꯗꯧ ꯃꯥꯟꯗꯦ꯫ ꯃꯊꯛꯇ ꯑꯩꯅ ꯈꯤꯇꯪ ꯅꯤꯡꯈꯥ ꯇꯝꯃꯛꯏꯕ, ꯈꯤꯇꯪ ꯁꯣꯔ ꯍꯣꯟꯗꯣꯔꯛꯏꯕꯁꯦ ꯑꯩꯅ ꯈꯟꯕꯗ ꯔꯦꯅꯦꯁꯥꯟꯁꯀꯤ ꯃꯇꯥꯡꯁꯤꯗ ꯑꯩꯅ ꯃꯁꯤ ꯑꯩ ꯋꯥ ꯉꯥꯡꯖꯕ ꯅꯠꯆꯗꯦ, ꯑꯩ ꯐꯣꯡꯗꯣꯛꯆꯕ ꯅꯠꯆꯗꯦ, ꯄꯨꯟꯅ ꯂꯥꯎꯗ ꯊꯤꯡꯀꯤꯡ ꯍꯥꯏꯒꯗ꯭ꯔꯥ ꯀꯔꯤ ꯇꯧꯅ ꯑꯃ ꯃꯌꯥꯝ ꯄꯨꯟꯅ ꯈꯟꯃꯤꯟꯅꯁꯦ ꯍꯥꯏꯕꯒꯤ ꯋꯥꯐꯝꯅꯤ꯫ ꯑꯩꯈꯣꯏꯒꯤ ꯔꯦꯅꯦꯁꯥꯟꯁꯁꯤ ꯃꯁꯤ ꯀꯔꯝꯕ ꯃꯈꯜꯒꯤ ꯔꯦꯅꯦꯁꯥꯟꯁꯅꯣ ꯍꯥꯏꯕꯁꯤ ꯋꯥꯍꯪ, ꯃꯁꯤ ꯋꯥꯍꯪ ꯑꯁꯦ ꯍꯟꯖꯤꯟ ꯍꯟꯖꯤꯟ ꯂꯥꯛꯏ, ꯍꯟꯖꯤꯟ ꯍꯟꯖꯤꯟ ꯑꯩ ꯀꯣꯛꯇ ꯑꯣꯠꯂꯤ꯫ ꯃꯅꯤꯄꯨꯔꯤ ꯔꯦꯅꯦꯁꯥꯟꯁ ꯍꯥꯏꯔꯒ ꯑꯩꯈꯣꯏꯅ ꯏꯪꯂꯤꯁ ꯃꯔꯣꯜ ꯇꯝꯃꯨꯕ, ꯕꯪꯂꯥ ꯂꯣꯟꯗꯒꯤ ꯈꯖꯤꯛ ꯈꯖꯤꯛ ꯀꯣꯝꯊꯣꯔꯛꯄ ꯑꯗꯨ ꯈꯛꯇꯅ ꯑꯣꯏꯒꯗꯧꯔꯤꯕ꯭ꯔꯥ? ꯑꯩꯈꯣꯏ ꯏꯁꯥꯒꯤ ꯑꯣꯏꯕ ꯔꯦꯅꯦꯁꯥꯟꯁ ꯑꯃꯗꯤ ꯂꯩꯐꯝ ꯊꯣꯛꯇꯕ꯭ꯔꯥ? Renaissance in the true sense of the word, ꯑꯇꯣꯞꯄ ꯔꯦꯅꯦꯁꯥꯟꯁ ꯑꯃꯃꯨꯛ ꯑꯩꯈꯣꯏ ꯂꯩꯐꯝ ꯊꯣꯛꯇꯕ꯭ꯔꯥ, ꯅꯠꯇ꯭ꯔꯒ ꯊꯤꯐꯝ ꯊꯣꯛꯇꯕ꯭ꯔꯥ ꯀꯥꯏꯅ ꯈꯜꯂꯤ꯫ ꯃꯁꯤꯒꯤ ꯃꯇꯥꯡꯁꯤ ꯌꯧꯔꯛꯄꯗꯗꯤ ꯌꯥꯝꯅ ꯂꯨꯈ꯭ꯔꯦ, ꯋꯥꯁꯦ ꯉꯥꯡꯕꯁꯦ ꯏꯌꯥ ꯌꯥꯗ꯭ꯔꯦ, ꯏꯄꯠ ꯄꯜꯂꯦ꯫ ꯑꯩꯈꯣꯏꯒꯤ ꯔꯦꯅꯦꯁꯥꯟꯁ ꯍꯥꯏꯅ ꯍꯥꯏꯔꯛꯄ ꯇꯥꯔꯒꯗꯤ ꯑꯩꯈꯣꯏ ꯈꯨꯗꯤꯡꯃꯛꯀꯤ ꯀꯩꯅꯣꯁꯤ, ꯃꯁꯤ ꯆꯤꯟꯈꯥꯁꯤ ꯃꯦꯟꯕꯗꯧꯅ ꯇꯧꯕ, ꯍꯥꯏꯅꯤꯡꯕ ꯀꯌꯥꯁꯨ ꯍꯥꯏꯅꯤꯡ ꯍꯥꯏꯅꯤꯡꯅ ꯍꯥꯏꯕ ꯏꯌꯥ ꯌꯥꯗꯕ, ꯄꯟꯕꯗꯧꯅ ꯇꯧꯕ ꯑꯃꯁꯨ ꯌꯥꯎꯕ ꯂꯩ꯫ ꯑꯩꯈꯣꯏꯒꯤ ꯔꯦꯅꯦꯁꯥꯟꯁ ꯑꯁꯤ ꯂꯩꯇꯕ꯭ꯔꯥ ꯅꯠꯇ꯭ꯔꯒ ꯂꯩꯕ꯭ꯔꯥ? ꯃꯁꯤꯗ ꯍꯧꯖꯤꯛꯃꯛꯇꯤ ꯊꯕꯛ ꯑꯣꯏꯅ ꯎꯠꯄ ꯌꯥꯗ꯭ꯔꯤꯕ ꯑꯗꯨꯝ ꯄꯣꯠ ꯑꯃꯈꯛ ꯑꯣꯏ ꯍꯥꯏꯅ ꯈꯜꯂꯤ꯫ ꯃꯁꯤ ꯃꯇꯝ ꯑꯃꯗ ꯂꯩꯔꯛꯄ ꯌꯥꯏ꯫ ꯑꯩꯈꯣꯏꯒꯤ ꯍꯥꯏꯕꯗꯤ ꯀꯩꯅꯣꯗ ꯉꯁꯥꯏꯒꯤ ꯂꯦꯇꯤꯟ ꯀꯩꯅꯣꯗꯒꯤ, ꯒ꯭ꯔꯤꯛꯇꯒꯤ ꯂꯩꯔꯝꯃꯤꯕ ꯀ꯭ꯂꯥꯁꯤꯛꯁꯤꯡ ꯑꯗꯨꯕꯨ ꯅꯧꯅ ꯃꯍꯩ, ꯍ꯭ꯌꯨꯃꯦꯅꯤꯖꯝꯒꯤ ꯏꯍꯧꯗ ꯂꯥꯛꯄ ꯑꯏꯕꯁꯤꯡꯅ ꯅꯩꯅꯔꯦ ꯍꯥꯏꯔꯒ, ꯑꯗꯨꯒꯨꯝꯕ ꯄꯣꯠꯁꯤꯡ ꯑꯗꯨꯕꯨ ꯑꯃꯨꯛ ꯍꯟꯅ ꯅꯧꯅ ꯄꯨꯊꯣꯛꯇꯨꯅ, ꯊꯤꯖꯤꯟꯗꯨꯅ ꯃꯁꯛ ꯎꯠꯇꯅ ꯀꯜꯆꯔꯗ, ꯑꯗꯒꯤ ꯑꯥꯔꯠꯁꯇ, ꯑꯗꯒꯤ ꯑꯥꯔꯀꯤꯇꯦꯛꯆꯔꯗ ꯀꯌꯥꯗ ꯇꯧꯈꯤꯕ, ꯁꯥꯏꯟꯁꯇ ꯀꯩꯗ, ꯁꯣꯔꯤ, ꯍꯥꯏꯔꯤꯕꯁꯤꯡ ꯑꯗꯨꯒ ꯑꯩꯈꯣꯏꯒꯤ ꯁꯤꯒ ꯆꯥꯡꯗꯝꯅꯕꯁꯤꯗ ꯑꯩꯈꯣꯏ ꯑꯣꯟꯊꯣꯛꯅ ꯄꯤꯛꯅ ꯂꯩꯔꯝꯃꯦꯕ ꯃꯅꯤꯄꯨꯔꯒꯤ ꯄꯣꯠꯁꯦ, ꯃꯅꯤꯄꯨꯔꯤ ꯔꯤꯅꯦꯁꯥꯟꯁꯁꯦ꯫ ꯑꯇꯩ ꯌꯦꯡꯅꯔꯨꯕꯗ ꯑꯩꯈꯣꯏꯁꯦ ꯑꯣꯟꯊꯣꯛꯅ ꯄꯤꯛꯁꯛ ꯄꯤꯛꯅ ꯂꯩꯔꯝꯃꯦ꯫ ꯄꯤꯛꯅ ꯂꯩꯔꯝꯃꯤꯕꯁꯦ, ꯃꯁꯤꯒꯤ ꯃꯅꯨꯡꯗ ꯑꯩꯈꯣꯏꯒꯤ ꯑꯇꯣꯞꯄ ꯑꯆꯧꯕ ꯄꯣꯠ ꯑꯃꯁꯨ ꯂꯩꯔꯤꯑꯕ꯫ ꯑꯆꯧꯕ ꯄꯣꯠ ꯑꯃ ꯂꯩꯔꯤꯁꯦ ꯀꯩꯅꯣ? Our own literature, our own language, our own culture. ꯉꯁꯥꯏ ꯑꯣꯖꯥꯁꯨ ꯈꯔ ꯄꯟꯕꯤꯈ꯭ꯔꯦ꯫ ꯑꯩꯈꯣꯏꯒꯤ ꯑꯋꯔ ꯑꯣꯟ ꯂꯤꯇꯔꯦꯆꯔ ꯑꯁꯤ ꯑꯩꯈꯣꯏꯗꯤ ꯃꯔꯛꯇ ꯊꯛꯈꯤꯕꯒꯤ ꯑꯆꯧꯕ ꯒꯦꯞ ꯑꯃ ꯂꯩꯊꯣꯛꯈ꯭ꯔꯦ꯫ ꯑꯗꯨꯅ ꯍꯥꯏꯔꯤꯕ ꯃꯗꯨꯒꯤ ꯑꯍꯣꯕꯗꯣ, ꯃꯗꯨꯅ ꯃꯔꯝ ꯑꯣꯏꯅ ꯑꯩꯈꯣꯏꯁꯤ ꯍꯧꯖꯤꯛ ꯐꯥꯎꯕꯗ ꯑꯋꯥꯕ ꯇꯥꯔꯤ꯫ ꯑꯩꯈꯣꯏꯒꯤ ꯑꯋꯥꯕꯁꯤ ꯍꯧꯖꯤꯛ ꯐꯥꯎꯕꯗ ꯀꯣꯛꯇ꯭ꯔꯦ ꯍꯥꯏꯕ ꯇꯥꯔꯦ꯫ ꯀꯩꯅꯣ ꯍꯥꯏꯕ, ꯑꯩꯈꯣꯏꯁꯤ ꯃꯔꯛꯇ ꯕꯟ ꯑꯃ ꯊꯛꯈ꯭ꯔꯦ꯫ ꯊꯛꯈꯤꯕꯗꯨꯅ ꯃꯔꯝ ꯑꯣꯏꯅ, ꯃꯔꯨ ꯑꯣꯏꯅ ꯍꯟꯗꯣꯔꯛꯄ ꯃꯇꯝꯗꯗꯤꯀꯣ, ꯑꯩꯈꯣꯏꯁꯤ, ꯑꯩꯈꯣꯏꯒꯤ ꯀꯩꯅꯣꯁꯦ, ꯃꯁꯤ ꯑꯩꯈꯣꯏꯒꯤ ꯍꯧꯔꯛꯐꯝ ꯑꯗꯨꯒꯗꯤ ꯁꯨꯝ ꯁꯝꯗꯤ ꯁꯝꯅꯕꯅꯦꯕ꯫ ꯂꯦꯡꯒ꯭ꯋꯦꯖ, ꯂꯣꯟꯗ ꯍꯥꯏꯔꯁꯤ, ꯅꯥꯠꯇ ꯍꯥꯏꯔꯁꯤ, ꯑꯗꯨ ꯍꯥꯏꯔꯁꯤ, ꯅꯥꯠ ꯑꯁꯤ, ꯂꯣꯟ ꯍꯥꯏꯕꯁꯤ ꯉꯁꯤ ꯍꯥꯏꯔꯒ ꯉꯁꯤ ꯅꯨꯃꯤꯠꯁꯤꯗꯤ ꯗꯛ ꯂꯥꯎꯅ ꯍꯧꯕ ꯌꯥꯕ ꯄꯣꯠ ꯅꯠꯇꯦ꯫ ꯉꯔꯥꯡꯗꯒꯤ ꯍꯦꯛꯇ ꯍꯧꯕ ꯌꯥꯕ ꯄꯣꯠ ꯅꯠꯇꯦ꯫ It is an ongoing process. ꯑꯁꯨꯝ ꯆꯠꯊꯔꯛꯄ ꯄꯣꯠꯅꯤ꯫ ꯍꯥꯏꯔꯤꯕ ꯆꯠꯊꯔꯤꯕ ꯄꯣꯠ ꯑꯁꯦ ꯃꯁꯤ ꯑꯩꯈꯣꯏꯅ ꯈꯪꯍꯧꯍꯧꯗꯅ ꯇꯧꯔꯦ꯫ ꯑꯩꯈꯣꯏꯒꯤ ꯍꯥꯟꯅꯒꯤ ꯄꯣꯠꯁꯤꯡꯁꯤ ꯃꯁꯤ ꯀꯨꯞꯅ ꯊꯤꯖꯤꯟꯕ ꯑꯃꯈꯛ ꯆꯪꯉꯤ꯫ ꯃꯇꯝ ꯑꯗꯨ ꯈꯛꯇꯗ ꯔꯦꯅꯦꯁꯥꯟꯁꯀꯤ ꯑꯁꯦꯡꯕ ꯃꯁꯛ ꯑꯗꯨ ꯊꯣꯔꯛꯀꯗ꯭ꯔꯥ ꯍꯥꯏꯕ ꯑꯃꯈꯛ ꯑꯩꯅ ꯀꯟꯅ ꯈꯟꯖꯩ꯫ ꯃꯁꯤꯒꯤ ꯃꯇꯥꯡꯗꯁꯨ ꯍꯥꯏꯐꯦꯠ ꯃꯔꯤ ꯂꯩꯅꯅ ꯑꯩꯒꯤ ꯋꯥꯍꯧꯗꯣꯛꯇꯁꯨ ꯈꯔ ꯈꯔ ꯄꯟꯖꯩ꯫ ꯏꯟꯇ꯭ꯔꯣꯗꯛꯁꯟꯗꯨꯗ ꯀꯔꯤꯒꯨꯝꯕ ꯍꯣꯔꯦꯟ ꯃꯌꯥꯝꯅ ꯁꯪꯉꯒꯗꯤ ꯄꯥꯕꯤꯌꯨ ꯍꯥꯏꯐꯦꯠꯇꯪ꯫ ꯑꯗꯨꯒ ꯃꯅꯤꯄꯨꯔꯒꯤ ꯍꯥꯏꯔꯤꯕ ꯀꯩꯅꯣꯁꯤꯡ ꯑꯁꯤ, ꯔꯦꯅꯦꯁꯥꯟꯁ ꯄꯦꯔꯤꯌꯗꯀꯤ ꯈꯨꯠꯃꯥꯕ ꯑꯁꯩꯕꯁꯤꯡ, ꯆꯥꯎꯕ, ꯀꯃꯜ, ꯑꯉꯥꯡꯍꯜꯒꯤ ꯁꯤ ꯂꯣꯏꯈ꯭ꯔꯕ ꯃꯇꯨꯡꯁꯤꯗ ꯀꯜꯆꯔꯒꯤ ꯑꯣꯏꯕ ꯀꯩꯅꯣ ꯈꯔ, ꯋꯥꯔꯦꯡ ꯈꯔ ꯑꯃꯨꯛ ꯍꯥꯞꯄꯦ꯫ ꯃꯅꯤꯄꯨꯔꯤꯗ ꯂꯩꯔꯤꯕ ꯑꯩꯈꯣꯏꯒꯤ ꯚꯩꯁꯅꯕꯤꯖꯝꯒꯤ ꯏꯍꯧꯁꯤꯒ ꯂꯣꯏꯅ ꯂꯣꯏꯅꯅ, ꯐꯅꯤ, ꯐꯅꯤ꯫ ꯁꯤꯒ ꯏꯍꯧ ꯑꯁꯤꯒ ꯂꯣꯏꯅ ꯂꯣꯏꯅꯅ ꯑꯩꯈꯣꯏ ꯑꯁꯥꯝꯒꯤ ꯐꯥꯎ ꯀꯣꯟꯁꯤꯜꯂꯦ꯫ ꯑꯁꯥꯝꯒꯤꯁꯤ ꯀꯣꯟꯁꯤꯜꯂꯛꯄ ꯃꯇꯝꯗ ꯑꯩꯈꯣꯏꯅ ꯌꯥꯝ ꯅꯨꯡꯉꯥꯏꯕ ꯑꯃꯈꯛ ꯐꯥꯎꯔꯤꯕꯗꯤ, ꯃꯅꯤꯄꯨꯔꯒꯤ ꯒꯧꯔꯤꯌꯥ ꯑꯩꯈꯣꯏꯒꯤ ꯚꯩꯁꯅꯕ ꯏꯍꯧꯁꯤꯒ ꯑꯁꯥꯝꯒꯤꯁꯤꯒ ꯀꯗꯥꯏꯗ ꯈꯦꯠꯅꯕꯒꯦ ꯍꯥꯏꯕꯁꯤ ꯑꯩꯈꯣꯏ ꯊꯤꯕꯒꯤ ꯃꯆꯥꯛ ꯑꯃ ꯐꯪꯉꯦ꯫ ꯍꯧꯖꯤꯛ ꯑꯩꯈꯣꯏ ꯁꯝꯅ ꯍꯥꯏꯔꯕꯗ, ꯔꯥꯖꯔꯁꯤ ꯚꯥꯒ꯭ꯌꯆꯟꯗ꯭ꯔꯒꯤ ꯃꯄꯣꯛ ꯆꯍꯤ ꯑꯁꯤ ꯑꯩꯈꯣꯏ ꯍꯧꯖꯤꯛ ꯐꯥꯎꯕ ꯂꯦꯞꯄ ꯉꯝꯗ꯭ꯔꯤꯑꯕ꯫ ꯑꯃꯅ ꯑꯃ ꯍꯥꯏ, ꯑꯃꯅ ꯆꯍꯤ 4 ꯉꯟꯈꯠꯅ ꯍꯥꯏ, ꯑꯃꯅ ꯆꯍꯤ 28 ꯊꯦꯡꯊꯅ ꯍꯥꯏ, ꯑꯃꯅ ꯑꯗꯨꯅ ꯍꯥꯏ, ꯃꯔꯤ ꯃꯉꯥ ꯊꯣꯛꯏ꯫ ꯉꯔꯥꯡ ꯅꯍꯥꯟꯗ ꯊꯣꯛꯄꯅꯤ ꯍꯥꯏꯕ ꯌꯥꯔꯤꯕꯅꯤ꯫ ꯔꯥꯖꯔꯁꯤ ꯚꯥꯒ꯭ꯌꯆꯟꯗ꯭ꯔꯒꯤ ꯃꯄꯣꯛ ꯐꯥꯎꯕ ꯑꯩꯈꯣꯏ ꯂꯦꯞꯄ ꯉꯝꯗ꯭ꯔꯤ꯫ ꯁꯣꯝꯗꯗꯤ ꯃꯍꯥꯛꯅ ꯍꯧꯗꯣꯛꯄꯤꯔꯝꯕꯅꯤ ꯍꯥꯏꯅ ꯔꯥꯁꯅꯤ, ꯑꯗꯨꯅꯤ ꯁꯪꯀꯤꯔꯇꯟ ꯍꯥꯏꯅ ꯉꯥꯡꯅꯔꯤ꯫ ꯑꯁꯤꯅꯆꯤꯡꯕ ꯑꯋꯥꯠꯄꯁꯦ ꯀꯌꯥꯃꯨꯛ ꯂꯩꯔꯦ꯫ ꯑꯗꯣ ꯃꯁꯤ ꯉꯁꯥꯏꯒꯤ ꯑꯁꯥꯝꯒꯤ ꯁꯤ ꯅꯩꯅꯔꯨꯕꯗꯁꯨ ꯀꯥꯟꯅꯕ ꯌꯥꯝ ꯐꯪꯉꯤ꯫ ꯂꯣꯏꯅꯅ ꯑꯣꯖꯥꯅ ꯑꯩꯈꯣꯏꯒꯤ ꯃꯅꯤꯄꯨꯔꯒꯤ ꯁꯛꯅꯥꯏꯕ ꯀꯂꯥꯀꯥꯔ ꯑꯣꯖꯥ ꯊꯣꯏꯗꯤꯡꯖꯝ ꯇꯣꯝꯕꯤ, ꯍꯥꯏꯗꯤ ꯍꯧꯖꯤꯛ ꯍꯤꯡꯕꯤꯔꯤꯕꯅꯤ, ꯒꯤ ꯃꯔꯝꯗ, ꯑꯗꯒꯤ ꯃꯣꯏ ꯈꯔꯒꯤ ꯃꯔꯝꯗ ꯑꯩꯒꯤ ꯂꯤꯚꯤꯡ ꯁ꯭ꯀꯦꯠꯆ ꯃꯁꯤ ꯄꯤꯕꯤꯔꯤꯕꯁꯦ, ꯃꯁꯤ ꯑꯁꯨꯛꯀꯤ ꯃꯇꯤꯛ ꯅꯨꯡꯉꯥꯏꯖꯈ꯭ꯔꯦ꯫ ꯑꯁꯨꯝ ꯇꯧꯗꯨꯅ ꯂꯥꯏꯔꯤꯛ ꯑꯁꯤ ꯌꯥꯝꯅ ꯅꯨꯡꯁꯤꯕ ꯑꯃꯁꯨꯡ ꯀꯠꯊꯣꯛꯄꯒ ꯂꯣꯏꯅꯅ ꯁꯥꯒꯠꯆꯕꯅꯤ꯫ ꯃꯁꯤꯗ ꯑꯁꯣꯏ ꯑꯉꯥꯝ ꯀꯌꯥꯃꯨꯛ ꯌꯥꯎꯔꯝꯒꯅꯤ꯫ ꯌꯥꯎꯈꯤꯕ ꯀꯌꯥꯃꯨꯛ ꯄꯥꯕꯤꯔꯤꯕꯁꯤꯡꯅ ꯊꯦꯡꯅꯕꯤꯔꯕꯁꯨ, ꯃꯊꯪꯒꯤ ꯈꯨꯅꯣꯝꯗ ꯍꯥꯏꯖꯕ ꯇꯥꯔꯦ, ꯁꯦꯝꯗꯣꯛꯅꯅꯕꯒꯤ ꯈꯨꯗꯣꯡꯆꯥꯕ ꯑꯃ ꯂꯧꯖꯒꯦ꯫ ꯑꯗꯨ ꯃꯌꯥꯝ ꯄꯨꯝꯅꯃꯛꯅ ꯂꯥꯏꯔꯤꯛ ꯑꯁꯤꯕꯨ ꯍꯔꯥꯎ ꯍꯔꯥꯎꯅ ꯂꯧꯁꯤꯟꯕꯤꯌꯨ꯫ ꯑꯁꯤ ꯍꯥꯏꯔꯒ ꯑꯩ ꯂꯣꯏꯁꯤꯟꯖꯔꯒꯦ꯫ ꯌꯥꯝꯅ ꯃꯔꯨ ꯑꯣꯏꯔꯕ ꯑꯗꯨꯒꯨꯝꯕ ꯃꯇꯝ ꯑꯗꯨ ꯂꯥꯛꯑꯦ꯫ ꯂꯥꯏꯔꯤꯛ ꯑꯁꯤ ꯃꯁꯛ ꯇꯥꯛꯄꯒꯤ ꯇꯥꯟꯖꯥ ꯑꯗꯨ ꯍꯧꯖꯤꯛ ꯌꯧꯔꯛꯂꯦ꯫ ꯍꯧꯖꯤꯛ ꯏꯀꯥꯏ ꯈꯨꯝꯅꯖꯔꯤꯕ ꯁ꯭ꯔꯤ ꯗꯤꯂꯤꯞ ꯃꯌꯦꯡꯕꯝꯅ ꯉꯁꯤ ꯐꯣꯡꯖꯔꯤꯕ ꯂꯥꯏꯔꯤꯛ ꯑꯁꯤꯒꯤ ꯑꯇꯦꯟꯕ ꯋꯥꯔꯣꯜ ꯄꯤꯕꯤꯅꯕ ꯍꯪꯒꯠꯆꯔꯤ꯫ ꯃꯤꯐꯝ ꯃꯄꯨ ꯑꯣꯏꯅ ꯂꯦꯡꯁꯤꯟꯕꯤꯔꯤꯕ ꯂꯩꯕꯥꯛꯅ ꯏꯀꯥꯏ ꯈꯨꯝꯅꯔꯕ ꯇꯥꯃꯣ ꯔꯇꯟ ꯊꯤꯌꯥꯝ, ꯑꯏꯕ ꯑꯣꯖꯥ ꯅꯣꯡꯃꯥꯏꯊꯦꯝ ꯇꯣꯝꯕꯤ ꯑꯃꯗꯤ ꯑꯥꯔꯇꯤꯀꯜ ꯃꯌꯥꯝ ꯃꯔꯛꯇꯨꯗꯒꯤ ꯈꯔ ꯈꯟꯒꯠꯂꯒ ꯃꯁꯤꯅ ꯐꯔꯅꯤ ꯍꯥꯏꯗꯅ ꯈꯣꯝꯖꯤꯟꯕꯤꯔꯤꯕ, ꯃꯅꯤꯄꯨꯔꯤ ꯇꯨ ꯏꯪꯂꯤꯁ ꯍꯟꯗꯣꯛꯄꯗꯁꯨ ꯑꯆꯧꯕ ꯊꯧꯗꯥꯡ ꯂꯧꯕꯤꯔꯤꯕ ꯑꯩꯒꯤ ꯃꯔꯨꯞ ꯚꯤ.ꯑꯦꯁ. ꯔꯥꯖꯀꯨꯃꯥꯔ, ꯀ꯭ꯔꯤꯇꯤꯛꯅꯤ, ꯀꯕꯤꯅꯤ, ꯇ꯭ꯔꯥꯟꯁꯂꯦꯇꯔꯅꯤ, ꯄꯨꯝꯅꯃꯛꯄꯨ ꯏꯀꯥꯏ ꯈꯨꯝꯅꯕ ꯎꯠꯆꯔꯤ꯫ ꯃꯥꯡꯗ ꯂꯦꯡꯁꯤꯟꯕꯤꯔꯤꯕ ꯁꯥꯍꯤꯇ꯭ꯌꯕꯨ ꯅꯨꯡꯁꯤꯕꯤꯕ ꯑꯣꯖꯥꯁꯤꯡ, ꯃꯔꯨꯞ ꯃꯄꯥꯡ ꯄꯨꯝꯅꯃꯛꯄꯨꯁꯨ ꯏꯀꯥꯏ ꯈꯨꯝꯅꯕ ꯎꯠꯆꯔꯤ꯫ ꯑꯩ ꯌꯥꯝ ꯁꯥꯡꯅ ꯃꯇꯝ ꯂꯧꯖꯔꯣꯏ꯫ ꯂꯥꯏꯔꯤꯛꯁꯤ ꯀ꯭ꯔꯤꯇꯤꯀꯦꯜ ꯑꯦꯅꯥꯂꯥꯏꯁꯤꯁꯁꯨ ꯇꯧꯖꯔꯣꯏ, ꯇꯦꯟꯇꯛꯅ ꯊꯝꯖꯒꯦ꯫ ꯑꯣꯖꯥꯒꯤ ꯃꯄꯣꯛ ꯅꯨꯃꯤꯠꯁꯨꯅꯤ, ꯂꯥꯏꯔꯤꯛꯁꯤꯒꯤ ꯄꯣꯛꯄ ꯅꯨꯃꯤꯠꯁꯨꯅꯤ꯫ ꯑꯣꯖꯥꯁꯦ ꯆꯍꯤ 40ꯃꯨꯛ ꯁꯨꯔꯦ ꯑꯩꯅ ꯊꯦꯡꯅꯖꯔꯛꯄꯁꯦ꯫ 1980s ꯍꯧꯔꯛꯄ ꯑꯗꯨꯋꯥꯏꯗꯒꯤ ꯄꯔꯤꯁꯠꯀꯤ ꯑꯣꯐꯤꯁꯇ ꯁꯨꯝ ꯊꯦꯡꯅꯔꯛꯄꯗꯒꯤ ꯀꯣꯟꯅ ꯅꯍꯥꯔꯣꯜ ꯁꯥꯍꯤꯇ꯭ꯌ ꯄ꯭ꯔꯦꯃꯤ ꯁꯃꯤꯇꯤ ꯌꯥꯎꯃꯤꯟꯅꯔꯕ ꯃꯇꯨꯡꯗ ꯌꯥꯝ ꯅꯛꯅ ꯂꯣꯏꯅꯖꯔꯛꯄꯅꯤ꯫ ꯑꯗꯒꯤꯗꯤ ꯑꯣꯖꯥꯁꯤ ꯁꯥꯍꯤꯇ꯭ꯌ ꯄꯔꯤꯁꯠꯀꯤ ꯁꯦꯀ꯭ꯔꯦꯇꯔꯤ ꯑꯣꯏꯔꯕ ꯃꯇꯨꯡꯗ ꯁꯃꯤꯇꯤꯒꯤ ꯄ꯭ꯔꯁꯤꯗꯦꯟ ꯑꯣꯏꯕꯤꯔꯝꯃꯦ, ꯑꯩꯈꯣꯏꯒ ꯁꯨꯃꯤꯟꯅꯔꯝꯃꯦ꯫ ꯑꯗꯩ ꯁꯥꯍꯤꯇ꯭ꯌ ꯄꯔꯤꯁꯠꯀꯤ ꯄ꯭ꯔꯁꯤꯗꯦꯟ ꯑꯃ ꯑꯣꯏꯕꯤꯔꯦ꯫ ꯃꯇꯨꯡꯗ ꯁꯦꯃꯤꯅꯥꯔ, ꯋꯥꯔꯛꯁꯣꯞ ꯀꯌꯥ ꯌꯥꯎꯃꯤꯟꯅꯗꯅ ꯇꯧꯔꯕ ꯃꯇꯨꯡꯗ ꯑꯩꯅ ꯖꯦ.ꯑꯦꯟ. ꯃꯅꯤꯄꯨꯔ ꯗꯥꯟꯁ ꯑꯦꯀꯥꯗꯃꯤꯗ ꯗꯥꯏꯔꯦꯛꯇꯔ ꯑꯣꯏꯅ ꯆꯍꯤ 3ꯈꯛ ꯂꯩꯕꯒꯤ ꯍꯧꯔꯛꯄꯗꯨꯗ ꯃꯃꯥꯡꯒꯤ ꯑꯦꯗꯚꯥꯏꯖꯔꯤ ꯕꯣꯔꯗꯇꯨ ꯂꯣꯏꯔꯝꯃꯦ, ꯃꯄꯨꯟꯁꯤ ꯂꯣꯏꯔꯝꯃꯦ꯫ ꯑꯗ ꯑꯩꯅ ꯑꯣꯖꯥꯗ, "ꯑꯣꯖꯥ, ꯁꯨꯃꯥꯏꯅ ꯁꯨꯃꯤꯟꯅꯁꯤ" ꯍꯥꯏꯕꯗꯒꯤ ꯑꯣꯖꯥꯁꯤ ꯑꯩꯅ ꯄ꯭ꯔꯣꯄꯣꯁ ꯇꯧꯖꯔꯒ ꯑꯗꯨꯃꯥꯏꯅ ꯚꯥꯏꯁ ꯆꯤꯌꯥꯔꯃꯦꯟ ꯑꯣꯏꯅ ꯑꯃꯨꯛ ꯗꯥꯟꯁ ꯑꯦꯀꯥꯗꯃꯤꯒꯤ, ꯑꯗꯨ ꯑꯩꯈꯣꯏ ꯌꯥꯝ ꯀꯟꯅ ꯆꯍꯤ 2-3ꯗꯨ ꯇꯧꯃꯤꯟꯅꯈ꯭ꯔꯦ꯫ ꯐꯦꯁꯇꯤꯚꯦꯜ ꯑꯣꯐ ꯔꯥꯁ, ꯐꯦꯁꯇꯤꯚꯦꯜ ꯑꯣꯐ ꯂꯥꯏ ꯍꯔꯥꯎꯕ, ꯐꯦꯁꯇꯤꯚꯦꯜ ꯑꯣꯐ ꯗꯨꯍꯥꯔ ꯆꯣꯂꯣꯝ, ꯑꯗꯨꯗꯒꯤꯗꯤ ꯑꯃꯨꯛ ꯃꯅꯤꯄꯨꯔꯒꯤ ꯃꯄꯥꯟꯗ ꯂꯩꯔꯤꯕ ꯍꯣꯖꯥꯏꯗ, ꯇ꯭ꯔꯤꯄꯨꯔꯥꯗ, ꯀꯁꯥꯔꯗ ꯂꯩꯔꯤꯕ ꯁꯪꯀꯤꯔꯇꯟꯒꯤ ꯐꯣꯝꯁꯤꯒ ꯃꯅꯤꯄꯨꯔꯗ ꯇꯧꯔꯛꯏꯁꯤꯒ ꯃꯥꯟꯅꯗꯕꯗꯨ ꯃꯥꯟꯅꯍꯟꯅꯕ ꯑꯣꯖꯥꯁꯤꯡ ꯊꯥꯗꯅ ꯅꯨꯃꯤꯠ 15ꯅꯤꯒꯤ ꯋꯥꯛꯁꯣꯞ ꯇꯧꯔꯒ ꯂꯣꯏꯔꯛꯄꯗ ꯑꯃꯨꯛ ꯄ꯭ꯔꯗꯛꯁꯟ ꯑꯃ ꯄꯨꯊꯣꯛꯄ ꯍꯥꯏꯅ ꯃꯗꯨꯒꯤ ꯍꯧꯗꯣꯛꯄꯗ ꯃꯐꯝ ꯑꯍꯨꯝꯃꯛꯇ ꯑꯣꯖꯥꯁꯤꯅ ꯂꯦꯡꯕꯤꯗꯅ ꯑꯗꯨꯒꯤ ꯋꯥꯛꯁꯣꯞꯇꯣ ꯍꯧꯗꯣꯛꯏ꯫ ꯂꯣꯏꯁꯤꯟꯕꯒꯤꯗꯅ ꯑꯩꯅ ꯆꯠꯆꯩ꯫ ꯁꯨꯃꯥꯏꯅ ꯇꯧꯗꯅ ꯍꯧꯖꯤꯛ ꯐꯥꯎꯗꯗꯤ ꯃꯊꯪ ꯃꯊꯪ ꯆꯠꯊꯔꯛꯄꯅ ꯐꯅꯌꯥꯝꯗꯤ ꯀꯥꯟꯅꯈ꯭ꯔꯦ꯫ ꯑꯗꯩ ꯃꯊꯪꯗ ꯍꯧꯖꯤꯛꯁꯤ ꯇꯥꯃꯣ ꯕꯍꯥꯗꯨꯔ ꯍꯣꯏꯅꯁꯨ ꯇꯧꯔꯤ, ꯑꯇꯩꯅꯁꯨ ꯊꯥꯗꯅ ꯂꯥꯏ ꯍꯔꯥꯎꯕꯒꯤꯁꯨ ꯇ꯭ꯔꯤꯄꯨꯔꯥꯒꯨꯝꯕ ꯈꯔ ꯁꯣꯠꯊꯕ ꯃꯐꯝꯗ ꯇꯧꯕꯁꯤꯗꯁꯨ ꯍꯣꯠꯅꯔꯤ꯫ ꯁꯨꯃꯥꯏꯅ ꯇꯧꯗꯅ ꯇꯧꯔꯛꯄꯁꯤꯗ ꯑꯣꯖꯥꯁꯦ ꯑꯩꯒ ꯃꯌꯥꯝ ꯀꯟꯅ ꯃꯔꯩ ꯌꯦꯠꯅꯕꯁꯨ ꯌꯥꯎꯏ꯫ ꯀꯣꯏꯅꯗꯅ, ꯃꯔꯨꯑꯣꯏꯅ ꯑꯩꯈꯣꯏꯒꯤ ꯅꯨꯡꯗꯥꯡꯋꯥꯏꯔꯝꯒꯤ ꯁꯦꯁꯟ ꯄꯣꯛꯅꯐꯝꯅ ꯄꯥꯎꯅꯥ ꯕꯖꯥꯔꯗ ꯂꯩꯔꯤꯉꯩ ꯎꯁꯥꯒꯤ ꯑꯣꯄꯣꯖꯤꯠꯀꯤ ꯀꯥꯔꯛꯁꯤꯗ ꯆꯪꯉꯒ ꯅꯨꯡꯗꯥꯡꯒꯤ ꯁꯦꯁꯟꯁꯤ ꯌꯥꯝ ꯅꯨꯡꯉꯥꯏꯕ ꯁꯦꯁꯟꯅꯤ꯫ ꯑꯁꯤꯗ ꯑꯣꯖꯥ ꯅꯤꯜꯀꯥꯟꯇ ꯂꯦꯡꯕꯤꯔꯛꯏ, ꯑꯣꯖꯥ ꯂꯥꯏꯁ꯭ꯔꯝ ꯁꯃꯔꯦꯟꯗ꯭ꯔ ꯂꯦꯡꯕꯤꯔꯛꯏ, ꯑꯣꯖꯥ ꯑꯃ ꯔꯦꯒꯨꯂꯔꯅꯤ, ꯑꯣꯖꯥ ꯏꯕꯣꯝꯆꯥ, ꯂꯃꯥꯕꯝ ꯕꯤꯔꯃꯅꯤ, ꯊꯥꯡꯖꯝ ꯏꯕꯣꯕꯤꯁꯛ, ꯐꯅꯌꯥꯝꯃꯤ ꯄꯨꯜꯂꯤꯁꯦ꯫ ꯑꯗꯨꯗ ꯌꯥꯝ ꯅꯨꯡꯉꯥꯏꯈꯤ꯫ ꯑꯩꯅ ꯏꯁꯩ ꯂꯨꯞ ꯂꯤꯡꯈꯠꯄꯗ ꯑꯣꯖꯥꯅ ꯀꯩꯗꯧꯕꯒꯤ ꯂꯤꯡꯈꯠꯂꯤꯅꯣ? ꯁꯥꯍꯤꯇ꯭ꯌꯒꯤ ꯂꯨꯞꯁꯨ ꯌꯥꯝ ꯂꯩꯔꯀꯥꯟꯗ ꯀꯩꯗꯧꯕꯒꯤ ꯂꯤꯡꯈꯠꯂꯤꯅꯣ? ꯀꯔꯤ ꯑꯣꯕꯖꯦꯛꯇꯤꯞꯅꯣ? ꯃꯔꯩ ꯐꯅ ꯌꯥꯝ ꯌꯦꯠꯅꯩ꯫ ꯑꯩꯅ ꯑꯇꯩꯁꯤꯅ ꯑꯇꯩꯅꯤ, ꯁꯩꯔꯦꯡ ꯈꯛꯇꯒꯤ ꯒ꯭ꯔꯨꯞ ꯑꯃ ꯇꯧꯖꯕꯅꯤ ꯑꯣꯖꯥ, ꯀꯅꯥꯝꯇꯗ ꯁꯣꯛꯑꯣꯏ ꯍꯥꯏꯗꯅ ꯁꯨꯃꯥꯏꯅ ꯁꯨꯝ ꯍꯧꯃꯤꯟꯅꯔꯛꯄꯅꯤ꯫ ꯑꯗ ꯉꯁꯤꯁꯤ ꯑꯩꯉꯣꯟꯗ ꯄꯤꯕꯤꯔꯤꯕꯁꯤ ꯑꯣꯖꯥꯅ ꯏꯪꯂꯤꯁꯇ ꯍꯟꯗꯣꯛꯄꯅꯤ꯫ ꯑꯗꯨꯒ ꯃꯁꯤꯗ ꯁꯥꯍꯤꯇ꯭ꯌ ꯈꯛꯇ ꯅꯠꯇꯅ ꯀꯜꯆꯔꯒꯤ ꯈꯔꯁꯨ ꯌꯥꯎꯔꯦ꯫ ꯄꯤꯌꯣꯔꯂꯤ ꯂꯤꯇꯔꯦꯆꯔ ꯀꯥꯡꯕꯨꯗ ꯍꯥꯏꯔꯨꯔꯦ, ꯁꯥꯍꯤꯇ꯭ꯌꯒꯤ, ꯀꯜꯆꯔꯒꯤ ꯄꯥꯔꯠꯁꯤ ꯑꯃꯨꯛ ꯕꯦꯔꯥ ꯀꯥꯔꯅꯤ, ꯀꯜꯆꯔꯒꯤꯗ ꯄꯤꯔꯨꯔꯦ, ꯁꯥꯍꯤꯇ꯭ꯌꯒꯤꯁꯤ ꯑꯃꯨꯛ ꯋꯥꯠꯂꯅꯤ꯫ ꯅꯪꯅ ꯃꯔꯛꯁꯤ ꯁꯝꯅꯕ ꯑꯣꯏꯅ ꯇꯧꯏ, ꯈꯔ ꯇꯧꯁꯤ ꯍꯥꯏꯕꯗꯒꯤ ꯑꯩꯅꯁꯨ ꯌꯥꯖꯈꯤꯕꯅꯤ, ꯍꯔꯥꯎ ꯍꯔꯥꯎꯅ꯫ ꯑꯩꯅ ꯏꯀꯥꯏ ꯈꯨꯝꯅꯖꯕ ꯍꯧꯖꯤꯛ ꯃꯅꯤꯄꯨꯔꯒꯤ ꯂꯦꯝꯍꯧꯔꯤꯕ ꯍꯥꯏꯇꯥꯔꯦ, ꯂꯩꯍꯧꯔꯤꯕ ꯃꯌꯥꯝꯁꯤꯒꯤ ꯃꯔꯛꯇ ꯑꯣꯖꯥꯅ ꯈ꯭ꯋꯥꯏꯗꯒꯤ ꯁꯤꯅꯤꯌꯔ ꯃꯣꯁ ꯀ꯭ꯔꯤꯇꯤꯛ ꯍꯥꯏꯇꯥꯔꯦ, ꯃꯤꯌꯥꯝꯅ ꯁꯛꯈꯪꯅꯔꯕ ꯁꯥꯍꯤꯇ꯭ꯌꯒꯤ ꯃꯤꯁꯛꯁꯤꯡꯒꯤ ꯃꯅꯨꯡꯗ ꯑꯃꯅꯤ꯫ ꯑꯍꯥꯟꯕꯗ ꯑꯣꯖꯥꯒꯤꯁꯤ ꯄꯦꯖ 204 ꯑꯃ ꯇꯦꯛꯁꯇ ꯂꯩꯖꯔꯦ꯫ ꯁꯣꯝ ꯅꯥꯀꯟꯗ ꯋꯥꯍꯧꯗꯣꯛꯅꯦ, ꯑꯣꯖꯥꯒꯤ ꯋꯥ ꯈꯔꯅꯦ, ꯑꯗꯒꯤ ꯃꯥꯒꯤ ꯁꯥꯇ꯭ꯔ ꯑꯃꯒꯤ ꯋꯥꯔꯣꯜ ꯈꯔꯅꯦ ꯇꯧꯔꯒ 50 ꯍꯦꯟꯕ ꯑꯃꯁꯨ ꯌꯥꯎꯏ꯫ ꯃꯄꯨꯝꯗ ꯄꯦꯖ 250 ꯍꯦꯜꯂꯤ ꯂꯥꯏꯔꯤꯛꯁꯦ꯫ ꯃꯁꯤꯗ ꯌꯥꯎꯔꯤꯕꯁꯤ ꯑꯩꯈꯣꯏꯒꯤ ꯑꯥꯔꯇꯤꯀꯜꯁꯤ, ꯄꯤꯁꯁꯤ ꯀꯩꯅꯣꯅꯤ, 15ꯅꯤ꯫ 15ꯁꯤ ꯃꯅꯨꯡꯗ ꯇꯔꯨꯛ ꯑꯃꯅ ꯕꯥꯏꯑꯣꯒ꯭ꯔꯥꯐꯤꯅꯤ, ꯄꯨꯟꯁꯤ ꯋꯥꯔꯤꯅꯤ꯫ ꯇꯔꯨꯛ ꯑꯃꯅ ꯁꯥꯍꯤꯇ꯭ꯌꯒ ꯅꯩꯅꯕ ꯋꯥꯔꯦꯡꯅꯤ꯫ ꯁꯤ 12 ꯂꯩꯈ꯭ꯔꯦ꯫ ꯀꯜꯆꯔꯗ ꯑꯍꯨꯝ ꯑꯃ ꯁꯨꯃꯥꯏꯅ ꯂꯩꯔꯤ꯫ ꯀꯜꯆꯔꯗ ꯑꯍꯨꯝꯁꯤꯅ ꯑꯩꯈꯣꯏꯒꯤ ꯗꯥꯟꯁ ꯑꯦꯀꯥꯗꯃꯤꯅ ꯁꯤꯟꯈꯤꯕ ꯗꯥꯟꯁ ꯐꯦꯁꯇꯤꯚꯦꯜ ꯑꯃꯗ ꯑꯣꯖꯥꯅ ꯃꯅꯤꯄꯨꯔꯒꯤ ꯃꯆꯤꯟꯉꯩ ꯌꯥꯝ ꯀꯨꯏꯔꯕ ꯃꯇꯝꯗꯒꯤ ꯁꯨꯝ ꯆꯠꯊꯔꯛꯏꯕ ꯀꯜꯆꯔꯒꯤ ꯂꯤꯛꯂꯝꯁꯤꯒꯤ ꯃꯇꯥꯡꯗ ꯄꯤꯈꯤꯕ ꯀꯤꯅꯣꯠ ꯑꯦꯗ꯭ꯔꯦꯁꯅꯤ꯫ ꯑꯗ ꯄꯥꯁ ꯒ꯭ꯂꯣꯔꯤꯁꯀꯤ ꯃꯇꯥꯡꯅꯤ꯫ ꯑꯅꯤꯁꯨꯕꯁꯤꯅ ꯅꯩꯅꯕꯅꯤ꯫ ꯁꯇ꯭ꯔꯤꯌꯥ ꯑꯣꯖꯥ ꯄꯥꯂꯤꯒ ꯃꯅꯤꯄꯨꯔꯤ ꯅꯥꯠ ꯏꯁꯩꯒ ꯃꯥꯟꯅꯕ ꯑꯃ ꯀꯗꯥꯏꯗꯅꯣ ꯌꯥꯎꯔꯦ, ꯃꯁꯤ ꯊꯤꯗꯣꯛꯁꯤ ꯍꯥꯏꯕꯒꯤ ꯄꯣꯠ ꯑꯃꯅꯤ꯫ ꯑꯍꯨꯝꯁꯨꯕꯁꯤꯅ ꯔꯕꯤꯟꯗ꯭ꯔꯅꯥꯊꯅ 1919ꯗ ꯁꯥꯟꯇꯤꯅꯤꯀꯦꯇꯟꯗ ꯃꯅꯤꯄꯨꯔꯤ ꯖꯒꯣꯏꯒꯤ ꯑꯣꯖꯥ ꯍꯥꯞꯇꯅ ꯍꯧꯈꯤꯕꯒꯤ ꯃꯇꯥꯡꯒꯤ ꯔꯕꯤꯟꯗ꯭ꯔꯅꯥꯊ ꯑꯃꯗꯤ ꯃꯅꯤꯄꯨꯔꯤ ꯖꯒꯣꯏ ꯍꯥꯏꯕꯁꯤꯒꯤ ꯃꯇꯥꯡꯗꯅꯤ꯫ ꯑꯗꯨꯅ ꯀꯜꯆꯔꯒꯤ ꯑꯍꯨꯝꯁꯤꯃꯗꯤ ꯂꯣꯏꯅꯃꯛ ꯅꯨꯡꯉꯥꯏꯕꯤꯒꯅꯤ꯫ ꯑꯗꯨꯒ ꯕꯥꯏꯑꯣꯒ꯭ꯔꯥꯐꯤꯁꯤ ꯇꯔꯨꯛꯁꯤꯒꯤ ꯃꯅꯨꯡꯗ ꯇꯔꯨꯛꯁꯤ ꯍꯤꯖꯝ ꯑꯉꯥꯡꯍꯟꯒꯤ ꯄꯨꯟꯁꯤ, ꯑꯗꯒꯤ ꯀꯃꯜ, ꯑꯗꯒꯤ ꯊꯣꯏꯗꯤꯡꯖꯝ ꯇꯣꯝꯕꯤ, ꯑꯣꯖꯥ ꯊꯣꯏꯗꯤꯡꯖꯝ ꯇꯣꯝꯕꯤꯁꯤ ꯂꯦꯡꯉꯛꯄ ꯎꯗꯦ, ꯑꯗꯒꯤ ꯅꯕꯗꯤꯞ ꯆꯟꯗ꯭ꯔ, ꯍꯤꯖꯝ ꯔꯣꯃꯣꯅꯤ, ꯃꯍꯥꯁꯦꯇꯥ ꯗꯦꯕꯤ꯫ ꯇꯔꯨꯛꯁꯤꯒꯤ ꯃꯅꯨꯡꯗ ꯑꯩ ꯕꯥꯏꯑꯣꯒ꯭ꯔꯥꯐꯤꯁꯦ ꯍꯥꯟꯅ ꯍꯥꯏꯖꯒꯦ꯫ ꯇꯔꯨꯛꯁꯤꯒꯤ ꯃꯅꯨꯡꯗ ꯈꯔ ꯍꯦꯟꯅ ꯑꯣꯖꯥꯅ ꯐꯖꯅ ꯏꯂꯥꯕꯣꯔꯦꯠꯂꯤ, ꯑꯦꯛꯖꯣꯁꯇꯤꯞꯂꯤ ꯈꯨꯠ ꯊꯥꯕꯤꯔꯤꯕꯁꯤ ꯍꯤꯖꯝ ꯑꯉꯥꯡꯍꯜ, ꯗꯣꯛꯇꯔ ꯂꯃꯥꯕꯝ ꯀꯃꯜ ꯑꯃꯗꯤ ꯊꯣꯏꯗꯤꯡꯖꯝ ꯇꯣꯝꯕꯤꯁꯤꯡ, ꯑꯥꯔꯇꯤꯁ ꯑꯍꯨꯝ ꯑꯁꯤꯅꯤ꯫ ꯑꯗꯨ ꯅꯕꯗꯤꯞ ꯆꯟꯗ꯭ꯔ ꯔꯃꯅꯤ ꯑꯗꯩ ꯃꯍꯥꯁꯦꯇꯥ ꯗꯦꯕꯤꯁꯤꯅ ꯇꯦꯟꯇꯛꯅ ꯑꯩꯈꯣꯏꯒꯤ ꯃꯣꯏꯅ ꯇꯧꯔꯝꯕ, ꯃꯅꯤꯄꯨꯔꯤ ꯁꯥꯍꯤꯇ꯭ꯌꯗ ꯇꯧꯔꯝꯕ, ꯑꯗꯒꯤ ꯃꯍꯥꯁꯤꯇꯥ ꯗꯦꯕꯤꯅ ꯃꯅꯤꯄꯨꯔꯒ ꯂꯩꯕ ꯀꯅꯦꯛꯁꯟ ꯑꯗꯨ ꯄꯨꯁꯜꯂꯛꯑꯒ ꯂꯤꯕꯤꯕ ꯋꯥꯔꯤꯅꯤ꯫ ꯁꯤꯗ ꯑꯩꯅ ꯄꯥꯖꯔꯛꯄ ꯃꯇꯝꯗ ꯑꯣꯖꯥꯒꯤ ꯋꯥꯍꯧꯗꯣꯛꯁꯤꯗꯒꯤ ꯍꯧꯔꯒ ꯁꯨꯝ ꯄꯥꯔꯛꯄꯁꯤꯗ ꯑꯩꯅ ꯐꯣꯟꯗ ꯍꯥꯏꯖꯈꯤꯕꯅꯤ꯫ ꯃꯁꯤꯒꯤ ꯈꯨꯗꯣꯡꯆꯥꯗꯕ ꯑꯃꯅ ꯑꯩꯈꯣꯏꯅ ꯍꯧꯈꯤꯕ ꯆꯍꯤ 40ꯃꯨꯛꯁꯤ, 40-50ꯃꯨꯛꯁꯤ ꯑꯣꯖꯥꯁꯨ ꯂꯥꯏꯔꯤꯛꯁꯤ ꯁꯨꯝ ꯐꯣꯡꯉ ꯂꯥꯛꯑꯕꯅꯤ꯫ ꯑꯗꯨꯕꯨ ꯃꯅꯤꯄꯨꯔꯒꯤ ꯄ꯭ꯔꯦꯁꯇ ꯅꯝꯕꯅꯤꯅ, ꯃꯅꯤꯄꯨꯔꯒꯤ ꯄ꯭ꯔꯦꯁꯇ ꯅꯝꯕꯅꯤꯅ ꯑꯩꯈꯣꯏꯅ ꯂꯥꯁ ꯑꯋꯥꯔ ꯐꯥꯎꯗ ꯆꯨꯝꯊꯣꯛ ꯆꯨꯝꯁꯤꯟ ꯌꯥꯏ꯫ ꯄꯤ.ꯁꯤ. ꯖꯦꯟꯅ ꯅꯝꯕꯅꯤꯅ DTP ꯇꯧꯔꯒ ꯁꯤꯗ ꯏꯗꯤꯇꯤꯡꯗꯨ ꯌꯦꯡꯕ ꯌꯥꯕ ꯄ꯭ꯔꯨꯐꯇꯨ ꯂꯧꯔ ꯃꯇꯨꯡꯗ ꯗꯦꯜꯂꯤꯗ ꯊꯥꯈ꯭ꯔꯦ ꯄ꯭ꯔꯤꯟꯠꯀꯤꯗꯃꯛꯇ꯫ ꯑꯗ ꯑꯩꯉꯣꯟꯗ ꯄꯤꯔꯛꯄ ꯃꯇꯝꯁꯤꯗꯗꯤ ꯑꯩꯅ ꯑꯣꯖꯥꯗ ꯍꯥꯏꯖꯩ, "ꯑꯣꯖꯥ, ꯁꯤꯕꯨ ꯆꯨꯝꯊꯣꯛꯄ ꯌꯥꯔꯤꯕ꯭ꯔꯥ?" "ꯃꯗꯨ ꯌꯥꯗꯧ ꯃꯥꯟꯗ꯭ꯔꯦꯅꯦ, ꯃꯣꯏ ꯅꯝꯕ ꯍꯧꯈ꯭ꯔꯦ" ꯍꯥꯏ꯫ ꯑꯗ ꯑꯩꯅ, "ꯑꯗꯨꯗꯤ ꯀꯔꯝꯍꯥꯏꯅ ꯇꯧꯅꯤ? ꯑꯔꯥꯟꯕ ꯈꯔ ꯌꯥꯎꯔꯦ꯫ ꯃꯁꯤ ꯄ꯭ꯔꯨꯐ ꯔꯤꯗꯤꯡꯗ ꯋꯥꯠꯍꯧꯕꯒꯤ ꯈꯨꯗꯝꯅꯤ꯫" ꯈꯨꯗꯝ ꯑꯣꯏꯅ ꯑꯩꯈꯣꯏꯅ ꯑꯣꯛꯇꯣꯕꯔ 15ꯁꯦ ꯆꯍꯤ ꯈꯨꯗꯤꯡꯒꯤ ꯃꯌꯥꯝꯅ ꯑꯗꯨꯝ ꯈꯪꯅꯔꯦ, ꯃꯁꯤ ꯅꯨꯃꯤꯠꯁꯤꯗ ꯀꯔꯤꯝ ꯇꯧ ꯌꯥꯗꯦꯁꯦ꯫ ꯑꯗꯨꯅ ꯃꯁꯤ ꯃꯅꯤꯄꯨꯔꯅ ꯚꯥꯔꯠꯇ ꯇꯤꯟꯈꯤꯕꯒꯤ, ꯃꯔꯖ ꯇꯧꯈꯤꯕꯒꯤ ꯅꯨꯃꯤꯠꯇꯨꯅꯤ, 1949꯫ 1949ꯁꯤ ꯆꯨꯝꯃꯦ, ꯑꯗꯨꯕꯨ ꯑꯣꯛꯇꯣꯕꯔ 15ꯗꯨꯗ ꯑꯣꯖꯥꯒꯤꯁꯤꯗ 19 ꯍꯥꯏꯅ ꯂꯩꯔꯝꯕ, ꯄ꯭ꯔꯨꯐꯇ ꯋꯥꯠꯍꯧꯕꯅꯤ꯫ ꯑꯃꯅ ꯑꯩꯈꯣꯏꯒꯤ ꯚꯥꯒ꯭ꯌꯆꯟꯗ꯭ꯔꯅ ꯀꯥꯟꯆꯤꯄꯨꯔꯒꯤ ꯀꯣꯅꯨꯡꯁꯤꯗ ꯒꯣꯕꯤꯟꯗ ꯑꯚꯤꯁꯦꯛ ꯇꯧꯕꯁꯦ ꯑꯩꯈꯣꯏꯒꯤ 1779, 1779ꯁꯤ ꯃꯈꯥꯗ ꯑꯣꯖꯥꯅ 1779ꯁꯦ ꯍꯧꯖꯤꯛ ꯄꯦꯖ 142ꯗ ꯌꯥꯎꯔꯤ꯫ ꯑꯣꯖꯥꯅ 142ꯗ ꯑꯣꯏꯅ ꯆꯨꯝꯊꯣꯛꯈ꯭ꯔꯦ꯫ ꯑꯣꯖꯥꯒꯤ ꯆꯨꯝꯊꯣꯛꯏꯕ ꯏꯔꯥꯇꯥ ꯑꯁꯤꯗ ꯑꯃꯨꯛ ꯂꯥꯜꯂꯦ꯫ ꯅꯝꯕꯔ 6ꯁꯦ ꯑꯩꯅ ꯍꯥꯏꯖꯕꯗꯤ ꯀꯩꯅꯣꯅꯤ, ꯑꯣꯖꯥꯒꯤꯁꯤꯗ ꯀꯔꯤ ꯍꯥꯏꯒꯦꯕꯨ, ꯀꯩꯅꯣꯁꯤ, ꯒꯣꯕꯤꯟꯗ ꯑꯚꯤꯁꯦꯛ ꯇꯧꯕꯁꯦ 1776ꯇ ꯇꯧꯔꯦ꯫ ꯑꯗꯨꯒ ꯅꯠ ꯁꯪꯀꯤꯔꯇꯟꯒ ꯂꯣꯏꯅꯅ ꯃꯍꯥꯔꯥꯁ ꯎꯠꯄꯁꯤꯅ 1779 ꯍꯥꯏꯅ ꯂꯩꯔꯦ, ꯊꯪꯅꯅ ꯂꯩꯕꯅꯤ꯫ ꯑꯣꯖꯥꯅ ꯆꯨꯝꯊꯣꯛꯏꯕ ꯄꯦꯖꯁꯤ ꯁꯣꯏꯅꯔꯦ꯫ ꯑꯗ 1776ꯇꯨ 1769 ꯑꯣꯟꯒꯗꯕꯅꯤ ꯍꯥꯏꯕ ꯈꯛꯇꯅꯤ꯫ ꯆꯞ ꯃꯥꯟꯅꯩ꯫ ꯒꯣꯕꯤꯟꯗ ꯑꯚꯤꯁꯦꯛ ꯇꯧꯕ ꯅꯨꯃꯤꯠꯇꯨꯗꯒꯤꯅꯤ ꯔꯥꯁꯁꯤ ꯅꯨꯃꯤꯠ 5ꯅꯤ ꯎꯠꯀꯗꯧꯔꯤꯁꯦ꯫ ꯁꯨꯃꯥꯏꯅ ꯍꯥꯏꯖꯕꯅꯤ꯫ ꯑꯗꯒꯤꯗꯤ ꯑꯃꯅ ꯅꯤꯈꯤꯜ ꯍꯤꯟꯗꯨ ꯃꯅꯤꯄꯨꯔꯤ ꯃꯍꯥꯁꯚꯥꯁꯤꯅ ꯅꯤꯈꯤꯜ ꯃꯅꯤꯄꯨꯔꯤ ꯃꯍꯥꯁꯚꯥ ꯆꯤꯉꯥꯃꯦꯐꯝꯗ ꯑꯣꯜꯂꯛꯄꯁꯤꯁꯨ 1938 ꯍꯥꯏꯅ ꯆꯨꯝꯅ ꯄꯦꯖ ꯑꯃꯗ ꯌꯥꯎꯏ꯫ ꯑꯃꯗꯅ ꯉꯁꯥꯏꯒꯤ 3ꯒ 8ꯀꯁꯤ ꯈꯤꯇꯪ ꯀꯟꯐ꯭ꯌꯨꯁ ꯇꯧꯕꯅꯦꯕ ꯄ꯭ꯔꯨꯐ ꯂꯧꯕꯗ꯫ ꯑꯃꯗꯅ 1933 ꯍꯥꯏꯅ ꯂꯩ꯫ ꯑꯗꯨꯃꯥꯏꯅ ꯃꯗꯨ ꯑꯄꯥꯕꯗ ꯑꯩꯈꯣꯏꯒꯤ ꯃꯅꯨꯡꯒꯤꯗꯤ ꯈꯪꯉꯅꯤ, ꯃꯄꯥꯟꯒꯤ ꯔꯤꯗꯔꯗ ꯀꯟꯐ꯭ꯌꯨꯁ ꯇꯧꯒꯗꯕ, 33ꯁꯤꯅ ꯆꯨꯝꯗꯣꯔꯤꯕ꯭ꯔꯥ, 38ꯅ ꯆꯨꯝꯗꯣꯔꯤꯕ꯭ꯔꯥ ꯍꯥꯏꯕꯒꯤ ꯑꯗꯨꯒꯨꯝꯕ ꯃꯆꯥ ꯃꯆꯥꯅꯤ꯫ ꯑꯗꯨꯅ ꯑꯣꯖꯥꯒꯤ ꯒꯣꯕꯤꯟꯗ ꯑꯚꯤꯁꯦꯛꯀꯤ ꯆꯍꯤꯁꯦ ꯑꯃꯨꯛ ꯄꯦꯖ ꯑꯣꯟꯅꯔꯦ꯫ ꯑꯗꯨꯅ 1776ꯇꯣ 1779 ꯑꯣꯏꯒꯗꯕꯅꯤ ꯍꯥꯏꯖꯕꯅꯤ꯫ ꯑꯗꯨꯒ ꯑꯩ ꯍꯧꯖꯔꯒꯦ, ꯕꯥꯏꯑꯣꯒ꯭ꯔꯥꯐꯤꯁꯤꯗꯒꯤ ꯍꯥꯟꯅ ꯍꯧꯖꯒꯦ꯫ ꯍꯤꯖꯝ ꯉꯥꯡꯉꯥꯜꯒꯤ ꯄꯨꯟꯁꯤ ꯑꯃꯁꯨꯡ ꯃꯥꯒꯤ ꯃꯇꯝ ꯍꯥꯏꯕꯁꯤꯗ ꯑꯣꯖꯥꯅ ꯌꯥꯝꯅ ꯑꯦꯛꯖꯣꯁꯇꯤꯞꯂꯤ ꯇꯧꯕꯤ꯫ ꯃꯁꯤꯗ ꯌꯥꯝꯅ ꯃꯥꯒꯤ ꯄꯣꯛꯄꯗꯒꯤꯅ ꯀꯔꯤ ꯀꯔꯤ ꯇꯧꯔꯛꯄ, ꯀꯔꯝꯍꯥꯏꯅ ꯆꯠꯊꯔꯛꯄ, ꯀꯔꯤ ꯇꯧꯔꯛꯄ ꯑꯁꯤ ꯌꯥꯝ ꯐꯖꯅ ꯂꯤꯕꯤꯈ꯭ꯔꯦ꯫ ꯃꯁꯤ ꯑꯄꯥꯕ ꯄꯨꯝꯅꯃꯛꯇ ꯌꯥꯝ ꯅꯨꯡꯉꯥꯏꯔꯅꯤ꯫ ꯃꯅꯤꯄꯨꯔꯒꯤꯗ ꯅꯠꯇꯅ ꯃꯄꯥꯟꯒꯤ ꯔꯤꯗꯔꯁꯤꯡꯅ ꯌꯥꯝ ꯅꯨꯡꯉꯥꯏꯔꯅꯤ ꯁꯤꯃ꯫ ꯍꯥꯏꯕꯗꯤ ꯃꯥꯁꯤ ꯌꯥꯏ ꯁ꯭ꯀꯨꯜꯗ ꯄꯣꯛꯑꯒꯁꯨ, ꯀꯩꯅꯣꯗ, ꯁꯃꯨꯔꯧꯗ ꯆꯥꯎꯔꯛꯄ, LP school ꯇꯝꯃꯛꯄ, ꯁꯤꯗ ꯏꯝꯐꯥꯜꯗ ꯂꯥꯛꯑꯒ ꯑꯃꯨꯛ ꯖꯣꯟꯁꯇꯣꯟꯗꯒꯤ ꯀ꯭ꯂꯥꯁ 5 ꯇꯝꯃꯒ ꯇꯣꯛꯄ, ꯑꯗꯒꯤꯗꯤ ꯑꯃꯨꯛ ꯀꯩꯅꯣꯗ, ꯆꯩꯔꯥꯛꯇ ꯃꯣꯍꯣꯔꯤ ꯑꯣꯏꯅ ꯗꯔꯈꯥꯁ ꯏꯕ ꯑꯃ ꯑꯣꯏꯅ ꯑꯃꯨꯛ ꯂꯩꯔꯛꯄ꯫ ꯃꯔꯛꯇꯨꯗ ꯃꯥꯅ ꯉꯁꯥꯏꯒꯤ ꯑꯩꯈꯣꯏꯒꯤ ꯃꯅꯤꯄꯨꯔꯤ ꯁꯥꯍꯤꯇ꯭ꯌꯁꯤꯗ ꯃꯇꯝꯗꯨꯗꯗꯤ ꯑꯥꯎꯠꯕꯨꯛ ꯍꯥꯏꯅꯔꯝꯃꯤ, ꯇꯦꯛꯁꯕꯨꯛ ꯅꯠꯇꯕ ꯑꯇꯩ ꯃꯄꯥꯟꯒꯤ ꯋꯥꯔꯤꯁꯤꯡ, ꯑꯩꯈꯣꯏꯒꯤ ꯅꯣꯚꯦꯜꯒꯨꯝꯕ, ꯋꯥꯔꯤ ꯃꯆꯥꯒꯨꯝꯕ ꯂꯥꯏꯔꯤꯛꯁꯤꯡꯁꯦ, ꯃꯗꯨ ꯑꯃꯠꯇ ꯄꯥꯅꯤꯡꯉꯥꯏ ꯂꯩꯇꯦ꯫ ꯃꯗꯨ ꯏꯒꯦꯅ ꯈꯜꯂꯛꯄꯗꯒꯤ ꯁꯤꯡꯉꯦꯂꯨꯟꯗꯨ ꯏꯔꯛꯄ꯫ ꯑꯗꯩ ꯆꯍꯤ ꯀꯌꯥ ꯆꯪꯅ ꯄꯦꯅꯥ ꯈꯣꯡꯕ ꯑꯣꯖꯥ ꯑꯃꯒꯤ ꯃꯅꯥꯛꯇ ꯃꯥꯒꯤ ꯁꯣꯝꯗ ꯀꯣꯔꯠꯀꯤ ꯏꯕꯗꯨꯒꯤ ꯂꯣꯏꯕ, ꯑꯗꯒꯤ ꯑꯌꯨꯛ ꯀꯣꯔꯠꯇ ꯆꯠꯇ꯭ꯔꯤꯉꯩꯒꯤ ꯃꯔꯛꯇꯨꯗ ꯑꯣꯖꯥꯗꯨꯒꯤ ꯃꯌꯨꯝꯗ ꯆꯦꯜꯂ ꯆꯦꯜꯂꯒ ꯃꯥꯅ ꯁꯨꯝ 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 ꯅꯣꯠ ꯇꯧꯁꯜꯂ ꯇꯧꯁꯜꯂꯒ ꯂꯥꯛꯄꯗꯨꯅ ꯆꯍꯤ 2ꯃꯨꯛ ꯆꯪꯅ ꯈꯝꯕ ꯊꯣꯏꯕꯤ ꯁꯩꯔꯦꯡ ꯏꯔꯛꯄ, ꯑꯗꯒꯤ ꯈꯝꯕ ꯊꯣꯏꯕꯤ ꯁꯩꯔꯦꯡꯁꯤꯗꯁꯨ ꯑꯣꯖꯥꯅ ꯌꯥꯝ ꯀꯨꯞꯅ ꯇꯝꯕꯤꯔꯤ꯫ ꯈꯝꯕ ꯊꯣꯏꯕꯤ ꯁꯩꯔꯦꯡ ꯏꯔꯤꯉꯩ ꯃꯅꯨꯡꯁꯤꯗꯁꯨ ꯅꯣꯚꯦꯜ ꯑꯅꯤ ꯑꯃꯁꯨ ꯏꯌꯦꯕ꯫ ꯈꯝꯕ ꯊꯣꯏꯕꯤ ꯁꯩꯔꯦꯡꯒꯤꯁꯤꯅ ꯑꯌꯨꯛꯇ ꯄꯨꯡ 2ꯃꯨꯛ ꯏ ꯍꯥꯏ꯫ ꯑꯗꯨꯒ ꯉꯁꯥꯏꯒꯤ ꯌꯥꯏꯊꯤꯡ ꯀꯣꯅꯨꯒ ꯑꯗꯒꯤ ꯖꯦꯍꯔꯥꯒꯤꯁꯤꯅ ꯑꯃꯨꯛ ꯅꯨꯡꯊꯤꯟꯗ ꯀꯣꯔꯠꯇꯒꯤ, ꯆꯩꯔꯥꯛꯇꯒꯤ ꯍꯜꯂꯛꯑ ꯃꯇꯨꯡꯗ ꯑꯃꯨꯛ ꯏꯌꯦ꯫ ꯑꯗꯨꯃꯥꯏꯅ ꯁꯥꯏꯃꯜꯇꯦꯅꯤꯌꯁꯂꯤ ꯈꯝꯕ ꯊꯣꯏꯕꯤꯁꯤ ꯁꯥꯡꯕꯅꯤꯅ ꯃꯇꯦꯛ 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 ꯏꯔꯒ ꯑꯇꯩ ꯅꯣꯚꯦꯜ ꯑꯅꯤ ꯑꯃꯁꯨ ꯑꯗꯨꯃꯥꯏꯅ ꯏ ꯍꯥꯏꯗꯅ ꯄꯟꯕꯤꯔꯤ꯫ ꯑꯗꯨꯗꯒꯤꯗꯤ ꯀꯩꯅꯣꯁꯤ, ꯑꯩꯈꯣꯏꯒꯤ ꯑꯉꯥꯡꯍꯜꯒꯤ ꯃꯃꯥꯁꯤ ꯏꯁꯩ ꯁꯛꯏ꯫ ꯑꯗꯨꯅ ꯉꯁꯥꯏꯒꯤ ꯄꯤꯛꯏꯉꯩꯗꯒꯤ ꯍꯧꯅ ꯍꯤꯖꯝ ꯑꯉꯥꯡꯍꯜꯁꯤ ꯀꯩꯅꯣ ꯇꯧꯕ, ꯏꯁꯩ ꯁꯛꯂꯛꯑꯦ꯫ ꯍꯥꯏꯕꯗꯤ ꯑꯉꯥꯡ ꯑꯣꯏꯔꯤꯉꯩꯒꯤ ꯒꯣꯁꯇ ꯂꯤꯂꯥ, ꯁꯟ ꯁꯦꯟꯕ, ꯎꯗꯨꯈꯣꯜꯁꯤꯗ ꯌꯥꯎꯔꯒ ꯃꯥ ꯃꯁꯥꯁꯤ ꯑꯐꯕ ꯏꯁꯩ ꯁꯛꯄ ꯑꯃ ꯑꯣꯏꯅ, ꯏꯁꯩꯁꯨ ꯁꯛꯄ, ꯖꯒꯣꯏꯁꯨ ꯁꯥꯕ ꯑꯥꯔꯇꯤꯁ ꯑꯃ ꯑꯣꯏꯅ ꯌꯥꯎꯔꯛꯑꯦ꯫ ꯑꯗꯨꯗꯒꯤꯗꯤ, ꯑꯗꯒꯤ ꯁꯤꯡꯉꯦꯜ ꯏꯟꯗꯨꯒꯤ ꯃꯇꯥꯡꯁꯤ ꯃꯥ ꯐꯖꯅ ꯄꯟꯕꯤꯔꯦ꯫ ꯁꯤꯡꯉꯦꯜ ꯏꯟꯗꯨꯁꯤ ꯑꯩꯈꯣꯏꯒꯤ ꯈꯟꯗ ꯀꯥꯏꯕ ꯍꯥꯏ, ꯄꯔꯦꯡ 8000 ꯍꯦꯟꯅ ꯌꯥꯎꯕ ꯁꯩꯔꯦꯡ ꯃꯄꯨꯝ ꯑꯃꯒꯤ ꯂꯥꯏꯔꯤꯛꯅꯤ꯫ ꯑꯗꯨꯗ ꯀꯦꯔꯦꯛꯇꯔ ꯍꯥꯞꯄꯒ ꯁꯥꯒꯠꯄ ꯑꯗꯨꯒꯨꯝꯕ ꯋꯥꯔꯤꯅꯤ꯫ ꯁꯤꯒꯤ ꯃꯇꯥꯡꯗ ꯑꯃ ꯍꯥꯏꯕꯤꯔꯦ꯫ ꯑꯗꯨꯅ ꯁꯤꯒꯤ ꯁꯤꯡꯉꯦꯜ ꯏꯟꯗꯨꯁꯤ ꯅꯠꯇꯅ ꯃꯥꯅ ꯍꯤꯡꯉꯤꯉꯩ ꯃꯇꯝꯗ ꯈꯝꯕ ꯊꯣꯏꯕꯤ ꯁꯩꯔꯦꯡꯁꯨ ꯐꯣꯡꯉꯝꯗꯦ, ꯃꯥꯒꯤ ꯅꯣꯚꯦꯜꯁꯤꯡꯁꯨ ꯐꯣꯡꯉꯝꯗꯦ, ꯃꯥꯒꯤ ꯗ꯭ꯔꯃꯥꯁꯤꯡꯁꯨ ꯐꯣꯡꯉꯝꯗꯦ, ꯐꯣꯡꯈꯤꯗꯦ꯫ ꯑꯗꯩ ꯃꯥ ꯑꯗꯨ ꯐꯣꯡꯕ ꯉꯝꯗꯦ꯫ ꯑꯗꯨꯒ ꯀꯣꯟꯅ ꯍꯤꯖꯝ ꯔꯣꯃꯣꯅꯤ ꯍꯥꯏꯕꯁꯤ ꯀꯩꯗꯧꯕꯒꯤ ꯌꯥꯎꯔꯛꯏꯅꯣ? ꯍꯤꯖꯝ ꯔꯣꯃꯣꯅꯤ ꯍꯥꯏꯕꯁꯤ ꯃꯅꯤꯄꯨꯔꯤ ꯁꯥꯍꯤꯇ꯭ꯌꯗ ꯀꯌꯥꯝ ꯆꯥꯎꯕ ꯐꯤꯒꯔꯅꯣ ꯍꯥꯏꯕ ꯃꯇꯝꯗ, ꯍꯤꯖꯝ ꯔꯣꯃꯣꯅꯤꯒꯤ ꯄꯨꯟꯁꯤ ꯋꯥꯔꯤ ꯑꯃ ꯑꯣꯖꯥꯅ ꯍꯥꯞꯆꯤꯜꯂꯛꯏꯁꯦ꯫ ꯍꯤꯖꯝ ꯔꯣꯃꯣꯅꯤꯁꯤ ꯁꯥꯍꯤꯇ꯭ꯌꯒꯤ ꯊꯧꯔꯝ, ꯊꯤꯌꯦꯇꯔꯗ ꯌꯥꯝ ꯊꯋꯥꯏ ꯌꯥꯎꯕꯒ ꯂꯣꯏꯅꯅ ꯃꯄꯥꯅ ꯊꯝꯃꯝꯕ ꯃꯃꯜ ꯅꯥꯏꯗ꯭ꯔꯕ ꯂꯟ ꯃꯌꯥꯝꯁꯤ ꯃꯥꯅ ꯐꯣꯡꯅꯕ ꯍꯣꯠꯅꯔꯛꯄꯒꯤ ꯊꯕꯛꯇꯨꯗ ꯄꯨꯈꯠꯂꯛꯑꯒ ꯑꯣꯖꯥꯅ ꯍꯤꯖꯝ ꯔꯣꯃꯣꯅꯤꯁꯦ ꯑꯉꯥꯡꯍꯜꯁꯤꯕꯨ ꯉꯁꯤ ꯎꯔꯤꯕ ꯃꯍꯥꯀꯕꯤ ꯑꯉꯥꯡꯍꯜ ꯑꯣꯏꯅ ꯎꯅꯅꯕ, ꯎꯍꯟꯅꯕ ꯍꯣꯠꯅꯔꯛꯄꯗ ꯃꯆꯥꯅꯨꯄꯥ ꯍꯤꯖꯝ ꯔꯣꯃꯣꯅꯤꯁꯤꯅ ꯂꯧꯔꯛꯄ ꯊꯧꯗꯥꯡꯗꯣ ꯑꯗꯣꯝꯗ ꯑꯣꯏꯅ ꯑꯣꯖꯥꯅ ꯄꯨꯈꯠꯄꯤꯔꯛꯏ꯫ ꯑꯗꯨꯅ ꯃꯥꯅ ꯍꯤꯡꯉꯤꯉꯩ ꯃꯇꯝꯗꯗꯤ ꯉꯁꯥꯏꯒꯤ ꯃꯥꯒꯤ ꯍꯧꯖꯤꯛ ꯐꯣꯡꯉꯤꯕ ꯃꯌꯥꯝꯅ ꯎꯅꯔꯤꯕ ꯂꯥꯏꯔꯤꯛꯁꯦ ꯎꯈꯤꯗ꯭ꯔꯦ, ꯁꯤꯡꯉꯦꯜ ꯏꯟꯗꯤꯁꯤ ꯅꯠꯇꯅ꯫ ꯑꯗꯨꯒ ꯑꯃꯨꯛ ꯀꯩꯗꯧꯔꯦ? ꯃꯁꯤꯗ ꯌꯥꯝ ꯅꯨꯡꯉꯥꯏꯕ ꯑꯃꯅ, ꯌꯥꯏꯁ꯭ꯀꯨꯜ ꯗ꯭ꯔꯥꯃꯥꯇꯤꯛ ꯌꯨꯅꯤꯌꯟ ꯂꯤꯡꯈꯠꯇꯅ, ꯌꯥꯏꯁ꯭ꯀꯨꯜ ꯗ꯭ꯔꯥꯃꯥꯇꯤꯛ ꯌꯨꯅꯤꯌꯟ ꯂꯤꯡꯈꯠꯇꯅ ꯉꯁꯥꯏꯒꯤ ꯂꯤꯂꯥ ꯃꯆꯥ ꯃꯆꯥ, ꯁꯣꯔꯠ ꯄ꯭ꯂꯦ ꯃꯆꯥ ꯃꯆꯥ ꯁꯥꯟꯅꯅꯕ ꯃꯁꯥꯅ ꯏꯔꯛꯑꯦ꯫ ꯃꯇꯝꯗꯨꯗ ꯕꯪꯂꯥꯗꯒꯤ ꯃꯅꯤꯄꯨꯔꯤꯗ ꯍꯟꯗꯣꯛꯑꯒ ꯂꯤꯂꯥ ꯇꯧꯕꯗꯤ ꯍꯧꯔꯦ꯫ ꯑꯗꯨꯒ ꯉꯁꯥꯏꯒꯤ ꯃꯩꯇꯩꯔꯣꯟꯗ ꯌꯥꯝ ꯀꯟꯅ ꯏꯗ꯭ꯔꯤ꯫ ꯃꯇꯝꯗꯨꯗ ꯃꯥꯅ ꯂꯤꯂꯥ ꯃꯆꯥ ꯃꯆꯥ, ꯅꯤꯃꯥꯏ ꯁꯦꯟꯅꯥꯁ, ꯊꯥꯕꯜ ꯆꯣꯡꯕꯤ ꯍꯥꯏꯔꯤꯕ ꯁꯣꯔꯠ ꯄ꯭ꯂꯦꯁꯤꯡꯁꯤ ꯇꯧꯔꯒ ꯌꯥꯏꯁ꯭ꯀꯨꯜ ꯗ꯭ꯔꯥꯃꯥꯇꯤꯛ ꯌꯨꯅꯤꯌꯟ ꯂꯤꯡꯈꯠꯇꯅ ꯁꯥꯟꯅꯕ ꯍꯧꯔꯦ꯫ ꯑꯗꯒꯤꯗꯤ ꯑꯣꯖꯥꯅ ꯉꯁꯥꯏꯒꯤ ꯆꯤꯇ꯭ꯔꯥꯡꯒꯗ ꯅꯥꯇ꯭ꯌ ꯃꯟꯗꯤꯔ 1937-38 ꯁ꯭ꯋꯥꯏꯗ ꯂꯤꯡꯈꯠꯂꯒ ꯃꯥꯒꯤ ꯄ꯭ꯂꯦ, ꯃꯥꯒꯤ ꯀꯩꯅꯣꯁꯤꯡꯁꯤ ꯄ꯭ꯂꯦ ꯄꯨꯁꯜꯂꯛꯇꯅ ꯁꯥꯟꯅꯕꯒꯤ ꯃꯇꯥꯡ ꯑꯃ ꯍꯥꯏꯔꯤ꯫ ꯃꯁꯤꯗ ꯑꯩꯅ ꯊꯦꯡꯅꯖꯍꯧꯕꯗ ꯑꯩꯈꯣꯏꯒꯤ ꯑꯌꯦꯛꯄꯝ ꯁ꯭ꯌꯥꯝꯁꯨꯟꯗꯔ, ꯌꯥꯝ ꯐꯥꯎꯔꯤꯕ ꯇ꯭ꯔꯥꯟꯁꯂꯦꯇꯔ, ꯊꯤꯌꯦꯇꯔ ꯗꯤꯔꯦꯛꯇꯔ, ꯑꯦꯛꯇꯔꯁꯦ, ꯃꯥꯒꯤ ꯏꯟꯇꯔꯚ꯭ꯌꯨ ꯑꯃ ꯑꯩꯅ ꯐꯃꯨꯡꯗ ꯇꯥꯗꯅ ꯂꯩꯔꯕ ꯃꯇꯝꯗ ꯑꯩꯅ ꯂꯧꯖꯍꯧꯏ꯫ ꯑꯗ ꯆꯤꯇ꯭ꯔꯥꯡꯒꯗ ꯅꯥꯇ꯭ꯌ ꯃꯟꯗꯤꯔꯁꯤ ꯃꯥꯁꯨ ꯂꯤꯡꯈꯠꯄꯒꯤ ꯐꯥꯎꯟꯗꯔꯅꯤ ꯍꯥꯏꯕ ꯑꯃ ꯍꯥꯏ꯫ ꯑꯗꯨꯅ ꯑꯣꯖꯥꯅ ꯁꯤꯗ ꯆꯤꯇ꯭ꯔꯥꯡꯒꯗ ꯅꯥꯇ꯭ꯌ ꯃꯟꯗꯤꯔ ꯂꯤꯡꯈꯠꯄꯁꯤ ꯀꯩꯅꯣꯅꯅꯤ ꯍꯥꯏꯅ ꯍꯥꯏꯕꯤ, ꯍꯤꯖꯝ ꯑꯉꯥꯡꯍꯜꯅꯅꯦꯅ꯫ ꯑꯗꯣ ꯑꯉꯥꯡꯍꯜꯅ ꯂꯤꯡꯈꯠꯄꯁꯤꯗ ꯉꯁꯥꯏꯒꯤ ꯀꯩꯅꯣꯁꯤꯁꯨ ꯌꯥꯎꯕ꯭ꯔꯥ ꯑꯗꯨꯗꯤ ꯈꯪꯖꯗ꯭ꯔꯦ꯫ ꯑꯗꯨꯅ ꯃꯥ ꯉꯁꯥꯏꯁꯤ ꯇꯣꯉꯥꯟꯅ ꯑꯩꯈꯣꯏꯒꯤ ꯑꯌꯦꯛꯄꯝ ꯁ꯭ꯌꯥꯝꯁꯨꯟꯗꯔꯁꯤ ꯃꯁꯥꯅ ꯃꯥꯒꯤ ꯁꯤꯗ ꯀꯩꯅꯣ ꯇꯧꯔꯒ ꯆꯤꯇ꯭ꯔꯥꯡꯒꯗ ꯅꯥꯇ꯭ꯌ ꯃꯟꯗꯤꯔꯁꯤꯗ ꯑꯌꯥꯝꯕ ꯃꯥꯒꯤ ꯂꯤꯂꯥꯁꯤ ꯗꯤꯔꯦꯛꯁꯟ ꯄꯤꯕ, ꯑꯗꯒꯤ ꯑꯦꯛꯁꯨ ꯃꯥꯅ ꯇꯧꯕ, ꯑꯗꯨꯒꯨꯝꯕ ꯇꯧꯔꯛꯏ ꯍꯥꯏꯗꯅ ꯇꯝꯕꯤꯔꯝꯃꯤ꯫ ꯃꯁꯤꯗ ꯃꯥꯒꯤ ꯁꯣꯁꯤꯌꯦꯜ ꯄ꯭ꯂꯦ ꯑꯣꯏꯅ ꯁꯣꯁꯤꯌꯦꯜ ꯄ꯭ꯂꯦ ꯑꯣꯏꯅ ꯉꯁꯥꯏꯒꯤ ꯏꯕꯦꯝꯃ, ꯄꯣꯛꯇꯕꯤ ꯁꯤ ꯁꯥꯟꯅꯔꯛꯄ, ꯑꯗꯨꯒ ꯌꯥꯝꯅ ꯌꯥꯝꯅ ꯅꯨꯡꯉꯥꯏꯕ ꯑꯃꯅ, ꯃꯁꯤꯗ ꯑꯣꯖꯥꯅ ꯌꯥꯝꯅ ꯅꯨꯡꯉꯥꯏꯕ ꯑꯃ ꯄꯟꯕꯤꯔꯤ, ꯃꯤꯊꯣꯂꯣꯖꯤ ꯑꯃꯗꯤ ꯍꯤꯁꯇꯣꯔꯤꯀꯦꯜ ꯄ꯭ꯂꯦ ꯑꯣꯏꯅ ꯁꯨꯝ ꯇꯧꯔꯝꯕꯗꯒꯤ ꯃꯁꯤꯅ ꯑꯩꯈꯣꯏꯒꯤ ꯑꯉꯥꯡꯍꯜꯅ ꯒꯦꯝ ꯆꯦꯟꯖꯔ ꯑꯣꯏꯅ ꯁꯣꯁꯤꯌꯦꯜ ꯄ꯭ꯂꯦ ꯄꯨꯁꯜꯂꯛꯑꯦ꯫ ꯁꯤ ꯌꯥꯝꯅ ꯅꯨꯡꯉꯥꯏꯕ ꯑꯃꯅꯤ꯫ ꯑꯗꯨꯒ ꯑꯣꯖꯥꯅ ꯄꯟꯕꯤꯕꯗ ꯑꯇꯣꯞꯄ ꯅꯨꯡꯉꯥꯏꯕ ꯃꯇꯥꯡ ꯑꯃꯁꯨ ꯌꯥꯎꯔꯤ꯫ ꯑꯩꯈꯣꯏꯒꯤ, ꯃꯗꯨ ꯑꯩ ꯃꯇꯨꯡꯗ ꯍꯥꯏꯖꯔꯛꯀꯦ꯫ ꯑꯗꯩ ꯃꯊꯪꯗ 1938ꯇ BAꯗ ꯇꯝꯅꯅꯕ ꯑꯦꯁꯦꯒꯤ ꯂꯥꯏꯔꯤꯛ ꯑꯃ ꯏꯌꯨ ꯍꯥꯏꯗꯅ ꯗꯔꯕꯥꯔꯅ ꯅꯣꯇꯤꯁ ꯊꯣꯛꯇꯅ ꯇꯧꯕꯁꯤꯗ ꯃꯥꯅ ꯏꯔꯣꯏ ꯍꯥꯏꯕꯗꯒꯤ ꯃꯥꯒꯤ ꯃꯔꯨꯞ ꯃꯄꯥꯡ ꯃꯌꯥꯝꯅ ꯏꯗꯕ ꯌꯥꯗꯦ, ꯏꯕꯤꯌꯨ ꯍꯥꯏꯕꯗꯒꯤ ꯊꯝꯕꯥꯜ ꯍꯥꯏꯔꯤꯕ ꯑꯩꯈꯣꯏꯒꯤ ꯋꯥꯔꯦꯡꯒꯤ ꯂꯥꯏꯔꯤꯛꯁꯦ, ꯑꯦꯁꯦꯒꯤ ꯂꯥꯏꯔꯤꯛꯁꯦ ꯏꯕꯤꯈ꯭ꯔꯦ꯫ ꯑꯗꯨꯒꯤ ꯃꯇꯨꯡꯗ ꯑꯦꯄ꯭ꯔꯨꯞ ꯇꯧꯔꯒ ꯃꯗꯨ ꯇꯦꯛꯁꯕꯨꯛ ꯑꯣꯏꯅ, BAꯒꯤ ꯇꯦꯛꯁꯕꯨꯛ ꯑꯣꯏꯅ ꯇꯧꯔꯦ꯫ ꯑꯗꯨꯒ ꯊꯝꯕꯥꯜꯁꯤ ꯉꯁꯥꯏꯒꯤ ꯆꯨꯝꯅꯒꯤ ꯂꯩꯗꯨ ꯅꯠꯇꯕ, ꯅꯨꯄꯤ ꯃꯆꯥ ꯑꯃ ꯑꯣꯏꯅ ꯇꯧꯔꯛꯑꯒ ꯃꯗꯨꯗꯒꯤ ꯄꯔꯤꯡ ꯑꯃ ꯆꯠꯊꯈꯤꯕꯒꯤ, ꯑꯗꯨꯅ ꯑꯣꯖꯥꯅ ꯈꯝꯕ ꯊꯣꯏꯕꯤꯒ, ꯑꯉꯥꯡꯍꯜꯒꯤ ꯂꯥꯏꯔꯤꯛꯁꯤꯡꯒꯤ ꯃꯅꯨꯡꯗ ꯈꯝꯕ ꯊꯣꯏꯕꯤꯒ ꯊꯝꯕꯥꯜꯒꯁꯤꯅ ꯈ꯭ꯋꯥꯏꯗꯒꯤ ꯍꯦꯟꯅ ꯄ꯭ꯔꯣꯃꯤꯅꯦꯟ ꯑꯣꯏꯕ, ꯃꯁꯛ ꯅꯥꯏꯕ ꯑꯃꯅꯤ ꯍꯥꯏꯅꯁꯨ ꯄꯨꯊꯣꯛꯄꯤꯔꯤ꯫ ꯑꯗꯨꯒ ꯉꯁꯥꯏꯒꯤ ꯈꯝꯕ ꯊꯣꯏꯕꯤꯒꯤ ꯃꯇꯥꯡꯁꯤꯗ ꯌꯥꯝ ꯅꯨꯡꯉꯥꯏꯔꯤꯕꯗꯤ, ꯑꯩꯈꯣꯏꯒꯤ ꯇꯥꯃꯣ ꯔꯇꯟꯅꯁꯨ ꯆꯀ꯭ꯔꯕ꯭ꯌꯨꯍ ꯄꯨꯊꯣꯛꯄꯗ ꯄ꯭ꯔꯤꯊꯤꯕꯤ ꯐꯥꯎꯈ꯭ꯔꯦ꯫ ꯆꯀ꯭ꯔꯕ꯭ꯌꯨꯍꯒꯤ ꯂꯥꯟ ꯆꯪꯕꯒꯤꯗꯤ ꯇꯥꯍꯧꯔꯒ, ꯃꯄꯥꯅ ꯃꯃꯥꯗ ꯂꯤꯕꯗ ꯇꯥꯍꯧꯔꯒ, ꯂꯥꯟ ꯊꯣꯔꯛꯄꯒꯤꯁꯨ ꯃꯃꯥꯅ ꯇꯨꯝꯈꯤꯕꯗꯒꯤ ꯇꯥꯍꯧꯗꯕꯗꯣ, ꯑꯗꯨꯃꯥꯏꯅ ꯃꯁꯤꯗ ꯀꯩꯅꯣꯒꯤ ꯑꯣꯖꯥꯅ ꯃꯁꯤꯗꯅꯤ ꯈꯔ ꯀꯨꯞꯁꯤꯟꯅ ꯊꯤꯔꯦꯅ ꯑꯩꯅ ꯂꯧꯖꯔꯤꯁꯦ꯫ ꯈꯝꯕ ꯊꯣꯏꯕꯤ ꯁꯩꯔꯦꯡꯒꯤ ꯃꯥꯒꯤ ꯏꯔꯛꯄꯒꯤꯁꯤꯗ ꯃꯥꯅ, ꯑꯉꯥꯡꯍꯜꯅ ꯍꯥꯏꯔꯤꯁꯤ, ꯃꯃꯥꯒꯤ ꯄꯨꯛꯅꯨꯡꯗ ꯂꯩꯔꯤꯉꯩꯗ ꯈꯝꯕ ꯊꯣꯏꯕꯤꯒꯤ ꯋꯥꯔꯤꯁꯤ ꯃꯥ ꯇꯥꯔꯛꯑꯦ ꯁꯤꯅꯤ꯫ ꯑꯗꯣ ꯃꯁꯤ ꯑꯣꯏꯕ ꯌꯥꯏ꯫ ꯊꯥ 3 ꯂꯥꯟꯈ꯭ꯔꯕ ꯃꯇꯨꯡ, ꯊꯥ 5-6 ꯁꯨꯕ ꯃꯇꯝꯁꯤꯗꯗꯤ ꯑꯩꯈꯣꯏꯒꯤ ꯑꯉꯥꯡꯁꯤ ꯃꯄꯨꯡ ꯐꯥꯔꯦ꯫ ꯃꯄꯨꯡ ꯐꯥꯔꯦ, ꯑꯗꯩ ꯃꯤꯠꯇꯤ ꯎꯗꯦ, ꯅꯥꯗꯤ ꯇꯥꯕ ꯉꯝꯃꯦ꯫ ꯑꯦꯅꯤ ꯚꯥꯏꯕ꯭ꯔꯦꯁꯟꯁꯤ ꯄꯨꯛꯅꯨꯡꯗ ꯂꯩꯔꯤꯕ ꯑꯉꯥꯡꯁꯤꯅ ꯐꯤꯜ ꯇꯧꯔꯦ, ꯇꯥꯕ ꯉꯝꯃꯦ꯫ ꯑꯗꯨꯅ ꯆꯀ꯭ꯔꯕ꯭ꯌꯨꯍꯗ ꯍꯥꯏꯗꯨꯁꯨ ꯑꯗꯨꯒꯤ ꯁꯥꯏꯀꯣꯂꯣꯖꯤꯀꯦꯜ ꯀꯩꯅꯣꯅꯤ, ꯆꯨꯝꯃꯤ ꯑꯗꯨꯁꯨ꯫ ꯑꯗꯒꯤꯗꯤ ꯑꯃꯅ ꯑꯣꯖꯥ ꯅꯣꯡꯃꯥꯏꯊꯦꯝ ꯄꯍꯥꯔꯤꯁꯦ ꯑꯩꯒ ꯌꯥꯝ ꯀ꯭ꯂꯣꯖ ꯑꯣꯏꯅ ꯂꯣꯏꯅꯖꯩ꯫ ꯑꯗ ꯃꯥꯅ ꯍꯥꯏ, ꯑꯩꯈꯣꯏꯒꯤ ꯉꯛꯏ ꯀꯣꯅꯪꯁꯤꯗ ꯀꯩꯅꯣꯃ, ꯑꯉꯥꯡ ꯊꯦꯝꯕꯒꯤ ꯅꯥꯎꯁꯨꯝ ꯏꯁꯩ ꯑꯃ ꯁꯛꯏꯕꯗꯣ, ꯃꯗꯨ ꯃꯥꯅ, ꯃꯥꯁꯤ ꯃꯃꯥ ꯁꯤꯈ꯭ꯔ ꯃꯇꯨꯡꯗ ꯃꯅꯦꯅ ꯌꯣꯛꯂꯛꯏ, ꯃꯅꯦꯒꯤ ꯃꯅꯝꯗ ꯃꯥꯅ ꯊꯦꯕꯒꯤ ꯋꯥꯔꯤ ꯑꯃ, ꯐꯣꯛ ꯇꯦꯜ ꯑꯃ ꯁꯨꯝ ꯂꯤꯕꯤ ꯂꯤꯕꯤꯗꯅ ꯂꯥꯛꯄꯒꯤ, ꯃꯥꯅ ꯁꯕꯀꯣꯟꯁꯤꯌꯁ ꯃꯥꯏꯟꯗ ꯂꯩꯍꯧꯕꯗꯨꯅ ꯁꯨꯝ ꯂꯩꯍꯧꯕꯗꯒꯤ ꯃꯗꯨꯒꯤ ꯁꯨꯔꯗꯣ ꯑꯩꯅ ꯄꯥꯔꯤ ꯆꯤꯡꯅꯨꯡꯒꯤ ꯍꯥꯔꯤ ꯍꯥꯏꯗꯅ ꯖꯃꯨꯅꯥꯅ ꯁꯛꯄꯗꯣ, ꯃꯗꯨꯒꯤ ꯏꯁꯩꯗꯣ ꯃꯥꯅ, ꯃꯅꯦꯅ ꯃꯥꯅ ꯄꯤꯁꯛ ꯄꯤꯛꯏꯉꯩꯗ ꯃꯔꯪꯒꯟꯗ ꯄꯣꯔꯒ ꯁꯨꯝꯕꯤꯕꯗ ꯁꯛꯈꯤꯕ ꯏꯁꯩꯗꯣ, ꯃꯗꯨ ꯃꯥꯒꯤ ꯁꯕꯀꯣꯟꯁꯤꯌꯁ ꯃꯥꯏꯟꯁꯤꯗ ꯂꯩꯍꯧꯔꯒ ꯑꯗꯨꯒꯤ ꯁꯨꯔꯗꯣ ꯃꯥꯅ ꯄꯥꯟꯕꯅꯤ ꯍꯥꯏꯕ ꯑꯃ ꯍꯥꯏꯕꯤ꯫ ꯑꯗꯨꯅ ꯁ꯭ꯋꯥꯏꯗ ꯌꯥꯝ ꯅꯨꯡꯉꯥꯏꯔꯤꯕꯁꯤ, ꯑꯉꯥꯡꯍꯜꯅ ꯃꯥꯅ ꯄꯤꯛꯏꯉꯩꯗ ꯈꯝꯕ ꯊꯣꯏꯕꯤꯒꯤ ꯋꯥꯔꯤ ꯂꯤꯕꯗꯨ ꯃꯃꯥꯒꯤ ꯄꯨꯛꯅꯨꯡꯗ ꯇꯥꯍꯧꯏ꯫ ꯑꯗꯨꯗꯒꯤ ꯃꯥꯁꯤ ꯆꯥꯎꯔꯛꯑ ꯃꯇꯨꯡꯗ ꯈꯝꯕ ꯊꯣꯏꯕꯤꯒꯤ ꯋꯥꯔꯤꯁꯤ ꯂꯨꯞꯆꯕ, ꯃꯁꯤꯗ ꯄꯦꯅꯥ ꯁꯛꯄ ꯑꯣꯖꯥꯗꯨꯒꯤ ꯃꯅꯥꯛꯇ ꯆꯠꯇꯅ ꯆꯠꯇꯅ ꯃꯁꯤꯒꯤ ꯋꯥꯔꯤꯁꯤ ꯈꯣꯝꯖꯤꯟꯅꯕ ꯍꯣꯠꯅꯕ ꯃꯌꯥꯝꯗꯨꯒꯤ ꯃꯇꯥꯡꯁꯤꯒ ꯍꯧꯖꯤꯛꯀꯤ ꯄꯨꯁꯜꯂꯛꯏꯕ ꯇꯥꯍꯧꯏ ꯍꯥꯏꯁꯤꯒ ꯑꯅꯤꯁꯤ ꯁꯤꯡꯀ꯭ꯔꯣꯅꯥꯏꯖ ꯇꯧꯔꯛꯄꯁꯤꯗ ꯑꯩꯉꯣꯟꯗ ꯌꯥꯝ ꯅꯨꯡꯉꯥꯏꯅ ꯊꯣꯛꯆꯩ꯫ ꯑꯇꯩ ꯑꯄꯥꯕꯁꯤꯡꯗꯁꯨ ꯁꯣꯏꯗꯅ ꯅꯨꯡꯉꯥꯏꯒꯅꯤ ꯈꯟꯖꯩ꯫ ꯑꯗꯒꯤꯗꯤ ꯑꯃꯅ ꯃꯥꯁꯤ ꯅꯨꯄꯤ ꯃꯆꯥꯁꯤꯡꯒꯤ ꯂꯥꯏꯔꯤꯛ ꯂꯥꯏꯁꯨ ꯇꯝꯕꯗ ꯀꯕꯤ ꯑꯃ ꯑꯣꯏꯕꯇ ꯅꯠꯇꯅ, ꯂꯤꯂꯥꯗ ꯊꯋꯥꯏ ꯌꯥꯎꯕꯇ ꯅꯠꯇꯅ, ꯅꯨꯄꯤ ꯃꯆꯥꯁꯤꯡꯒꯤ ꯁ꯭ꯀꯨꯜ ꯂꯤꯡꯈꯠꯄꯗ ꯊꯋꯥꯏ ꯌꯥꯎꯏ꯫ ꯑꯗꯨꯅ ꯌꯥꯏꯁ꯭ꯀꯨꯜꯗ ꯅꯨꯄꯤ ꯃꯆꯥꯒꯤ ꯁ꯭ꯀꯨꯜ ꯑꯃ 1926-27ꯗ ꯂꯤꯡꯈꯠꯂꯝꯃꯦ꯫ ꯑꯗꯒꯤ ꯈꯨꯃꯥꯕ ꯑꯏꯕꯁꯤꯡꯁꯤ ꯃꯅꯤꯄꯨꯔꯤ ꯁꯥꯍꯤꯇ꯭ꯌ ꯄꯔꯤꯁꯠ ꯍꯧꯗꯣꯔꯛꯄꯗ ꯌꯥꯎꯕ ꯉꯥꯛꯇꯅꯤ꯫ 1935ꯇ ꯂꯤꯡꯈꯠꯈꯤꯕ ꯁꯥꯍꯤꯇ꯭ꯌ ꯄꯔꯤꯁꯠꯁꯤꯗ ꯑꯉꯥꯡꯍꯜꯁꯤ ꯐꯥꯎꯟꯗꯔ ꯑꯣꯏꯅ ꯌꯥꯎꯔꯦ꯫ ꯑꯗꯒꯤ ꯑꯇꯣꯞꯄ ꯑꯃꯅ ꯃꯥꯅ ꯁ꯭ꯄꯣꯔꯠꯁ ꯐꯦꯁꯇꯤꯚꯦꯜ ꯑꯃ 1927ꯗ ꯍꯧꯗꯣꯛꯏ꯫ ꯃꯁꯤꯁꯨ ꯑꯩꯅ ꯍꯥꯏꯖꯅꯤꯡꯉꯤ, ꯁꯤꯁꯨ ꯒꯦꯝ ꯆꯦꯟꯖꯔ ꯑꯃꯅꯤ꯫ ꯑꯩꯅ ꯈꯪꯖꯕꯗꯗꯤ ꯊꯥꯕꯜ ꯆꯣꯡꯕꯁꯤ ꯌꯥꯎꯁꯪꯗꯒꯤ ꯁꯨꯝ ꯆꯣꯡꯊꯈꯤꯕꯗꯨꯅ ꯁꯖꯤꯕꯨ ꯂꯥꯟꯊꯗꯅ ꯊꯥ ꯑꯃ ꯍꯦꯟꯅ ꯆꯣꯡꯕꯒꯤ, ꯑꯗꯒꯤ ꯁꯣꯝꯗ ꯀ꯭ꯂꯥꯁ 12ꯀ 10ꯒ ꯄꯔꯤꯈꯥ ꯊꯥꯕꯒꯤ ꯌꯩꯁꯤꯟꯅꯕ, ꯑꯗꯨꯋꯥꯏꯗꯨꯗ ꯌꯥꯝ ꯀꯟꯅ ꯏꯔꯥꯡ ꯊꯣꯔꯛꯄꯗꯒꯤ ꯊꯥꯕꯜ ꯆꯣꯡꯕꯁꯤ ꯅꯨꯃꯤꯠ 5ꯅꯤꯗꯒ ꯂꯣꯏꯁꯤꯜꯍꯟꯗꯅ, ꯑꯗꯒꯤꯗꯤ ꯌꯥꯎꯁꯪ ꯁ꯭ꯄꯣꯔꯠꯁ ꯑꯣꯟꯊꯣꯔꯛꯄꯁꯤ 80ꯁꯀꯤ ꯃꯇꯨꯡꯗꯅꯦ ꯑꯩꯅ ꯈꯜꯂꯤ꯫ ꯑꯁꯤꯗꯗꯤ ꯌꯥꯝ ꯉꯟꯅ 1927ꯗ ꯍꯤꯖꯝ ꯑꯉꯥꯡꯍꯜꯅ ꯁ꯭ꯄꯣꯔꯠꯁ ꯐꯦꯁꯇꯤꯚꯦꯜ ꯑꯃ ꯌꯥꯎꯁꯪ ꯃꯅꯨꯡꯁꯤꯗ ꯍꯧꯗꯣꯛꯑꯦ꯫ ꯌꯥꯎꯁꯪ ꯃꯅꯨꯡꯁꯤꯗ ꯍꯧꯗꯣꯛꯑꯒ ꯑꯉꯥꯡꯁꯤꯡꯁꯤ ꯉꯁꯥꯏꯒꯤ ꯊꯥꯕꯜ ꯆꯣꯡꯕ ꯑꯗꯩ ꯂꯥꯡꯕꯗꯨ ꯇꯣꯛꯍꯜꯂꯒ ꯃꯥꯅ ꯁꯥꯟꯅꯕꯔꯣꯝꯗ ꯀꯟꯐꯥꯏꯟ ꯇꯧꯍꯜꯂꯤ꯫ ꯃꯁꯤꯅ ꯃꯁꯥ ꯐꯅꯤ ꯍꯥꯏꯗꯅ ꯁꯨꯃꯥꯏꯅ ꯄꯜꯂꯤ꯫ ꯑꯗꯨꯅ ꯌꯥꯝ ꯅꯨꯡꯉꯥꯏꯖꯩ ꯁꯤꯒꯤ ꯃꯇꯥꯡꯁꯦ꯫ ꯑꯗꯨꯅ 1943ꯗ, 1892ꯗ ꯄꯣꯛꯑꯒ 1943ꯗ ꯂꯩꯈꯤꯗꯕꯅꯤ꯫ ꯄꯨꯟꯁꯤꯁꯤ ꯌꯥꯝ ꯁꯥꯡꯕ ꯅꯠꯇꯦ, ꯆꯍꯤ 51ꯈꯛ ꯄꯨꯟꯁꯤꯔꯝꯕꯅꯤ꯫ ꯑꯗꯨꯒꯤ ꯃꯊꯪꯗ ꯑꯣꯖꯥꯅ ꯌꯥꯝ ꯁꯤꯔꯤꯌꯁꯂꯤ ꯂꯧꯈꯠꯄꯤꯔꯤꯕꯁꯤ ꯂꯃꯥꯕꯝ ꯀꯃꯜꯅꯤ꯫ ꯑꯗ ꯌꯥꯝ ꯅꯨꯡꯉꯥꯏꯔꯤꯁꯤ ꯑꯩꯈꯣꯏꯒꯤ ꯏꯟꯇ꯭ꯔꯣꯗꯛꯁꯟ ꯏꯕꯤꯔꯤꯕ ꯑꯦꯗꯤꯇꯔ ꯕꯤ.ꯑꯦꯁ. ꯔꯥꯖꯀꯨꯃꯥꯔꯅ ꯄꯜꯂꯤ, ꯑꯣꯖꯥ ꯑꯁꯤ ꯀꯃꯜꯒꯤ ꯄꯨꯟꯁꯤꯁꯤꯗ ꯑꯗꯨꯝ ꯂꯨꯞꯁꯤꯟꯈꯤꯗꯅ ꯀꯃꯜꯒꯤ ꯁꯥꯍꯤꯇ꯭ꯌꯁꯤ ꯅꯩꯅꯔꯝꯗ꯭ꯔꯦꯅ꯫ ꯑꯗꯨꯝꯁꯨ ꯆꯨꯝꯃꯤ꯫ ꯀꯃꯜꯒꯤ ꯃꯥꯙꯕꯤ, ꯂꯩ ꯄꯔꯦꯡ, ꯑꯗꯨꯒꯤ ꯃꯇꯥꯡꯗꯨ ꯅꯩꯅꯕꯒꯤ ꯄꯥꯔꯠ ꯑꯃ ꯌꯥꯎꯗ꯭ꯔꯦ꯫ ꯑꯗꯨꯒ ꯀꯃꯜꯒꯤ ꯄꯨꯟꯁꯤꯁꯤꯃꯗꯤ ꯌꯥꯝꯅ ꯀꯨꯞꯅ ꯅꯩꯅꯕꯤꯔꯦ꯫ ꯃꯥꯁꯤ ꯂꯤꯂꯣꯡꯒꯤ ꯑꯦꯜ.ꯄꯤ. ꯁ꯭ꯀꯨꯜ ꯑꯃꯗ ꯇꯝꯃꯒ, ꯑꯗꯩ ꯀꯣꯟꯅ ꯑꯃꯨꯛ ꯃꯣꯏꯔꯥꯡꯈꯣꯝ ꯁ꯭ꯀꯨꯜꯗ ꯑꯄꯔ ꯄ꯭ꯔꯥꯏꯃꯥꯔꯤ ꯇꯝꯃꯒ ꯖꯣꯟꯁꯇꯣꯟꯗ ꯀ꯭ꯂꯥꯁ 5ꯇꯒꯤ ꯆꯪꯕꯅꯤ꯫ ꯖꯣꯟꯁꯇꯣꯟꯁꯤ ꯀ꯭ꯂꯥꯁ 9ꯗ ꯂꯣꯏꯔꯝꯃꯤ꯫ 9ꯗ ꯂꯣꯏꯔꯒ ꯑꯃꯨꯛ ꯁꯤꯂꯣꯡꯗ ꯆꯠꯂꯦ꯫ ꯁꯤꯂꯣꯡꯗ ꯆꯠꯂ 10ꯁꯦ ꯇꯝꯃꯒ ꯁꯤꯂꯣꯡꯗꯒꯤ ꯑꯦꯟꯇ꯭ꯔꯦꯟꯁ ꯇꯦꯁ ꯌꯥꯎꯗꯣꯏꯅꯤ꯫ ꯁꯤꯂꯣꯡꯗ ꯑꯦꯟꯇ꯭ꯔꯦꯟꯁ ꯇꯦꯁ ꯌꯥꯎꯔ ꯃꯇꯨꯡꯗ ꯃꯥꯁꯤ ꯊꯔꯠ ꯄꯣꯖꯤꯁꯟ ꯇꯥꯏ꯫ ꯐꯥꯔꯁꯀ ꯁꯦꯀꯦꯟꯒꯁꯤꯅ ꯑꯥꯔꯠꯁ ꯇꯝꯒꯗꯕꯅꯤ ꯍꯥꯏꯕ, ꯊꯔꯠꯀ ꯐꯣꯔꯠꯀꯁꯤꯅ ꯇꯦꯛꯅꯤꯀꯦꯜ ꯇꯝꯒꯗꯕꯅꯤ ꯍꯥꯏꯕ꯫ ꯑꯗꯨꯅ ꯃꯥꯁꯤ ꯃꯇꯝꯗꯨꯗ ꯑꯐꯕ ꯁꯥꯇ꯭ꯔꯗꯣ ꯍꯥꯟꯅ ꯑꯥꯔꯠꯁ ꯇꯝꯒꯗꯕꯅꯦꯅ ꯈꯜꯂꯝꯃꯤꯁꯤ ꯀꯔꯤꯒꯤꯅꯣ ꯈꯪꯗꯦ, ꯍꯧꯖꯤꯛꯀ ꯈꯦꯠꯅꯔꯦ꯫ ꯃꯇꯝꯗꯨꯗ ꯃꯥꯁꯦ ꯊꯥꯔꯠ ꯇꯥꯔꯕꯅꯤꯅ ꯃꯥ ꯑꯥꯔꯠꯁ ꯇꯝꯅꯤꯡꯉꯁꯨ ꯁꯥꯏꯟꯁꯇ ꯆꯠꯄ ꯇꯥꯔꯦ꯫ ꯑꯗꯨꯗꯒꯤꯗꯤ ꯃꯥꯁꯤ ꯉꯁꯥꯏꯒꯤ ꯕꯦꯔꯤ ꯋꯥꯏꯠ ꯃꯦꯗꯤꯀꯦꯜ ꯀꯣꯂꯦꯖꯁꯤꯒꯤ ꯗꯤꯕ꯭ꯔꯨꯒꯔꯗ ꯂꯩꯕꯁꯤꯒꯤ ꯃꯇꯝꯗꯨꯗ LMP ꯍꯥꯏꯅ, ꯂꯥꯏꯁꯦꯟꯁꯤꯌꯦꯠ ꯃꯦꯗꯤꯀꯦꯜ ꯄ꯭ꯔꯦꯛꯇꯤꯁꯅꯔ ꯍꯥꯏꯅ ꯑꯗꯨꯗ ꯇꯝꯕꯅꯤ꯫ ꯑꯗꯨꯋꯥꯏꯗ ꯆꯠꯄ ꯐꯥꯎꯁꯤꯗ ꯉꯁꯥꯏꯒꯤ ꯀꯩꯅꯣꯗ ꯆꯠꯄ, ꯁꯤꯂꯣꯡꯗ ꯇꯝꯕ ꯆꯠꯄ, ꯀꯅꯥꯃꯠꯇꯅ ꯃꯇꯝꯗꯨꯗ ꯑꯦꯐꯣꯔꯠ ꯇꯧꯕ ꯉꯝꯗꯦ ꯃꯄꯥꯟꯗ ꯇꯝꯕꯒꯤ, ꯒꯚꯔꯟꯃꯦꯟꯠꯅ ꯄꯤꯔꯤꯕ ꯁ꯭ꯀꯣꯂꯔꯁꯤꯞꯇꯨ ꯅꯠꯇꯅ, ꯃꯅꯤꯄꯨꯔ ꯁꯔꯀꯥꯔꯅ ꯄꯤꯕ ꯁ꯭ꯀꯣꯂꯔꯁꯤꯞꯇꯨꯅ ꯆꯠꯄꯅꯤ꯫ ꯑꯗꯨꯒꯤ ꯃꯇꯨꯡꯗ ꯑꯃꯨꯛ ꯈꯜꯂꯒ ꯃꯤ ꯃꯔꯤꯈꯛ ꯈꯟꯕꯗ ꯃꯥꯁꯦ ꯌꯥꯎꯔꯦ, ꯑꯍꯨꯝꯁꯨꯕꯅꯤꯅ꯫ ꯗꯤꯕ꯭ꯔꯨꯒꯔꯗ ꯃꯦꯗꯤꯀꯦꯜ ꯀꯣꯂꯦꯖ ꯇꯝꯕ ꯊꯥꯕꯁꯤ ꯆꯍꯤ 4ꯒꯤꯅꯦꯕ꯫ 4ꯒꯤ ꯊꯥꯕꯁꯤꯗ ꯃꯥꯁꯨ ꯁ꯭ꯀꯣꯂꯔꯁꯤꯞ ꯐꯪꯉꯒ ꯆꯠꯄꯅꯤ, ꯀꯣꯂꯦꯖ ꯇꯝꯕꯁꯤꯗ꯫ ꯁ꯭ꯋꯥꯏꯁꯤꯗ ꯃꯥꯒꯤ ꯄ꯭ꯔꯣꯕ꯭ꯂꯦꯝꯁꯤ ꯍꯧꯔꯛꯑꯦ꯫ ꯀꯔꯝꯍꯥꯏꯅ ꯍꯧꯔꯛꯑꯦ? ꯑꯩꯈꯣꯏꯒꯤ ꯀꯩꯅꯣꯁꯦ, ꯃꯥꯅ ꯁꯨꯝ ꯃꯦꯗꯤꯀꯦꯜ ꯀꯣꯂꯦꯖ ꯂꯩꯔꯤꯁꯤꯗꯒꯤ ꯀꯤꯂꯣꯃꯤꯇꯔ 3-4ꯈꯛ ꯆꯠꯂꯒ ꯃꯩꯇꯩ ꯈꯨꯜ ꯂꯩꯕ꯫ ꯍꯥꯏꯔꯤꯕ ꯃꯩꯇꯩ ꯈꯨꯜꯁꯤꯗ ꯃꯣꯏꯅ ꯁꯨꯝ ꯆꯠꯂ ꯆꯠꯂ ꯇꯧꯕꯁꯤꯗ ꯉꯁꯥꯏꯒꯤ ꯃꯥꯅ ꯀꯣꯟꯅ ꯂꯨꯍꯣꯡꯒꯗꯧꯔꯤꯕ ꯅꯨꯄꯤ ꯂꯩꯁꯥꯕꯤꯁꯦ ꯃꯁꯛ ꯃꯇꯧ ꯌꯥꯝ ꯐꯖꯕ, ꯑꯗꯨꯅ ꯃꯃꯤꯡꯁꯨ ꯌꯥꯝ ꯐꯖꯩ, ꯆꯟꯗ꯭ꯔꯄ꯭ꯔꯚꯥ ꯍꯥꯏꯅ, ꯃꯁꯤ ꯎꯅꯔꯛꯄꯅꯤ꯫ ꯑꯗꯨꯅ ꯑꯣꯖꯥꯒꯤ ꯗꯦꯁꯀ꯭ꯔꯤꯞꯁꯟꯗꯁꯨ ꯆꯟꯗ꯭ꯔꯄ꯭ꯔꯚꯥꯁꯦ ꯑꯗꯨꯛꯀꯤ ꯃꯇꯤꯛ ꯐꯖꯈ꯭ꯔꯦ꯫ ꯃꯁꯤꯗ ꯑꯩꯅ ꯑꯃ ꯅꯤꯡꯁꯤꯡꯉꯛꯏ, ꯄ꯭ꯔꯚꯥ ꯅꯞꯄꯁꯤꯗ ꯃꯅꯤꯄꯨꯔ ꯅꯤꯡꯊꯧꯒꯤ ꯃꯆꯥꯅꯨꯄꯤ ꯑꯃ, ꯀꯁꯥꯔꯤ ꯅꯤꯡꯊꯧ ꯒꯣꯕꯤꯟꯗꯆꯟꯗ꯭ꯔꯁꯤꯗ ꯊꯥꯖꯩ꯫ ꯃꯥꯏ ꯃꯃꯤꯡꯁꯤ ꯏꯟꯗꯨ ꯄ꯭ꯔꯚꯥ ꯀꯧꯋꯦꯕ꯫ ꯑꯗꯨꯅ ꯏꯟꯗꯨ ꯄ꯭ꯔꯚꯥꯁꯤ ꯀꯁꯥꯔꯒꯤ ꯍꯤꯁꯇ꯭ꯔꯤꯗ ꯀꯌꯥꯝ ꯐꯖꯅ ꯍꯥꯏꯒꯦꯕꯨ, ꯐꯖꯕ ꯍꯥꯏꯗꯨ ꯀꯔꯤꯅꯣ ꯌꯦꯡꯒꯦ ꯍꯥꯏꯔꯒꯗꯤ ꯌꯦꯡꯖꯔꯨꯆꯣ, ꯃꯍꯥꯔꯥꯅꯤ ꯏꯟꯗꯨ ꯄ꯭ꯔꯚꯥ ꯌꯦꯡꯖꯔꯨꯆꯣ꯫ ꯑꯗꯨꯛꯀꯤ ꯃꯇꯤꯛ ꯐꯖꯕ꯫ ꯑꯗꯨꯕꯨ ꯃꯥꯁꯤ ꯃꯌꯥꯝꯕꯁꯤ ꯁꯤꯈ꯭ꯔ ꯃꯇꯨꯡꯗ ꯃꯅꯥꯎꯅꯨꯄꯥꯁꯤꯅ ꯅꯤꯡꯊꯧ ꯑꯣꯏꯍꯧꯔꯒ ꯏꯟꯗꯨꯄ꯭ꯔꯚꯥꯁꯤ ꯑꯃꯨꯛꯀ ꯍꯟꯅ ꯃꯥꯒꯤ ꯃꯍꯥꯔꯥꯅꯤ ꯑꯣꯏꯍꯟꯕꯗꯒꯤ ꯌꯥꯅꯔꯛꯇꯗꯅ ꯑꯩꯈꯣꯏꯒꯤꯗꯤ ꯃꯇꯩ ꯃꯂꯧꯗꯨ ꯌꯥꯗꯕꯅꯤꯅ, ꯑꯗꯩꯗꯒꯤ ꯃꯥꯁꯤ ꯅꯤꯡꯊꯧꯁꯦ ꯍꯥꯠꯈꯤꯕꯅꯤ꯫ ꯏꯟꯗꯨꯄ꯭ꯔꯚꯥꯁꯤꯅ ꯑꯃꯨꯛ ꯆꯦꯜꯂꯛꯄꯅꯤ꯫ ꯃꯥꯅ ꯆꯦꯜꯂꯛꯄ ꯂꯥꯟꯐꯝ ꯇꯨꯔꯦꯟ ꯃꯐꯝꯗꯨꯁꯨ, ꯘꯥꯠꯇꯨ ꯍꯧꯖꯤꯛꯁꯨ ꯔꯥꯅꯤ ꯘꯥꯠ ꯍꯥꯏꯗꯅ ꯑꯩꯈꯣꯏꯒꯤ ꯗ꯭ꯌꯥꯔꯣꯜ ꯇꯂꯥ ꯍꯥꯏꯕ ꯃꯐꯝꯗꯨꯒꯤ ꯃꯅꯥꯛꯇ ꯂꯩꯕ ꯇꯨꯔꯦꯜ ꯑꯃꯗ ꯔꯥꯅꯤ ꯘꯥꯠ ꯍꯥꯏꯅ ꯂꯩꯔꯤ꯫ ꯑꯩꯅ ꯑꯦꯅꯦꯛꯗꯣꯠꯁꯤꯗ ꯏꯟꯗꯨꯄ꯭ꯔꯚꯥꯒ ꯆꯟꯗ꯭ꯔꯄ꯭ꯔꯚꯥꯒꯁꯤ ꯐꯖꯕꯗ ꯃꯥꯟꯅꯔꯛꯄꯗꯨꯗ ꯄꯨꯁꯤꯟꯖꯔꯛꯄꯅꯤ꯫ ꯑꯁꯤꯗꯒꯤ ꯃꯥꯁꯦ ꯐꯣꯔꯠ ꯏꯌꯥꯔꯗ ꯂꯣꯏꯒꯗꯧꯁꯤꯗ LMPꯁꯤ ꯂꯣꯏꯗ꯭ꯔꯦ꯫ ꯄ꯭ꯔꯣꯕ꯭ꯂꯦꯝ ꯈꯔ ꯂꯩꯗꯅ, ꯑꯣꯖꯥꯅꯗꯤ ꯍꯦꯜꯊ ꯒ꯭ꯔꯥꯎꯟꯅꯤ ꯍꯥꯏ꯫ ꯑꯗꯨꯒ ꯐꯣꯔꯠ ꯏꯌꯥꯔꯁꯤꯗ ꯊꯣꯛꯏꯕꯁꯤꯅ ꯏꯟꯗꯨꯄ꯭ꯔꯚꯥ, ꯀꯔꯤ, ꯁꯣꯔꯤ, ꯆꯟꯗ꯭ꯔꯄ꯭ꯔꯚꯥꯁꯤ ꯂꯨꯍꯣꯡꯗꯅ ꯂꯧꯔꯦꯕ, ꯃꯦꯗꯤꯀꯦꯜꯁꯦ ꯇꯝꯕ ꯂꯣꯏꯗ꯭ꯔꯤꯉꯩꯗ꯫ ꯑꯗ ꯃꯥꯁꯦ ꯆꯍꯤ ꯑꯃ ꯆꯣꯟꯊꯔꯒ ꯆꯍꯤ 5 ꯆꯪꯕꯗ ꯁꯨꯕꯗ ꯂꯣꯏꯔꯦ꯫ ꯂꯣꯏꯔ ꯃꯇꯨꯡꯗ ꯁ꯭ꯋꯥꯏꯗ ꯄ꯭ꯔꯣꯕ꯭ꯂꯦꯝ ꯂꯥꯛꯏꯁꯤ, ꯆꯟꯗ꯭ꯔꯄ꯭ꯔꯚꯥꯁꯤ ꯃꯥꯅ ꯅꯨꯡꯁꯤꯅꯔꯛꯇꯅ ꯃꯥꯒ ꯂꯣꯏꯅꯗꯅ ꯇꯧꯔꯛꯄꯗꯒꯤ ꯍꯧꯅ ꯄ꯭ꯔꯣꯕ꯭ꯂꯦꯝꯁꯤ ꯈꯪꯉꯦ꯫ ꯀꯩꯅꯣ ꯍꯥꯏꯕꯨ, ꯆꯟꯗ꯭ꯔꯄ꯭ꯔꯚꯥꯁꯦ ꯃꯣꯏꯒꯤ ꯃꯩꯇꯩꯅ ꯇꯥꯔꯤꯕ ꯃꯥꯒꯤ ꯃꯥꯏꯖꯣꯝ ꯈꯨꯜ ꯍꯥꯏꯔꯤꯁꯦ, ꯃꯥꯏꯖꯣꯝ ꯚꯤꯂꯦꯖ ꯍꯥꯏꯁꯦ, ꯃꯁꯤꯗ ꯃꯣꯏ ꯏꯃꯨꯡꯁꯦ ꯏꯟꯊꯣꯛꯑꯦꯕ꯫ ꯁꯤꯗꯒꯤ ꯀꯃꯜꯒꯤ ꯑꯋꯥꯕꯁꯦ ꯍꯧꯔꯦ꯫ ꯃꯥꯏ ꯑꯋꯥꯕꯁꯦ ꯁꯤꯐꯥꯎ ꯑꯗꯨꯝ ꯅꯨꯡꯉꯥꯏꯇꯅ ꯁꯤꯈ꯭ꯔꯕꯅꯤ꯫ ꯃꯥꯏꯖꯣꯝ ꯈꯨꯜ ꯍꯥꯏꯔꯤꯕꯁꯤꯗ ꯂꯩꯔꯤꯕ ꯃꯩꯇꯩꯁꯤꯡꯁꯤꯅ ꯃꯥꯅ ꯂꯧꯔꯤꯕ ꯅꯨꯄꯤꯒꯤ ꯏꯃꯨꯡꯁꯤ ꯏꯟꯊꯣꯛꯑꯦꯕ꯫ ꯏꯟꯊꯣꯛꯄꯒꯤ ꯃꯔꯝꯁꯤ ꯌꯥꯝꯅ ꯆꯥꯎꯕ ꯅꯠꯇꯦ, ꯑꯩꯈꯣꯏ ꯃꯥꯏꯅꯣꯔꯤꯇꯤ ꯑꯣꯏꯅ ꯇꯥꯕꯅꯤꯅ꯫ ꯃꯥꯒꯤ ꯃꯃꯥꯁꯦ, ꯆꯟꯗ꯭ꯔꯄ꯭ꯔꯚꯥꯒꯤ ꯃꯃꯥꯁꯦ, ꯑꯁꯤꯒꯤ ꯃꯧꯄꯥꯅ ꯑꯁꯥꯃꯤꯁ ꯅꯨꯄꯤ ꯑꯃ ꯂꯧꯕ꯫ ꯑꯁꯥꯃꯤꯁ ꯅꯨꯄꯤ ꯂꯧꯕꯗ ꯃꯩꯇꯩ ꯅꯤꯉꯣꯜ ꯂꯧꯗꯦ, ꯑꯁꯥꯃꯤꯁ ꯂꯧꯏ ꯍꯥꯏꯗꯅ ꯏꯟꯊꯣꯛꯄꯅꯤ꯫ ꯏꯟꯊꯣꯛꯄꯗꯨꯗꯒꯤ, ꯏꯟꯊꯣꯛꯄ ꯏꯃꯨꯡꯗꯨꯒꯤ ꯅꯨꯄꯤ ꯂꯧꯏ ꯍꯥꯏꯗꯅ ꯃꯣꯏꯅ ꯀꯩꯅꯣꯁꯤꯁꯨ ꯏꯟꯊꯣꯛꯑꯦꯕ, ꯗꯣꯛꯇꯔ ꯀꯃꯜꯁꯤꯁꯨ ꯏꯟꯊꯣꯛꯑꯦꯕ꯫ ꯑꯗꯨꯅ ꯏꯟꯊꯣꯛꯄꯗꯨꯅ ꯂꯣꯏꯗꯦ, ꯃꯅꯤꯄꯨꯔꯒꯤ ꯅꯤꯡꯊꯧꯗ ꯆꯤꯊꯤ ꯏꯔꯛꯑꯦꯕ꯫ ꯁꯨꯃꯥꯏꯅ ꯑꯩꯈꯣꯏꯅ ꯏꯟꯊꯣꯛꯄ ꯏꯃꯨꯡ ꯑꯃꯒꯤ ꯅꯨꯄꯤ ꯂꯧꯔꯤꯕ ꯗꯣꯛꯇꯔ ꯀꯃꯜꯁꯦ ꯏꯅꯤꯡꯊꯧꯅ ꯃꯁꯤ ꯏꯟꯊꯣꯛꯄꯤꯌꯨ, ꯃꯅꯤꯄꯨꯔꯗ ꯆꯪꯍꯟꯒꯅꯨ ꯍꯥꯏ꯫ ꯑꯗ ꯃꯅꯤꯄꯨꯔꯗ ꯆꯪꯍꯟꯗꯕꯗꯨꯗꯤ ꯉꯝꯗꯦ, ꯕ꯭ꯔꯤꯇꯤꯁ ꯒꯚꯔꯟꯃꯦꯟꯠꯁꯨ ꯂꯩ, ꯕ꯭ꯔꯤꯇꯤꯁꯀꯤ ꯀꯩꯅꯣꯁꯨ ꯂꯩꯔꯤ꯫ ꯃꯥ ꯂꯥꯛꯑꯦ, ꯂꯥꯛꯑ ꯃꯇꯨꯡꯗ ꯃꯌꯨꯝꯗ ꯃꯄꯥꯅ ꯑꯃꯨꯛ ꯆꯪꯍꯟꯗ꯭ꯔꯦ꯫ ꯗꯣꯛꯇꯔ ꯀꯃꯜꯒꯤ ꯃꯄꯥꯁꯤꯁꯨ ꯉꯁꯥꯏꯒꯤ ꯂꯩꯕꯥꯛꯅ ꯁꯛ ꯈꯪꯕ ꯃꯤꯅꯤ, ꯃꯥꯁꯨ ꯁꯥꯎꯗꯅ ꯆꯪꯍꯟꯗ꯭ꯔꯦ꯫ ꯃꯥꯁꯨ ꯏꯟꯊꯣꯛꯄꯗꯨꯗ ꯌꯥꯏꯌꯦꯕ꯫ ꯃꯤ ꯃꯌꯥꯡ ꯅꯨꯄꯤ ꯂꯧꯔꯨꯕꯒꯤ ꯏꯟꯊꯣꯛꯄꯗꯨ, ꯃꯌꯥꯝꯅ ꯏꯟꯊꯣꯛꯄꯗꯨꯗ ꯃꯥ ꯀꯩꯗꯧꯕꯒꯤ ꯑꯗꯨ ꯏꯃꯨꯡꯗꯨꯒꯤ ꯂꯧꯔꯨꯔꯤꯅꯣ ꯍꯥꯏꯅ ꯃꯥꯅ ꯃꯃꯧꯁꯤ ꯂꯧꯁꯟꯗ꯭ꯔꯦ, ꯏꯟꯊꯣꯛꯑꯦ꯫ ꯑꯗꯨꯗꯒꯤ ꯅꯤꯡꯊꯧꯅꯁꯨ ꯑꯃꯨꯛ ꯏꯟꯊꯣꯛꯑꯦꯕ꯫ ꯂꯨꯔꯤꯁꯦ ꯅꯤꯡꯊꯧꯁꯨ ꯌꯥꯎꯅ ꯏꯟꯊꯣꯛꯄꯗꯒꯤ ꯃꯥꯒꯤ ꯂꯩꯐꯝꯁꯦ ꯂꯩꯇ꯭ꯔꯦ꯫ ꯑꯗꯨꯅ ꯃꯥꯁꯦ ꯃꯦꯗꯤꯀꯦꯜ ꯑꯣꯐꯤꯁꯥꯔ ꯑꯣꯏꯅ ꯈꯜꯂꯕ ꯃꯇꯨꯡꯗ ꯏꯝꯐꯥꯜꯗ ꯊꯝꯗ꯭ꯔꯦ, ꯇꯃꯦꯡꯂꯣꯡꯗ ꯊꯥꯔꯦ꯫ ꯑꯗꯨꯅ ꯇꯃꯦꯡꯂꯣꯡꯗ ꯃꯥꯅ ꯆꯍꯤ 3-4 ꯂꯩꯔꯤꯉꯩ ꯄꯤꯔꯤꯌꯠꯇꯨꯗꯅꯤ ꯃꯥꯒꯤ ꯈ꯭ꯋꯥꯏꯗꯒꯤ ꯄ꯭ꯔꯗꯛꯇꯤꯞ ꯑꯣꯏꯕ ꯄꯣꯠ ꯑꯣꯏꯈ꯭ꯔꯤꯁꯦ꯫ ꯃꯇꯝꯗꯨꯗꯅꯤ ꯃꯥꯅ ꯉꯁꯥꯏꯒꯤ ꯃꯥꯙꯕꯤ ꯏꯈ꯭ꯔꯤꯕ, ꯑꯗꯒꯤꯗꯤ ꯀꯩꯅꯣ, ꯂꯩ ꯄꯔꯦꯡ, ꯍꯧꯖꯤꯛ ꯃꯌꯥꯝꯅ ꯌꯥꯝ ꯁꯣꯟꯅꯔꯤꯕ ꯁꯩꯔꯦꯡꯒꯤ ꯂꯥꯏꯔꯤꯛ ꯏꯈ꯭ꯔꯤꯁꯦ ꯃꯐꯝꯗꯨꯗꯅꯤ꯫ ꯑꯗꯨꯅ ꯃꯥꯒꯤ ꯅꯨꯡꯉꯥꯏꯇꯕꯗꯨꯅ ꯏꯟꯊꯣꯛꯄꯒ ꯂꯣꯏꯅꯅ ꯄꯨꯔꯥ ꯑꯥꯏꯁꯣꯂꯦꯇꯦꯠ ꯑꯣꯏꯕ, ꯃꯥꯒꯤ ꯁꯣꯁꯥꯏꯇꯤꯁꯤꯒ ꯁꯝꯅꯗꯕ ꯆꯤꯡꯂꯛꯇꯨꯗ ꯃꯥ ꯇꯣꯉꯥꯟꯅ ꯇꯥꯕ ꯑꯃꯗ ꯂꯩꯈ꯭ꯔꯦ꯫ ꯑꯗꯨꯕꯨ ꯉꯁꯥꯏꯒꯤ ꯇꯃꯦꯡꯂꯣꯡꯒꯤ ꯐꯖꯕꯗꯨꯅ ꯃꯥꯒꯤ ꯍꯥꯟꯅꯒꯤ ꯄꯣꯛꯐꯝꯁꯦ ꯑꯣꯖꯥꯅ ꯑꯗꯨꯛꯀꯤ ꯃꯇꯤꯛ ꯐꯖꯅ ꯗꯦꯁꯀ꯭ꯔꯥꯏꯕ ꯇꯧꯕꯤꯈ꯭ꯔꯦ꯫ ꯍꯥꯏꯕꯗꯤ ꯊꯥꯏꯅꯒꯤ ꯃꯃꯥꯡꯗꯒꯤ ꯀꯩꯅꯣ, ꯀꯥꯟꯆꯤꯄꯨꯔꯁꯤꯗ ꯀꯣꯅꯨꯡ ꯑꯣꯏꯗꯅ ꯂꯥꯛꯄ, ꯑꯗꯩ ꯃꯊꯪ ꯃꯊꯪ ꯂꯥꯛꯄ, ꯑꯗꯩ ꯁ꯭ꯋꯥꯏꯗꯅꯤ ꯉꯁꯥꯏꯒꯤ ꯔꯥꯁ, ꯒꯣꯕꯤꯟꯗ ꯅꯤꯔꯨꯄꯣꯟ ꯇꯧꯕ, ꯑꯗꯒꯤꯗꯤ ꯔꯥꯁ ꯎꯠꯄꯒꯤ ꯋꯥꯔꯤꯒꯁꯦ ꯑꯣꯖꯥꯅ ꯄꯨꯁꯟꯕꯤꯔꯛꯑꯦ ꯀꯥꯟꯆꯤꯄꯨꯔꯁꯤꯗ꯫ ꯁꯤꯒꯤ ꯀꯥꯟꯆꯤꯄꯨꯔꯒꯤ ꯁꯦꯇꯤꯡ, ꯅꯤꯡꯊꯧ ꯀꯣꯅꯨꯡꯒꯤ ꯁꯦꯇꯤꯡꯁꯤꯗ ꯃꯥꯅ ꯂꯪꯊꯕꯥꯜ ꯀꯨꯟꯖ ꯃꯌꯥꯏ ꯂꯩꯀꯥꯏꯁꯤꯗ ꯄꯣꯛꯑꯒꯁꯨ ꯉꯥꯏꯍꯥꯛ ꯂꯩꯇꯅ ꯁꯤꯗ ꯂꯥꯛꯄꯅꯤꯅ, ꯃꯗꯨꯗ ꯃꯥꯅ ꯎꯈꯤꯕ ꯃꯌꯥꯝꯗꯨꯅ ꯃꯥꯅ ꯀꯥꯟꯆꯤꯒꯤ ꯂꯩꯍꯥꯎ, ꯑꯗꯒꯤꯗꯤ ꯆꯟꯗ꯭ꯔ ꯅꯗꯤ ꯍꯥꯏꯗꯅ, ꯑꯗꯒꯤ ꯆꯤꯡꯌꯥꯒꯤ ꯂꯩꯍꯥꯎ ꯀꯥꯏꯅ ꯃꯊꯪ ꯃꯊꯪ ꯀꯥꯟꯆꯤꯄꯨꯔꯁꯤꯗ ꯕꯦꯁ ꯇꯧꯕ ꯃꯌꯥꯝ ꯑꯃ ꯏꯔꯤꯕꯁꯦ, ꯃꯥꯒꯤ ꯄꯥꯁ ꯂꯥꯏꯐꯇꯣ, ꯑꯉꯥꯡ ꯑꯣꯏꯔꯤꯉꯩꯗ ꯃꯥꯅ ꯎꯈꯤꯕꯗꯣ, ꯇꯃꯦꯡꯂꯣꯡꯒꯤ ꯕ꯭ꯌꯨꯇꯤꯗꯨ ꯎꯔꯒ ꯃꯥꯅ ꯀꯥꯟꯆꯤꯄꯨꯔꯒꯤ ꯐꯖꯕꯗꯣ ꯁꯨꯝ ꯁꯩꯊꯥꯔꯛꯄꯗꯒꯤ ꯇꯧꯕꯅꯤ ꯍꯥꯏꯗꯅ ꯑꯗꯒꯤ ꯑꯇꯣꯞꯄ ꯑꯃꯅ ꯑꯩꯅ ꯐꯪꯖꯔꯛꯄꯗꯅ ꯉꯁꯥꯏꯒꯤ ꯆꯟꯗ꯭ꯔꯄ꯭ꯔꯚꯥꯒꯤ ꯃꯃꯥꯁꯦ, ꯃꯃꯥꯁꯨ ꯎꯄꯥꯏ ꯂꯩꯇꯗꯅ ꯔꯥꯖꯁꯊꯥꯟꯗꯒꯤ ꯂꯥꯛꯄ ꯕ꯭ꯔꯥꯍꯃꯟ ꯑꯃꯗ ꯇꯧꯔꯒ ꯃꯥꯁꯤ ꯂꯝꯍꯣꯏꯕꯤ ꯑꯣꯟꯈꯤ ꯍꯥꯏ꯫ ꯂꯝꯍꯣꯏꯕꯤ ꯑꯣꯟꯈꯤ꯫ ꯑꯗꯨꯅꯗꯤ ꯃꯥꯙꯕꯤꯅ ꯂꯝꯕꯣꯏꯈ꯭ꯔꯤꯗꯣ, ꯂꯝꯕꯣꯏꯕ ꯑꯣꯜꯍꯟꯈ꯭ꯔꯤꯕꯗꯣ, ꯁꯣꯝ ꯅꯥꯀꯟꯒꯤ ꯏꯟꯐ꯭ꯂꯨꯌꯦꯟꯁ ꯈꯔꯁꯨ, ꯃꯅꯦꯝꯕꯣꯛꯇꯨꯗ ꯇꯥꯈ꯭ꯔꯤꯕ ꯗꯁꯥꯗꯨꯒꯤ ꯏꯟꯐ꯭ꯂꯨꯌꯦꯟꯁ ꯈꯔꯁꯨ ꯃꯗꯣꯝꯗ ꯄꯨꯁꯤꯜꯂꯛꯄ꯭ꯔꯥ ꯍꯥꯏꯅ ꯈꯜꯂꯦꯕ꯫ ꯑꯗꯒꯤꯗꯤ ꯍꯧꯖꯤꯛꯀꯤ ꯑꯁꯥꯃꯤꯁ ꯅꯨꯄꯤ ꯂꯧꯔꯨꯔꯤꯕ ꯑꯗꯒꯤ ꯃꯌꯥꯝꯕꯗꯨꯗꯤ ꯃꯩꯇꯩ ꯂꯨꯍꯣꯡꯉꯦꯕ꯫ ꯃꯩꯇꯩ ꯂꯨꯍꯣꯡꯉꯁꯨ ꯃꯣꯏꯁꯨ ꯏꯟꯊꯣꯛꯄꯗꯨꯗ ꯌꯥꯎꯕꯗꯒꯤ ꯎꯄꯥꯏ ꯂꯩꯇꯗꯅ ꯃꯣꯏꯁꯨ ꯈ꯭ꯔꯤꯁꯇꯤꯌꯥꯟ ꯑꯣꯟꯈ꯭ꯔꯦ꯫ ꯁꯨꯃꯥꯏꯅ ꯇꯧꯗꯅ ꯀꯃꯜꯒꯤ ꯄꯨꯟꯁꯤꯁꯦ ꯆꯟꯗ꯭ꯔꯄ꯭ꯔꯚꯥꯁꯦ ꯍꯦꯛ ꯂꯧꯕꯗꯒꯤꯅ ꯁꯤꯕ ꯐꯥꯎꯁꯦ ꯅꯨꯡꯉꯥꯏꯕ ꯐꯪꯈꯤꯗ꯭ꯔꯦ꯫ ꯃꯄꯥ ꯂꯩꯈꯤꯗꯕ ꯃꯇꯝꯗꯨ ꯐꯥꯎꯗ ꯃꯥꯁꯦ ꯆꯪꯍꯟꯈꯤꯗ꯭ꯔꯦꯕ꯫ ꯑꯗꯨꯃꯥꯏꯅ ꯏꯟꯊꯣꯛꯄ ꯑꯃ ꯑꯣꯏꯈ꯭ꯔꯦ꯫ ꯂꯥꯁꯇ ꯃꯥ ꯎꯄꯥꯏ ꯂꯩꯇꯗꯅ ꯅꯤꯡꯊꯧꯗ ꯆꯪꯉꯒ ꯍꯥꯏꯖꯩ, "ꯑꯩꯕꯨ ꯏꯟꯊꯣꯛꯄꯁꯦ ꯑꯃꯨꯛꯇꯪ ꯀꯣꯛꯄꯤꯌꯨ" ꯍꯥꯏꯅ꯫ ꯑꯗꯨ ꯂꯥꯁꯇ ꯅꯤꯡꯊꯧꯅ ꯌꯥꯕꯤꯗꯅ ꯀꯣꯛꯇꯤ ꯀꯣꯛꯄꯤꯈ꯭ꯔꯦ꯫ ꯑꯗꯨ ꯃꯥ ꯏꯃꯨꯡ ꯃꯅꯨꯡꯒ ꯂꯩꯃꯤꯟꯅꯕꯗꯨꯗꯤ ꯐꯪꯈꯤꯗ꯭ꯔꯦ꯫ ꯑꯗꯨꯅ ꯑꯩꯈꯣꯏꯒꯤ ꯌꯥꯝꯅ ꯋꯥꯅ ꯃꯥ ꯉꯁꯥꯏꯒꯤ ꯌꯥꯝꯅ ꯋꯥꯅ ꯅꯨꯡꯉꯥꯏꯇꯅ ꯃꯥꯏ ꯄꯨꯟꯁꯤꯁꯤ ꯈꯪꯍꯧꯗꯅ ꯆꯍꯤ 34ꯅꯤ, ꯄꯨꯟꯁꯤ ꯁꯥꯡꯗꯦ, 34ꯗ ꯁꯤꯕꯅꯤ꯫ ꯌꯥꯝꯅ ꯈꯪꯍꯧꯗꯅ ꯑꯌꯨꯛ ꯑꯃꯗ ꯅꯨꯡꯗꯥꯡ ꯇꯨꯝꯈꯤꯕꯗꯒꯤ ꯑꯌꯨꯛꯇ ꯃꯥꯁꯦ ꯁꯤꯔꯒ ꯂꯩꯔꯝꯕꯅꯤ꯫ ꯑꯗꯨꯃꯥꯏꯅ ꯂꯣꯏꯈ꯭ꯔ ꯃꯇꯨꯡꯗ ꯃꯥꯒꯤ ꯅꯨꯄꯤꯁꯤ ꯑꯃꯨꯛ ꯑꯣꯖꯥꯒꯤ ꯋꯥꯔꯤꯁꯤꯗ ꯌꯥꯝ ꯅꯨꯡꯉꯥꯏꯇꯦ꯫ ꯑꯩꯈꯣꯏꯒꯤ ꯀꯩꯅꯣꯗ ꯃꯥ ꯂꯩꯈꯤꯗ꯭ꯔ ꯃꯇꯨꯡꯗ ꯃꯥꯅ ꯂꯩꯔꯝꯕ ꯏꯪꯈꯣꯜ ꯑꯃ ꯅꯥꯒꯥ ꯃꯄꯥꯜꯗ ꯆꯪꯗꯅ ꯂꯩꯔꯦ꯫ ꯂꯩꯔ ꯃꯇꯨꯡꯗ ꯃꯥꯒꯤ ꯃꯃꯤꯡꯗ ꯂꯩꯔꯝꯕ ꯂꯧ ꯄꯔꯤ ꯃꯔꯤꯔꯣꯝꯅꯤ ꯍꯥꯏ꯫ ꯃꯗꯨ ꯃꯥꯅ ꯉꯁꯥꯏꯒꯤ ꯃꯆꯥꯁꯤꯡꯗꯨꯒ ꯂꯣꯏꯅ ꯂꯩꯕꯗꯨꯗ, ꯍꯥꯟꯅ ꯌꯥꯝ ꯗꯣꯛꯇꯔ ꯑꯣꯏꯔꯤꯉꯩꯗꯨꯗ ꯂꯩꯃꯤꯟꯅꯔꯤ, ꯌꯥꯝ ꯅꯨꯡꯉꯥꯏꯅ ꯂꯩꯔꯝꯕꯗꯣ, ꯃꯗꯨꯗꯒꯤ ꯃꯥ ꯈꯪꯋꯥ ꯋꯥꯔꯛꯄꯗꯨꯗ ꯃꯥꯅ ꯂꯧꯗꯨꯁꯨ ꯌꯣꯟꯊꯣꯛꯈ꯭ꯔꯦ꯫ ꯏꯪꯈꯣꯜꯗꯨꯁꯨ ꯃꯆꯦꯠ ꯃꯆꯦꯠ ꯌꯣꯟꯗꯅ ꯀꯥꯏꯅꯪꯗ ꯃꯥꯁꯤ ꯃꯌꯨꯝ ꯊꯥꯗꯣꯛꯑꯒ ꯆꯠꯄ, ꯑꯁꯥꯝꯗ ꯆꯠꯄ, ꯑꯁꯥꯝꯗꯁꯨ ꯁꯞꯄꯣꯔꯠ ꯐꯪꯉꯛꯇꯕ, ꯑꯃꯨꯛ ꯍꯜꯂꯛꯄ, ꯑꯗꯨꯃꯥꯏꯅ ꯇꯧꯗꯅ ꯑꯩꯈꯣꯏꯒꯤ ꯌꯥꯝꯅ ꯅꯨꯡꯉꯥꯏꯇꯕ ꯇ꯭ꯔꯦꯖꯤꯛ ꯂꯥꯏꯐ ꯑꯃꯗ ꯑꯩꯈꯣꯏꯒꯤ, ꯀꯔꯤ ꯍꯥꯏꯅꯤ, ꯅꯤꯔꯒ ꯆꯥꯕꯒꯤ ꯇꯥꯏꯞꯀꯤ ꯄꯨꯟꯁꯤ ꯑꯃꯗ ꯂꯣꯡꯈꯤ ꯍꯥꯏꯗꯅ ꯇꯝꯕꯤ꯫ ꯑꯗꯨꯒ ꯑꯣꯖꯥ ꯇꯣꯝꯕꯤꯒꯤ, ꯊꯣꯏꯗꯤꯡꯖꯝ ꯇꯣꯝꯕꯤꯁꯤ ꯁꯥꯍꯤꯇ꯭ꯌꯒꯤꯗ ꯅꯠꯇꯦ, ꯑꯣꯖꯥꯅ ꯌꯦꯛꯄꯤꯔꯤꯕꯁꯤ ꯄꯦꯟꯇꯔ ꯑꯃ ꯑꯣꯏꯅꯅꯤ꯫ 1936ꯇ ꯄꯣꯛꯏ꯫ ꯑꯣꯖꯥꯁꯦ ꯍꯧꯖꯤꯛ ꯆꯍꯤ 84 ꯂꯥꯜꯂꯒ 85 ꯆꯪꯉꯦ꯫ ꯑꯗꯨꯅ ꯃꯥꯁꯤ ꯑꯩꯈꯣꯏꯒꯤ ꯄꯤꯁꯛ ꯄꯤꯛꯏꯉꯩꯗꯒꯤ, LP school ꯇꯝꯃꯤꯉꯩꯗꯒꯤ ꯂꯥꯏ ꯗ꯭ꯔꯣꯌꯤꯡꯁꯦ ꯌꯦꯛꯄ ꯈꯣꯠꯄ ꯁꯨꯝ ꯇꯧꯔꯛꯄꯁꯤꯅ, ꯃꯥꯅ ꯑꯩꯈꯣꯏꯒꯤ ꯃꯣꯏꯒꯤ ꯂꯩꯀꯥꯏꯒꯤ ꯑꯗꯨꯋꯥꯏꯗ ꯍꯥꯟꯅ ꯑꯩꯈꯣꯏꯒꯤ ꯍꯧꯖꯤꯛ ꯍꯧꯖꯤꯛꯁꯨ ꯂꯩꯔꯤ, ꯑꯩꯈꯣꯏꯒꯤ ꯃꯥꯟꯗꯣꯞꯇ ꯂꯥꯏ ꯌꯦꯛꯄꯁꯦ꯫ ꯃꯥꯟꯗꯣꯞꯇ ꯂꯥꯏ ꯌꯦꯛꯄꯁꯤꯗ ꯑꯣꯖꯥ ꯑꯃꯈꯛꯅ ꯌꯦꯛꯄꯗꯨꯗ ꯃꯥꯅ ꯁꯨꯝ ꯌꯦꯡꯕ, ꯁꯨꯝ ꯌꯦꯡꯕ, ꯊꯋꯥꯏ ꯌꯥꯎꯅ ꯌꯦꯡꯕꯗꯨꯗ ꯃꯉꯣꯟꯗꯒꯤ ꯆꯍꯤ 3-4 ꯍꯟꯕ ꯃꯌꯥꯝꯕ ꯊꯣꯛꯄ ꯖꯣꯏꯀꯨꯃꯥꯔ ꯍꯥꯏꯕꯗꯨꯅ, "ꯑꯦ, ꯃꯁꯤꯗꯤ ꯂꯥꯏ ꯌꯦꯛꯄꯗ ꯌꯥꯝ ꯊꯋꯥꯏ ꯌꯥꯎꯏ" ꯍꯥꯏꯕꯗꯒꯤ ꯃꯥꯅ ꯏꯝꯐꯥꯜ ꯑꯥꯔꯠ ꯁ꯭ꯀꯨꯜ ꯍꯥꯏꯗꯅ ꯁꯤꯗ ꯑꯣꯖꯥ ꯑꯣꯏꯔꯤꯕ ꯑꯣꯖꯥ H ꯁ꯭ꯌꯥꯃꯣ ꯁꯔꯃ ꯁꯤ ꯃꯅꯥꯛꯇ ꯄꯨꯔꯦ꯫ ꯑꯉꯥꯡꯁꯤ ꯃꯥ ꯂꯥꯏ ꯌꯦꯛꯄ ꯌꯥꯝ ꯄꯥꯝꯃꯦ, ꯑꯗꯨꯅ ꯑꯣꯖꯥꯅ ꯃꯁꯤ ꯈꯔ ꯇꯝꯕꯤꯌꯨ ꯍꯥꯏꯗꯅ ꯇꯧꯕꯗꯒꯤ ꯄꯨꯔꯒ ꯆꯠꯂꯦ꯫ ꯑꯗꯩꯗꯤ, "ꯅꯪꯗꯤ ꯌꯥꯝ ꯑꯉꯥꯡ ꯑꯣꯏꯔꯤ, ꯑꯇꯩꯁꯤꯒ ꯄꯨꯟꯅ ꯇꯝꯕꯗꯤ ꯅꯨꯡꯉꯥꯏꯔꯔꯣꯏ, ꯑꯗꯨꯅ ꯅꯪ ꯊꯥꯡꯖꯒ ꯅꯣꯡꯃꯥꯏꯖꯤꯡꯒꯁꯤꯗꯅꯦ ꯂꯥꯛꯑꯣ, ꯑꯗꯨꯒ ꯇꯝꯕꯤꯒꯦ" ꯍꯥꯏꯅ ꯁꯨꯃꯥꯏꯅ ꯇꯝꯕꯤꯕꯅꯤ꯫ ꯑꯗꯨꯒꯤ ꯃꯇꯨꯡꯗ ꯃꯥꯁꯤ ꯀꯣꯂꯦꯖ ꯇꯝꯃꯛꯇꯅ ꯇꯧꯔꯦ꯫ ꯀꯣꯂꯦꯖ ꯇꯝꯃꯛꯇꯅ ꯇꯧꯕꯁꯤꯗ ꯉꯁꯥꯏꯒꯤ ꯃꯉꯣꯟꯗ ꯑꯣꯖꯥꯅ ꯁꯤꯒꯤ ꯂꯤꯕꯤꯕꯁꯤꯗ ꯌꯥꯝ ꯅꯨꯡꯉꯥꯏꯕ ꯃꯇꯥꯡ ꯑꯅꯤ ꯌꯥꯎꯏ꯫ ꯑꯩꯈꯣꯏꯒꯤ ꯄꯦꯟꯇꯤꯡꯒꯤ ꯑꯣꯖꯥ ꯑꯣꯏꯔꯤꯕ ꯃꯥꯏ ꯑꯍꯥꯟꯕ ꯒꯨꯔꯨ H ꯁ꯭ꯌꯥꯃꯣ ꯁꯔꯃꯁꯤꯅ ꯑꯣꯖꯥ ꯇꯣꯝꯕꯤꯅ ꯌꯦꯛꯄ ꯂꯥꯏꯁꯤ ꯃꯥꯒꯤ ꯁꯤꯅꯤꯌꯔ, ꯇꯝꯃꯤꯕ ꯁꯤꯅꯤꯌꯔꯁꯤꯡꯗ ꯌꯦꯡꯍꯜꯂꯦ꯫ "ꯇꯣꯝꯕꯤꯅ ꯌꯦꯛꯏ ꯁꯨꯃꯥꯏꯅ ꯅꯣꯏ ꯌꯦꯛꯎꯅꯦ, ꯃꯥꯏꯁꯦ ꯌꯦꯡꯉꯨꯁꯦ ꯐꯖꯗ꯭ꯔꯥ?" ꯍꯥꯏꯅ꯫ ꯑꯗꯨ ꯃꯥ ꯀꯣꯟꯅ ꯃꯥꯅ ꯂꯥꯞꯅ ꯇꯥꯕꯅꯤ, ꯗꯥꯏꯔꯦꯛ ꯃꯥꯏ ꯃꯃꯥꯡꯗ ꯍꯥꯏꯕ ꯅꯠꯇꯦ꯫ ꯑꯗꯨꯒꯤ ꯕ꯭ꯂꯦꯁꯤꯡꯁ ꯑꯃ ꯐꯪꯉꯤ꯫ ꯃꯇꯨꯡꯗ ꯃꯥꯁꯦ ꯏꯝꯐꯥꯜ ꯀꯣꯂꯦꯖꯇ, ꯄꯨꯅꯥꯗ ꯄꯣꯂꯤꯇꯤꯀꯦꯜ ꯁꯥꯏꯟꯁ ꯇꯝꯃꯨꯔꯒ ꯏꯝꯐꯥꯜ ꯀꯣꯂꯦꯖꯇ ꯂꯦꯛꯆꯔꯔ ꯑꯣꯏꯅ ꯂꯩꯔ ꯃꯇꯨꯡꯗ, ꯑꯣꯖꯥ ꯅꯤꯜꯀꯥꯟꯇꯅ 1972ꯗ ꯃꯅꯤꯄꯨꯔ ꯁ꯭ꯇꯦꯠ ꯀꯂꯥ ꯑꯦꯀꯥꯗꯃꯤ ꯂꯤꯡꯈꯠꯂ ꯃꯇꯨꯡꯗ ꯁꯦꯀ꯭ꯔꯦꯇꯔꯤ ꯑꯣꯏꯅ ꯄꯨꯕ ꯃꯇꯝꯁꯤꯗ ꯑꯥꯔꯠ ꯑꯦꯛꯖꯤꯕꯤꯁꯟꯁꯤ ꯌꯥꯝ ꯇꯣꯏꯅ ꯇꯧꯏ ꯍꯥꯏ꯫ ꯃꯇꯝꯁꯤꯗ ꯃꯄꯥꯟꯗꯒꯤ ꯑꯐꯥꯎꯕ ꯑꯥꯔꯠꯀꯤ, ꯄꯦꯟꯇꯤꯡꯒꯤ ꯑꯣꯖꯥꯁꯤꯡ ꯂꯥꯛꯄ, ꯂꯥꯛꯄꯗꯨꯒꯤ ꯃꯅꯨꯡꯗ ꯈꯔ ꯁꯤꯡꯊꯥꯅꯤꯡꯉꯥꯏ ꯑꯣꯏꯕ K.K. ꯍꯦꯕꯔ, ꯑꯗꯒꯤ K.G. ꯁꯨꯕ꯭ꯔꯃꯅꯤꯌꯟ, ꯑꯗꯒꯤꯗꯤ ꯆꯤꯟꯇꯥꯃꯅꯤ ꯀꯣꯔ ꯍꯥꯏꯕꯅꯆꯤꯡꯕꯁꯤ ꯂꯥꯛꯑꯦ꯫ ꯂꯥꯛꯄꯗꯨꯗ ꯑꯣꯖꯥ ꯇꯣꯝꯕꯤꯒꯤꯁꯨ ꯑꯦꯛꯖꯤꯕꯤꯁꯟꯁꯤꯗ ꯌꯥꯎꯕ꯫ ꯑꯗꯩꯗ ꯃꯣꯏꯅ ꯑꯣꯖꯥ ꯇꯣꯝꯕꯤꯒꯤ ꯄꯦꯟꯇꯤꯡꯁꯤ ꯄꯥꯝꯕꯗꯒꯤ ꯍꯧꯖꯤꯛꯀꯤ K.K. ꯍꯦꯕꯔ ꯍꯥꯏꯁꯤꯅ ꯅꯪꯒꯤ ꯍꯧꯖꯤꯛꯀꯤ Th. ꯇꯣꯝꯕꯤꯅ ꯌꯦꯛꯏꯕ ꯂꯥꯏꯁꯤ ꯌꯥꯝ ꯐꯖꯩ, ꯑꯗꯨꯅ ꯃꯥꯁꯦ ꯑꯥꯗ ꯕꯔꯣꯗꯥꯗ ꯊꯥꯔꯣ, ꯕꯔꯣꯗꯥꯗ ꯃꯥ ꯃꯈꯥ ꯇꯥꯅ ꯈꯔꯒ ꯇꯝꯍꯟꯁꯤ, ꯑꯥꯔꯠ ꯀꯣꯂꯦꯖꯁꯤꯗ ꯇꯝꯍꯟꯁꯤ ꯍꯥꯏꯅ ꯇꯧꯕꯁꯤꯗ, ꯑꯣꯖꯥ ꯅꯤꯜꯀꯥꯟꯇꯗ ꯍꯥꯏꯔꯝꯕ꯫ ꯑꯣꯖꯥ ꯅꯤꯜꯀꯥꯟꯇꯅ ꯃꯥꯗꯤ ꯄ꯭ꯔꯥꯏꯚꯦꯠ ꯀꯣꯂꯦꯖ ꯑꯃꯗ ꯑꯣꯏꯕꯅꯤ, ꯒꯚꯔꯟꯃꯦꯟꯠꯅ ꯁ꯭ꯄꯣꯟꯁꯔ ꯇꯧꯕ ꯌꯥꯔꯣꯏ ꯍꯥꯏꯕꯗꯨꯗꯒꯤꯗꯤ ꯃꯇꯝꯗꯨꯗ ꯑꯦꯖꯨꯀꯦꯁꯟ ꯁꯦꯀ꯭ꯔꯦꯇꯔꯤꯁꯤ ꯀꯩꯅꯣꯅ, ꯑꯣꯖꯥ ꯍꯋꯥꯏꯕꯝ ꯀꯩꯅꯣꯅ ꯑꯣꯏꯕ, ꯔꯟꯕꯤꯔꯅ ꯑꯣꯏꯕ꯫ ꯑꯗꯩꯗꯤ ꯃꯥꯅ ꯍꯥꯏꯅꯕꯗꯨꯗꯒꯤꯗꯤ, "ꯑꯦ, ꯐꯩꯅꯦ ꯑꯗꯨꯗꯤ" ꯍꯥꯏ ꯇꯧꯔꯒ ꯁ꯭ꯄꯦꯁꯦꯜ ꯑꯣꯏꯅ ꯃꯥꯁꯦ ꯁ꯭ꯄꯣꯟꯁꯔ ꯇꯧꯕꯤꯔꯒ ꯕꯔꯣꯗꯥꯗ ꯊꯥꯔꯦ꯫ ꯕꯔꯣꯗꯥꯗ ꯆꯠꯂꯒꯗꯤ ꯉꯁꯥꯏ ꯏꯝꯐꯥꯜꯗ ꯂꯥꯛꯑꯝꯕ K.G. ꯁꯨꯕ꯭ꯔꯃꯅꯤꯌꯟꯁꯤꯅ ꯃꯥꯅ ꯌꯦꯛꯏꯁꯦ ꯁꯨꯝ ꯌꯦꯡꯉꯤ, ꯁꯨꯝ ꯌꯦꯡꯉꯤ ꯇꯧꯕꯗꯒꯤꯗꯤ ꯌꯥꯝꯅ ꯑꯅꯤꯁꯨꯕ ꯕ꯭ꯂꯦꯁꯤꯡꯁ ꯑꯃ ꯃꯉꯣꯟꯗꯒꯤ ꯐꯪꯉꯤ꯫ ꯑꯣꯖꯥꯅ ꯌꯦꯛꯄ ꯄꯦꯟꯇꯤꯡꯁꯤꯡꯗꯣ ꯎꯔꯒ ꯃꯥꯅ ꯃꯥꯒꯤ ꯁꯥꯇ꯭ꯔ ꯑꯇꯩꯁꯤꯡꯗꯨꯗ ꯍꯥꯏ, "ꯅꯣꯏꯅ ꯌꯦꯛꯏꯕ ꯂꯥꯏꯁꯤꯡꯗꯣ, ꯁꯤꯅꯤꯌꯔꯁꯨ ꯖꯨꯅꯤꯌꯔꯁꯨ, ꯑꯩꯉꯣꯟꯗ ꯄꯨꯔꯛꯇ꯭ꯔꯤꯉꯩꯗ ꯇꯣꯝꯕꯤꯗ ꯍꯥꯟꯅ ꯌꯦꯡꯍꯜꯂꯨ꯫ ꯇꯣꯝꯕꯤꯅ ꯌꯥꯔ ꯃꯇꯨꯡꯗ ꯑꯩꯉꯣꯟꯗ ꯂꯥꯛꯎ꯫" ꯑꯗꯨꯒꯤ ꯃꯥꯏ ꯑꯣꯖꯥꯗꯨꯅ ꯍꯥꯏꯕꯗꯨꯗ ꯃꯥꯅ ꯄꯦꯟꯖꯈꯤꯕ, ꯕ꯭ꯂꯦꯁꯤꯡ ꯐꯪꯈꯤꯕꯗꯨꯃ, ꯃꯗꯨ ꯌꯥꯝꯅ ꯅꯨꯡꯁꯤꯕ ꯃꯇꯥꯡꯅꯤ꯫ ꯑꯗꯨꯒ ꯑꯣꯖꯥꯁꯤ ꯃꯣꯏꯒꯤ ꯀꯩꯅꯣꯁꯤꯅ ꯄꯦꯟꯇꯤꯡ ꯂꯩꯔꯤꯕ ꯃꯐꯝ, ꯏꯜꯂꯣꯔꯥ, ꯑꯖꯟꯇꯥ, ꯑꯦꯂꯤꯐꯦꯟꯇꯥ ꯀꯦꯚꯁ, ꯈꯖꯨꯔꯥꯍꯣ, ꯑꯗꯩ ꯀꯣꯅꯥꯔꯛ ꯇꯦꯝꯄꯜꯅꯆꯤꯡꯕ ꯃꯌꯥꯝ ꯏꯟꯗꯤꯌꯥꯒꯤ ꯑꯐꯥꯎꯕ ꯂꯩꯔꯤꯕ ꯃꯐꯝꯁꯤ ꯆꯠꯂ ꯆꯠꯂꯒ ꯀꯦꯝ ꯇꯧꯔꯒ ꯃꯣꯏꯁꯤ ꯌꯦꯛꯄ ꯇꯧꯔꯒ ꯂꯥꯛꯄꯗꯒꯤ ꯃꯗꯨꯒꯤ ꯃꯇꯨꯡꯗ ꯃꯣꯏꯁꯤ ꯑꯃꯨꯛ ꯑꯦꯁꯥꯏꯟꯃꯦꯟ ꯑꯣꯏꯅ ꯃꯌꯥꯝ ꯑꯃ ꯌꯦꯛꯍꯟꯕꯅꯤ꯫ ꯑꯗꯒꯤ ꯌꯦꯛꯅꯔꯛꯄꯗꯨꯗꯅꯤ ꯑꯣꯖꯥ ꯇꯣꯝꯕꯤꯁꯤꯗ ꯃꯥꯒꯤ ꯒꯤꯐꯇꯦꯠ ꯇꯦꯂꯦꯟꯇꯨ ꯂꯩꯕꯅꯤꯅ ꯑꯣꯖꯥꯗꯨꯅ ꯅꯨꯡꯁꯤꯗꯅ ꯃꯥꯅ ꯌꯦꯛꯄꯗꯨꯗ ꯄꯦꯟꯕꯤꯗꯅ ꯃꯉꯣꯟꯗ ꯑꯣꯏꯅ ꯁꯤꯟꯅꯕꯅꯤ꯫ ꯑꯗꯩ ꯑꯇꯩ ꯑꯇꯩꯅ ꯌꯦꯛꯂꯛꯏꯗꯨ ꯅꯪ ꯍꯥꯟꯅ ꯌꯦꯡꯉꯛꯈꯣ ꯍꯥꯏꯗꯅ꯫ ꯑꯗꯨꯒꯤ ꯌꯥꯝ ꯅꯨꯡꯉꯥꯏꯕ ꯑꯃ ꯂꯩ꯫ ꯑꯗꯨꯒꯤ ꯃꯇꯨꯡꯗ ꯃꯥ ꯌꯥꯝ ꯊꯥꯖꯗꯅ ꯁꯤꯡꯒꯥꯄꯨꯔꯗꯒꯤ ꯖꯣꯁꯨꯋꯥ ꯄꯣꯜ ꯍꯥꯏꯕ ꯑꯃꯅ ꯇꯦꯂꯤꯐꯣꯟ ꯇꯧꯔꯛꯑꯦ ꯅꯣꯡꯃ꯫ "ꯑꯩ ꯑꯦꯄꯣꯏꯟꯃꯦꯟ ꯑꯃ ꯂꯧꯖꯒꯦ, ꯑꯩꯈꯣꯏ ꯑꯥꯔꯠ ꯑꯦꯛꯖꯤꯕꯤꯁꯟ ꯑꯃ ꯁꯤꯡꯒꯥꯄꯨꯔꯗ ꯇꯧꯗꯣꯔꯤ, ꯃꯗꯨꯗ ꯌꯥꯎꯕꯤꯌꯨ ꯍꯥꯏꯗꯅ ꯑꯩ ꯍꯥꯏꯖꯕ ꯂꯥꯛꯆꯒꯦ" ꯍꯥꯏꯅ ꯇꯧꯔꯒ ꯂꯥꯛꯈꯤ ꯏꯝꯐꯥꯜꯗ꯫ ꯑꯗꯨꯒꯤ ꯃꯇꯨꯡꯗ ꯃꯥꯒꯤ ꯁꯤꯡꯒꯥꯄꯨꯔꯗ ꯑꯦꯛꯖꯤꯕꯤꯁꯟ ꯑꯃ ꯎꯠꯈꯤ꯫ ꯁꯨꯃꯥꯏꯅ ꯇꯧꯗꯅ ꯉꯁꯥꯏꯒꯤ ꯄꯣꯂꯤꯇꯤꯀꯦꯜ ꯁꯥꯏꯟꯁ ꯑꯣꯖꯥ ꯑꯣꯏꯔꯝꯃꯒ ꯑꯗꯒꯤꯗꯤ ꯑꯃꯨꯛ ꯄꯦꯟꯇꯤꯡꯗ ꯑꯃꯨꯛ ꯑꯣꯟꯊꯣꯔꯛꯇꯅ ꯀꯣꯟꯅ ꯃꯥꯒꯤ ꯏꯝꯐꯥꯜ ꯑꯥꯔꯠ ꯁ꯭ꯀꯨꯜꯗꯨꯅ ꯏꯝꯐꯥꯜ ꯑꯥꯔꯠ ꯀꯣꯂꯦꯖ ꯑꯣꯜꯂꯛꯑ ꯃꯇꯨꯡꯗ ꯃꯥꯅ ꯑꯃꯨꯛ ꯄ꯭ꯔꯤꯟꯁꯤꯄꯥꯜ ꯑꯣꯏꯕ꯫ ꯑꯗꯒꯤ ꯁꯥꯡꯉꯕ ꯋꯥꯔꯤꯅꯤ꯫ ꯑꯗꯒꯤ ꯑꯣꯖꯥꯁꯤ ꯉꯁꯥꯏꯒꯤ ꯁ꯭ꯇꯦꯠ ꯀꯂꯥ ꯑꯦꯀꯥꯗꯃꯤ ꯑꯦꯋꯥꯔꯗꯁꯤ 74ꯗ ꯑꯃ, 76ꯇ ꯑꯃ ꯑꯅꯤꯃꯛ ꯐꯪꯉꯤ, ꯑꯅꯤꯔꯛ ꯐꯪꯉꯤ꯫ ꯃꯅꯤꯄꯨꯔꯤ ꯁꯥꯍꯤꯇ꯭ꯌ ꯄꯔꯤꯁꯠꯀꯤ ꯒꯣꯜ ꯃꯦꯗꯜ ꯑꯃ 1983ꯗ ꯐꯪꯉꯦ꯫ ꯑꯗꯨꯒ ꯌꯥꯝꯅ ꯁꯤꯡꯊꯥꯅꯔꯤꯕ ꯂꯂꯤꯠ ꯀꯂꯥ ꯑꯦꯀꯥꯗꯃꯤ ꯑꯦꯋꯥꯔꯗꯁꯤ 1988ꯇ ꯐꯪꯈ꯭ꯔꯦ꯫ ꯑꯥꯏꯐꯥꯛꯀꯤ ꯑꯦꯋꯥꯔꯗꯅ 1999ꯗ ꯐꯪꯈ꯭ꯔꯦ꯫ ꯁꯨꯃꯥꯏꯅ ꯇꯧꯗꯅ ꯌꯥꯝꯅ, ꯀꯔꯤ ꯍꯥꯏꯅꯤ, ꯃꯥꯏ ꯄꯥꯛꯑꯕ ꯄꯨꯟꯁꯤ ꯑꯃ ꯑꯣꯏꯈꯤꯕꯒꯤ ꯋꯥꯔꯤꯅꯤ ꯑꯣꯖꯥꯅ ꯏꯕꯤꯔꯤꯁꯦ꯫ ꯑꯗꯨꯒ ꯃꯣꯅꯣꯒ꯭ꯔꯥꯐ ꯑꯅꯤ, ꯃꯥꯒꯤ ꯒꯨꯔꯨ ꯑꯩꯆ ꯁ꯭ꯌꯥꯃꯣ ꯁꯔꯃꯒꯤ ꯑꯃ, ꯑꯥꯔ ꯀꯦ ꯌꯨꯝꯖꯥꯎꯁꯅꯥꯒꯤ ꯑꯃ, ꯃꯣꯅꯣꯒ꯭ꯔꯥꯐ ꯑꯅꯤ ꯑꯃꯁꯨ ꯏꯕꯤꯈ꯭ꯔꯦ꯫ ꯁꯨꯃꯥꯏꯅ ꯇꯧꯗꯅ ꯑꯣꯖꯥꯅ ꯏꯕꯤꯔꯤꯕ ꯕꯥꯏꯑꯣꯒ꯭ꯔꯥꯐꯤ ꯇꯔꯨꯛꯁꯤꯒꯤ ꯃꯅꯨꯡꯗ ꯑꯍꯨꯝꯁꯤ ꯌꯥꯝ ꯐꯖꯅ ꯏꯕꯤ꯫ ꯑꯗꯨꯒ ꯑꯃꯅ ꯅꯕꯗꯤꯞ ꯆꯟꯗ꯭ꯔ, ꯉꯁꯥꯏꯒꯤ ꯍꯧꯗꯣꯔꯛꯄꯁꯤꯡꯒꯤ ꯃꯔꯛꯇ ꯌꯥꯎꯕꯅꯤ꯫ ꯅꯕꯗꯤꯞ ꯆꯟꯗ꯭ꯔꯒꯤ ꯐꯥꯎꯔꯤꯁꯤ ꯃꯥꯅ ꯃꯥꯏꯀꯦꯜ ꯃꯙꯨꯁꯨꯗꯟ ꯗꯠꯇꯒꯤ ꯃꯦꯘꯅꯥꯊ ꯕꯣꯙ ꯍꯥꯏꯕꯁꯤ ꯃꯥꯅ ꯆꯦꯞꯇꯔ ꯈꯔ ꯃꯩꯇꯩꯂꯣꯟꯗ ꯍꯟꯗꯣꯛꯑꯒ ꯃꯗꯨꯅ ꯇꯦꯛꯁꯕꯨꯛ ꯑꯣꯏꯅ ꯇꯧꯈꯤꯕꯗꯒꯤ ꯐꯥꯎꯔꯛꯄ ꯑꯃ, ꯑꯅꯤꯁꯨꯕꯗ ꯃꯥꯅ ꯇꯣꯅꯨ ꯂꯥꯏꯖꯤꯡꯂꯦꯝꯕꯤ ꯏꯔꯝꯕꯒꯤ ꯑꯃ꯫ ꯑꯗꯨꯇ ꯅꯠꯇꯅ ꯑꯇꯩ ꯑꯇꯩ ꯃꯥꯅ ꯇꯧꯔꯝꯕ ꯃꯌꯥꯝꯗꯨꯒꯤ ꯃꯔꯝꯗ ꯍꯥꯏꯕꯅꯤ ꯁꯝꯂꯞꯅ꯫ ꯑꯗꯨꯒ ꯉꯁꯥꯏꯒꯤ ꯀꯩꯅꯣꯒꯤꯗꯤ ꯌꯥꯝꯅ ꯍꯥꯏꯖꯔꯔꯣꯏ꯫ ꯍꯤꯖꯝ ꯔꯣꯃꯣꯅꯤꯒꯤꯗꯤ ꯃꯔꯨꯑꯣꯏꯅ ꯁꯥꯍꯤꯇ꯭ꯌꯒꯤ, ꯁꯤꯅꯦꯃꯥꯒꯤ, ꯐꯤꯜꯝ ꯁꯣꯁꯥꯏꯇꯤ ꯍꯧꯗꯣꯛꯄꯒꯤ ꯐꯥꯎꯟꯗꯔ ꯄ꯭ꯔꯁꯤꯗꯦꯟ ꯑꯣꯏꯕꯒꯤ, ꯑꯗꯒꯤ ꯊꯤꯌꯦꯇꯔ ꯒ꯭ꯔꯨꯞ ꯂꯤꯡꯈꯠꯄꯒꯤ, ꯔꯨꯞꯃꯍꯜꯗ ꯌꯥꯎꯔꯛꯄ, ꯑꯗꯒꯤ ꯊꯤꯌꯦꯇꯔ ꯃꯤꯔꯔ ꯍꯧꯔꯛꯄ, ꯑꯗꯒꯤꯗꯤ ꯗ꯭ꯔꯥꯃꯥ ꯑꯦꯟ ꯁꯨꯃꯥꯡ ꯂꯤꯂꯥ ꯐꯦꯁꯇꯤꯚꯦꯜ ꯍꯧꯗꯣꯔꯛꯄ, ꯑꯗꯨꯗ ꯃꯥ ꯌꯥꯝ ꯊꯋꯥꯏ ꯌꯥꯎꯅ ꯌꯥꯎꯕ, ꯁꯥꯍꯤꯇ꯭ꯌꯒꯤ, ꯀꯜꯆꯔꯒꯤ ꯄꯨꯝꯅꯃꯛꯇ ꯃꯥꯁꯤ ꯌꯥꯎꯕ꯫ ꯑꯗꯨꯇ ꯅꯠꯇꯅ ꯃꯥꯒꯤ ꯄ꯭ꯔꯥꯏꯝ ꯑꯣꯕꯖꯦꯛꯇꯤꯞꯁꯦ, ꯃꯥꯒꯤ ꯃꯄꯥ ꯏꯕꯨꯡꯉꯣꯅ ꯊꯝꯃꯝꯕ ꯂꯤꯂꯥꯁꯦ ꯏꯅꯦꯛ ꯇꯧꯅꯕ ꯍꯣꯠꯅꯕ, ꯑꯗꯒꯤꯗꯤ ꯐꯣꯡꯗꯅ ꯃꯦꯅꯁꯀ꯭ꯔꯤꯞ ꯑꯣꯏꯅ ꯊꯝꯃꯝꯕ ꯂꯥꯏꯔꯤꯛꯁꯦ ꯐꯣꯡꯅꯕ ꯍꯣꯠꯅꯕꯗ ꯑꯆꯧꯕ ꯊꯧꯗꯥꯡ ꯂꯧꯈꯤꯕ꯫ ꯃꯗꯨꯅ ꯉꯁꯥꯏꯒꯤ ꯈꯝꯕ ꯊꯣꯏꯕꯤ ꯁꯩꯔꯦꯡꯁꯦ ꯐꯣꯡꯉꯝꯗ꯭ꯔꯒꯗꯤ, ꯏꯄꯤꯛꯅꯦ ꯁꯤ ꯐꯣꯡꯉꯝꯗ꯭ꯔꯒꯗꯤ ꯈꯪꯉꯣꯏꯕ ꯀꯅꯥꯁꯨ, ꯁꯨꯅꯤꯇꯤ ꯀꯨꯃꯥꯔ ꯆꯦꯇꯔꯖꯤꯁꯨ ꯈꯪꯉꯣꯏꯕ꯫ ꯑꯗꯨꯅ ꯁꯤꯒꯤ ꯁꯥꯍꯤꯇ꯭ꯌ ꯑꯦꯀꯥꯗꯃꯤꯅꯒ ꯔꯤꯀꯛꯅꯤꯁꯟ ꯄꯤꯕꯗ ꯑꯇꯩ ꯇꯣꯛꯑꯁꯨ ꯌꯥꯔꯦ, ꯈꯝꯕ ꯊꯣꯏꯕꯤ ꯁꯩꯔꯦꯡꯁꯤꯅ ꯌꯥꯔꯦ ꯍꯥꯏꯗꯅ ꯌꯥꯈ꯭ꯔꯕꯅꯦ꯫ ꯏꯄꯤꯛ ꯍꯥꯏꯁꯤ ꯑꯩꯈꯣꯏꯒꯤ ꯃꯅꯤꯄꯨꯔꯤ ꯈꯛꯇ ꯅꯠꯇꯅ ꯑꯣꯜ ꯏꯟꯗꯤꯌꯥꯒꯤ ꯂꯩꯔꯤꯕ ꯂꯤꯇꯔꯦꯆꯔ ꯄꯨꯝꯅꯃꯛꯇ ꯏꯄꯤꯛꯁꯦ ꯂꯩꯇꯦ꯫ ꯑꯌꯥꯝꯕꯅ ꯃꯣꯏ ꯃꯍꯥꯚꯥꯔꯠ, ꯔꯥꯃꯥꯌꯟ ꯁꯤ ꯅꯠꯇꯅ ꯑꯇꯩ ꯃꯁꯥꯒꯤ ꯑꯣꯏꯕ ꯏꯄꯤꯛꯁꯦ ꯏꯔꯩ ꯂꯩꯇꯦ, ꯏꯟꯀ꯭ꯂꯨꯗꯤꯡ ꯑꯁꯥꯝ꯫ ꯃꯣꯏ ꯀꯣꯟꯅ ꯑꯅꯧꯕ ꯏꯕ ꯈꯣꯠꯄꯗꯤ ꯌꯥꯎꯔꯦ, ꯑꯗꯨꯕꯨ ꯌꯥꯝꯅ ꯑꯆꯧꯕ ꯃꯦꯒꯥ ꯑꯣꯏꯅ ꯏꯄꯤꯛ ꯍꯥꯏꯕꯁꯤ ꯂꯩꯇꯦ꯫ ꯑꯗꯨꯅ ꯅꯣꯔꯠ ꯏꯁꯇꯗꯤ ꯌꯥꯝꯅ ꯔꯦꯌꯔ ꯑꯣꯏꯔꯕ ꯄꯣꯠ ꯑꯃꯅꯦꯕ ꯑꯩꯈꯣꯏ ꯈꯝꯕ ꯊꯣꯏꯕꯤ ꯁꯩꯔꯦꯡꯁꯦ꯫ ꯁꯨꯃꯥꯏꯅ ꯇꯧꯔꯛꯄꯅꯤꯅ ꯑꯣꯖꯥꯅ ꯍꯤꯖꯝ ꯔꯣꯃꯅꯤ ꯂꯧꯈꯠꯄꯁꯤ ꯃꯥꯅ ꯃꯔꯨꯑꯣꯏꯅ ꯀꯩꯅꯣꯗꯒꯤ ꯑꯣꯏꯅ ꯇꯧꯏ꯫ ꯑꯉꯥꯡꯍꯜꯒꯤ ꯂꯥꯏꯔꯤꯛ ꯃꯌꯥꯝꯁꯤ ꯄꯨꯊꯣꯛꯇꯅ, ꯐꯣꯡꯗꯣꯛꯇꯅ ꯇꯧꯕꯗꯒꯤ, ꯑꯗꯨꯒ ꯉꯁꯥꯏꯒꯤ ꯁꯥꯍꯤꯇ꯭ꯌ ꯄ꯭ꯔꯦꯃꯤ ꯁꯃꯤꯇꯤꯗꯁꯨ ꯂꯥꯏꯔꯤꯛ ꯑꯃꯈꯛ ꯄꯥꯔꯃꯤꯁꯟ ꯂꯧꯔꯒ ꯃꯗꯨ ꯇꯦꯛꯁꯕꯨꯛ ꯑꯣꯏꯅ ꯇꯝꯅꯕ ꯂꯥꯏꯔꯤꯛ ꯑꯃ, ꯍꯤꯖꯝ ꯔꯣꯃꯣꯅꯤꯅ ꯑꯗꯨ ꯄꯥꯔꯃꯤꯁꯟ ꯄꯤꯔꯒ ꯇꯦꯛꯁꯕꯨꯛ ꯑꯣꯏꯅ ꯇꯝꯅꯕ ꯂꯥꯏꯔꯤꯛ ꯑꯃ ꯐꯣꯡꯉꯤ ꯍꯥꯏꯕ ꯑꯃ ꯌꯥꯎꯔꯤ꯫ ꯑꯗꯨꯒ ꯃꯉꯣꯟꯗ ꯑꯩꯈꯣꯏꯒꯤ ꯃꯅꯥ ꯃꯊꯨꯝ ꯄꯤꯈꯤꯕꯒꯤ ꯃꯇꯥꯡꯁꯨ ꯌꯥꯎꯔꯦ꯫ ꯑꯗ ꯑꯩꯈꯣꯏꯒꯤ ꯃꯊꯪꯗ ꯃꯍꯥꯁꯦꯇꯥ ꯗꯦꯕꯤ, ꯑꯔꯣꯏꯕꯒꯤ ꯕꯥꯏꯑꯣꯒ꯭ꯔꯥꯐꯤꯁꯦ꯫ ꯃꯍꯥꯁꯦꯇꯥ ꯗꯦꯕꯤꯁꯤꯗꯤ ꯑꯩꯈꯣꯏꯅ ꯂꯣꯏꯅ ꯈꯪꯅꯗꯅ ꯂꯩꯔꯦ꯫ ꯃꯥꯁꯦ ꯇ꯭ꯔꯥꯏꯕꯦꯜꯒꯤ ꯆꯦꯝꯄꯤꯌꯟꯅꯤ꯫ ꯍꯥꯏꯕꯗꯤ ꯂꯝꯕꯤ ꯑꯃ ꯁꯦꯝꯃꯦ, ꯄ꯭ꯔꯣꯖꯦꯛ ꯑꯃ ꯇꯧꯔꯦ, ꯍꯥꯏꯗ꯭ꯔꯣ ꯄ꯭ꯔꯣꯖꯦꯛ ꯈꯪꯗꯦ, ꯀꯩꯅꯣꯒꯤ ꯀꯣꯏꯂꯥ ꯈꯣꯅꯤ ꯇꯧꯊꯣꯛꯄꯒꯤ ꯈꯪꯗꯦ, ꯇꯧꯔꯛꯄꯗ ꯇ꯭ꯔꯥꯏꯕꯦꯜꯁꯦ ꯑꯣꯜꯋꯦꯁ ꯑꯩꯈꯣꯏꯒꯤ ꯃꯣꯏꯁꯤ ꯗꯤꯁꯄ꯭ꯂꯦꯁ ꯇꯧꯕꯤꯌꯦꯕ, ꯏꯟꯊꯣꯛꯄꯤꯌꯦ, ꯃꯣꯏ ꯈꯨꯟꯁꯦ ꯊꯥꯗꯣꯛꯑ ꯆꯠꯂꯣ, ꯀꯗꯥꯏꯗꯅꯣ ꯇꯧꯔꯣꯏ꯫ ꯁꯤꯒꯨꯝꯕꯁꯤꯒꯤꯗ ꯃꯥꯅ ꯂꯦꯞꯄꯛꯄꯅꯦ, ꯂꯦꯞꯄꯛꯄꯅꯤ꯫ ꯑꯗꯨꯅ ꯇ꯭ꯔꯥꯏꯕꯦꯜ ꯈꯨꯜꯁꯤꯡꯁꯤꯗ ꯆꯪꯉ ꯆꯪꯉꯒ ꯃꯣꯏꯒꯤ ꯔꯥꯏꯠꯀꯤꯗꯃꯛꯇ ꯃꯥꯅ ꯆꯦꯝꯄꯤꯌꯟ ꯑꯣꯏꯅ ꯏꯍꯧꯁꯤ ꯁꯥꯒꯠꯂꯛꯄꯅꯤ꯫ ꯃꯣꯏ ꯃꯔꯛꯇ ꯂꯩꯔꯒ ꯃꯣꯏꯒꯤ ꯋꯥꯔꯤꯗꯨꯅ ꯃꯥꯒꯤ ꯅꯣꯚꯦꯜꯒꯤ ꯋꯥꯔꯤ ꯑꯣꯏꯔꯛꯄꯅꯦꯕ꯫ ꯃꯣꯏꯒꯤ ꯋꯥꯔꯤ, ꯃꯣꯏꯒꯤ ꯂꯤꯅꯔꯤꯕ, ꯇꯧꯅꯔꯤꯕ ꯊꯧꯗꯣꯛꯇꯨꯅ ꯃꯥꯒꯤ ꯋꯥꯔꯤ ꯃꯆꯥꯒꯤ ꯊꯤꯝ ꯑꯣꯏꯔꯛꯄꯅꯤ꯫ ꯑꯗꯨꯅꯅꯤ ꯃꯥꯁꯤ ꯑꯩꯈꯣꯏꯒꯤ ꯕꯦꯡꯒꯣꯜꯅ ꯃꯥꯕꯨ ꯑꯩꯈꯣꯏꯒꯤ ꯏꯃꯥ ꯍꯥꯏꯅ ꯀꯧꯔꯤꯁꯦ, ꯃꯍꯥꯁꯦꯇꯥ ꯗꯦꯕꯤꯁꯦ꯫ ꯃꯣꯏꯅ ꯀꯔꯤ ꯍꯥꯏꯅꯤ, ꯃꯣꯏꯗꯤ ꯀꯔꯤ ꯍꯥꯏꯅꯤ, ꯗꯨꯔꯒꯥꯗꯧꯅ ꯄꯋꯥꯔꯐꯨꯜ ꯑꯣꯏꯕ ꯑꯗꯨꯒꯨꯝꯕ ꯁꯛꯇꯤ ꯂꯩꯕ ꯅꯨꯄꯤ ꯑꯏꯕꯤ ꯑꯃ ꯑꯣꯏꯅ ꯂꯧꯈ꯭ꯔꯦ꯫ ꯃꯥꯒꯤ ꯐꯦꯃꯤꯂꯤꯁꯤꯁꯨ ꯌꯥꯝ ꯅꯨꯡꯉꯥꯏ꯫ ꯃꯄꯥꯁꯤ ꯀꯕꯤꯅꯤ, ꯑꯗꯒꯤ ꯃꯈꯨꯔꯥꯁꯤꯅ ꯑꯃꯨꯛ ꯐꯤꯂꯝꯗ ꯐꯥꯎꯔꯤꯕ ꯔꯤꯇꯤꯛ ꯘꯇꯛꯁꯤꯅꯤ꯫ ꯑꯗꯨꯒ ꯃꯥꯒꯤ ꯀꯩꯅꯣꯁꯤꯅ, ꯃꯃꯥꯒꯤ ꯃꯧꯄꯥ ꯃꯥꯃꯁꯤꯅ ꯑꯃꯨꯛ ꯏꯀꯣꯅꯣꯃꯤꯁꯅꯤ꯫ ꯌꯥꯝꯅ ꯀꯔꯤ ꯍꯥꯏꯅꯤ, ꯑꯥꯔꯠ ꯑꯦꯟ ꯀꯜꯆꯔꯁꯤꯗ ꯉꯥꯎꯕ ꯏꯃꯨꯡꯅꯤ꯫ ꯃꯥꯁꯤ ꯏꯪꯂꯤꯁ, MA ꯏꯪꯂꯤꯁꯅꯤ꯫ ꯁꯥꯟꯇꯤꯅꯤꯀꯦꯇꯟꯗ BA ꯐꯥꯎ ꯇꯝꯃꯛꯑꯒ ꯀꯜꯀꯇꯥ ꯌꯨꯅꯤꯚꯔꯁꯤꯇꯤꯗ ꯑꯃꯨꯛ MA English ꯇꯧꯔꯒ ꯑꯣꯖꯥ ꯑꯣꯏꯕꯅꯤ꯫ ꯑꯗꯨꯒꯤ ꯃꯇꯨꯡꯗ ꯏꯔꯛꯄꯅꯤ꯫ ꯃꯥꯒꯤ ꯑꯩꯈꯣꯏꯒꯤ ꯑꯣꯔꯣꯟꯅ꯭ꯌꯔ ꯑꯣꯙꯤꯀꯥꯔ ꯍꯥꯏꯕꯁꯤꯗ ꯉꯁꯥꯏꯒꯤ ꯔꯥꯏꯠ ꯑꯣꯐ the forest ꯍꯥꯏꯕꯅꯤ꯫ ꯃꯁꯤꯗ ꯁꯥꯍꯤꯇ꯭ꯌ ꯑꯦꯀꯥꯗꯃꯤ ꯑꯦꯋꯥꯔꯗ ꯐꯪꯕꯅꯤ꯫ ꯑꯗꯨꯒ ꯃꯥꯒꯤ ꯌꯥꯝ ꯐꯥꯎꯔꯤꯕ ꯂꯥꯏꯔꯤꯛ ꯍꯖꯥꯔ ꯆꯧꯔꯥꯁꯤꯔ ꯃꯥ, ꯅꯝꯕꯔ 1084, ꯍꯖꯥꯔ ꯆꯧꯔꯥꯁꯤꯗꯤ 1044 ꯍꯥꯏꯕ, 1044ꯒꯤ ꯃꯃꯥ ꯍꯥꯏꯕꯅꯤ꯫ ꯃꯁꯤ ꯃꯅꯤꯄꯨꯔꯤꯗ ꯃꯤ ꯑꯅꯤꯅ ꯍꯟꯗꯣꯛꯈ꯭ꯔꯦ꯫ ꯑꯣꯖꯥ ꯈꯣꯒꯦꯟꯅꯁꯨ ꯍꯟꯗꯣꯛꯇꯅ ꯃꯁꯤ ꯇ꯭ꯔꯥꯟꯁꯂꯦꯁꯟ ꯑꯦꯋꯥꯔꯗꯁꯨ ꯐꯪꯈ꯭ꯔꯦ꯫ ꯑꯗꯨꯒ ꯃꯥꯒꯤ ꯑꯇꯩ ꯑꯇꯩ ꯃꯌꯥꯝ ꯑꯃ ꯂꯩꯈ꯭ꯔꯦ꯫ ꯅꯣꯕꯦꯜꯁꯤꯡꯒꯤ ꯃꯔꯛꯇ ꯑꯣꯄꯔꯦꯁꯟ ꯕꯁꯥꯏ ꯇꯨꯗꯨ, ꯁꯣꯇꯤ ꯃꯨꯟꯗꯥ, ꯑꯥꯔꯇꯥꯔ ꯇꯤꯔ, ꯁ꯭ꯔꯤ ꯁ꯭ꯔꯤ ꯒꯅꯦꯁ ꯃꯍꯤꯃꯥ ꯑꯁꯤꯅꯆꯤꯡꯕ ꯌꯥꯝ ꯂꯩꯈ꯭ꯔꯦ꯫ ꯑꯗꯨꯒꯤ ꯃꯅꯨꯡꯗ ꯋꯥꯔꯤ ꯃꯆꯥꯗꯒꯤ ꯈꯟꯒꯠꯂꯒ ꯃꯅꯤꯄꯨꯔꯒ ꯀꯅꯦꯛ ꯇꯧꯔꯤꯁꯦ ꯅꯣꯕꯦꯜꯗꯅ ꯑꯃ ꯂꯩꯈ꯭ꯔꯦ, 1084 ꯃꯥ ꯂꯩꯈ꯭ꯔꯦ꯫ ꯋꯥꯔꯤ ꯃꯆꯥꯗ ꯌꯥꯝ ꯐꯥꯎꯔꯤꯁꯤꯅ, ꯃꯅꯤꯄꯨꯔꯒ ꯀꯅꯦꯛ ꯇꯧꯔꯤꯁꯤꯅ, ꯑꯣꯖꯥ ꯇꯣꯝꯕꯤꯁꯤ ꯃꯥꯒꯤ ꯅꯣꯡꯃꯥꯏ ꯄꯟꯗꯤꯠ ꯍꯥꯏꯕ ꯀꯣꯂꯝꯁꯤꯗ ꯄꯨꯟꯁꯤ ꯋꯥꯔꯤꯁꯤ, ꯑꯐꯥꯎꯕꯁꯤꯡꯒꯤ ꯄꯨꯟꯁꯤ ꯋꯥꯔꯤꯁꯤ ꯃꯇꯦꯛ ꯃꯇꯦꯛ ꯏꯕꯅꯤ꯫ ꯑꯗꯨꯅ ꯁꯛꯇꯝ ꯃꯆꯥ ꯃꯆꯥ ꯍꯥꯏꯗꯅ ꯂꯥꯏꯔꯤꯛ ꯑꯃꯁꯨ ꯐꯣꯡꯈ꯭ꯔꯦ꯫ ꯑꯗꯨꯒꯤ ꯃꯅꯨꯡꯗꯒꯤ ꯃꯍꯥꯁꯇꯥ ꯗꯦꯕꯤꯁꯤꯁꯨ ꯏꯕꯗ ꯌꯥꯎꯈ꯭ꯔꯕ ꯑꯃꯅꯤ꯫ ꯑꯗꯨꯅ ꯈꯤꯇꯪ ꯍꯥꯞꯇꯣꯛ ꯍꯥꯞꯆꯤꯟ ꯇꯧꯔꯒ ꯑꯣꯏꯔꯛꯄꯅꯤ꯫ ꯃꯁꯤꯗ ꯑꯣꯖꯥꯅ ꯄꯨꯁꯤꯜꯂꯛꯏꯕꯁꯤ ꯇꯥꯃꯣ ꯀꯟꯍꯥꯏꯂꯥꯜꯅ ꯃꯥꯒꯤ ꯀꯂꯥ ꯈꯦꯇ꯭ꯔꯗ ꯏꯇꯩꯃ ꯁꯥꯕꯤꯇ꯭ꯔꯤꯅ ꯗ꯭ꯔꯧꯄꯗꯤ ꯁꯥꯔꯒ ꯌꯥꯝ ꯐꯥꯎꯈꯤꯕ, ꯃꯅꯤꯄꯨꯔꯗꯅ ꯀꯟꯇ꯭ꯔꯣꯚꯔꯁꯤꯌꯦꯜ ꯑꯣꯏꯈꯤꯕ, ꯕꯣꯝꯕꯦꯗ, ꯀꯜꯀꯇꯥꯗꯅ ꯌꯥꯝ ꯐꯥꯎꯈꯤꯕ ꯀꯩꯅꯣꯁꯤ, ꯁꯥꯕꯤꯇ꯭ꯔꯤꯁꯤ ꯀꯩꯅꯣꯗ, ꯏꯇꯩꯃ ꯁꯥꯕꯤꯇ꯭ꯔꯤꯁꯤ ꯀꯜꯀꯇꯥꯗ ꯎꯠꯄꯗ ꯁꯣ ꯂꯣꯏꯔꯛꯄꯗ ꯃꯌꯥꯝꯗꯨꯅ ꯃꯉꯣꯟꯗ ꯀꯣꯜꯂꯒ ꯀꯞꯄꯤ ꯍꯥꯏ, ꯅꯨꯄꯤ ꯃꯌꯥꯝꯗꯨꯅ ꯃꯈꯣꯡ ꯄꯥꯏꯗꯅ ꯈꯨꯔꯨꯝꯃꯒ ꯀꯣꯟꯁꯤꯜꯂꯒ ꯀꯞꯄꯤ ꯍꯥꯏ꯫ ꯕꯣꯝꯕꯦꯗꯁꯨ ꯌꯥꯝꯅ ꯑꯦꯄ꯭ꯔꯤꯁꯤꯌꯦꯠ ꯇꯧꯈꯤ꯫ ꯑꯗꯨꯛ ꯏꯆꯪ ꯊꯧꯅ, ꯄꯥꯋꯔꯐꯨꯜ ꯑꯣꯏꯅ ꯉꯁꯥꯏꯒꯤ ꯂꯥꯟꯃꯤꯒꯤ ꯃꯤꯑꯣꯠ ꯃꯤꯅꯩꯗꯣ ꯎꯠꯄ ꯉꯝꯃꯤ, ꯁ꯭ꯇꯦꯖꯇ ꯎꯠꯊꯣꯛꯄ ꯉꯝꯃꯤꯅ꯫ ꯑꯗꯨꯃꯥꯏꯅ ꯀꯅꯦꯛ ꯇꯧꯕꯗꯨꯗꯒꯤ ꯑꯣꯖꯥꯅ ꯄꯨꯁꯤꯟꯕꯤꯔꯛꯄꯅꯤ꯫ ꯁ꯭ꯋꯥꯏꯁꯤꯗ ꯕꯥꯏꯑꯣꯒ꯭ꯔꯥꯐꯤꯒꯤ ꯄꯣꯠꯁꯤꯃ ꯂꯣꯏꯔꯦ꯫ ꯃꯊꯪꯗ ꯑꯩꯅ ꯂꯥꯛꯆꯗꯣꯔꯤꯁꯤꯅ ꯑꯩꯈꯣꯏꯒꯤ ꯋꯥꯔꯦꯡꯒꯤ ꯁꯔꯨꯛꯁꯦ꯫ ꯋꯥꯔꯦꯡꯒꯤ ꯁꯔꯨꯛꯁꯦ ꯑꯩ ꯁꯝ ꯁꯝꯅ ꯍꯥꯏꯖꯔꯒꯦ꯫ ꯉꯁꯥꯏ ꯑꯣꯖꯥꯅ ꯎꯍꯧꯗꯕꯗꯨꯁꯨ ꯍꯥꯏꯕꯤꯈ꯭ꯔꯦ, ꯑꯗꯒꯤ ꯑꯩꯈꯣꯏꯒꯤ ꯑꯦꯗꯤꯇꯔꯗꯁꯨ ꯍꯥꯏꯕꯤꯈ꯭ꯔꯦ꯫ ꯔꯦꯅꯥꯏꯁꯦꯟꯁ ꯑꯣꯐ ꯃꯅꯤꯄꯨꯔꯤ ꯂꯤꯇꯔꯦꯆꯔꯗꯨꯗꯤ ꯉꯁꯥꯏꯒꯤ ꯆꯥꯎꯕ ꯀꯃꯜ ꯑꯉꯥꯡꯍꯜ ꯑꯍꯨꯝꯁꯤꯒꯤ ꯋꯥꯔꯤꯅꯤ꯫ ꯃꯣꯏꯒꯤ ꯃꯇꯝꯗ ꯂꯥꯛꯈꯤꯕ ꯃꯃꯥꯔꯣꯟ ꯅꯨꯡꯁꯤꯕꯒꯤ, ꯑꯗꯒꯤ ꯃꯥꯒꯤ ꯁꯥꯍꯤꯇ꯭ꯌ ꯆꯥꯎꯈꯠꯅꯕ ꯍꯣꯠꯅꯔꯛꯄꯒꯤ ꯍꯣꯕꯦ ꯍꯣꯕꯦ ꯇꯍꯥ ꯇꯍꯥ ꯑꯩꯈꯣꯏ ꯅꯪꯍꯧꯔꯣꯏꯗꯣꯔꯦ, ꯇꯧꯍꯧꯗꯕ ꯌꯥꯗꯦ ꯍꯥꯏꯅ ꯆꯪꯁꯤꯜꯂꯛꯄ ꯑꯩꯈꯣꯏꯒꯤ ꯌꯥꯝꯅ ꯆꯥꯎꯕ ꯒꯦꯞ ꯑꯃ ꯂꯩꯔꯕ ꯃꯇꯨꯡꯗ, ꯅꯧꯅ ꯋꯦꯁꯇꯔꯟ ꯑꯦꯖꯨꯀꯦꯁꯟꯁꯤ ꯐꯪꯉ ꯃꯇꯨꯡꯗ, ꯅꯧꯅ ꯋꯦꯁꯇꯔꯟ ꯑꯦꯖꯨꯀꯦꯁꯟ ꯐꯪꯉ ꯃꯇꯨꯡꯗ, ꯕꯦꯡꯒꯣꯜꯅ ꯏꯍꯥꯟ ꯍꯥꯟꯅ ꯏꯟꯗꯤꯌꯥꯗ ꯃꯤꯀꯞ ꯊꯣꯛꯈꯤ꯫ ꯃꯈꯣꯏꯒꯤ ꯊ꯭ꯔꯨꯗ ꯑꯃꯨꯛ ꯃꯅꯤꯄꯨꯔꯗ ꯕꯪꯂꯥ ꯃꯤꯗꯤꯌꯝꯗ ꯖꯣꯟꯁꯇꯣꯟꯗꯒꯤ ꯍꯧꯔꯒ ꯁ꯭ꯀꯨꯜ ꯇꯝꯃ ꯃꯇꯨꯡꯗ ꯉꯁꯥꯏꯒꯤ ꯂꯤꯇꯔꯦꯆꯔꯒꯤ ꯄꯣꯠꯁꯦ ꯑꯃꯨꯛ ꯂꯥꯛꯄꯅꯤ꯫ ꯑꯗꯨꯅ ꯕꯦꯡꯒꯣꯜꯗ ꯑꯣꯜꯔꯦꯗꯤ ꯔꯤꯅꯥꯏꯁꯦꯟꯁ ꯊꯣꯛꯈ꯭ꯔ ꯃꯇꯨꯡꯗ ꯑꯩꯈꯣꯏꯒꯤꯗ ꯑꯃꯨꯛ ꯂꯥꯛꯄꯅꯤ꯫ ꯑꯗꯨꯅ ꯑꯩꯈꯣꯏꯒꯤꯗ ꯑꯃꯨꯛ ꯉꯁꯥꯏꯒꯤ ꯃꯥꯒꯤ ꯃꯃꯥꯔꯣꯟ ꯆꯥꯎꯈꯠꯅꯕ, ꯕꯪꯂꯥ ꯂꯣꯟꯅ ꯈ꯭ꯋꯥꯏꯗꯒꯤ ꯐꯖꯔꯕ ꯂꯣꯟꯅꯤ, ꯁꯪꯁꯀ꯭ꯔꯤꯠ ꯅꯠꯇ꯭ꯔꯗꯤ ꯌꯥꯗ꯭ꯔꯕꯅꯦꯅ ꯂꯩꯔꯝꯕꯗꯒꯤ ꯏꯃꯥꯔꯣꯜꯁꯤꯗ ꯏꯒꯗꯕꯅꯤ, ꯏꯃꯥꯔꯣꯜꯁꯤꯗ ꯉꯥꯡꯒꯗꯕꯅꯤ ꯍꯥꯏꯗꯅ ꯏꯃꯥꯔꯣꯜꯗ ꯁꯛꯀꯗꯕꯅꯤ ꯍꯥꯏꯅ ꯍꯧꯔꯛꯄ ꯏꯍꯧꯗꯣ ꯁ꯭ꯋꯥꯏꯁꯤꯗ ꯀꯩꯅꯣꯁꯨ ꯂꯥꯛꯑꯦ꯫ ꯉꯁꯥꯏꯒꯤ ꯍꯣꯂꯤ ꯄꯥꯂꯥꯒꯁꯤ ꯃꯩꯇꯩꯂꯣꯟꯗ ꯁꯛꯄ ꯍꯧꯔꯦ꯫ ꯑꯗꯒꯤ ꯀꯩꯅꯣꯗꯁꯨ, ꯀꯣꯅꯨꯡꯗꯁꯨ ꯀꯩꯅꯣ ꯒꯣꯁꯇ ꯂꯤꯂꯥꯒꯁꯦ ꯍꯦꯛ ꯃꯄꯨꯝ ꯑꯃ ꯍꯧꯗꯩ ꯂꯣꯏꯐꯥꯎꯁꯦ ꯃꯩꯇꯩꯂꯣꯟꯗ ꯁꯥꯟꯅꯕ ꯍꯧꯔꯕ ꯃꯇꯝꯅꯤ꯫ ꯁ꯭ꯋꯥꯏꯁꯤꯗꯅꯤ ꯆꯥꯎꯕ ꯀꯃꯜ ꯑꯉꯥꯡꯍꯜꯁꯤꯅ ꯃꯥꯏ ꯏꯈꯠꯂꯛꯄꯒ ꯂꯣꯏꯅꯅ 1924ꯗ ꯑꯩꯈꯣꯏꯒꯤ ꯀꯜꯀꯇꯥ ꯌꯨꯅꯤꯚꯔꯁꯤꯇꯤꯅ ꯃꯅꯤꯄꯨꯔꯤ ꯂꯣꯟꯁꯤ ꯚꯔꯅꯤꯀꯨꯂꯔ ꯑꯣꯏꯅ ꯇꯝꯕ ꯌꯥꯔꯅꯤ ꯍꯥꯏꯔꯛꯄꯒ ꯂꯣꯏꯅꯅ ꯇꯦꯛꯁꯕꯨꯛ ꯏꯕꯒꯤ ꯇꯉꯥꯏ ꯐꯗꯕ ꯑꯃꯁꯨ ꯂꯥꯛꯄ꯫ ꯑꯗꯨꯅ ꯃꯣꯏ ꯑꯍꯨꯝ ꯃꯔꯤ, ꯅꯕꯗꯤꯞ ꯆꯟꯗ꯭ꯔ, ꯗꯣꯔꯦꯟꯗ꯭ꯔꯖꯤꯠ, ꯄꯔꯤꯖꯥꯠ, ꯏꯔꯥꯕꯣꯠ, ꯃꯤꯅꯀꯦꯇꯟ, ꯃꯣꯏ ꯃꯌꯥꯝꯁꯤꯅ ꯆꯪꯉꯒ ꯇꯦꯛꯁꯕꯨꯛ ꯃꯌꯥꯝꯁꯤ ꯏꯕꯅꯤ꯫ ꯍꯤꯖꯝ ꯏꯔꯥꯕꯣꯠꯁꯨ ꯁꯩꯗꯝ ꯁꯩꯔꯦꯡ ꯍꯥꯏꯕ ꯑꯃ ꯏꯔꯝꯃꯤ, ꯃꯤꯅꯀꯦꯇꯟꯅ ꯕꯁꯟꯇ ꯁꯩꯔꯦꯡ ꯍꯥꯏꯕ ꯑꯃ ꯏꯈꯤ, ꯑꯗꯒꯤ ꯀꯃꯜꯅ ꯃꯥꯒꯤ ꯃꯥꯙꯕꯤ ꯂꯩꯔꯦ, ꯑꯗꯒꯤ ꯂꯩ ꯄꯔꯦꯡꯗꯣ ꯂꯩꯔꯦ, ꯆꯥꯎꯕꯒꯤꯅ ꯋꯥꯔꯦꯡꯗ ꯁꯥꯇ꯭ꯔ ꯃꯆꯥꯒ, ꯑꯗꯒꯤ ꯃꯥꯒꯤ ꯊꯥꯏꯅꯒꯤ ꯂꯩꯔꯥꯡ ꯁꯩꯔꯦꯡ, ꯁꯤ ꯇꯦꯛꯁꯕꯨꯛ ꯑꯣꯏꯅ ꯇꯝꯕ ꯉꯥꯛꯇꯅꯤ꯫ ꯁꯨꯃꯥꯏꯅ ꯇꯧꯗꯅ ꯃꯌꯥꯝꯁꯤꯅ ꯍꯧ ꯍꯧ ꯂꯥꯛꯄꯒꯤ ꯄꯔꯤꯡꯗꯣ ꯌꯨꯔꯣꯞꯇ ꯀꯔꯝꯍꯥꯏꯅ ꯍꯧꯔꯛꯈꯤꯕ? ꯌꯨꯔꯣꯞꯇꯒꯤ ꯑꯍꯥꯟꯕ ꯕ꯭ꯔꯤꯇꯤꯁ ꯀꯦꯄꯤꯇꯦꯜꯁꯤ ꯀꯜꯀꯇꯥꯗ ꯑꯣꯏꯔꯝꯃꯤ꯫ ꯑꯗꯩ ꯀꯜꯀꯇꯥꯁꯤꯅ ꯍꯥꯜꯂꯤ ꯂꯥꯏꯔꯤꯛ ꯍꯩꯕ꯫ ꯑꯗꯨꯗꯒꯤ ꯑꯃꯨꯛ ꯊ꯭ꯔꯨ ꯕꯦꯡꯒꯣꯜ, ꯃꯅꯤꯄꯨꯔꯗ ꯑꯃꯨꯛ ꯂꯥꯛꯄ꯫ ꯕꯦꯡꯒꯣꯜ ꯑꯩꯈꯣꯏ ꯑꯍꯥꯟꯕꯗ ꯏꯪꯂꯤꯁ ꯇꯝꯃꯣꯏ ꯍꯥꯏꯗꯅ ꯏꯪꯂꯤꯁꯁꯤ ꯃꯥꯡꯉꯦꯅ ꯏꯟꯊꯣꯛꯄꯗꯒꯤ ꯕꯪꯂꯥ ꯑꯣꯏꯅ ꯇꯝꯃꯛꯏ꯫ ꯑꯗꯨꯅ ꯕꯦꯡꯒꯣꯜꯒꯤ ꯊ꯭ꯔꯨꯗ, ꯊ꯭ꯔꯨ ꯕꯪꯂꯥ ꯃꯤꯗꯤꯌꯝ ꯂꯥꯛꯈ꯭ꯔꯦ ꯋꯦꯁꯇꯔꯟ ꯑꯦꯖꯨꯀꯦꯁꯟꯁꯦ꯫ ꯑꯗꯨꯒꯤ ꯃꯇꯨꯡꯗ ꯃꯤꯀꯞ ꯊꯣꯛꯄꯒꯤ ꯆꯦꯞꯇꯔꯁꯦ ꯂꯥꯛꯄꯅꯦꯕ꯫ ꯑꯗꯨꯃ ꯂꯩꯈ꯭ꯔꯦ꯫ ꯑꯗꯒꯤ ꯃꯊꯪꯗ ꯑꯩ ꯌꯥꯝ ꯁꯥꯡꯗꯅꯕ ꯇꯦꯟꯁꯤꯟꯖꯒꯦ꯫ ꯑꯗꯒꯤ ꯃꯊꯪꯗ ꯉꯁꯥꯏꯒꯤ ꯑꯣꯖꯥꯅ ꯈꯝꯕ ꯊꯣꯏꯕꯤ ꯁꯩꯔꯦꯡꯒꯤ ꯐꯤꯂꯣꯁꯣꯐꯤ ꯍꯥꯏꯕ ꯑꯃ ꯄꯨꯊꯣꯔꯛꯏ꯫ ꯈꯝꯕ ꯊꯣꯏꯕꯤ ꯁꯩꯔꯦꯡꯒꯤ ꯐꯤꯂꯣꯁꯣꯐꯤꯁꯤꯃ ꯅꯨꯡꯉꯥꯏ꯫ ꯂꯤꯇꯔꯦꯆꯔꯒꯤ ꯀ꯭ꯔꯤꯇꯤꯀꯦꯜ ꯑꯦꯁꯦꯁꯤꯡꯒꯤ ꯃꯅꯨꯡꯗ ꯈꯝꯕ ꯊꯣꯏꯕꯤ ꯁꯩꯔꯦꯡ ꯅꯩꯅꯕꯁꯤꯒꯤ ꯐꯤꯂꯣꯁꯣꯐꯤꯁꯤꯃ ꯅꯨꯡꯉꯥꯏ꯫ ꯑꯗꯨꯗꯒꯤ ꯑꯟꯄꯕ꯭ꯂꯤꯁ ꯄ꯭ꯂꯦꯁ ꯑꯣꯐ ꯈ꯭ꯋꯥꯏꯔꯥꯛꯄꯝ ꯆꯥꯎꯕ ꯍꯥꯏꯁꯤꯁꯨ ꯅꯨꯡꯉꯥꯏ꯫ ꯈꯝꯕ ꯊꯣꯏꯕꯤ ꯁꯩꯔꯦꯡꯒꯤ ꯐꯤꯂꯣꯁꯣꯐꯤꯁꯤ ꯉꯁꯥꯏꯒꯤ ꯑꯩꯈꯣꯏꯒꯤ ꯃꯣꯡꯒꯣꯂꯣꯏꯗꯀꯤ ꯐꯤꯂꯣꯁꯣꯐꯤꯒ, ꯑꯗꯒꯤ ꯁꯣꯝ ꯅꯥꯀꯟꯗ ꯔꯥꯃꯥꯌꯟ ꯃꯍꯥꯚꯥꯔꯠꯇ ꯂꯩꯔꯤꯕ ꯐꯤꯂꯣꯁꯣꯐꯤꯒ ꯀꯗꯥꯏꯗ ꯈꯦꯠꯅꯔꯤꯕ, ꯃꯥꯟꯅꯔꯤꯕ, ꯑꯗꯒꯤ ꯁ꯭ꯋꯥꯏꯗ ꯉꯁꯥꯏꯒꯤ ꯑꯦꯗꯤꯇꯔ ꯑꯣꯏꯔꯤꯕ ꯕꯤ.ꯑꯦꯁ. ꯔꯥꯖꯀꯨꯃꯥꯔꯁꯨ ꯌꯥꯎꯔꯦ꯫ ꯑꯗꯨꯅ ꯉꯁꯥꯏꯒꯤ ꯏꯟꯗꯤꯌꯟ ꯐꯤꯂꯣꯁꯣꯐꯤꯁꯤꯗꯅ ꯁ꯭ꯄꯤꯔꯤꯆꯨꯋꯦꯜ ꯑꯣꯏꯕ ꯄꯣꯠ ꯑꯃ ꯌꯥꯎꯔꯤ ꯍꯥꯏꯕ ꯑꯃ ꯄꯨꯁꯜꯂꯛꯑꯒ, ꯉꯁꯥꯏꯒꯤ ꯈꯝꯕ ꯊꯣꯏꯕꯤꯒꯤ ꯄꯣꯠꯁꯤꯗ ꯇꯥꯟꯇ꯭ꯔꯤꯛꯀꯤ ꯄꯣꯠ ꯑꯣꯏꯕ ꯑꯃ ꯌꯥꯎꯔꯤ ꯍꯥꯏꯗꯅ ꯑꯣꯖꯥꯅ ꯁꯤꯒꯤ ꯀꯩꯅꯣꯁꯤ, ꯄꯤꯁꯁꯤꯗ ꯐꯤꯂꯣꯁꯣꯐꯤ ꯑꯣꯐ ꯈꯝꯕ ꯊꯣꯏꯕꯤ ꯁꯩꯔꯦꯡ ꯍꯥꯏꯕꯁꯤꯗ ꯄꯨꯁꯤꯜꯂꯛꯏ꯫ ꯃꯁꯤ ꯇꯥꯟꯇ꯭ꯔꯤꯛꯀꯤ ꯄꯣꯠꯁꯤ ꯀꯌꯥ ꯌꯥꯝꯅ ꯆꯨꯝꯃꯤꯕ ꯍꯥꯏꯕꯁꯤ ꯑꯩꯈꯣꯏꯅ ꯍꯦꯟꯅ ꯀꯨꯞꯅ ꯑꯦꯛꯖꯥꯃꯤꯟ ꯇꯧꯕ ꯑꯃ ꯆꯪꯉꯤ꯫ ꯑꯗꯨꯅ ꯆꯨꯝꯃꯤ, ꯕꯩꯁꯅꯕ ꯙꯔꯃ ꯆꯪꯉꯛꯑꯕ ꯃꯇꯨꯡꯗ, ꯒꯧꯔꯤꯌ ꯙꯔꯃ ꯂꯧꯔ ꯃꯇꯨꯡꯗ ꯑꯩꯈꯣꯏꯁꯤ ꯀ꯭ꯔꯤꯁꯅ ꯅꯤꯡꯕꯗ, ꯆꯩꯇꯟꯌ ꯅꯤꯡꯕꯗ ꯌꯥꯝ ꯆꯪꯁꯤꯟꯈ꯭ꯔꯦ꯫ ꯑꯗꯨꯅ ꯉꯁꯥꯏꯒꯤ ꯈꯝꯕꯁꯤ ꯁꯥꯏꯑꯣꯟ ꯑꯃꯅꯤ ꯂꯧꯔꯒ, ꯉꯁꯥꯏꯒꯤ ꯈꯝꯕꯁꯤꯗ ꯐꯥꯎꯗ ꯃꯍꯥꯄ꯭ꯔꯚꯨ ꯍꯥꯏꯗꯅ ꯋꯥꯍꯧꯗꯣꯛꯇ ꯌꯥꯎꯔꯦ ꯍꯥꯏꯗꯅ ꯃꯌꯥꯝꯅ ꯄꯟꯅꯔꯤ꯫ ꯁꯨꯃꯥꯏꯅ ꯇꯧꯗꯅ ꯈꯝꯕ ꯊꯣꯏꯕꯤꯒꯤ ꯄꯣꯠꯁꯤꯗ ꯃꯥꯒꯤ ꯄꯦꯅꯥꯒꯤꯗꯨꯗ ꯀꯌꯥꯠ ꯑꯃ ꯂꯩꯔꯦ, ꯁ꯭ꯀꯦꯂꯦꯇꯟ ꯑꯃ ꯂꯩꯔꯦ꯫ ꯁ꯭ꯀꯦꯂꯦꯇꯟꯗꯨꯗ ꯉꯁꯥꯏꯒꯤ ꯄꯣꯠꯁꯦ ꯐꯝꯃꯒ ꯃꯥꯅ ꯁꯥꯒꯠꯂꯛꯄꯁꯤꯗ ꯉꯁꯥꯏꯒꯤ ꯆꯦꯞꯇꯔ ꯋꯥꯏꯁ ꯁꯥꯒꯠꯂꯛꯑꯒ ꯄꯔꯤꯡꯁꯤ ꯁꯥꯒꯠꯅꯔꯛꯄ ꯍꯣꯠꯅꯔꯛꯄꯗ, ꯉꯁꯥꯏꯒꯤ ꯃꯍꯥꯚꯥꯔꯠꯇꯒꯤ, ꯔꯥꯃꯥꯌꯟꯗꯒꯤ ꯂꯩꯔꯤꯕ ꯏꯄꯤꯛꯁꯤꯡꯗꯨꯗꯒꯤ ꯀꯟꯕ ꯊꯧꯕ, ꯋꯥꯕ, ꯅꯨꯡꯉꯥꯏꯕ, ꯀꯞꯄ, ꯅꯣꯛꯄ ꯃꯌꯥꯝꯗꯨꯒꯤ ꯄꯣꯠꯇꯨ ꯈꯔ ꯑꯗꯨꯋꯥꯏꯗ ꯏꯊꯤꯜ ꯆꯪꯈꯤꯕ꯭ꯔꯥ ꯍꯥꯏꯕꯒꯤ ꯍꯪꯅꯤꯡꯕ ꯋꯥꯍꯪ ꯈꯔꯁꯨ ꯌꯥꯎꯔꯤ ꯍꯥꯏꯔꯤꯕ ꯐꯤꯂꯣꯁꯣꯐꯤ ꯑꯣꯐ ꯈꯝꯕ ꯊꯣꯏꯕꯤ ꯁꯩꯔꯦꯡ ꯍꯥꯏꯕꯁꯤꯗ꯫ ꯑꯗꯨ ꯃꯁꯤ ꯈꯤꯇꯪ ꯀꯨꯞꯅ ꯑꯩꯈꯣꯏꯅ ꯑꯄꯥꯕꯁꯤꯡꯅ ꯑꯃꯨꯛ ꯄꯥꯕꯤꯔꯒ ꯔꯤ-ꯑꯦꯛꯖꯥꯃꯤꯟ ꯇꯧꯕ ꯑꯃ ꯆꯪꯉꯤ꯫ ꯀꯗꯥꯏ ꯐꯥꯎꯕꯗ ꯑꯩꯈꯣꯏ ꯆꯪꯈ꯭ꯔꯤꯕꯅꯣ? ꯑꯣꯔꯤꯖꯤꯅꯦꯂꯤꯇꯤꯗꯨ ꯂꯩꯐꯝ ꯊꯣꯛꯇꯕ꯭ꯔꯥ? ꯈꯝꯕ ꯊꯣꯏꯕꯤꯒꯤ ꯋꯥꯔꯤꯁꯤꯗꯤ ꯊꯥꯏꯅꯗꯒꯤ ꯂꯩꯔꯛꯑꯕꯅꯤꯅ, ꯂꯦꯖꯦꯟ ꯑꯣꯏꯅ꯫ ꯑꯗꯨꯅ ꯑꯉꯥꯡꯍꯜꯅ ꯏꯔꯛꯄ ꯃꯇꯝꯗ ꯑꯇꯣꯞꯄꯒꯤ ꯏꯊꯤꯜ ꯆꯪꯕ꯭ꯔꯥ ꯆꯪꯗꯕ꯭ꯔꯥ ꯍꯥꯏꯕꯁꯤꯃ ꯔꯤ-ꯑꯦꯛꯖꯥꯃꯤꯟ ꯇꯧꯕꯤꯒꯅꯦꯅ ꯈꯟꯖꯩ ꯑꯄꯥꯕꯁꯤꯡꯅ꯫ ꯑꯗꯨꯅꯤ ꯁꯤꯒꯤ ꯄꯣꯠꯁꯤꯗ ꯌꯥꯎꯔꯤꯁꯤ, ꯁ꯭ꯄꯤꯔꯤꯆꯨꯋꯦꯜ ꯑꯣꯏꯕ ꯄꯣꯠ ꯑꯃ ꯆꯪꯁꯤꯜꯂꯛꯑꯦ ꯍꯥꯏꯕꯅꯤ꯫ ꯑꯗꯒꯤꯗꯤ ꯉꯁꯥꯏꯒꯤ ꯑꯩꯈꯣꯏꯒꯤ ꯂꯥꯡꯑꯣꯟ ꯑꯣꯏꯅ ꯂꯥꯛꯄꯒ ꯂꯣꯏꯅꯅ ꯉꯁꯥꯏꯒꯤ ꯑꯩꯈꯣꯏꯒꯤ ꯈꯝꯅꯨꯒ ꯈꯝꯕꯒꯒꯤ ꯀꯩꯅꯣꯁꯦ, ꯐꯤ ꯁꯦꯠꯅꯤꯡꯉꯥꯏ ꯐꯤ ꯂꯩꯇꯕꯁꯤꯗ ꯃꯃꯪꯗꯒ ꯂꯥꯛꯑꯒ ꯍꯥꯏꯔꯝꯕ, "ꯑꯦ, ꯅꯪꯒꯤꯗꯨꯗꯤ, ꯅꯣꯏ ꯑꯅꯤꯒꯤ ꯐꯤꯗꯨꯗꯤ ꯅꯣꯏ ꯅꯄꯥꯕꯨꯡꯒ ꯅꯣꯏ ꯏꯃꯥꯒꯅ ꯑꯁꯤꯒꯤ ꯃꯐꯝꯗ ꯊꯝꯃꯝꯕꯅꯤ, ꯃꯉꯣꯟꯗ ꯍꯥꯏꯔꯨꯆꯣ, ꯅꯣꯏ ꯂꯩꯅꯤꯡꯉꯥꯏ ꯑꯣꯏꯗꯦ" ꯀꯥꯏ ꯈꯪꯍꯜꯂꯛꯄ꯫ ꯁꯤꯒꯨꯝꯕ ꯁꯤꯀ꯭ꯋꯦꯟꯁ ꯃꯌꯥꯝꯗꯨꯒ ꯉꯁꯥꯏꯒꯤ ꯃꯍꯥꯚꯥꯔꯠꯀꯤ ꯀꯔꯤꯒꯤ ꯄꯣꯠꯇꯨꯒ ꯀꯗꯥꯏ ꯃꯥꯟꯅꯕ ꯌꯥꯎꯕ꯭ꯔꯥ, ꯀꯗꯥꯏ ꯀꯗꯥꯏꯗ ꯀꯔꯤ ꯌꯥꯎꯔꯤ ꯍꯥꯏꯕꯒꯤ ꯋꯥꯍꯪ ꯈꯔ ꯊꯣꯔꯛꯏ ꯁ꯭ꯋꯥꯏꯗ꯫ ꯃꯊꯪꯗ ꯑꯩꯈꯣꯏꯒꯤ ꯁꯤꯡꯉꯦꯜ ꯏꯟꯗꯨ ꯑꯃꯗꯤ ꯖꯦꯍꯦꯔꯥꯒꯤ ꯅꯨꯡꯁꯤꯕ꯫ ꯁꯤꯡꯉꯦꯜ ꯏꯟꯗꯨꯒꯤꯁꯤꯗ ꯑꯣꯖꯥꯅ ꯎꯠꯅꯤꯡꯉꯤꯕꯁꯤ ꯉꯁꯥꯏꯒꯤ ꯅꯨꯡꯁꯤꯕꯁꯤ, ꯄꯤꯌꯣꯔ ꯂꯚꯁꯤ ꯂꯩꯕ꯭ꯔꯥ ꯁ꯭ꯋꯥꯏꯗꯅꯤ꯫ ꯉꯁꯥꯏꯒꯤ ꯁꯣꯁꯤꯌꯦꯜꯂꯤ ꯌꯥꯗꯕ ꯄꯣꯠꯅꯦꯕ꯫ ꯏꯃꯨꯡ ꯑꯃꯗ ꯂꯩꯃꯤꯟꯅꯔꯒ, ꯃꯆꯤꯟ ꯃꯧꯄ꯭ꯋꯥꯗꯧꯅ ꯂꯩꯃꯤꯟꯅꯔꯒ ꯀꯔꯝꯍꯥꯏꯅ ꯅꯨꯡꯁꯤꯕꯁꯤ ꯄꯔꯃꯤꯠ ꯇꯧꯗꯣꯔꯤꯅꯣ? ꯀꯔꯝꯍꯥꯏꯅ ꯃꯁꯤ ꯑꯦꯂꯥꯎ ꯇꯧꯔꯒ ꯑꯃꯨꯛ ꯔꯤꯌꯨꯅꯤꯌꯟ ꯇꯧꯗꯣꯔꯤꯕꯅꯣ? ꯁꯤ ꯌꯥꯕ꯭ꯔꯥ ꯍꯥꯏꯕꯒꯤ ꯄꯣꯠꯇꯨꯅꯤ꯫ ꯃꯄꯥꯁꯤꯅ ꯃꯥꯂꯨꯒ꯭ꯔꯥꯝꯗꯒꯤ ꯃꯃꯥ ꯃꯄꯥ ꯂꯩꯖꯗ꯭ꯔꯕ, ꯑꯣꯔꯐꯥꯟ ꯑꯣꯏꯍꯧꯔꯕ, ꯂꯝꯖꯥ ꯁꯔꯥ ꯑꯣꯏꯍꯧꯔꯕ ꯅꯨꯄꯤ ꯃꯆꯥ ꯑꯃꯒ ꯃꯧꯄ꯭ꯋꯥ ꯑꯃꯒ ꯄꯨꯔꯛꯄꯅꯦꯕ꯫ ꯁꯣꯝ ꯅꯥꯀꯟꯗꯅ ꯃꯥꯒꯤ ꯍꯥꯟꯅꯒꯤ ꯃꯆꯥꯅꯨꯄꯥ ꯑꯃ ꯂꯩꯖꯔꯤꯑꯕ, ꯒꯣꯄꯥꯜ ꯍꯥꯏꯗꯅ꯫ ꯑꯗꯨꯅ ꯑꯗꯨꯗꯤ ꯀꯣꯟꯅ ꯃꯣꯏ ꯑꯅꯤꯁꯤꯒꯤ ꯃꯔꯛꯇ ꯐꯣꯡꯗꯣꯛꯇꯕ ꯅꯨꯡꯁꯤꯕ ꯑꯃ ꯁꯨꯝ ꯂꯥꯛꯄꯅꯤ꯫ ꯑꯗꯨꯅ ꯑꯗꯨꯋꯥꯏꯒꯤꯗꯨꯗ ꯉꯁꯥꯏꯒꯤ ꯃꯁꯤꯗꯤ ꯑꯣꯏꯕ ꯌꯥꯔꯣꯏꯗꯕ, ꯊꯨꯡꯅꯔꯣꯏꯗꯕ, ꯑꯩꯈꯣꯏ ꯁꯣꯁꯥꯏꯇꯤꯅ ꯊꯤꯡꯒꯗꯕ ꯄꯣꯠ ꯑꯣꯏꯕꯅꯤꯅ, ꯅꯤꯡꯊꯧꯗ ꯑꯃꯨꯛ ꯌꯧꯔꯛꯄ, ꯄꯥꯎ ꯄꯤꯕ, ꯁꯨꯃꯥꯏ ꯁꯨꯃꯥꯏꯅ ꯇꯧꯔꯦꯗꯅ꯫ ꯂꯥꯁꯇ ꯅꯤꯡꯊꯧꯅ ꯃꯗꯨꯒꯤ ꯂꯨꯍꯣꯡꯅꯕꯒꯤ ꯑꯦꯔꯦꯟꯖꯃꯦꯟ ꯑꯃꯒ ꯇꯧꯔꯛꯄ, ꯊꯨꯡꯅꯈꯤꯕ, ꯑꯗꯨꯒꯤ ꯋꯥꯔꯤꯅꯤ꯫ ꯃꯗꯨꯗ ꯅꯨꯡꯁꯤꯕꯁꯤ ꯀꯗꯥꯏ ꯐꯥꯎꯗ ꯄ꯭ꯌꯨꯔ ꯑꯣꯏꯅ ꯂꯩꯔꯤ ꯍꯥꯏꯕꯗꯨ ꯀꯩꯅꯣꯁꯤꯅ, ꯑꯉꯥꯡꯈꯩꯅ ꯀꯔꯝꯍꯥꯏꯅ ꯎꯠꯅꯕ ꯍꯣꯠꯅꯩ ꯍꯥꯏꯗꯅ ꯐꯣꯡꯗꯣꯛꯄꯅꯤ꯫ ꯑꯗꯨꯒ ꯑꯅꯤꯁꯨꯕꯗ ꯖꯦꯍꯔꯥꯒꯤ ꯅꯨꯡꯁꯤꯕ ꯁꯤꯗ ꯑꯣꯖꯥꯅ ꯑꯩꯈꯣꯏꯒꯤ ꯄꯥꯉꯜ ꯅꯤꯉꯣꯜ ꯖꯦꯍꯔꯥꯒꯤ ꯅꯨꯡꯁꯤꯕꯁꯤ ꯌꯥꯝꯅ ꯁꯕ꯭ꯂꯥꯏꯝ ꯑꯣꯏꯕ, ꯐꯣꯡꯗꯣꯛꯇꯕ, ꯌꯥꯝ ꯊꯥꯛ ꯋꯥꯡꯕ ꯅꯨꯡꯁꯤꯕꯅꯤ ꯍꯥꯏꯅ ꯎꯠꯂꯦ꯫ ꯑꯗꯨꯒ ꯃꯩꯇꯩ ꯄꯥꯈꯪ ꯀꯨꯟꯖꯣꯒꯤ ꯅꯨꯡꯁꯤꯕꯁꯤꯅ ꯅꯨꯡꯁꯤꯕꯗꯒꯤ ꯑꯄꯥꯝꯕꯅ ꯍꯦꯟꯕ, ꯐꯪꯅꯤꯡꯕꯅ ꯍꯦꯟꯕ, ꯑꯗꯨꯅ ꯉꯁꯥꯏꯒꯤ ꯈꯤꯇꯪ ꯅꯨꯡꯁꯤꯕꯗꯨꯒꯤ ꯊꯥꯛꯁꯤ ꯖꯦꯍꯔꯥꯅ ꯋꯥꯡꯕ, ꯍꯥꯏꯕꯗꯤ ꯄꯥꯉꯜꯒ ꯃꯩꯇꯩꯒ ꯂꯧꯅꯕ ꯌꯥꯗꯦ ꯍꯥꯏꯔꯒꯁꯨ ꯃꯣꯏ ꯑꯅꯤ ꯄꯨꯟꯅ ꯁꯤꯃꯤꯟꯅꯕ꯭ꯔꯥ ꯀꯩꯅꯣꯝ ꯇꯧꯕ ꯌꯥꯏ꯫ ꯑꯗꯨꯕꯨ ꯖꯦꯍꯔꯥꯗꯤ ꯁꯨꯛꯐꯣꯡ ꯐꯣꯡꯗꯣꯛꯇꯦꯕ꯫ ꯃꯥ ꯑꯇꯣꯞꯄꯗ ꯂꯨꯍꯣꯡꯒꯦꯁꯨ ꯌꯥꯗꯦ, ꯃꯥ ꯂꯨꯍꯣꯡꯖꯔꯣꯏ ꯍꯥꯏ, ꯑꯗꯨꯝ ꯂꯩ꯫ ꯑꯗꯨ ꯀꯩꯗꯧꯕꯒꯤ ꯀꯨꯟꯖꯣꯅ ꯃꯥꯁꯦ ꯊꯥꯡ ꯊꯤꯟꯗꯅ ꯍꯥꯠꯂꯨꯔꯤꯕꯅꯣ? ꯑꯗꯨ ꯑꯣꯏꯔꯒꯗꯤ ꯃꯥꯒꯤꯗꯤ ꯂꯧꯗꯕ ꯌꯥꯗꯦ, ꯑꯩꯒꯤ ꯅꯨꯡꯁꯤꯔꯤꯕ ꯃꯤꯁꯦ ꯃꯤꯅ ꯑꯣꯏꯈꯤꯕ ꯌꯥꯗꯦ ꯍꯥꯏꯕꯗꯨꯗꯒꯤ ꯂꯥꯛꯏꯕ꯭ꯔꯥ, ꯅꯠꯇ꯭ꯔꯒ ꯃꯥꯒꯤ ꯑꯄꯥꯝꯕꯗꯨꯅ ꯍꯦꯟꯕ꯭ꯔꯥ? ꯑꯗꯨꯅ ꯀꯨꯟꯖꯣꯒꯤ ꯅꯨꯡꯁꯤꯕꯁꯤꯅ ꯈꯔ ꯅꯦꯝꯕ, ꯐꯤꯖꯤꯀꯦꯜꯒꯤ ꯑꯣꯏꯕ ꯐꯪꯅꯤꯡꯕꯒꯤ ꯑꯗꯣꯝꯗ ꯆꯠꯂꯤ꯫ ꯑꯗꯨꯒ ꯖꯦꯍꯔꯥꯒꯤ ꯅꯨꯡꯁꯤꯕꯁꯤꯅ ꯀꯠꯊꯣꯛꯄ, ꯊꯥꯗꯣꯛꯄꯔꯣꯝꯗ ꯆꯠꯂꯤ ꯍꯥꯏꯗꯅ ꯎꯠꯄ, ꯑꯗꯨꯃꯥꯏꯅ ꯁꯟꯗꯣꯛꯅ ꯇꯥꯛꯄ ꯋꯥꯔꯦꯡ ꯑꯃꯅꯤ꯫ ꯑꯗꯨꯒ ꯑꯟꯄꯕ꯭ꯂꯤꯁ ꯄ꯭ꯂꯦꯁ ꯑꯣꯐ ꯈ꯭ꯋꯥꯏꯔꯥꯛꯄꯝ ꯆꯥꯎꯕꯁꯦ ꯌꯥꯝ ꯅꯨꯡꯉꯥꯏ꯫ ꯃꯁꯤ ꯅꯩꯅꯕꯁꯨ ꯅꯠꯇꯦ, ꯃꯁꯤ ꯋꯥꯔꯤꯅꯤ꯫ ꯍꯥꯏꯕꯗꯤ ꯈ꯭ꯋꯥꯏꯔꯥꯛꯄꯝ ꯆꯥꯎꯕꯁꯦ ꯂꯕꯪꯒꯂꯇꯥ ꯍꯥꯏꯕ ꯅꯣꯚꯦꯜ ꯑꯃ ꯏꯔꯝꯃꯦ, ꯊꯥꯏꯅꯒꯤ ꯂꯩꯔꯥꯡ ꯑꯃ ꯁꯩꯔꯦꯡ ꯏꯔꯝꯃꯦ, ꯁꯥꯇ꯭ꯔ ꯃꯆꯥ ꯍꯥꯏꯗꯅ ꯃꯥꯁꯦ ꯋꯥꯔꯦꯡꯒꯤ ꯑꯄꯣꯛꯄꯅꯦꯅ ꯂꯩꯔꯦ꯫ ꯑꯗꯨꯒꯤ ꯃꯇꯨꯡꯗ ꯑꯣꯖꯥꯅ ꯅꯨꯡꯉꯥꯏꯔꯛꯏꯁꯦ ꯀꯗꯥꯏꯗꯩꯅꯣ? ꯈ꯭ꯋꯥꯏꯔꯥꯛꯄꯝ ꯆꯥꯎꯕꯁꯦ ꯂꯤꯂꯥ ꯏꯔꯝꯃꯤ ꯍꯥꯏꯕꯁꯤꯗꯅꯤ꯫ ꯑꯩꯈꯣꯏꯒꯤ ꯑꯥꯔꯀꯤꯑꯣꯂꯣꯖꯤꯒꯤ ꯀꯥꯡꯕꯨꯅ ꯀꯗꯥꯏꯗꯅꯣꯃ ꯆꯐꯨ ꯑꯩꯈꯣꯏ ꯇꯦꯟꯊꯥꯗ ꯆꯤꯡ ꯑꯃꯗ ꯆꯐꯨ ꯃꯆꯦꯠ ꯈꯔ ꯂꯩꯔꯦ ꯍꯥꯏꯕꯗ ꯇꯧꯊꯣꯛꯑ ꯊꯤꯕꯗꯣ, ꯑꯗꯨꯃꯥꯏꯅ ꯃꯤ ꯈꯔꯅ MDUꯒꯤ ꯔꯨꯞꯃꯍꯜꯒꯤ ꯑꯦꯔꯤꯌꯟ ꯊꯤꯌꯦꯇꯔꯒꯤ ꯑꯥꯔꯇꯤꯁꯁꯤꯡꯅ ꯁꯨꯃꯥꯏꯅ ꯇꯧꯗꯅ ꯈ꯭ꯋꯥꯏꯔꯥꯛꯄꯝ ꯆꯥꯎꯕꯗꯨꯒꯤ ꯂꯤꯂꯥ ꯑꯩ ꯌꯥꯎꯈꯤ, ꯃꯃꯤꯡ ꯁꯤ ꯀꯧꯏ, ꯑꯩꯈꯣꯏꯅ ꯑꯗꯨ ꯁꯥꯟꯅꯈꯤ, ꯑꯗꯨ ꯃꯇꯝꯗ ꯎꯠꯈꯤ, ꯑꯗꯨ ꯀꯌꯥꯔꯛ ꯎꯠꯈꯤ ꯀꯥꯏꯅ ꯁꯨꯝ ꯑꯩꯅ ꯑꯗꯨ ꯁꯥꯈꯤ, ꯃꯥꯅ ꯑꯗꯨ ꯁꯥꯈꯤ ꯇꯥꯔꯛꯄꯗꯒꯤ ꯇ꯭ꯔꯦꯀꯤꯡ ꯇꯧꯔꯛꯄꯅꯤ꯫ ꯅꯧꯅ ꯑꯩꯈꯣꯏꯒꯤ ꯃꯆꯦꯠ ꯃꯆꯦꯠ ꯃꯦꯅꯁꯀ꯭ꯔꯤꯞ ꯑꯃꯒꯤꯅ ꯄꯦꯖ 30, ꯑꯃꯒꯤꯅ 10, ꯑꯗꯒꯤ ꯑꯃꯒꯤꯅ 15, ꯑꯃꯒꯤꯅ 40 ꯁꯨꯃꯥꯏꯅ ꯐꯪꯕꯗꯨꯗꯒꯤ ꯁꯥꯒꯠꯂꯛꯄꯅꯤ꯫ ꯑꯗꯨꯅ ꯃꯥꯒꯤ ꯐꯪꯉꯤꯕ ꯃꯆꯦꯠ ꯃꯆꯦꯠꯇꯨꯗꯒꯤ ꯃꯄꯨꯝ ꯁꯥꯒꯠꯄ ꯌꯥꯗ꯭ꯔꯕ꯭ꯔꯥ ꯍꯥꯏꯅ ꯊꯤꯕꯒꯤ ꯈꯣꯡꯆꯠꯇꯣ ꯑꯣꯖꯥꯅ ꯁꯤꯗ ꯈ꯭ꯋꯥꯏꯔꯥꯛꯄꯝ ꯆꯥꯎꯕꯒꯤ ꯐꯣꯡꯈꯤꯗ꯭ꯔꯕ ꯂꯤꯂꯥꯒꯤ ꯂꯥꯏꯔꯤꯛꯁꯤꯡ ꯍꯥꯏꯗꯅ ꯐꯣꯡꯉꯛꯄꯅꯤ꯫ ꯃꯁꯤꯗ ꯃꯥꯅ ꯊꯤꯔꯨꯕꯁꯤꯗ ꯑꯍꯨꯝꯈꯛ ꯐꯪꯉꯤ꯫ ꯑꯃꯅ ꯂꯕꯪꯒꯂꯇꯥ ꯍꯥꯏꯔꯤꯕ ꯃꯥꯒꯤ ꯎꯄꯟꯌꯥꯁꯁꯦ ꯈ꯭ꯋꯥꯏꯔꯥꯛꯄꯝ ꯆꯥꯎꯕ ꯃꯁꯥꯅ ꯗ꯭ꯔꯃꯥꯇꯥꯏꯖ ꯇꯧꯔꯒ ꯁꯥꯟꯅꯔꯝꯃꯦ꯫ ꯑꯅꯤꯁꯨꯕꯗ ꯃꯙꯨꯃꯥꯂꯇꯤ ꯍꯥꯏꯕ ꯑꯃ ꯊꯦꯡꯅꯔꯦ꯫ ꯃꯙꯨꯃꯥꯂꯇꯤ ꯍꯥꯏꯁꯤ ꯑꯇꯣꯞꯄ ꯃꯤ ꯑꯃꯅꯁꯨ ꯏꯔꯝꯃꯦ꯫ ꯑꯗꯩꯗꯤ ꯀꯔꯝꯕꯅꯣ ꯃꯙꯨꯃꯥꯂꯇꯤ ꯑꯅꯤ ꯁꯨꯕ꯭ꯔꯥ ꯍꯥꯏꯅ ꯑꯃꯨꯛ ꯊꯤꯔꯦ꯫ ꯑꯗꯨꯗꯒꯤꯗꯤ ꯃꯙꯨꯃꯥꯂꯇꯤꯁꯤ ꯑꯩꯈꯣꯏꯒꯤ ꯈ꯭ꯋꯥꯏꯔꯥꯛꯄꯝ ꯆꯥꯎꯕꯅ ꯏꯕꯗꯨꯁꯨ ꯃꯇꯦꯛ ꯑꯃ, ꯑꯃꯗꯨꯅꯁꯨ ꯏꯕ ꯃꯇꯦꯛ ꯑꯃ ꯇꯧꯔꯒ ꯔꯥꯏ ꯇꯥꯕ ꯉꯝꯗꯅ ꯂꯣꯏꯁꯤꯜꯂꯤ꯫ ꯑꯍꯨꯝꯁꯨꯕꯗꯅ ꯅꯕꯃꯥꯂꯤꯀꯥ ꯍꯥꯏꯕ ꯑꯃ ꯊꯦꯡꯅꯔꯦ, ꯄꯦꯖ ꯈꯔ꯫ ꯃꯗꯨ ꯌꯥꯎꯔꯝꯕ ꯃꯤꯁꯤꯡꯁꯨ ꯊꯦꯡꯅꯔꯦ꯫ ꯈꯔ ꯑꯃꯅ ꯍꯥꯏꯔꯦ, ꯅꯕꯃꯥꯂꯤꯀꯥ ꯍꯥꯏꯁꯦ ꯑꯩꯈꯣꯏ ꯁꯥꯟꯅꯈ꯭ꯔꯦ, ꯃꯊꯪꯗꯗꯤ ꯃꯁꯤ ꯂꯤꯂꯥꯁꯦ ꯃꯃꯤꯡ ꯍꯣꯡꯗꯣꯛꯑꯒ ꯖꯄꯥꯟ ꯂꯥꯟ ꯍꯥꯏꯅ ꯑꯃꯨꯛ ꯁꯥꯟꯅꯈ꯭ꯔꯦ ꯍꯥꯏꯕꯗꯒꯤ ꯃꯁꯤꯃ ꯆꯨꯝꯃꯦ, ꯑꯗꯨꯃ ꯄꯨꯊꯣꯔꯛꯑꯦ, ꯅꯕꯃꯥꯂꯤꯀꯥꯁꯤꯃ ꯄꯨꯊꯣꯔꯛꯑꯦ, ꯑꯗꯒꯤ ꯅꯣꯚꯦꯜꯗꯒꯤ ꯗ꯭ꯔꯃꯥꯇꯥꯏꯖ ꯇꯧꯈꯤꯕꯗꯨ ꯑꯃ ꯄꯨꯊꯣꯔꯛꯑꯦ꯫ ꯑꯍꯨꯝꯁꯨꯕꯗꯅ ꯂꯤꯂꯥ ꯃꯃꯤꯡꯗꯤ ꯈꯪꯗꯕ ꯑꯩꯈꯣꯏ ꯋꯥꯟ ꯑꯦꯛ ꯄ꯭ꯂꯦ ꯑꯃ DM ꯀꯣꯂꯦꯖꯀꯤ ꯁꯥꯇ꯭ꯔꯁꯤꯡꯅ ꯁꯥꯟꯅꯅꯕ ꯈ꯭ꯋꯥꯏꯔꯥꯛꯄꯝ ꯆꯥꯎꯕꯅ ꯋꯥꯟ ꯑꯦꯛ ꯄ꯭ꯂꯦ ꯑꯃ ꯏꯈꯤ꯫ ꯑꯗ ꯂꯤꯂꯥ ꯃꯃꯤꯡ ꯈꯪꯗ꯭ꯔꯦ꯫ ꯃꯗꯨ ꯇꯤꯀꯦꯟꯗ꯭ꯔꯖꯤꯠꯁꯦ ꯃꯤꯌꯥꯝ ꯃꯃꯥꯡꯗ ꯄꯨꯊꯣꯛꯑꯒ ꯐꯥꯁꯤ ꯇꯧꯕꯒꯤ ꯈꯣꯡꯖꯣꯝ ꯂꯥꯟꯒꯤ ꯃꯔꯝꯗ ꯁꯥꯟꯅꯕ ꯂꯤꯂꯥꯅꯤ ꯍꯥꯏꯕ ꯑꯃ, ꯑꯍꯨꯝꯁꯤ ꯐꯪꯉꯦ꯫ ꯑꯇꯩ ꯃꯌꯥꯝ ꯑꯃ ꯕꯤꯔꯦꯟꯗ꯭ꯔ ꯀꯨꯃꯥꯔꯤ ꯑꯗꯨꯗꯨ ꯀꯥꯏꯅ ꯌꯥꯝ ꯂꯩꯈ꯭ꯔꯦ꯫ ꯃꯦꯅꯁꯀ꯭ꯔꯤꯞ ꯃꯌꯥꯝ ꯑꯃ ꯔꯤꯆꯦꯛ ꯇꯧꯔꯒ ꯐꯥꯏꯟꯗꯤꯡꯁꯀꯤ ꯑꯔꯣꯏꯕꯗ ꯑꯩꯈꯣꯏꯒꯤ ꯂꯕꯪꯒꯂꯇꯥꯅꯦ, ꯑꯗꯩ ꯅꯕꯃꯥꯂꯤꯀꯥꯅꯦ, ꯋꯥꯟ ꯑꯦꯛ ꯄ꯭ꯂꯦ ꯁꯤꯃꯅꯦ ꯏꯔꯝꯃꯦ꯫ ꯑꯗꯨꯅ ꯈ꯭ꯋꯥꯏꯔꯥꯛꯄꯝ ꯆꯥꯎꯕꯁꯤ ꯗ꯭ꯔꯃꯥꯗꯁꯨ ꯈꯨꯠ ꯊꯥꯔꯝꯕ ꯃꯤ ꯑꯃꯅꯤ ꯍꯥꯏꯕꯁꯤꯃ ꯄꯨꯊꯣꯔꯛꯑꯦ꯫ ꯑꯗꯨꯗꯒꯤꯗꯤ, ꯑꯗꯨꯗꯒꯤ ꯑꯣꯖꯥ ꯇꯣꯡꯕ꯭ꯔꯥꯒꯤ ꯇꯥꯏꯕꯪ, The World of G.C. Tongbra, ꯁꯤꯃ ꯑꯣꯖꯥꯅ ꯍꯥꯟꯅ ꯍꯟꯖꯟ ꯍꯟꯖꯟ ꯄꯣꯛꯅꯐꯝꯗꯁꯨ ꯏꯈ꯭ꯔꯕ ꯄꯣꯠ ꯑꯃꯅꯤ꯫ ꯁꯦꯃꯤꯅꯥꯔ ꯀꯌꯥꯗꯁꯨ ꯄꯟꯕꯤꯈ꯭ꯔꯦ꯫ ꯑꯣꯖꯥꯅ ꯃꯁꯤꯗ ꯎꯠꯄꯤꯅꯤꯡꯉꯤꯕꯁꯤ, ꯎꯠꯄꯤꯔꯤꯕꯁꯤ ꯀꯩꯅꯣꯅꯤ꯫ ꯇꯣꯡꯕ꯭ꯔꯥꯁꯤ ꯐꯥꯒꯤꯒꯤ ꯂꯤꯂꯥ ꯏꯕꯅꯤ ꯍꯥꯏꯔꯒ ꯃꯥꯁꯤ ꯃꯃꯤꯡ ꯐꯥꯎꯗ G.C. ꯇꯣꯡꯕ꯭ꯔꯥ ꯍꯥꯏꯗꯅ G.B. ꯁꯣꯒꯤ ꯃꯃꯤꯡ ꯁ꯭ꯇꯥꯏꯜ ꯂꯧꯔꯒ ꯇꯧꯏ꯫ ꯑꯗ G.B. ꯁꯣꯒꯤ ꯃꯇꯧ ꯇꯝꯕ꯭ꯔꯥ? ꯃꯤ ꯈꯔꯅ ꯃꯥꯁꯤ ꯃꯥꯒꯤ ꯑꯣꯔꯤꯖꯤꯅꯦꯜ ꯌꯥꯎꯗꯦ, G.B. ꯁꯣꯒꯤ ꯃꯇꯧ ꯇꯝꯃꯒ ꯏꯕꯅꯤ, ꯏꯕꯁꯦꯟꯒꯤ ꯃꯇꯧ ꯇꯝꯃ ꯏꯕꯅꯤ ꯍꯥꯏꯕꯗꯨꯗ ꯃꯥ ꯊꯥꯖꯕ꯭ꯔꯥ? ꯊꯥꯖꯗꯦ꯫ ꯇꯣꯡꯕ꯭ꯔꯥꯅ ꯃꯣꯏꯒꯤ ꯁ꯭ꯇꯥꯏꯜꯗꯨꯗꯤ ꯄꯥꯝꯃꯤ, ꯑꯗꯨ ꯃꯇꯧꯗꯤ ꯇꯝꯗꯦ꯫ ꯑꯣꯖꯥꯅ ꯁꯤꯗ ꯍꯥꯏꯔꯤꯁꯤ ꯃꯇꯧꯗꯤ ꯇꯝꯗꯦ꯫ ꯑꯗ G.C. ꯇꯣꯡꯕ꯭ꯔꯥꯁꯤꯅ ꯏꯍꯥꯟ ꯍꯥꯟꯅ ꯁꯛꯁꯦꯁꯐꯨꯜ ꯑꯣꯏꯅ ꯃꯥꯒꯤ ꯁꯣꯁꯥꯏꯇꯤ ꯊꯤꯌꯦꯇꯔꯗ ꯅꯠꯇꯅ ꯑꯇꯩ ꯊꯤꯌꯦꯇꯔ ꯒ꯭ꯔꯨꯞ ꯀꯌꯥꯅ ꯇꯧꯔꯒ ꯃꯥꯅ ꯔꯤꯌꯦꯂꯤꯁꯇꯤꯛ ꯄ꯭ꯂꯦ, ꯔꯤꯌꯦꯂꯤꯁꯇꯤꯛ ꯁꯣꯁꯤꯌꯦꯜ ꯄ꯭ꯂꯦꯁꯤ ꯑꯩꯈꯣꯏꯒꯤ ꯇꯣꯡꯕ꯭ꯔꯥꯅ ꯌꯥꯝ ꯃꯥꯏ ꯄꯥꯛꯅ ꯃꯅꯤꯄꯨꯔꯤ ꯊꯤꯌꯦꯇꯔꯗ ꯄꯨꯁꯤꯜꯂꯛꯈꯤ, ꯃꯅꯤꯄꯨꯔꯤ ꯂꯤꯇꯔꯦꯆꯔꯗ ꯄꯨꯁꯤꯜꯂꯛꯈꯤ ꯍꯥꯏꯕꯒꯤ ꯁꯥꯡꯉꯕ ꯋꯥꯔꯤ ꯑꯃꯅꯤ꯫ ꯑꯗꯨꯅ ꯉꯁꯥꯏꯗ ꯉꯁꯥꯏꯒꯤ ꯃꯌꯥꯝ ꯑꯃ ꯌꯥꯎꯈ꯭ꯔꯦ, ꯉꯥꯕꯣꯡꯈꯥꯎ ꯈꯪꯗꯦ, ꯑꯃ ꯈꯪꯗꯦ, ꯂꯣꯏ ꯌꯥꯎꯈ꯭ꯔꯦ꯫ ꯑꯁꯤꯃ ꯃꯌꯥꯝ ꯄꯥꯕꯤꯔꯣ꯫ ꯑꯁꯤꯗꯤ ꯇꯣꯡꯕ꯭ꯔꯥꯒꯤ ꯆꯦꯞꯇꯔꯗꯨꯅꯤ꯫ ꯁꯤ ꯂꯣꯏꯔꯒ ꯑꯩꯅ ꯀꯩꯅꯣꯗ ꯂꯥꯛꯆꯔꯒꯦ꯫ ꯉꯁꯥꯏꯒꯤ ꯀꯜꯆꯔꯒꯤ ꯄꯥꯔꯠꯁꯤꯗ, ꯁꯥꯍꯤꯇ꯭ꯌꯒꯤ ꯄꯥꯔꯠꯁꯦ ꯁ꯭ꯋꯥꯏꯗ ꯂꯣꯏꯁꯤꯟꯖꯔꯒ ꯀꯜꯆꯔꯒꯤ ꯄꯥꯔꯠꯁꯤꯗ ꯂꯥꯛꯆꯔꯒꯦ꯫ ꯀꯜꯆꯔꯒꯤ ꯄꯥꯔꯠꯁꯤꯗ ꯉꯁꯥꯏꯒꯤ ꯑꯣꯖꯥꯅ ꯗꯥꯟꯁ ꯑꯦꯀꯥꯗꯃꯤꯒꯤ ꯋꯥꯍꯧꯗꯣꯛ ꯄꯤꯕꯗ ꯍꯥꯏꯈꯤꯕ ꯑꯗꯨꯝ ꯌꯥꯎꯔꯦ꯫ ꯑꯗꯩ ꯉꯁꯥꯏ ꯑꯣꯖꯥꯅ ꯑꯏꯕꯒꯤ ꯋꯥꯔꯣꯜꯗꯁꯨ ꯍꯥꯏꯕꯤꯔꯝꯃꯦ꯫ ꯑꯗꯨꯒ ꯂꯥꯏꯔꯤꯛ ꯃꯄꯨꯝꯁꯤꯃ ꯏꯕꯒ ꯂꯣꯏꯅꯅ ꯋꯥꯍꯧꯗꯣꯛꯁꯤꯗ ꯑꯣꯖꯥꯅ ꯍꯥꯏꯅꯤꯡꯉꯤꯕꯁꯤ ꯄꯣꯏꯟꯠ ꯑꯃꯈꯛꯅꯤ꯫ ꯃꯅꯤꯄꯨꯔꯤ ꯁꯥꯍꯤꯇ꯭ꯌ ꯑꯃꯗꯤ ꯀꯜꯆꯔ ꯑꯁꯦ ꯃꯅꯤꯄꯨꯔ ꯈꯛꯀꯤꯇ ꯅꯠꯇꯦ, ꯃꯁꯤ ꯏꯟꯗꯤꯌꯥꯒꯤꯁꯨ ꯀꯜꯆꯔ ꯑꯃ ꯑꯣꯏꯔꯕꯅꯤ꯫ ꯃꯅꯤꯄꯨꯔꯅ ꯌꯥꯝ ꯆꯥꯎꯅ ꯚꯥꯔꯠ ꯑꯃꯗꯤ ꯄ꯭ꯔꯤꯊꯤꯕꯤꯗ ꯈꯨꯗꯣꯜ ꯇꯝꯃꯦ, ꯂꯤꯇꯔꯦꯆꯔ ꯑꯃꯁꯨꯡ ꯀꯜꯆꯔꯁꯤ ꯈꯨꯗꯣꯜ ꯇꯝꯃꯦ ꯍꯥꯏꯅꯤꯡꯕꯅꯤ꯫ ꯈꯝꯕ ꯊꯣꯏꯕꯤ ꯁꯩꯔꯦꯡꯁꯤ ꯇꯥꯃꯣ ꯖꯣꯇꯆꯟꯗ꯭ꯔ ꯁꯅꯥꯁꯝꯅ ꯏꯪꯂꯤꯁꯇ ꯍꯟꯗꯣꯔꯛꯄ ꯃꯇꯝꯗ ꯑꯣꯖꯥ ꯌꯥꯝ ꯍꯔꯥꯎꯏ꯫ ꯃꯔꯝꯗꯤ ꯍꯤꯟꯗꯤꯗ ꯈꯪꯗꯦ, ꯏꯪꯂꯤꯁꯇ ꯈꯪꯗꯦ, ꯑꯦꯅꯤ ꯂꯣꯟ ꯑꯃꯗ ꯑꯃꯨꯛꯇꯪ ꯍꯟꯗꯣꯛꯄ ꯃꯇꯝꯗ ꯃꯣꯏꯅ ꯃꯍꯥꯎ ꯈꯪꯒꯗꯕꯁꯦ ꯃꯩꯇꯩꯂꯣꯟꯗ ꯁꯨꯝ ꯂꯩꯕꯅꯤꯅ ꯈꯪꯗꯗꯅ ꯂꯩꯔꯦ꯫ ꯑꯗꯨꯅ ꯉꯁꯥꯏꯒꯤ ꯃꯁꯤ ꯏꯪꯂꯤꯁꯇ ꯑꯃ ꯍꯟꯗꯣꯛꯈꯤꯕꯁꯦ ꯌꯥꯝ ꯐꯖꯕ ꯐꯖꯗꯕꯗꯨꯅ ꯑꯃꯅꯤ꯫ ꯍꯟꯗꯣꯛꯈꯤꯕꯁꯤꯅ ꯋꯥꯔꯤꯗꯨꯃꯗꯤ ꯈꯪꯉꯅꯤꯗꯅ꯫ ꯑꯗꯨꯅ ꯃꯁꯤꯒꯤꯗꯃꯛꯇ ꯑꯣꯖꯥꯅ ꯌꯥꯝ ꯍꯔꯥꯎꯖꯩ꯫ ꯃꯔꯝꯗꯤ ꯈꯝꯕ ꯊꯣꯏꯕꯤ ꯁꯩꯔꯦꯡ ꯍꯥꯏꯕꯁꯤ ꯌꯥꯝ ꯑꯆꯧꯕ ꯏꯄꯤꯛ ꯑꯃꯅꯤ꯫ ꯃꯁꯤ ꯚꯥꯔꯠꯀꯤ ꯁꯥꯍꯤꯇ꯭ꯌꯗ ꯃꯅꯤꯄꯨꯔꯒꯤ ꯈꯨꯗꯣꯜꯅꯤ ꯍꯥꯏꯕꯁꯤꯃ ꯑꯣꯖꯥꯅ ꯀ꯭ꯂꯦꯝ ꯇꯧꯏ꯫ ꯃꯁꯤ ꯑꯩꯁꯨ ꯇꯧꯖꯅꯤꯡꯉꯤ꯫ ꯑꯅꯤꯁꯨꯕꯗꯅ ꯑꯣꯖꯥꯅ ꯍꯥꯏꯕꯤꯅꯤꯡꯉꯤꯁꯤ, ꯑꯩꯈꯣꯏꯒꯤ ꯀꯩꯅꯣꯁꯤ ꯈꯨꯗꯣꯜ ꯇꯝꯈ꯭ꯔꯦꯕ ꯄ꯭ꯔꯤꯊꯤꯕꯤꯗ, ꯁꯒꯣꯜ ꯀꯥꯡꯖꯩꯁꯤ, ꯄꯣꯂꯣꯁꯤꯃ ꯈꯨꯗꯣꯜ ꯇꯝꯈ꯭ꯔꯦꯕ꯫ ꯑꯍꯨꯝꯁꯨꯕꯗꯅ ꯃꯅꯤꯄꯨꯔꯤ ꯀ꯭ꯂꯥꯁꯤꯀꯦꯜ ꯗꯥꯟꯁꯁꯤꯃ ꯈꯨꯗꯣꯜ ꯇꯝꯈ꯭ꯔꯦꯕ, ꯏꯟꯗꯤꯌꯟ ꯗꯥꯟꯁ ꯃꯈꯜ ꯑꯃ ꯑꯣꯏꯅ꯫ ꯍꯧꯖꯤꯛ ꯑꯣꯖꯥꯅ ꯍꯥꯏꯕꯤꯅꯤꯡꯉꯤꯕꯁꯤ ꯁꯪꯀꯤꯔꯇꯟꯁꯦ, ꯂꯥꯁꯇ ꯁꯪꯀꯤꯔꯇꯟꯁꯦ, ꯁꯪꯀꯤꯔꯇꯟꯁꯤꯁꯨ ꯑꯩꯈꯣꯏꯒꯤ ꯈꯨꯗꯣꯜꯅꯦ꯫ ꯁꯪꯀꯤꯔꯇꯟꯁꯦ ꯀꯅꯥꯝꯇꯗꯒꯤ ꯄꯨꯔꯨꯕ ꯅꯠꯇꯦ, ꯀꯅꯥꯝꯇꯒꯤ ꯂꯧꯔꯛꯄ ꯅꯠꯇꯦ꯫ ꯋꯥꯔꯤꯗꯨ ꯕꯦꯡꯒꯣꯜꯗꯒꯤ ꯂꯥꯛꯑꯁꯨ ꯑꯩꯈꯣꯏꯅ ꯁꯤꯗ ꯁꯦꯝꯗꯣꯛꯈ꯭ꯔꯦ꯫ ꯄꯨꯡꯁꯦꯝ ꯁꯦꯝꯃꯒ ꯑꯅꯧꯕ ꯃꯄꯣꯛ ꯑꯃ ꯄꯣꯛꯍꯜꯂꯒ ꯊꯥꯗꯣꯛꯈ꯭ꯔꯦꯕ ꯃꯥꯂꯦꯝꯒꯤ ꯃꯤꯌꯥꯝꯗ꯫ ꯑꯗꯨꯅ ꯁꯪꯀꯤꯔꯇꯟꯁꯦ ꯍꯧꯖꯤꯛꯇꯤ ꯏꯟꯗꯤꯌꯥꯗ ꯑꯗꯒꯤ ꯃꯥꯂꯦꯝꯗ ꯃꯅꯤꯄꯨꯔꯒꯤ ꯈꯨꯗꯣꯜꯅꯤ ꯁꯤ ꯍꯥꯏꯅꯤꯡꯕꯅꯤ꯫ ꯁꯤꯒꯤ ꯀꯜꯆꯔꯒꯤ ꯄꯥꯔꯠꯁꯤꯗ ꯑꯣꯖꯥꯅ ꯍꯥꯏꯕꯤꯅꯤꯡꯉꯤꯁꯦ꯫ ꯑꯗ ꯉꯁꯥꯏꯒꯤ ꯑꯩꯈꯣꯏꯒꯤ ꯌꯥꯝ ꯐꯖꯈ꯭ꯔꯕ ꯃꯩꯍꯧꯔꯣꯜꯗꯒꯤ ꯂꯩꯔꯛꯑꯕ ꯂꯥꯏ ꯍꯔꯥꯎꯕ, ꯂꯥꯏ ꯍꯔꯥꯎꯕ ꯃꯈꯜ ꯃꯔꯤ, ꯑꯗꯒꯤ ꯔꯥꯁ, ꯔꯥꯁ ꯃꯈꯜ ꯃꯉꯥ, ꯑꯗꯒꯤ ꯁꯪꯀꯤꯔꯇꯟ, ꯔꯥꯁ ꯑꯁꯤ ꯇꯧꯕ ꯃꯇꯝꯗ ꯁꯪꯀꯤꯔꯇꯟ ꯆꯪꯉꯤ꯫ ꯍꯥꯏꯅ ꯁꯪꯀꯤꯔꯇꯟꯁꯤꯒꯤ ꯃꯃꯥꯡꯗ, ꯍꯧꯖꯤꯛ ꯂꯩꯔꯤꯕ ꯅꯇ ꯁꯪꯀꯤꯔꯇꯟꯁꯤꯒꯤ ꯃꯃꯥꯡꯗ ꯕꯪꯗꯦꯁ ꯄꯥꯂꯥ ꯍꯥꯏꯗꯅ, ꯑꯔꯤꯕ ꯄꯥꯂꯥ ꯍꯥꯏꯗꯅ ꯂꯩꯔꯝꯃꯦ꯫ ꯑꯗꯨꯒꯤ ꯃꯇꯨꯡꯗ ꯚꯥꯒ꯭ꯌꯆꯟꯗ꯭ꯔꯅ ꯀꯥꯟꯆꯤꯄꯨꯔꯒꯤ ꯀꯣꯅꯨꯡꯗ ꯀꯩꯅꯣ ꯇꯧꯔ ꯃꯇꯨꯡꯗ, ꯑꯩꯈꯣꯏꯒꯤ ꯒꯣꯕꯤꯟꯗꯁꯤ ꯑꯚꯤꯁꯦꯛ ꯇꯧꯗꯅ ꯇꯧꯕ ꯃꯇꯝꯁꯤꯗ ꯀꯩꯗꯧꯔꯦ? ꯁꯪꯀꯤꯔꯇꯟ ꯍꯧꯔꯒ ꯔꯥꯁꯁꯤ ꯄꯥꯡꯊꯣꯛꯑꯦꯕ ꯅꯨꯃꯤꯠ 5ꯅꯤ꯫ ꯃꯁꯤꯗꯒꯤ ꯍꯧꯔꯛꯄ ꯋꯥꯔꯤꯁꯤꯗ ꯑꯣꯖꯥꯅ ꯌꯨꯝꯐꯝ ꯑꯣꯏꯕꯅꯤ꯫ ꯑꯗꯨꯅ ꯁꯤꯗꯒꯤ ꯍꯧꯈꯤꯕꯁꯤꯗꯒꯤꯗꯤ ꯉꯁꯥꯏꯒꯤ ꯁ꯭ꯋꯥꯏꯗ ꯑꯩꯅ ꯗꯦꯃꯣꯟꯁꯇ꯭ꯔꯦꯁꯟ ꯈꯔ ꯃꯤꯅꯤꯠ 1-2ꯒꯤ ꯇꯧꯒꯦ ꯈꯟꯖꯔꯝꯕꯅꯤ꯫ ꯑꯣꯖꯥ ꯂꯥꯛꯄꯗꯤ ꯂꯦꯡꯉꯛꯇ꯭ꯔꯕ? ꯑꯣ, ꯑꯣꯖꯥ, ꯑꯩ ꯀꯧꯁꯤꯟꯖꯔꯛꯀꯦ ꯃꯤꯅꯤꯠ 1-2ꯒꯤ ꯃꯇꯨꯡꯗ꯫ ꯑꯩꯅ ꯍꯥꯏꯖꯅꯤꯡꯉꯤꯁꯦ, ꯑꯩꯅ ꯀꯩꯅꯣꯒꯤ ꯒꯨꯔꯨ ꯒꯨꯂꯥꯄꯤ ꯅꯇ ꯁꯪꯀꯤꯔꯇꯟ ꯑꯦꯀꯥꯗꯃꯤꯅ ꯁꯤꯟꯕꯗ ꯒꯨꯔꯨ ꯒꯨꯂꯥꯄꯤꯒꯤ ꯂꯦꯡꯉꯝꯃꯤꯕ ꯏꯁꯩꯁꯦ ꯍꯟꯗꯣꯛꯄ ꯅꯠꯇꯦ, ꯃꯥ ꯃꯁꯥꯅ ꯑꯣꯔꯤꯖꯤꯅꯦꯜ ꯂꯦꯡꯕꯅꯤ ꯑꯃ ꯍꯥꯏꯖꯈ꯭ꯔꯦ꯫ ꯍꯧꯖꯤꯛꯀꯤꯁꯤꯅ ꯑꯩꯈꯣꯏ ꯍꯧꯖꯤꯛ ꯁꯛꯏꯕꯁꯦ, ꯑꯩꯈꯣꯏꯒꯤ ꯁꯤꯗ ꯀꯔꯤ ꯍꯥꯏ, ꯏꯁꯩꯁꯤ ꯁꯛꯄ ꯃꯇꯝꯗ ꯈꯣꯟꯖꯦꯜ ꯋꯥꯡꯅ ꯍꯧꯅ ꯂꯥꯎꯅ ꯁꯛꯎ ꯍꯥꯏꯕ ꯑꯃ ꯌꯥꯎꯔꯤ ꯒꯧꯔꯤꯌꯒꯤꯁꯤꯗ꯫ ꯃꯗꯨꯗ ꯑꯩꯈꯣꯏꯒꯤꯗꯤ ꯑꯋꯥꯡꯕꯁꯤ ꯑꯣꯜꯔꯦꯗꯤ ꯍꯥꯟꯅꯗꯒꯤ ꯂꯩꯖꯔꯦ, ꯂꯥꯎꯕꯁꯨ ꯍꯥꯟꯅꯗꯒꯤ ꯂꯩꯖꯔꯦ꯫ ꯈꯨꯂꯪ ꯏꯁꯩꯗ ꯂꯥꯏ ꯍꯔꯥꯎꯕꯗ ꯁꯛꯏꯁꯤꯡꯁꯦ ꯅꯦꯝꯅ ꯑꯝꯇ ꯁꯛꯇꯦꯕ, ꯂꯥꯎꯅ ꯋꯥꯡꯅ ꯁꯛꯄ ꯉꯥꯛꯇꯅꯦꯕ꯫ ꯑꯗꯨꯅ ꯃꯗꯨꯅ ꯁꯤꯒꯤ ꯋꯥꯔꯤꯁꯤ ꯂꯥꯛꯑꯒꯁꯨ, ꯙꯔꯃꯒꯤ ꯄꯣꯠꯇꯨ ꯂꯥꯛꯑꯒꯁꯨ ꯑꯩꯈꯣꯏꯒꯤ ꯁꯨꯔꯗꯨ ꯏꯜꯍꯧꯗꯦꯕ꯫ ꯁꯨꯔꯗꯣ, ꯏꯁꯩ ꯁꯛꯏꯕ ꯁꯨꯔꯁꯦ ꯑꯩꯈꯣꯏꯒꯤ ꯂꯩꯖꯔꯤꯕ ꯁꯨꯔꯗꯨꯗ ꯚꯥꯒ꯭ꯌꯆꯟꯗ꯭ꯔꯅ ꯃꯥꯒꯤ, ꯃꯍꯥꯔꯥꯖ ꯚꯥꯒ꯭ꯌꯆꯟꯗ꯭ꯔꯅ ꯃꯥꯒꯤ ꯒꯨꯔꯨ ꯃꯌꯥꯝꯗꯣ ꯄꯨꯟꯁꯤꯜꯂꯒ ꯁꯦꯝꯕꯅꯦꯕ꯫ ꯁ꯭ꯋꯥꯏꯗ ꯑꯣꯖꯥꯗ ꯑꯩ ꯃꯤꯅꯤꯠ 1-2ꯇꯪ, ꯑꯣꯖꯥ, ꯃꯤꯅꯤꯠ ꯑꯃꯇ ꯂꯦꯡꯈꯠꯄꯤꯔꯣ꯫ ꯂꯣꯏꯗꯣꯔꯦ, ꯑꯩꯒꯤ ꯂꯦꯛꯆꯔꯁꯦ ꯂꯣꯏꯗꯣꯔꯦ꯫ ꯑꯩꯅ ꯑꯗꯨꯃ ꯍꯥꯏꯅꯤꯡꯕꯅꯤ꯫ ꯑꯗꯒꯤꯗꯤ ꯑꯃꯅ ꯑꯣꯖꯥꯒꯤꯁꯤꯗ ꯃꯅꯤꯄꯨꯔꯤ ꯅꯇ ꯁꯪꯀꯤꯔꯇꯟꯒ ꯑꯩꯈꯣꯏꯒꯤ ꯑꯣꯖꯥ ꯄꯥꯂꯤꯒ, ꯑꯁꯥꯝꯒꯤ ꯑꯣꯖꯥ ꯄꯥꯂꯤꯒ ꯃꯥꯟꯅꯕ ꯈꯔ ꯂꯩ ꯍꯥꯏꯕ ꯑꯃ ꯄꯨꯊꯣꯔꯛꯏ꯫ ꯃꯁꯤꯗꯤ ꯑꯣꯖꯥ ꯔꯟꯖꯤꯠ ꯑꯙꯤꯀꯥꯔꯤꯁꯨ ꯂꯦꯡꯁꯤꯟꯕꯤꯔꯦ꯫ ꯑꯩꯈꯣꯏ ꯄꯨꯟꯅ ꯅꯩꯅꯃꯤꯟꯅꯕ ꯑꯃ ꯆꯪꯉꯤ꯫ ꯍꯥꯏꯕꯗꯤ ꯑꯣꯖꯥ ꯄꯥꯂꯤꯗ ꯌꯥꯎꯔꯤꯕ ꯃꯁꯤ ꯂꯥꯏꯁ꯭ꯔꯝ ꯕꯤꯔꯦꯟꯗ꯭ꯔ ꯀꯨꯃꯥꯔꯅ ꯏꯔꯝꯕ ꯂꯥꯏꯔꯤꯛ ꯑꯃꯗꯒꯤ ꯔꯤꯐꯔ ꯇꯧꯔꯒ ꯑꯣꯖꯥꯅ ꯍꯥꯏꯕꯤꯕꯅꯤ꯫ ꯑꯩꯅ ꯃꯁꯤ ꯔꯤ-ꯑꯦꯛꯖꯥꯃꯤꯟ ꯇꯧꯅꯤꯡꯉꯥꯏ ꯑꯣꯏ꯫ ꯑꯣꯖꯥꯅꯁꯨ ꯍꯥꯏꯕꯤ, ꯃꯁꯤ ꯃꯈꯥ ꯇꯥꯅ ꯊꯤꯖꯤꯟꯅꯤꯡꯉꯥꯏ ꯑꯣꯏ꯫ ꯍꯥꯏꯕꯗꯤ ꯑꯩꯈꯣꯏꯒꯤ ꯅꯇ ꯁꯪꯀꯤꯔꯇꯒꯤ ꯃꯜꯂꯔ ꯔꯥꯒ ꯍꯥꯏꯔꯤꯕꯁꯤꯒ ꯃꯥꯒꯤ ꯑꯣꯖꯥ ꯄꯥꯂꯤꯗ ꯌꯥꯎꯔꯤꯕ ꯃꯜꯂꯔꯒꯤ ꯔꯥꯒꯗꯨꯒ ꯑꯍꯧꯕꯁꯤ ꯃꯌꯦꯛ ꯑꯃꯈꯛ ꯅꯠꯇꯅ ꯑꯇꯩ ꯑꯩꯈꯣꯏꯗ ꯇꯥꯔꯤ ꯇꯅ ꯇꯅ ꯍꯥꯏꯕ, ꯃꯣꯏꯗꯅ ꯍꯥꯔꯤ ꯇꯅ ꯇꯅ ꯍꯥꯏꯕ, ꯍꯥꯒ ꯇꯥꯒ ꯑꯗꯨ ꯈꯛꯇꯅꯤ ꯈꯦꯠꯅꯔꯤꯕ꯫ ꯑꯗꯨꯅ ꯔꯥꯒꯒꯤ ꯍꯧꯕꯒꯤ ꯃꯌꯦꯛꯁꯤ ꯃꯥꯟꯅꯩ꯫ ꯑꯗꯨꯅ ꯑꯣꯖꯥ ꯄꯥꯂꯤꯒ ꯑꯩꯈꯣꯏꯒ ꯃꯥꯟꯅꯕ ꯈꯔ ꯂꯩ ꯍꯥꯏꯕ ꯑꯩꯅ꯫ ꯑꯗꯨꯒꯤ ꯃꯌꯦꯛ ꯃꯥꯟꯅꯕ ꯈꯛꯇꯅ ꯌꯥꯔꯣꯏ, ꯁꯨꯔ ꯃꯥꯟꯅꯗꯦ꯫ ꯑꯗꯩ ꯍꯧꯔꯛꯐꯝ ꯑꯃ, ꯁꯤꯗ ꯑꯣꯖꯥ ꯇꯣꯝꯕꯤꯅ ꯍꯥꯏꯅꯤꯡꯉꯤꯕꯁꯤꯅ ꯍꯧꯔꯛꯐꯝ ꯑꯃ, ꯑꯩꯈꯣꯏꯒꯤ ꯀꯃꯟ ꯑꯣꯔꯤꯖꯤꯟ ꯑꯃ ꯂꯩꯐꯝ ꯊꯣꯛꯏ꯫ ꯑꯗꯨꯒ ꯂꯣꯏꯅꯅ ꯉꯁꯥꯏꯒꯤ ꯏꯁꯇꯔꯟꯒꯤ ꯑꯣꯏꯕ ꯉꯁꯥꯏꯒꯤ ꯍꯤꯟꯗꯨꯁꯊꯥꯅꯤ ꯀ꯭ꯂꯥꯁꯤꯀꯦꯜ ꯑꯃ ꯂꯩꯈ꯭ꯔꯦ, ꯀꯔꯅꯥꯇꯤꯛ ꯃ꯭ꯌꯨꯖꯤꯛꯀꯤ ꯑꯃ ꯂꯩꯈ꯭ꯔꯦ, ꯅꯣꯡꯄꯣꯛꯀꯤ ꯑꯣꯏꯕ ꯃꯅꯤꯄꯨꯔꯁꯤꯅ ꯃꯦꯟ ꯑꯣꯏꯔꯒ ꯅꯣꯡꯄꯣꯛꯀꯤ ꯑꯣꯏꯕ ꯑꯩꯈꯣꯏꯒꯤ ꯀ꯭ꯂꯥꯁꯤꯀꯦꯜ ꯃ꯭ꯌꯨꯖꯤꯛꯀꯤ ꯇ꯭ꯔꯦꯗꯤꯁꯟ ꯑꯃ ꯂꯩꯐꯝ ꯊꯣꯛꯏ, ꯃꯗꯨ ꯏꯟꯗꯤꯌꯥꯅ ꯁꯛꯈꯪꯐꯝ ꯊꯣꯛꯏ ꯍꯥꯏꯕꯁꯤꯅꯤ꯫ ꯑꯗꯨꯒ ꯍꯧꯖꯤꯛꯀꯤ ꯃꯇꯥꯡꯁꯤꯗ ꯗꯥꯟꯁ ꯑꯦꯀꯥꯗꯃꯤꯗ ꯑꯣꯖꯥ ꯂꯥꯛꯄꯇꯤꯅ ꯃꯅꯤꯄꯨꯔꯤꯒꯤ ꯄꯥꯔꯠꯇꯨ ꯇꯧꯔꯒ ꯃꯣꯏꯒꯤ ꯁꯇ꯭ꯔꯤꯌꯒꯤ ꯂꯥꯛꯄ ꯀꯥꯡꯕꯨꯗꯨꯅ ꯃꯣꯏꯒꯤꯗꯨ ꯇꯧꯔꯒ ꯗꯦꯃꯣꯟꯁꯇ꯭ꯔꯦꯁꯟ ꯇꯧꯈ꯭ꯔꯦ꯫ ꯏꯁꯩꯗꯨ ꯃꯔꯣꯟ ꯁꯨꯔ ꯃꯥꯟꯅꯗꯦ, ꯄꯨꯡꯂꯣꯟ ꯃꯥꯟꯅꯗꯦ꯫ ꯑꯗꯨꯒ ꯃꯣꯏ ꯑꯣꯖꯥ ꯄꯥꯂꯤ ꯍꯥꯏꯕꯁꯤ ꯑꯩꯈꯣꯏꯒꯤ ꯃꯥꯡꯒꯪ ꯇꯧꯔꯒ ꯇꯧꯔꯝꯕꯅꯤ꯫ ꯑꯗꯒꯤꯗꯤ ꯁꯪꯀꯔꯗꯦꯕꯀꯤ ꯀꯥꯡꯕꯨꯅ ꯁꯇ꯭ꯔꯤꯌ ꯑꯣꯖꯥ ꯄꯥꯂꯤ ꯍꯥꯏꯅ ꯑꯃꯨꯛ ꯊꯣꯛꯑꯒ ꯑꯃꯨꯛ ꯈꯔ ꯁꯦꯝꯗꯣꯛꯈ꯭ꯔꯦ꯫ ꯑꯗꯨꯒꯤ ꯃꯇꯨꯡꯗꯅꯤ ꯃꯣꯏ ꯔꯥꯒꯒ ꯍꯥꯞꯆꯤꯜꯂꯛꯇꯅ ꯇꯧꯔꯛꯏꯁꯦ꯫ ꯃꯥꯒꯤ ꯔꯥꯒꯒꯤ ꯃꯃꯤꯡꯁꯤꯡꯗꯨꯗ ꯑꯩꯈꯣꯏ ꯍꯤꯟꯗꯨꯁꯊꯥꯅꯤ ꯀ꯭ꯂꯥꯁꯤꯀꯦꯜ ꯃ꯭ꯌꯨꯖꯤꯛꯀꯤ ꯐꯅ ꯌꯥꯝ ꯌꯥꯎꯔꯤ꯫ ꯑꯩꯈꯣꯏꯒꯤ ꯔꯥꯒ ꯃꯃꯤꯡ꯫ ꯑꯗꯨꯗ ꯑꯩꯅ ꯑꯣꯖꯥꯒꯤ ꯀ꯭ꯂꯦꯝꯁꯤ ꯑꯩꯈꯣꯏꯅ ꯁꯪꯀꯤꯔꯇꯟꯁꯤ ꯑꯩꯈꯣꯏꯅ ꯄꯨꯡꯁꯦꯝ ꯁꯦꯝꯃꯒ ꯑꯅꯧꯕ ꯃꯄꯣꯛ ꯑꯃ ꯄꯣꯛꯑꯒ ꯚꯥꯔꯠꯇ ꯑꯩꯈꯣꯏꯅ ꯈꯨꯗꯣꯜ ꯇꯧꯔꯕꯅꯤ ꯃꯁꯤꯒꯤ ꯀꯜꯆꯔꯁꯦ ꯍꯥꯏꯕꯁꯤ ꯄ꯭ꯔꯨꯞ ꯇꯧꯕꯗꯨꯗ ꯑꯩꯅ ꯑꯣꯖꯥ ꯂꯥꯛꯄꯇꯤꯁꯤ ꯅꯍꯥꯟꯁꯤ ꯂꯦꯡꯉꯛꯄꯗ ꯃꯤꯅꯤꯠ ꯑꯃꯅꯤꯇꯪ ꯑꯩꯒ ꯁꯥꯟꯅꯖꯕꯅꯤ꯫ ꯉꯁꯥꯏꯒꯤ ꯊꯥꯡ ꯇꯥ ꯑꯁꯤꯅ ꯄꯨꯡ ꯄꯨꯡꯗ ꯔꯥꯁꯇ ꯀꯗꯥꯏꯐꯥꯎ ꯌꯥꯎꯔꯛꯄ, ꯑꯗꯨꯃꯥꯏꯅ ꯑꯩꯈꯣꯏꯒꯤ ꯐꯣꯛꯀꯤ ꯍꯥꯟꯅ ꯂꯩꯖꯔꯝꯃꯤꯕ ꯄꯣꯠꯇꯨꯗꯒꯤ ꯀꯗꯥꯏꯐꯥꯎꯗ ꯅꯠ ꯁꯪꯀꯤꯔꯇꯟꯁꯤ ꯆꯪꯁꯤꯟꯈ꯭ꯔꯦ ꯍꯥꯏꯕꯁꯤꯗ, "ꯑꯦ, ꯑꯣꯖꯥꯅ ꯑꯗꯨꯗꯤ ꯁꯤ ꯂꯩꯅꯦ, ꯁꯤ ꯂꯩꯅꯦ꯫" ꯑꯗꯣ ꯑꯣꯖꯥ, ꯃꯤꯅꯤꯠ ꯑꯝꯇ ꯂꯦꯡꯁꯤꯟꯕꯤꯔꯣ꯫ ꯌꯥꯝ ꯇꯦꯟꯕꯅꯤ꯫ ꯑꯩꯈꯣꯏ ꯂꯥꯏ ꯍꯔꯥꯎꯕꯗ ꯌꯥꯎꯕ "ꯍꯔꯥꯎꯔꯦ, ꯍꯔꯥꯎꯔꯦ, ꯅꯨꯡꯉꯥꯏꯔꯦ, ꯁꯤꯗꯩ ꯍꯦꯟꯅ ꯅꯨꯡꯉꯥꯏꯕ ꯂꯩꯕ꯭ꯔꯥ?" ꯍꯥꯏꯕꯗꯨ, ꯑꯗꯨꯒꯤꯗꯨ ꯅꯠ ꯏꯁꯩꯗꯅ ꯀꯔꯝꯍꯥꯏꯅ ꯇꯧꯕ? "ꯍꯔꯥꯎꯔꯦ, ꯍꯔꯥꯎꯔꯦ, ꯁꯤꯕꯨꯗ ꯊꯣꯏꯅ ꯍꯔꯥꯎꯕ, ꯁꯤꯕꯨꯗ ꯊꯣꯏꯅ ꯅꯨꯡꯉꯥꯏꯕ ꯂꯩꯕꯔꯥ? ꯂꯩꯕꯅꯤꯗꯦ꯫" ꯁꯤ ꯅꯣꯠ ꯏꯁꯩꯗꯅ ꯀꯔꯝꯍꯥꯏꯅ ꯍꯥꯏꯕ? ꯑꯣꯖꯥꯅ ꯑꯝꯇ ꯍꯥꯏꯕꯤꯌꯨ꯫ ꯍꯣꯏ꯫ ꯖꯌ ꯖꯒꯗꯤꯁ ꯍꯔꯦ, ꯖꯌ ꯖꯒꯗꯤꯁ ꯍꯔꯦ ꯍꯥꯏꯁꯤ ꯁꯨꯃꯥꯏꯅ ꯑꯣꯖꯥꯁꯤꯡꯅ ꯋꯥꯔꯤ ꯇꯧꯕꯤꯕꯅꯤ꯫ ꯑꯩꯈꯣꯏ ꯒꯨꯔꯨꯗꯦꯕ, ꯌꯦꯂꯪꯀꯥꯏ ꯒꯨꯔꯨꯗꯦꯕ ꯍꯣꯏ ꯁꯨꯝ ꯇꯧꯕꯗ ꯇꯥꯖꯍꯧꯕꯅꯤ꯫ ꯑꯌꯥꯝꯕ ꯑꯩꯈꯣꯏꯒꯤ ꯔꯥꯒꯁꯤꯁꯨ ꯍꯤꯟꯗꯨꯁꯇꯥꯅꯤꯒꯤ, ꯀꯔꯅꯥꯇꯤꯛꯀꯤ ꯂꯩꯔꯤꯕ ꯃꯌꯥꯝꯁꯤꯗꯒꯤ ꯑꯩꯈꯣꯏꯁꯤꯅ ꯏꯇꯣꯞ ꯇꯣꯞꯄꯅꯤ꯫ ꯑꯈꯥꯝ ꯑꯣꯖꯥꯅ ꯁꯦꯝꯕꯤꯔꯝꯕꯅꯤ꯫ ꯑꯗꯨꯅ ꯑꯩꯈꯣꯏꯒꯤ ꯃꯩꯍꯧꯔꯣꯟꯒꯤ ꯂꯩꯔꯛꯄ ꯁꯩꯂꯤ ꯍꯥꯏꯕ ꯇꯥꯏ꯫ ꯑꯗꯒꯤ ꯑꯃꯅ ꯑꯣꯖꯥ ꯑꯩꯈꯣꯏꯒꯤ ꯃꯥꯏꯕꯤꯅ ꯇꯧꯕꯗꯣ, ꯂꯥꯏꯁꯣꯟꯒꯤꯗꯣ, "ꯅꯍꯥꯂꯦ ꯍꯣ ꯇꯥꯏꯕꯪ ꯃꯥꯂꯪ ꯄꯥꯟ" ꯇꯧꯕꯒꯤ, ꯑꯗꯨꯒ ꯅꯣꯠꯀꯤꯁꯤꯗ ꯀꯗꯥꯏꯗ? ꯄ꯭ꯔꯂꯌꯣ ꯄꯌꯣꯙꯤ ꯖꯂꯦ ꯙ꯭ꯔꯤꯇꯕꯥꯅ ꯁꯤꯕꯦꯗꯝ ꯕꯤꯍꯤꯇ ꯕꯍꯤꯇ꯭ꯔ ꯆꯔꯤꯇ꯭ꯔꯃꯈꯦ꯫ ꯆꯥꯎꯔꯥꯛꯄ ꯐꯨꯜ ꯂꯧꯗ꯭ꯔꯁꯨ, ꯑꯗꯨꯝ ꯃꯥꯒꯤ ꯗꯤꯖꯥꯏꯟ ꯍꯥꯏꯇꯥꯔꯦꯀꯣ, ꯑꯁꯤ ꯂꯧꯋꯦ꯫ ꯑꯇꯣꯞꯄ ꯃꯇꯥꯡ ꯑꯝꯇꯪꯒ ꯄꯟꯕꯤꯌꯨ, ꯑꯣꯖꯥ꯫ ꯑꯩꯈꯣꯏꯒꯤ ꯖꯣꯏꯗꯦꯕ ꯆꯣꯡꯕꯗ ꯁ꯭ꯌꯥꯝ ꯅꯕꯣꯔꯦ ꯅꯕ ꯖꯂꯙꯔ ꯌꯦꯡꯒꯦ꯫ ꯁ꯭ꯌꯥꯝ ꯅꯕꯣꯔꯦ ꯍꯥꯏꯁꯤ ꯑꯩꯈꯣꯏꯒꯤ ꯆꯥꯟꯗꯝꯒꯤ ꯇꯥꯃꯣ ꯒꯣꯄꯥꯜ ꯍꯣꯏ ꯇꯧꯔꯒ ꯇꯧꯕꯅꯤ꯫ ꯑꯩꯈꯣꯏꯒꯤ ꯏꯟꯗ꯭ꯔꯕꯂ ꯐꯨꯂꯖꯅꯨ ꯍꯥꯏꯕꯁꯤ, ꯋꯥꯟꯗꯦꯟ ꯈꯣꯏꯕꯤ ꯃꯄꯥꯟ ꯃꯆꯨ ꯉꯝꯖꯕꯅꯤ ꯁ꯭ꯌꯥꯝꯒꯤ ꯀꯨꯆꯨ ꯍꯥꯏꯁꯤ꯫ ꯃꯤꯇꯩꯒꯤꯗꯣ ꯑꯣꯖꯥꯅ ꯅꯍꯥꯟ ꯍꯥꯏꯕꯗꯣ ꯍꯥꯏꯐꯦꯠ ꯅꯤꯡꯁꯤꯡꯕꯗꯣ ꯍꯥꯏꯕꯤꯌꯨ꯫ ꯁꯒꯣꯜ ꯃꯔꯛꯇ ꯃꯃꯥꯡ ꯂꯩꯀꯥꯏ ꯊꯝꯕꯥꯜ ꯁꯥꯠꯂꯦ, ꯈꯣꯏꯃꯨ ꯏꯜꯂꯦ, ꯈꯣꯏꯔꯥꯕ ꯍꯥꯏꯕ ꯀꯩꯅꯣ ꯍꯥꯏꯗꯥꯏꯅꯦ꯫ ꯀꯩꯅꯣꯒꯤ ꯅꯤꯡꯊꯧꯔꯥꯡꯒꯤ ꯁꯒꯣꯜꯗꯤ ꯃꯃꯩ ꯒꯦ ꯒꯦ ꯂꯥꯎꯕꯅꯤ, ꯑꯗꯨꯒ ꯆꯥꯟꯅꯔꯦ ꯑꯗꯨꯗꯤ꯫ ꯑꯗꯨꯅ ꯁꯨꯃꯥꯏꯅ ꯑꯣꯖꯥꯁꯤꯡꯅ ꯋꯥꯔꯤ ꯇꯧꯕꯤꯕꯗꯨꯗꯤ, ꯑꯗꯣ ꯁꯤꯗꯤ ꯐꯖꯅ ꯀꯨꯞꯅ ꯃꯤꯅꯤꯠ 5-10 ꯐꯝꯃꯤꯟꯅꯔꯒ ꯌꯥꯝ ꯊꯣꯛꯂꯛꯀꯅꯤ꯫ ꯃꯁꯤꯒꯤ ꯀꯔꯥꯏ ꯀꯔꯥꯏꯒꯤ ꯁꯨꯔꯁꯤ ꯍꯧꯔꯛꯀꯦ ꯍꯥꯏꯁꯤ ꯊꯤꯕꯗ ꯍꯣꯏ, ꯍꯣꯏ꯫ ꯊꯦꯁꯤꯁ ꯑꯃ ꯑꯗꯨꯝ ꯑꯣꯏꯔꯅꯤ꯫ ꯑꯣ, ꯑꯗꯨꯒ ꯑꯃꯠꯇ ꯍꯥꯏꯖꯒꯦ, ꯑꯩꯈꯣꯏꯒꯤ ꯄꯦꯅꯥꯗ ꯀꯥꯔꯔꯣꯏꯅꯦ ꯃꯣꯏꯔꯥꯡꯗ ꯍꯥꯏꯁꯤ ꯑꯃ ꯄ꯭ꯔꯥꯅꯣ ꯖꯨꯔꯥꯏꯂꯣ꯫ ꯅꯣꯠꯇꯩ ꯂꯧꯔꯤꯕ꯭ꯔꯥ, ꯑꯁꯣꯝꯗꯩ ꯂꯧꯔꯤꯕ꯭ꯔꯥ, ꯆꯞ ꯃꯥꯟꯅꯩ꯫ ꯌꯥꯝ ꯅꯨꯡꯉꯥꯏꯖꯔꯦ, ꯑꯣꯖꯥ꯫ ꯁꯨꯃꯥꯏꯅ ꯌꯥꯝ ꯃꯥꯟꯅꯕ ꯌꯥꯝ ꯌꯥꯎꯔꯤ꯫ ꯑꯗꯒꯤ ꯑꯩꯈꯣꯏꯒꯤ ꯅꯣꯠꯀꯤ ꯏꯁꯩꯁꯤꯗ ꯑꯣꯖꯥꯅ ꯇꯥꯛꯄꯤꯔꯝꯕꯅꯤ ꯚꯣꯏꯁꯇ, ꯌꯦꯜꯍꯧꯉꯩꯒꯤ ꯔꯥꯒ ꯂꯧꯔꯤꯕ ꯑꯩꯈꯣꯏꯒꯤ ꯁꯤꯒꯞꯂꯣꯟ, ꯅꯍꯥꯔꯣꯟ, ꯁꯤꯒꯤ ꯑꯌꯥꯝꯕ ꯂꯣꯏꯅ ꯍꯧꯖꯤꯛ ꯅꯍꯥꯔꯣꯟ ꯑꯩꯈꯣꯏꯒꯤ ꯀꯩꯅꯣꯗꯩꯗꯤ ꯁꯤꯒꯞꯂꯣꯟꯁꯤ ꯏꯍꯥꯞ ꯍꯥꯞꯇ꯭ꯔꯦ꯫ ꯃꯇꯝ ꯏꯁꯩ ꯑꯣꯏꯅ ꯇꯧꯈꯠꯂꯛꯑꯦ꯫ ꯅꯣꯠꯀꯤ ꯑꯩꯈꯣꯏꯒꯤ ꯀꯥꯏꯅ ꯅꯨꯡꯁꯤꯕ ꯀꯞꯅꯤꯡꯕ ꯁꯨꯔꯗꯨ ꯏꯍꯥꯞ ꯍꯥꯞꯅꯗ꯭ꯔꯦ ꯍꯧꯖꯤꯛꯇꯤ꯫ ꯁꯨꯃꯥꯏꯅ ꯑꯃ꯫ ꯌꯥꯝ ꯅꯨꯡꯉꯥꯏꯖꯔꯦ ꯑꯣꯖꯥ, ꯊꯥꯒꯠꯆꯔꯤ꯫ ꯌꯥꯔꯦꯀꯣ꯫ ꯊꯥꯒꯠꯆꯔꯤ꯫ ꯃꯌꯥꯝ ꯄꯨꯝꯅꯃꯛ ꯑꯩ ꯀꯩꯅꯣ ꯇꯧꯖꯔꯤ꯫ ꯑꯗꯨꯃꯥꯏꯅ ꯇꯧꯗꯅ ꯅꯣꯠ ꯏꯁꯩꯁꯤ ꯑꯩꯈꯣꯏꯒꯤ ꯃꯍꯧꯁꯥꯒꯤ ꯏꯁꯩꯁꯤꯡꯗ ꯕꯦꯁ ꯇꯧꯔꯒ ꯁꯥꯒꯠꯄꯅꯤ ꯍꯥꯏꯗꯨꯃ ꯂꯩꯔꯦ꯫ ꯑꯗꯨꯒ ꯉꯁꯥꯏꯒꯤ ꯑꯔꯣꯏꯕꯗ ꯔꯕꯤꯟꯗ꯭ꯔꯅꯥꯊꯀ ꯃꯅꯤꯄꯨꯔꯤ ꯖꯒꯣꯏꯒ ꯂꯩꯅꯕ ꯃꯔꯤ ꯍꯥꯏꯕꯁꯤꯗꯤ ꯌꯥꯝ ꯐꯖꯕ, ꯌꯥꯝ ꯐꯖꯕ ꯋꯥꯔꯦꯡ ꯑꯃꯅꯤ ꯀꯜꯆꯔꯒꯤꯗ꯫ ꯔꯕꯤꯟꯗ꯭ꯔꯅꯥꯊꯁꯦ ꯇ꯭ꯔꯤꯄꯨꯔꯥꯒꯤ ꯅꯤꯡꯊꯧꯅ ꯃꯥꯁꯦ ꯍꯦꯛ ꯍꯦꯛ ꯕꯥꯔꯇꯣꯟ ꯇꯧꯔꯒ ꯃꯣꯏꯒꯤ ꯐꯦꯁꯇꯤꯚꯦꯜ ꯁꯤꯟꯕꯁꯤꯗ ꯁ꯭ꯄꯦꯁꯦꯜ ꯒꯦꯁ ꯑꯣꯏꯅ ꯀꯧꯏ꯫ ꯃꯇꯝꯗꯨꯗ ꯃꯥꯅ ꯑꯍꯥꯟꯕ ꯂꯥꯛꯄꯗ ꯖꯒꯣꯏ ꯑꯃ ꯎꯔꯦ꯫ ꯃꯊꯪꯗ ꯅꯤꯡꯊꯧꯒꯤ ꯃꯆꯥꯅꯨꯄꯥꯁꯤꯅ ꯑꯃꯨꯛ ꯕꯥꯔꯇꯣꯟ ꯇꯧꯗꯅ ꯀꯧꯕꯁꯤꯗꯅ ꯔꯥꯁ ꯎꯔꯦ꯫ ꯃꯥꯁꯦ ꯑꯗꯨꯃꯥꯏꯅ ꯂꯥꯛꯄꯁꯦ ꯇꯔꯦꯠꯂꯛ ꯂꯥꯛꯈꯤ ꯍꯥꯏ꯫ ꯑꯗꯨꯒꯤ ꯃꯅꯨꯡꯗ ꯃꯊꯪ ꯂꯥꯛꯄ ꯑꯃꯗ ꯃꯥꯅ ꯀꯩꯅꯣꯁꯤ ꯎꯔꯦ꯫ ꯔꯥꯁꯁꯤ ꯎꯕꯗ ꯃꯥꯁꯦ ꯉꯥꯎꯈ꯭ꯔꯦꯕ꯫ ꯔꯥꯁꯁꯤ ꯎꯕꯗ ꯉꯥꯎꯈꯤꯕꯗꯒꯤ ꯃꯥꯅ ꯀꯜꯀꯇꯥꯗ ꯆꯠꯈ꯭ꯔ ꯃꯇꯨꯡꯗ, ꯁꯥꯟꯇꯤꯅꯤꯀꯦꯇꯟ ꯆꯠꯈ꯭ꯔ ꯃꯇꯨꯡꯗ, ꯍꯧꯖꯤꯛꯀꯤ ꯃꯥꯒ ꯐꯝꯃꯤꯟꯅꯗꯅ ꯔꯥꯁ ꯌꯦꯡꯃꯤꯟꯅꯔꯤꯕ ꯅꯤꯡꯊꯧ ꯃꯆꯥꯅꯨꯄꯥ ꯁꯤꯗ ꯃꯥꯅ ꯆꯤꯊꯤ ꯑꯃ ꯏꯔꯛꯑꯦꯕ꯫ ꯁꯨꯃꯥꯏꯅ ꯇꯧꯗꯅ ꯅꯤꯡꯊꯧꯗ ꯍꯥꯏꯕꯤꯌꯨ, ꯑꯩꯉꯣꯟꯗ ꯁꯥꯟꯇꯤꯅꯤꯀꯦꯇꯟꯗ ꯖꯒꯣꯏꯒꯤ, ꯃꯅꯤꯄꯨꯔꯤ ꯖꯒꯣꯏꯒꯤ ꯑꯣꯖꯥ ꯑꯝꯇ ꯊꯥꯕꯤꯔꯛꯎ ꯍꯥꯏꯗꯅ ꯍꯥꯏꯕꯤꯌꯨ ꯍꯥꯏꯕꯁꯤꯗꯒꯤ ꯃꯥꯅ, ꯃꯆꯥꯅꯨꯄꯥꯁꯤꯅ ꯅꯤꯡꯊꯧꯒ ꯇꯥꯟꯅꯔꯦ꯫ ꯇꯥꯟꯅꯔ ꯃꯇꯨꯡꯗ ꯀꯅꯥꯅ ꯐꯒꯗꯒꯦ ꯈꯟꯕꯗꯒꯤ R.K. ꯔꯥꯖꯀꯨꯃꯥꯔ ꯕꯨꯙꯤꯃꯟꯇ ꯍꯥꯏꯕꯁꯤ ꯏꯍꯥꯟ ꯍꯥꯟꯅ 1919ꯗ ꯁꯥꯟꯇꯤꯅꯤꯀꯦꯇꯟꯗ ꯊꯥꯗꯅ ꯃꯅꯤꯄꯨꯔꯤ ꯖꯒꯣꯏꯁꯤ ꯇꯝꯕ ꯍꯧꯈꯤ꯫ ꯑꯗꯨꯅ 2019ꯗ ꯁꯥꯟꯇꯤꯅꯤꯀꯦꯇꯟꯗ ꯅꯠꯇ꯭ꯔꯒ ꯃꯅꯤꯄꯨꯔꯒꯤ ꯃꯄꯥꯟꯗ ꯃꯅꯤꯄꯨꯔꯤ ꯖꯒꯣꯏ ꯍꯧꯗꯣꯛꯄꯒꯤ ꯆꯍꯤ 100 ꯁꯨꯕ ꯀꯨꯝꯑꯣꯟ ꯌꯥꯝ ꯆꯥꯎꯅ ꯔꯕꯤꯟꯗ꯭ꯔꯅꯥꯊꯀꯤ ꯃꯄꯣꯛ ꯀꯨꯝꯑꯣꯟꯒ ꯂꯣꯏꯅꯅ ꯄꯥꯡꯊꯣꯛꯅꯈ꯭ꯔꯦ꯫ ꯃꯗꯨꯒꯤ ꯃꯇꯨꯡ ꯏꯀꯥꯟ ꯀꯥꯟꯅꯗꯅ 1921ꯗ ꯑꯩꯈꯣꯏ DD Meenakshi ꯆꯥꯂꯤꯌꯥꯅ ꯒꯨꯔꯨ ꯑꯃꯨꯕꯤꯅ 1921ꯒꯤ ꯀꯜꯀꯇꯥꯒꯤ ꯁꯣꯁꯤ, ꯃꯅꯤꯄꯨꯔꯤ ꯔꯥꯁꯀꯤ ꯁꯣꯁꯤ ꯒꯨꯔꯨ ꯑꯃꯨꯕꯤꯅ ꯂꯤꯗ ꯇꯧꯏ ꯍꯥꯏ꯫ ꯑꯩꯒꯥ ꯆꯤꯇ꯭ꯔꯦꯁꯣꯔꯅ ꯏꯕ ꯂꯥꯏꯔꯤꯛꯇꯅ ꯒꯨꯔꯨ ꯑꯃꯨꯗꯣꯟꯅ ꯂꯤꯗ ꯇꯧꯏ ꯍꯥꯏ꯫ ꯑꯗ ꯒꯨꯔꯨ ꯑꯃꯨꯗꯣꯟꯒꯤ ꯇꯤꯝꯁꯤꯗ ꯃꯤ ꯀꯌꯥ ꯌꯥꯎꯏ ꯍꯥꯏꯕ ꯑꯃ ꯌꯥꯎꯏ, ꯅꯤꯡꯊꯧ ꯃꯁꯥ ꯌꯥꯎꯏ, ꯑꯗꯩ ꯕꯥꯃꯣꯟ ꯌꯥꯎꯏ, ꯃꯌꯥꯝ ꯑꯃ ꯆꯠꯄꯅꯤ꯫ ꯑꯗꯩ ꯀꯣꯟꯅ ꯃꯁꯤꯒꯤ ꯄꯤꯛꯆꯔꯁꯨ ꯐꯦꯁꯕꯨꯛꯇ ꯀꯔꯤꯗ ꯊꯥꯒꯠꯂꯛꯑꯦ꯫ ꯑꯗꯨꯅ 1921ꯗꯁꯨ ꯎꯠꯈ꯭ꯔꯕꯅꯤ꯫ ꯑꯗꯨꯒꯤ ꯃꯇꯨꯡꯗꯗꯤ ꯃꯊꯪ ꯃꯊꯪ ꯃꯌꯥꯝ ꯑꯃ ꯎꯠꯈ꯭ꯔꯦ꯫ ꯁꯨꯃꯥꯏꯅ ꯇꯧꯗꯅ ꯃꯅꯤꯄꯨꯔꯤ ꯖꯒꯣꯏꯁꯤ ꯁꯥꯟꯇꯤꯅꯤꯀꯦꯇꯟꯗ ꯆꯪꯈ꯭ꯔ ꯃꯇꯨꯡꯗꯒꯤ ꯚꯥꯔꯠꯀꯤ ꯃꯐꯝ ꯀꯌꯥꯗ ꯎꯠꯈ꯭ꯔꯦ, ꯃꯥꯂꯦꯝꯒꯤ ꯃꯐꯝ ꯀꯌꯥꯗ ꯎꯠꯈ꯭ꯔꯦ꯫ ꯑꯗꯨꯒꯤ ꯃꯇꯨꯡꯗꯒꯤꯗꯤ ꯉꯁꯥꯏꯒꯤ ꯏꯟꯗꯤꯌꯟ ꯀ꯭ꯂꯥꯁꯤꯀꯦꯜ ꯗꯥꯟꯁ ꯐꯣꯔꯝ ꯑꯃ ꯑꯣꯏꯅ ꯂꯧꯁꯤꯟꯈ꯭ꯔꯦ꯫ ꯑꯗꯒꯤ ꯑꯣꯗꯤꯁꯤꯒꯨꯝꯕ, ꯀꯨꯆꯤꯄꯨꯗꯤꯒꯨꯝꯕꯁꯤꯗꯤ ꯉꯔꯥꯡꯇꯅꯤ꯫ ꯑꯍꯥꯟꯕꯗ ꯂꯩꯔꯝꯃꯤꯁꯤ ꯚꯥꯔꯠꯅꯥꯇ꯭ꯌꯝꯅꯦ, ꯀꯊꯛꯀꯂꯤꯅꯦ, ꯃꯅꯤꯄꯨꯔꯤꯅꯦ, ꯑꯗꯒꯤ ꯀꯊꯛꯅꯦ, ꯃꯔꯤꯁꯤꯗꯅꯤ꯫ ꯃꯔꯤꯁꯤꯒꯤ ꯃꯅꯨꯡꯗ ꯑꯃꯨꯛ ꯀꯊꯛꯇꯤ ꯑꯦꯟꯇꯔꯇꯦꯟꯃꯦꯟꯒꯤ ꯑꯣꯏꯅ ꯇꯧꯕꯅꯤ, ꯅꯤꯡꯊꯧ ꯀꯣꯅꯨꯡꯗ ꯃꯣꯏꯒꯤ ꯅꯨꯡꯉꯥꯏꯅꯕ ꯁꯥꯕ ꯖꯒꯣꯏꯒꯤ ꯄꯣꯠꯇꯨꯗ ꯆꯤꯡꯉꯤ꯫ ꯑꯗꯩ ꯑꯍꯨꯝꯁꯤꯅ ꯔꯤꯆꯨꯋꯦꯜꯒ ꯃꯔꯤ ꯂꯩꯅꯅ ꯂꯥꯛꯄꯅꯤ꯫ ꯃꯅꯤꯄꯨꯔꯤꯒꯤ ꯂꯣꯏꯅꯅ ꯔꯕꯤꯟꯗ꯭ꯔꯅꯥꯊꯅ ꯀꯊꯛꯀꯂꯤꯁꯤꯁꯨ ꯄꯨꯁꯜꯂꯤ꯫ ꯑꯗꯨꯅ ꯀꯊꯛꯀꯂꯤꯁꯤꯅ ꯑꯃꯨꯛ ꯃꯦꯟꯂꯤ ꯑꯣꯏꯕ ꯄꯣꯠꯇꯨ ꯌꯥꯎꯏ ꯍꯥꯏꯕꯒꯤ, ꯑꯃꯁꯤꯗꯅ ꯃꯥꯒꯤ ꯂꯤꯔꯤꯀꯦꯜ ꯑꯣꯏꯕ, ꯃ꯭ꯌꯨꯖꯤꯀꯦꯜ ꯑꯣꯏꯕ ꯏꯁꯩꯗꯨꯒ, ꯏꯁꯩ ꯁꯩꯔꯦꯡꯗꯨꯒ ꯃꯅꯤꯄꯨꯔꯤ ꯖꯒꯣꯏꯒꯤ ꯊꯣꯠ ꯅꯧꯕꯁꯤꯒ ꯆꯥꯁꯤꯟꯅꯕꯗꯒꯤ ꯃꯥꯅ ꯃꯗꯨ ꯄꯥꯝꯗꯅ ꯂꯧꯁꯤꯟꯕꯅꯤ꯫ ꯑꯗꯒꯤ ꯑꯥꯔ.ꯀꯦ. ꯕꯨꯙꯤꯃꯟꯇꯒꯤ ꯃꯊꯪꯁꯤꯗ ꯀꯔꯤꯅꯣ, ꯊꯥꯀꯨꯔ ꯅꯕꯀꯨꯃꯥꯔ ꯁꯤꯡ ꯍꯥꯏꯕ ꯑꯃꯃꯨꯛ ꯆꯠꯂꯦ꯫ ꯃꯥꯅ ꯃꯥꯒꯤ ꯗꯥꯟꯁ ꯗ꯭ꯔꯃꯥꯁꯤꯡꯁꯤꯗ ꯃꯅꯤꯄꯨꯔꯤ ꯗꯥꯟꯁꯁꯤ ꯈꯔ ꯈꯔ ꯍꯥꯞꯆꯤꯟꯕ ꯍꯧꯔꯛꯑꯦ꯫ ꯍꯥꯞꯆꯤꯟꯕ ꯍꯧꯗꯅ ꯑꯗꯨꯗꯒꯤꯗꯤ ꯃꯥꯒꯤ ꯗꯥꯟꯁ ꯗ꯭ꯔꯃꯥꯁꯤꯡꯁꯤꯗ ꯆꯥꯡꯌꯦꯡ ꯇꯧꯔꯦ꯫ ꯅꯥꯇꯤꯔ ꯄꯨꯖꯥ ꯍꯥꯏꯕꯁꯤꯗ ꯃꯅꯤꯄꯨꯔꯤ ꯗꯥꯟꯁꯁꯦ ꯍꯥꯞꯄꯦ꯫ ꯆꯤꯇ꯭ꯔꯥꯡꯒꯗꯥꯁꯤꯗꯅ ꯀꯔꯤ, ꯔꯤꯇꯨꯔꯪꯒ ꯍꯥꯏꯁꯤꯅ ꯖꯥꯚꯥꯗ, ꯖꯥꯚꯥꯒꯤ, ꯏꯟꯗꯣꯅꯦꯁꯤꯌꯥꯒꯤ ꯖꯒꯣꯏ ꯐꯣꯝꯁꯤꯁꯨ ꯑꯩꯈꯣꯏꯒ ꯍꯥꯏꯔꯞ ꯃꯥꯟꯅꯩ, ꯑꯗꯨꯗ ꯇꯧꯔꯦ꯫ ꯆꯟꯗꯥꯂꯤꯀꯥ ꯍꯥꯏꯁꯤꯅ ꯀꯊꯛꯀꯂꯤꯒꯤ ꯐꯣꯝꯗ ꯇꯧꯔꯒ, ꯆꯤꯇ꯭ꯔꯥꯡꯒꯗꯥꯁꯤꯅ ꯃꯅꯤꯄꯨꯔꯤ ꯁ꯭ꯇꯥꯏꯜ ꯑꯃꯨꯛ ꯇꯧꯔꯒ, ꯑꯍꯨꯝꯁꯦ ꯑꯃꯨꯛꯇꯗ ꯎꯠꯃꯤꯟꯅꯗꯅ ꯇꯣꯉꯥꯟ ꯇꯣꯉꯥꯟꯕ ꯗꯥꯟꯁ ꯐꯣꯝꯁꯤꯡꯁꯤꯗ ꯃꯥꯒꯤ ꯗꯥꯟꯁ ꯗ꯭ꯔꯃꯥꯁꯤ ꯀꯔꯝꯍꯥꯏꯅ ꯃꯁꯛ ꯊꯣꯛꯄꯒꯦ ꯍꯥꯏꯕꯒꯤ ꯆꯥꯡꯌꯦꯡꯁꯨ ꯇꯧꯈ꯭ꯔꯦ꯫ ꯑꯗꯨꯒꯤ ꯃꯇꯨꯡꯗ ꯔꯕꯤꯟꯗ꯭ꯔꯅꯥꯊꯅ ꯃꯅꯤꯄꯨꯔꯤ ꯖꯒꯣꯏꯁꯤ ꯏꯟꯗꯤꯌꯥꯒꯤ ꯀ꯭ꯂꯥꯁꯤꯀꯦꯜ ꯗꯥꯟꯁꯇ ꯆꯜꯍꯟꯕꯗ ꯑꯆꯧꯕ ꯊꯧꯗꯥꯡ ꯑꯃ ꯂꯧꯈ꯭ꯔꯦ ꯍꯥꯏꯗꯅ ꯃꯌꯥꯝꯅ ꯍꯥꯏꯅꯕꯗꯨꯒꯤ ꯁꯄꯣꯔꯇꯤꯡ ꯏꯚꯤꯗꯦꯟꯁ ꯑꯣꯏꯅ ꯑꯣꯖꯥ ꯇꯣꯝꯕꯤꯅ ꯃꯥꯒꯤ ꯋꯥꯔꯦꯡꯁꯤ ꯄꯨꯁꯤꯜꯂꯛꯄꯅꯤ꯫ ꯑꯗꯨꯅ ꯂꯣꯏꯔꯛꯄꯗ ꯑꯩꯅ ꯍꯥꯏꯖꯅꯤꯡꯕꯗꯤ, ꯑꯣꯖꯥꯒꯤ ꯂꯥꯏꯔꯤꯛꯁꯤꯒꯤ ꯑꯦꯇꯦꯝꯁꯦ, ꯃꯁꯤꯒꯤ ꯄꯥꯟꯗꯝꯁꯤ, ꯑꯩꯈꯣꯏꯁꯤ ꯑꯩꯈꯣꯏꯒꯤ ꯑꯆꯧꯕ ꯄꯨꯀꯩ ꯑꯃ ꯂꯩꯖꯔꯤ꯫ ꯑꯩꯈꯣꯏꯒꯤ ꯄꯣꯂꯣ ꯃꯤꯌꯥꯝꯗ ꯄꯤꯈ꯭ꯔꯦ, ꯀ꯭ꯂꯥꯁꯤꯀꯦꯜ ꯗꯥꯟꯁ ꯄꯤꯈ꯭ꯔꯦ, ꯊꯥꯡ ꯇꯥ ꯄꯤꯈ꯭ꯔꯦ꯫ ꯍꯧꯖꯤꯛ ꯑꯃꯨꯛ ꯀꯩꯗꯧꯔꯦ? ꯅꯥꯠ ꯁꯪꯀꯤꯔꯇꯟꯁꯤ ꯋꯥꯔꯜꯒꯤ ꯌꯨꯅꯦꯁꯀꯣꯒꯤ ꯏꯟꯇꯦꯡꯖꯤꯕꯜ ꯍꯦꯔꯤꯇꯦꯖꯇ ꯆꯟꯈ꯭ꯔꯕꯅꯤ 2014ꯗ꯫ ꯁꯪꯒꯤꯠ ꯅꯥꯇꯛꯅ ꯇꯧꯔꯒ ꯃꯗꯨ ꯑꯩꯅ ꯑꯣꯏꯔꯤꯉꯩꯗ ꯃꯗꯨꯒꯤ ꯐꯤꯜꯝ ꯅꯝꯕꯒꯤ ꯁꯤꯜ ꯂꯥꯡꯕꯗꯨꯅ ꯑꯩꯅ ꯑꯣꯏꯔꯒ ꯑꯩꯒ ꯁꯥꯡꯅ ꯐꯤꯜꯝꯗꯨ ꯅꯝꯈꯤꯕꯅꯤ꯫ ꯑꯗꯨꯃꯥꯏꯅ ꯇꯧꯔꯒ ꯐꯤꯜꯝꯗꯨ ꯅꯝꯃ ꯃꯇꯨꯡꯗ ꯅꯥꯠ ꯁꯪꯀꯤꯔꯇꯟꯁꯤ ꯋꯥꯔꯜ ꯍꯦꯔꯤꯇꯦꯖꯇ ꯆꯟꯈ꯭ꯔꯕꯅꯤ, ꯌꯨꯅꯦꯁꯀꯣꯒꯤ ꯏꯟꯇꯦꯡꯖꯤꯕꯜ ꯋꯥꯔꯜ ꯍꯦꯔꯤꯇꯦꯖꯇ꯫ ꯑꯗꯨꯅ ꯍꯥꯏꯔꯤꯕ ꯅꯥꯠ ꯁꯪꯀꯤꯔꯇꯟꯁꯦ ꯚꯥꯔꯠꯀꯤ ꯃꯤꯌꯥꯝꯅ ꯑꯇꯣꯞꯄ ꯀ꯭ꯂꯥꯁꯤꯀꯦꯜ ꯃ꯭ꯌꯨꯖꯤꯛ ꯐꯣꯔꯝ ꯑꯃꯅꯤ ꯍꯥꯏꯗꯅ ꯂꯧꯁꯤꯟꯐꯝ ꯊꯣꯛꯏ꯫ This is our contribution to the country and the world ꯍꯥꯏꯕꯁꯤ ꯑꯣꯖꯥꯒꯤ ꯀ꯭ꯂꯦꯝꯅꯤ꯫ ꯖꯒꯣꯏ ꯑꯃ ꯂꯩꯔꯦ, ꯑꯗꯨꯅ ꯊꯥꯡ ꯇꯥ ꯂꯩꯔꯦ, ꯄꯣꯂꯣ ꯂꯩꯈ꯭ꯔꯦ, ꯅꯥꯠ ꯁꯪꯀꯤꯔꯇꯟꯁꯤꯅ ꯑꯗꯔ ꯐꯣꯔꯝ ꯑꯣꯐ ꯑꯥꯔꯠ ꯑꯃ ꯑꯣꯏꯅ ꯚꯥꯔꯠꯇ ꯑꯩꯈꯣꯏꯅ ꯈꯨꯗꯣꯜ ꯇꯧꯔꯕꯅꯤ, ꯃꯁꯤ ꯅꯣꯏ ꯈꯪꯐꯝ ꯊꯣꯛꯏ ꯍꯥꯏꯕꯗꯨꯅꯤ꯫ ꯑꯗꯨꯅ ꯃꯥꯒꯤ ꯂꯥꯏꯔꯤꯛꯁꯦ ꯏꯪꯂꯤꯁꯇ ꯐꯣꯡꯅꯕ ꯍꯣꯠꯅꯔꯛꯄꯒꯤ ꯄꯥꯟꯗꯝ ꯑꯃꯅꯤ꯫ ꯑꯩꯈꯣꯏꯁꯤ ꯁꯨꯃꯥꯏꯅ ꯏꯅꯥꯛ ꯈꯨꯟꯕ ꯁꯥꯍꯤꯇ꯭ꯌꯗ, ꯑꯗꯒꯤꯗꯤ ꯅꯥꯠꯇ, ꯀꯜꯆꯔꯗ ꯑꯩꯈꯣꯏꯁꯤ ꯏꯅꯥꯛ ꯈꯨꯟꯕꯅꯤ꯫ ꯑꯩꯈꯣꯏꯁꯤꯅ ꯅꯣꯏꯗꯒꯤ ꯂꯧꯕꯗ ꯅꯠꯇꯦ, ꯑꯩꯈꯣꯏꯅ ꯅꯣꯏꯗ ꯌꯥꯝ ꯆꯥꯎꯅ ꯄꯤꯛꯈ꯭ꯔꯕ ꯔꯥꯖ꯭ꯌꯁꯤꯒꯤ ꯄꯤꯛꯈ꯭ꯔꯕ, ꯂꯤꯛꯈ꯭ꯔꯕ ꯄꯣꯄꯨꯂꯦꯁꯟꯁꯤꯅ ꯌꯥꯝ ꯆꯥꯎꯕ ꯈꯨꯗꯣꯜ ꯑꯃ ꯅꯈꯣꯏꯗ ꯇꯝꯂꯤꯕꯅꯤꯅꯦ, ꯃꯁꯤ ꯅꯣꯏ ꯈꯪꯐꯝ ꯊꯣꯛꯏ ꯍꯥꯏꯕꯗꯨꯒꯤ ꯄꯣꯠꯇꯨꯅꯤ ꯑꯣꯖꯥꯅ ꯁꯤꯒꯤ ꯂꯥꯏꯔꯤꯛꯁꯤ ꯐꯣꯡꯕꯒꯤ ꯄꯥꯟꯗꯝꯗ ꯊꯝꯕꯤꯔꯤꯁꯦ꯫ ꯑꯗꯨ ꯑꯣꯖꯥꯒꯤ ꯄꯥꯟꯗꯝꯁꯤ, ꯐꯤꯗꯝꯁꯤ ꯃꯥꯏ ꯄꯥꯛꯄ ꯑꯣꯏꯁꯅꯨ꯫ ꯃꯁꯤꯗ ꯆꯥꯎꯅ ꯇꯦꯡꯕꯥꯡꯕꯤꯔꯤꯕ ꯃꯔꯨꯞ ꯚꯤ.ꯑꯦꯁ. ꯔꯥꯖꯀꯨꯃꯥꯔꯕꯨꯁꯨ ꯊꯥꯒꯠꯆꯔꯤ꯫ ꯑꯗꯨꯒ ꯌꯥꯝ ꯊꯋꯥꯏ ꯌꯥꯎꯅ ꯃꯁꯤ ꯆꯪꯉꯤꯕ ꯄꯩꯁꯥ ꯃꯌꯥꯝꯗꯣ ꯄꯨꯊꯣꯛꯀꯅꯤ ꯍꯥꯏꯗꯅ ꯁꯤꯠꯄ ꯁꯤꯠꯇꯕ ꯈꯜꯂꯤꯕ ꯄꯤ.ꯁꯤ. ꯖꯦꯟꯒꯤ ꯏꯅꯥꯎꯗꯨꯕꯨꯁꯨ ꯑꯩꯅ ꯍꯟꯖꯟ ꯍꯟꯖꯟ ꯊꯥꯒꯠꯆꯔꯤ꯫ ꯑꯩꯅ ꯈꯔ ꯉꯥꯡꯖꯕꯁꯦ ꯇꯥꯕꯤꯕꯒꯤꯗꯃꯛꯇ ꯇꯤꯟꯕꯤꯔꯤꯕ ꯃꯌꯥꯝ ꯄꯨꯝꯅꯃꯛꯁꯨ ꯊꯥꯒꯠꯆꯔꯒ, ꯑꯩꯅ ꯂꯥꯏꯔꯤꯛꯁꯤꯒꯤ ꯃꯔꯝꯗ ꯈꯖꯤꯛꯇꯪ ꯉꯥꯡꯖꯕꯁꯤ ꯃꯇꯥꯡꯁꯤꯗ ꯂꯣꯏꯁꯤꯟꯖꯔꯦ꯫ ꯄꯨꯝꯅꯃꯛꯄꯨ ꯊꯥꯒꯠꯆꯔꯤ꯫ ꯑꯁꯤ ꯍꯧꯅꯕꯤ ꯃꯇꯨꯡ ꯏꯟꯅ ꯁꯚꯥꯄꯇꯤꯒꯤ ꯂꯣꯏꯁꯤꯜꯂꯛꯄꯒꯤ ꯈꯖꯤꯛꯇꯪ ꯇꯧꯗꯕ ꯌꯥꯗꯕꯤ ꯇꯧꯖꯕꯅꯤ꯫ ꯃꯁꯤꯗ ꯂꯥꯏꯔꯤꯛꯀꯤ ꯃꯔꯝꯗꯗꯤ ꯑꯩꯈꯣꯏ ꯁ꯭ꯔꯤ ꯗꯤꯂꯤꯞ ꯃꯌꯦꯡꯕꯝꯅ ꯌꯥꯝꯅ ꯐꯖꯅ ꯇꯥꯛꯄꯤꯈ꯭ꯔꯦ꯫ ꯌꯥꯝꯅ ꯅꯨꯡꯁꯤ꯫ ꯈ꯭ꯋꯥꯏꯗꯒꯤ ꯏꯍꯥꯟ ꯍꯥꯟꯕꯗ ꯑꯩꯅ ꯆꯍꯤꯁꯤꯗ ꯂꯦꯡꯁꯤꯟꯕꯤꯔꯤꯕ, ꯗꯥꯏꯁꯇ ꯂꯦꯡꯁꯤꯟꯕꯤꯔꯤꯕ ꯁ꯭ꯔꯤ ꯗꯤꯂꯤꯞ ꯃꯌꯦꯡꯕꯝ, ꯁ꯭ꯔꯤ ꯕꯤ.ꯑꯦꯁ. ꯔꯥꯖꯀꯨꯃꯥꯔ, ꯑꯣꯖꯥ ꯂꯥꯈꯄꯇꯤ, ꯑꯗꯨꯒ ꯂꯣꯏꯅꯅ ꯃꯥꯡꯗ ꯂꯦꯡꯁꯤꯟꯕꯤꯔꯤꯕ ꯑꯈꯪ ꯑꯍꯩ ꯁ꯭ꯀꯣꯂꯔ, ꯑꯗꯒꯤꯗꯤ ꯑꯥꯔꯇꯤꯁ, ꯈ꯭ꯋꯥꯏ ꯈꯤꯕꯤꯛꯀꯤ ꯃꯐꯝꯗ ꯅꯣꯜꯂꯨꯛꯆꯔꯤ꯫ ꯑꯩ ꯀꯩꯁꯨ ꯊꯣꯏꯗꯣꯛꯄ ꯑꯩ ꯍꯥꯏꯖꯅꯤꯡꯉꯥꯏ ꯂꯩꯖꯗꯦ꯫ ꯀꯔꯤꯒꯤꯅꯣ ꯍꯥꯏꯕꯗ ꯂꯣꯏꯅꯃꯛꯁꯤ ꯑꯩꯈꯣꯏꯒꯤ ꯁ꯭ꯔꯤ ꯗꯤꯂꯤꯞ ꯃꯌꯦꯡꯕꯝꯅ ꯆꯦꯞꯇꯔ ꯋꯥꯏꯁ ꯂꯣꯏꯅꯃꯛ ꯄꯨꯊꯣꯛꯑꯒ ꯍꯥꯏꯈ꯭ꯔꯕ ꯉꯥꯛꯇꯅꯤ꯫ ꯑꯩꯗꯤ ꯄꯣꯏꯟꯠ ꯑꯃ ꯑꯅꯤ ꯈꯛꯇꯅꯤ ꯃꯁꯤ ꯑꯩꯈꯣꯏꯅ ꯈꯤꯇꯪ ꯀꯩꯅꯣ ꯇꯧꯅ, ꯑꯩꯅ ꯍꯥꯏꯖꯅꯤꯡꯕ ꯀꯔꯤ ꯍꯥꯏꯇꯥꯔꯦ, ꯌꯥꯝꯅ ꯍꯥꯏꯖꯅꯤꯡꯕ ꯍꯥꯏꯇꯥꯔꯦ꯫ ꯃꯁꯤ ꯀꯔꯤꯅꯣ ꯍꯥꯏꯗ ꯑꯩꯅ ꯍꯥꯏꯖꯅꯤꯡꯉꯤꯁꯤꯗꯤ ꯀꯩꯅꯣꯒꯤ ꯍꯧꯖꯤꯛꯀꯤ ꯂꯥꯏꯔꯤꯛ, ꯍꯧꯖꯤꯛꯀꯤ ꯐꯖꯈ꯭ꯔꯕ ꯂꯥꯏꯔꯤꯛ Confluence: Essays on Manipuri Literature and Culture by Professor N. ꯇꯣꯝꯕꯤ ꯍꯥꯏꯕꯁꯤꯒꯤ ꯃꯔꯝ ꯌꯥꯝ ꯁꯥꯡꯅ ꯅꯠꯇꯦ꯫ ꯑꯩꯒꯤꯗꯤ ꯄ꯭ꯔꯣꯐꯦꯁꯔ ꯇꯣꯝꯕꯤꯁꯦ ꯑꯩꯅ ꯈꯪꯕ ꯄ꯭ꯔꯣꯐꯦꯁꯔ ꯇꯣꯝꯕꯤ, ꯑꯩꯅ ꯈꯪꯖꯕ ꯄ꯭ꯔꯣꯐꯦꯁꯔ ꯇꯣꯝꯕꯤꯁꯦ ꯀꯔꯝꯍꯥꯏꯅ ꯇꯧꯒꯦꯗ, ꯃꯅꯤꯄꯨꯔꯗ ꯑꯩꯈꯣꯏꯒꯤ ꯏꯟꯇꯦꯂꯦꯛꯆꯨꯋꯦꯜ ꯑꯥꯔꯠ ꯀ꯭ꯔꯤꯇꯤꯛ ꯈꯔ ꯂꯩꯔꯝꯃꯤ꯫ ꯑꯣꯖꯥ ꯅꯤꯂꯀꯥꯟꯇꯣ, ꯑꯗꯒꯤꯗꯤ ꯇꯥꯃꯣ ꯗꯥꯃꯣꯗꯣꯔ, ꯆꯣꯡꯊꯥꯝ ꯃꯅꯤꯍꯥꯔ, ꯑꯗꯒꯤ ꯆꯣꯡꯊꯥꯝ ꯁꯣꯃꯦꯟꯗ꯭ꯔꯣ, ꯂꯩꯔꯝꯃꯤ ꯈꯔ꯫ ꯑꯩꯈꯣꯏꯕꯨ ꯇꯥꯛꯄꯤꯕ ꯇꯝꯕꯤꯕ ꯉꯝꯕ, ꯑꯩꯈꯣꯏꯅ ꯍꯪꯖꯔꯨꯕ ꯃꯇꯝꯗ, ꯑꯗꯨꯒ ꯑꯔꯤꯕ ꯀꯣꯗꯀꯤ ꯃꯔꯝꯗꯅ, ꯑꯥꯔꯀꯦꯏꯛ ꯂꯦꯡꯒ꯭ꯋꯦꯖ ꯀꯔꯤ ꯀꯔꯤ ꯂꯥꯛꯄ ꯃꯇꯝꯗꯅ ꯑꯩꯈꯣꯏꯒꯤ ꯄꯥꯎ ꯈꯦꯜꯆꯟꯗ꯭ꯔ, ꯑꯗꯨꯗꯒꯤ ꯀꯩꯅꯣ, ꯑꯩꯈꯣꯏꯒꯤ ꯄꯟꯗꯤꯠ ꯀꯨꯂꯆꯟꯗ꯭ꯔ ꯑꯁꯤꯅꯆꯤꯡꯕ ꯃꯌꯥꯝ ꯑꯃ ꯂꯩꯔꯝꯃꯤ꯫ ꯃꯈꯣꯏꯅ ꯊꯨꯞꯈꯤꯕꯗꯒꯤ ꯃꯅꯤꯄꯨꯔ ꯀꯜꯆꯔꯅ ꯑꯣꯏꯔꯛꯏꯕ ꯐꯤꯕꯝ ꯃꯁꯤ ꯌꯥꯝꯅ ꯅꯩꯅꯅꯤꯡꯉꯥꯏ ꯑꯣꯏꯕ ꯐꯤꯕꯝ ꯑꯃ ꯂꯩ꯫ ꯑꯩꯅ ꯈꯪꯖꯕ ꯄ꯭ꯔꯣꯐꯦꯁꯔ ꯇꯣꯝꯕꯤꯁꯤ ꯀꯩꯅꯣ ꯍꯥꯏꯅ ꯍꯥꯏꯕꯗ, ꯍꯥꯏꯔꯤꯕ ꯀ꯭ꯔꯤꯇꯤꯛꯁꯤꯡꯁꯤꯅ ꯂꯣꯏꯁꯤꯜꯂꯛꯄ ꯃꯇꯝꯁꯤꯗꯩꯁꯤꯗ ꯑꯩꯈꯣꯏꯒꯤ ꯁꯧꯒꯠꯇꯕ ꯌꯥꯗꯦ ꯍꯥꯏꯗꯅ ꯍꯧꯒꯠꯂꯛꯄ, ꯌꯦꯅꯤꯡ ꯆꯣꯉꯛꯄ ꯑꯗꯨꯝꯕ ꯃꯅꯤꯄꯨꯔ ꯀꯜꯆꯔꯕꯨ ꯅꯨꯡꯁꯤꯖꯈ꯭ꯔꯕ, ꯌꯥꯝꯅ ꯅꯨꯡꯁꯤꯕ ꯑꯗꯨꯝꯕ ꯅꯨꯄꯥ ꯑꯃꯅꯤ꯫ ꯑꯗꯨꯒ ꯇꯞꯅ ꯇꯞꯅ ꯃꯥꯕꯨ ꯑꯥꯔꯠ ꯀ꯭ꯔꯤꯇꯤꯛ ꯍꯥꯏꯅ ꯈꯪꯅꯕ, ꯁꯣꯁꯥꯏꯇꯤꯁꯤꯗ ꯈꯪꯅꯔꯛꯄ ꯃꯤ ꯑꯃꯅꯤ, ꯃꯤꯑꯣꯏ ꯑꯃꯅꯤ꯫ ꯃꯥꯒꯤ ꯐꯖꯕꯁꯤꯅ ꯀꯔꯤꯅꯣ ꯍꯥꯏꯕꯗ, ꯃꯥꯗꯤ he is so honest, ꯌꯥꯝ ꯑꯣꯅꯦꯁ ꯑꯣꯏꯕ, ꯕꯥꯏꯁ ꯂꯩꯇꯕ ꯏꯕꯗ꯫ ꯑꯗꯨꯒ ꯀ꯭ꯔꯤꯇꯤꯛ ꯑꯃ ꯑꯣꯏꯕꯒꯤ ꯃꯥꯒꯤ ꯇꯧꯐꯝ ꯊꯣꯛꯄ, ꯀ꯭ꯔꯤꯇꯤꯛ ꯍꯥꯏꯕꯁꯤꯃꯛꯇꯕꯨ it is to establish a bridge of communication between the writer, performer, and the audience or the readers. ꯑꯗꯨꯅꯦꯕ ꯕ꯭ꯔꯤꯖ ꯑꯣꯐ ꯀꯝꯃꯨꯅꯤꯀꯦꯁꯟꯁꯤ ꯏꯁꯇꯥꯕ꯭ꯂꯤꯁ ꯇꯧꯅꯕꯒꯤꯗꯃꯛꯇ ꯉꯁꯤ ꯁ꯭ꯔꯤ ꯕꯤ.ꯑꯦꯁ. ꯔꯥꯖꯀꯨꯃꯥꯔꯅ ꯃꯗꯨ ꯑꯃꯨꯛꯀ ꯍꯦꯟꯅ ꯁꯄꯣꯔꯠ ꯇꯧꯁꯟꯗꯅ ꯇ꯭ꯔꯥꯟꯁꯂꯦꯁꯟ ꯇꯧꯔꯒ ꯍꯧꯖꯤꯛꯀꯤ ꯂꯥꯏꯔꯤꯛꯁꯦ ꯄꯨꯊꯣꯔꯛꯏ꯫ ꯑꯗꯨꯒ ꯑꯣꯅꯦꯁꯇꯤ ꯌꯥꯎꯗꯕ ꯀ꯭ꯔꯤꯇꯤꯛꯁꯤꯗꯤ ꯃꯁꯤꯗꯤ ꯀꯥꯟꯅꯗꯕ ꯀ꯭ꯔꯤꯇꯤꯛꯅꯤ꯫ ꯑꯩꯈꯣꯏꯅ ꯌꯦꯡꯉꯦ, ꯎꯔꯦ, ꯈꯕꯔꯗ ꯄꯪꯏꯗ ꯏꯔꯒ ꯇꯧꯒꯗꯧꯕ ꯅꯠꯇꯦ, ꯈꯕꯔꯗ ꯄꯪꯏꯗ ꯏꯔꯒ ꯍꯦꯛꯇ ꯐꯥꯎꯒꯗꯧꯕꯁꯨ ꯅꯠꯇꯦ꯫ ꯑꯗꯨꯅ ꯃꯥꯒꯤ ꯑꯣꯅꯦꯁꯇꯤ, ꯃꯥꯅ ꯃꯁꯤꯗꯩꯁꯤꯗꯩꯁꯤꯗ ꯑꯣꯅꯦꯁꯇꯤ ꯍꯥꯏꯅ ꯍꯥꯏꯕꯁꯤꯗꯩꯁꯤꯗ ꯌꯥꯝꯅ ꯌꯥꯝꯅ ꯃꯥꯒꯤ ꯃꯁꯥꯒꯤ ꯑꯣꯏꯕ ꯄꯣꯠꯁꯦ, ꯃꯁꯤꯅ ꯄꯤꯛ ꯊꯜꯂꯤ ꯍꯧꯖꯤꯛꯀꯤ ꯂꯥꯏꯔꯤꯛꯁꯦ, ꯃꯁꯥꯒꯤ ꯑꯣꯏꯕ꯫ ꯃꯤꯉꯣꯟꯗꯒꯤ ꯄꯨꯗꯕ꯫ ꯍꯥꯏꯗꯤ ꯔꯦꯅꯦꯁꯥ ꯑꯃꯇ ꯍꯥꯏꯔꯁꯨ, ꯔꯦꯅꯦꯁꯥ ꯑꯣꯐ ꯃꯅꯤꯄꯨꯔꯤ ꯂꯤꯇꯔꯦꯆꯔ ꯍꯥꯏꯅ ꯍꯥꯏꯔꯁꯨ, ꯆꯥꯎꯕ, ꯀꯣꯃꯣꯜ, ꯑꯉꯥꯡꯍꯜ ꯂꯩꯔꯤꯕꯁꯤꯡꯁꯤꯒꯤ ꯃꯔꯝꯗ ꯃꯥꯅ ꯅꯩꯅꯖꯔꯒ, ꯔꯦꯅꯦꯁꯥ ꯍꯥꯏꯅ ꯍꯦꯛ ꯇꯥꯕꯗ ꯅꯥꯀꯣꯡꯁꯤꯗ ꯏꯇꯥꯂꯤꯌꯟ ꯄꯣꯏꯠ ꯇ꯭ꯔꯤꯁꯇꯥꯟ ꯖꯥꯔꯥꯅ ꯇꯦꯕꯜ ꯃꯊꯛꯇ ꯂꯥꯎꯕ ꯔꯦꯅꯦꯁꯥꯒꯤ ꯑꯗꯨꯒꯤ ꯐꯤꯕꯝꯗꯨꯗꯩꯗ ꯂꯩ꯫ ꯑꯗꯨꯒ ꯁꯤꯗꯅ, ꯃꯅꯤꯄꯨꯔꯁꯤꯗꯅ ꯀꯔꯝꯍꯥꯏꯅ ꯇꯧꯒꯦꯗ, ꯌꯥꯝꯅ ꯏꯪꯅ ꯇꯞꯅ ꯇꯞꯅ ꯒ꯭ꯔꯣꯊ ꯂꯩꯕ ꯑꯩꯈꯣꯏꯒꯤ ꯔꯦꯅꯦꯁꯥ ꯑꯃ ꯑꯣꯏꯔꯤ ꯃꯅꯤꯄꯨꯔ ꯂꯤꯇꯔꯦꯆꯔꯁꯦ꯫ ꯑꯗꯨꯒ ꯍꯥꯏꯔꯤꯕ ꯔꯦꯅꯦꯁꯥꯁꯤꯗꯩꯁꯤꯗ, ꯃꯅꯤꯄꯨꯔ ꯂꯤꯇꯔꯦꯆꯔꯁꯤꯗ ꯌꯥꯝꯅ ꯆꯥꯎꯕ, ꯑꯗꯨꯒ ꯁꯦꯟꯇꯦꯟꯁ ꯑꯃꯅꯤꯅ ꯍꯪꯕ ꯋꯥꯍꯪ ꯌꯥꯝ ꯆꯥꯎꯕ ꯑꯃ ꯍꯪꯉꯤ꯫ ꯀꯔꯤ ꯍꯥꯏ ꯍꯪꯒꯦ ꯍꯥꯏꯗ ꯄ꯭ꯔꯣꯐꯦꯁꯔ ꯇꯣꯝꯕꯤꯅ, ꯃꯅꯤꯄꯨꯔ ꯍꯥꯏꯕꯁꯤꯗꯩꯁꯤꯗ ꯏꯔꯤꯕ ꯃꯇꯝꯁꯤꯗꯩꯁꯤꯗ ꯀꯣꯂꯣꯅꯤꯌꯦꯜ ꯄꯥꯋꯔꯅ ꯊꯨꯝꯍꯠꯂꯕ ꯃꯇꯝꯗꯨꯗ ꯏꯟꯗꯤꯌꯥꯗ ꯑꯁꯨꯛ ꯀꯟꯅ ꯃꯥꯒꯤ ꯔꯤꯚꯣꯂꯨꯁꯟ ꯂꯥꯛꯑꯕ, ꯑꯗꯒꯤꯗꯤ ꯅꯦꯇꯥꯖꯤ ꯁꯨꯚꯥꯁ ꯒꯥꯟꯙꯤ ꯑꯗꯨ ꯑꯗꯥ ꯃꯌꯥꯝ ꯊꯣꯔꯛꯇꯅ, ꯃꯁꯤꯒꯤ ꯃꯔꯝꯗ ꯂꯤꯇꯔꯦꯆꯔ ꯃꯌꯥꯝ ꯑꯃꯁꯨ ꯊꯣꯔꯛꯑꯕ ꯃꯇꯝꯁꯤꯗꯩꯁꯤꯗ ꯑꯩꯈꯣꯏꯒꯤ ꯃꯅꯤꯄꯨꯔꯗ ꯑꯩꯈꯣꯏꯒꯤ ꯀꯕꯤꯁꯤꯡꯁꯤꯅ ꯀꯔꯤꯒꯤ ꯄ꯭ꯔꯣꯇꯦꯁ ꯇꯧꯅ ꯏꯔꯝꯗ꯭ꯔꯤꯅꯣ ꯍꯥꯏꯕ ꯋꯥꯍꯪ ꯑꯃ꯫ ꯌꯥꯝꯅ ꯅꯨꯡꯁꯤꯕ ꯋꯥꯍꯪꯅꯤ꯫ ꯑꯗꯨꯕꯨ ꯈꯨꯝꯕꯁꯨ ꯃꯥꯅ ꯑꯗꯨꯝ ꯈꯨꯝꯃꯤ꯫ ꯀꯔꯤ ꯍꯥꯏ ꯈꯨꯝꯒꯦꯗ, ꯑꯩꯈꯣꯏꯁꯤꯗꯤ ꯌꯥꯝꯅ ꯚꯛꯇꯤ ꯂꯩꯕ, ꯌꯥꯝꯅ ꯀꯥꯝ ꯑꯦꯟ ꯀ꯭ꯋꯥꯏꯠ ꯑꯣꯏꯕ ꯖꯥꯇꯤꯅꯤ꯫ ꯋꯩꯁꯅꯚꯥꯏꯠ ꯀꯜꯆꯔꯗ ꯑꯩꯈꯣꯏꯁꯦ ꯃꯣꯜ ꯇꯧꯗꯅ ꯑꯩꯈꯣꯏꯁꯦ ꯂꯩꯖꯕꯅꯤ, ꯑꯗꯨꯅ ꯑꯣꯏꯔꯝꯕ ꯇꯥꯏ ꯍꯥꯏꯅ ꯍꯥꯏꯔꯤ꯫ ꯑꯗꯨꯕꯨ ꯃꯁꯤꯁꯨ ꯊꯤꯖꯤꯟꯕ ꯌꯥꯏ꯫ ꯀꯔꯤꯒꯤꯅꯣꯗ ꯃꯅꯤꯄꯨꯔꯗ ꯑꯩꯈꯣꯏꯅ ꯁꯣꯛꯇꯕ ꯄꯣꯠ ꯌꯥꯝ ꯂꯩ꯫ ꯑꯩꯈꯣꯏꯁꯦ ꯌꯥꯝꯅ ꯒꯦꯡ ꯃꯆꯥ ꯃꯆꯥ ꯁꯥꯒꯠꯂꯦ꯫ ꯑꯩꯈꯣꯏꯁꯦ ꯑꯥꯔꯠꯇꯁꯨ ꯀꯜꯆꯔꯁꯦ ꯒꯦꯡ ꯃꯆꯥ ꯃꯆꯥ ꯁꯥꯒꯠꯂꯦ꯫ ꯀꯔꯝꯍꯥꯏꯅ ꯁꯥꯒꯠꯀꯦ ꯍꯥꯏꯅꯗ, ꯑꯩꯈꯣꯏꯒꯤ ꯂꯤꯇꯔꯦꯆꯔ ꯍꯥꯏꯔꯦ, ꯂꯤꯇꯔꯦꯆꯔꯁꯤꯗ ꯄꯣꯏꯇ꯭ꯔꯤ, ꯄ꯭ꯔꯣꯁ, ꯗ꯭ꯔꯥꯃꯥ ꯍꯥꯏꯅ ꯑꯍꯨꯝ ꯂꯩꯔꯤ꯫ ꯁꯤꯗꯩꯁꯤꯗ ꯑꯩꯈꯣꯏꯒꯤ ꯂꯤꯇꯔꯦꯆꯔꯁꯤꯗꯩꯁꯤꯗ ꯗ꯭ꯔꯥꯃꯥ ꯍꯥꯏꯁꯦ, ꯁꯣꯂꯣ ꯁꯣ ꯇꯧꯔꯤꯕ ꯃꯌꯥꯝꯁꯤꯅ ꯗ꯭ꯔꯥꯃꯥ ꯍꯥꯏꯁꯦ ꯂꯤꯇꯔꯦꯆꯔꯅꯤ ꯍꯥꯏꯕ ꯈꯪꯗꯦꯕ, ꯈꯟꯗꯦꯕ꯫ ꯑꯗꯨꯕꯨ ꯁꯤꯒꯤ ꯂꯥꯏꯔꯤꯛꯁꯤꯗꯩꯁꯤꯗ ꯉꯁꯥꯏ ꯁ꯭ꯔꯤ ꯗꯤꯂꯤꯞ ꯃꯌꯦꯡꯕꯝꯅ ꯍꯥꯏꯈꯤꯕꯗꯣ, ꯁꯤꯁꯤꯗꯩꯁꯤꯗ ꯀꯣꯃꯣꯜꯅ ꯆꯥꯎꯕꯅ ꯃꯌꯥꯝꯅ ꯏꯔꯝꯃꯤꯕ, ꯑꯉꯥꯡꯍꯜꯅ ꯏꯔꯤꯕ ꯗ꯭ꯔꯃꯥꯁꯤꯡ, ꯗ꯭ꯔꯃꯥꯇꯤꯛ ꯂꯤꯇꯔꯦꯆꯔꯁꯤꯡꯁꯤꯒꯤ ꯐꯖꯕꯁꯦ, it flourished like a white lily in the course of Manipuri literature. ꯌꯥꯝꯅ ꯐꯖꯈ꯭ꯔꯕ ꯊꯔꯣꯗꯨ ꯁꯥꯠꯂꯦ꯫ ꯑꯗꯨꯒꯤ ꯂꯤꯇꯔꯦꯆꯔꯗꯨ, ꯗ꯭ꯔꯃꯥꯇꯤꯛ ꯂꯤꯇꯔꯦꯆꯔꯁꯦ ꯑꯩꯈꯣꯏ ꯅꯩꯅꯕ ꯋꯥꯠꯄ꯫ ꯑꯗꯨꯕꯨ ꯅꯩꯅꯕꯗꯨ ꯃꯥꯅ ꯄꯨꯈꯠꯂꯛꯑꯒ, ꯃꯥꯅ G.C. ꯇꯣꯡꯕ꯭ꯔꯥꯅꯆꯤꯡꯕ, ꯑꯣꯖꯥ ꯇꯣꯡꯕ꯭ꯔꯥꯅꯆꯤꯡꯕ ꯄꯨꯈꯠꯇꯅ ꯃꯥꯅ ꯍꯣꯠꯅꯩ꯫ ꯑꯗꯩ ꯄ꯭ꯂꯦ ꯔꯥꯏꯠ ꯃꯌꯥꯝ ꯂꯩꯔꯤꯕ, ꯑꯩꯈꯣꯏꯅ ꯈꯪꯅꯔꯤꯕ ꯑꯣꯖꯥꯁꯤꯡꯁꯤꯅ, ꯀꯕꯤꯁꯤꯡꯁꯤꯅ ꯏꯕꯗ ꯄ꯭ꯂꯦ ꯔꯥꯏꯠꯁꯤꯡꯁꯦ ꯀꯩꯅꯣ ꯇꯧꯏ꯫ ꯑꯗꯨꯕꯨ ꯔꯤꯚꯥꯏꯕꯦꯂꯤꯁ ꯀꯜꯆꯔꯁꯤꯗ ꯔꯤꯕꯥꯔꯊ ꯑꯣꯏꯅ ꯑꯩꯈꯣꯏꯅ ꯑꯃꯨꯛ ꯍꯟꯅ ꯄꯣꯛꯑꯕ ꯃꯅꯤꯄꯨꯔꯤ ꯂꯤꯇꯔꯦꯆꯔꯁꯤꯗꯤ ꯑꯃꯨꯛ ꯍꯟꯅ ꯄꯣꯛꯄ ꯃꯇꯝꯁꯤꯗ ꯔꯤꯅꯦꯁꯥꯟꯁ ꯍꯥꯏꯁꯤꯗꯩꯁꯤꯗ ꯉꯁꯥꯏꯒꯤ ꯑꯩꯈꯣꯏꯒꯤ ꯄꯨꯌꯥ ꯂꯩꯔꯝꯃꯤꯕ, ꯑꯗꯒꯤꯗꯤ ꯑꯇꯣꯞ ꯑꯇꯣꯞꯄ ꯂꯥꯏꯁꯣꯟ ꯇꯤꯟꯁꯣꯟ ꯃꯌꯥꯝ ꯑꯃ ꯂꯩꯔꯝꯃꯤꯕꯁꯤꯅ, ꯃꯣꯏ ꯑꯩꯈꯣꯏꯒꯤ ꯍꯤꯟꯗꯨꯗ ꯍꯥꯏꯔꯒ ꯎꯄꯅꯤꯁꯠ, ꯕꯦꯗ ꯃꯌꯥꯝ ꯂꯩꯔꯝꯕꯗꯨꯅ ꯑꯗꯨꯝ ꯍꯥꯏꯅ ꯂꯩꯔꯝꯕꯗꯨ, ꯃꯗꯨ ꯃꯌꯥꯝꯗꯨ ꯄꯨꯈꯠꯂꯛꯑꯒ ꯑꯇꯣꯞꯄ ꯇ꯭ꯔꯦꯗꯤꯁꯟ ꯑꯃ ꯁꯦꯝꯃꯛꯑꯦ ꯑꯩꯈꯣꯏꯅ꯫ ꯃꯗꯨꯒꯤ ꯇ꯭ꯔꯦꯗꯤꯁꯟꯗꯨꯅꯤ ꯑꯩꯈꯣꯏꯗꯤ ꯑꯣꯔꯦꯜ ꯇ꯭ꯔꯦꯗꯤꯁꯟꯁꯤ, ꯑꯣꯔꯦꯜ ꯇ꯭ꯔꯦꯗꯤꯁꯟꯒꯤ ꯂꯤꯇꯔꯦꯆꯔꯁꯦ ꯌꯥꯝꯅ ꯃꯔꯨ ꯑꯣꯏꯕ ꯂꯤꯇꯔꯦꯆꯔꯅꯤ꯫ ꯑꯩꯈꯣꯏꯅ ꯃꯌꯦꯛ ꯁꯥꯄꯥ ꯐꯪꯗ꯭ꯔꯤꯉꯩꯗ ꯑꯣꯔꯦꯜ ꯇ꯭ꯔꯦꯗꯤꯁꯟꯅ ꯈ꯭ꯋꯥꯏꯗꯒꯤ ꯆꯥꯎꯕ ꯂꯤꯇꯔꯦꯆꯔꯅꯤ ꯍꯥꯏꯕꯁꯦ ꯑꯩꯈꯣꯏ ꯌꯥꯝꯅ ꯈꯟꯕꯗ, ꯅꯩꯅꯕꯗ ꯌꯥꯝꯅ ꯋꯥꯠꯂꯤ꯫ ꯄꯦꯅꯥ ꯈꯪꯗꯦ, ꯈꯣꯡꯖꯣꯝ ꯄꯔꯕ ꯈꯪꯗꯦ, ꯑꯩꯈꯣꯏꯗ ꯇꯥꯍꯜꯂꯤꯕ ꯃꯌꯥꯝꯁꯦ, ꯍꯤꯖꯝ ꯑꯉꯥꯡꯍꯜꯅ ꯀꯔꯤꯒꯨꯝꯕ ꯃꯥꯅ ꯈꯝꯕ ꯊꯣꯏꯕꯤ ꯁꯩꯔꯦꯡ ꯏꯕ ꯉꯝꯃꯣꯏꯗꯤ, ꯃꯗꯨ ꯃꯥꯒꯤ ꯁꯣꯔꯁ ꯑꯣꯐ ꯏꯟꯁꯄꯤꯔꯦꯁꯟꯗꯒꯤ ꯏꯔꯤꯕꯅꯤ꯫ ꯑꯣꯖꯥ ꯀꯨꯂꯤꯖꯥꯎ ꯇꯥꯔꯨꯕꯗꯒꯤ, ꯑꯗꯒꯤꯗꯤ ꯀꯩꯅꯣ ꯇꯥꯔꯨꯕꯗꯒꯤ, ꯑꯣꯖꯥ ꯃꯥꯅꯤꯛ ꯆꯥꯟꯒꯤ ꯇꯥꯔꯨꯕꯗꯒꯤ ꯏꯔꯤꯕꯅꯤ꯫ ꯑꯗꯨꯃꯥꯏꯅ ꯂꯩꯕꯅꯤ꯫ ꯑꯗꯨꯕꯨ ꯑꯩꯈꯣꯏ ꯁꯤꯗꯩꯁꯤꯗ ꯐꯖꯕꯗꯤ ꯀꯣꯃꯣꯜꯒꯤ ꯐꯖꯕ, ꯆꯥꯎꯕꯒꯤ ꯐꯖꯕ ꯀꯣ, ꯃꯦꯇꯥꯐꯤꯖꯤꯀꯦꯜ ꯄꯣꯏꯠ ꯑꯥꯗ ꯂꯩꯔꯤꯕꯁꯤꯡꯁꯤꯒ ꯑꯩꯈꯣꯏꯒꯤ ꯇꯧꯁꯟꯅꯕ ꯌꯨꯔꯣꯄꯤꯌꯟ ꯅꯤꯑꯣ ꯀ꯭ꯂꯥꯁꯤꯀꯦꯜ ꯄꯣꯏꯠꯁꯤꯡꯁꯤꯅ ꯌꯨꯔꯣꯄꯤꯌꯟ ꯀꯩꯅꯣꯁꯤꯗꯩꯁꯤꯗ ꯊꯨꯝꯕ ꯃꯇꯝꯁꯤꯗꯩꯁꯤꯗ ꯑꯩꯈꯣꯏꯒꯤ ꯁꯤꯗꯗꯤ ꯑꯩꯈꯣꯏꯒꯤ ꯀꯕꯤꯁꯤꯡꯁꯤꯅ ꯀꯌꯥꯝ ꯊꯃꯣꯏ ꯁꯦꯡꯅ ꯏꯔꯝꯃꯤ꯫ "ꯁꯖꯤꯕꯨꯗ ꯁꯥꯠꯄ ꯂꯩꯍꯥꯎꯗꯤ ꯑꯆꯝꯕ ꯂꯩꯍꯥꯎ ꯅꯠꯇꯦ" ꯀꯥꯏꯅ ꯍꯥꯏꯔꯛꯄꯗꯨꯗ ꯀꯌꯥꯝ ꯊꯃꯣꯏꯁꯦ ꯁꯣꯛꯄꯖꯥꯠꯅꯤ꯫ ꯌꯥꯝꯅ ꯅꯨꯡꯁꯤꯈ꯭ꯔꯕ ꯑꯗꯨꯃꯥꯏꯅ ꯏꯔꯝꯃꯦ꯫ ꯑꯗꯒꯤ ꯑꯩꯈꯣꯏꯒꯤ ꯁꯣꯁꯥꯏꯇꯤꯁꯤꯗꯩꯁꯤꯗ ꯔꯤꯂꯤꯚꯦꯟꯠ ꯑꯣꯏꯔꯤꯕ ꯄꯣꯠꯁꯤ ꯀꯩꯅꯣ? ꯑꯩꯈꯣꯏꯒꯤ ꯌꯨꯔꯣꯞꯇ ꯇꯧꯁꯟꯅꯕ ꯃꯦꯂꯣꯗ꯭ꯔꯥꯃꯥꯇꯤꯛ ꯑꯣꯏꯕ ꯄꯣꯠ ꯃꯌꯥꯝ ꯑꯃ ꯊꯣꯔꯛꯇꯅ ꯂꯤꯇꯔꯦꯆꯔꯁꯦ ꯋꯥꯏ ꯆꯥꯏꯔꯛꯇꯅ ꯇꯧꯔꯛꯄ ꯃꯇꯝꯁꯤꯗ ꯑꯩꯈꯣꯏ ꯁꯤꯗꯗꯤ ꯀꯌꯥꯝꯅ ꯅꯨꯡꯁꯤ꯫ ꯑꯩꯈꯣꯏ ꯁꯤꯗꯗꯤ ꯀꯔꯤ ꯇꯧꯔꯛꯀꯦ ꯍꯥꯏꯅ ꯍꯥꯏꯗ, ꯑꯩꯈꯣꯏ ꯁꯤꯗꯗꯤ ꯇꯞꯅ ꯖꯣꯟ ꯗꯣꯟ ꯍꯣꯏ, ꯍꯔꯕꯥꯔꯠ ꯍꯣꯏꯅ ꯇꯧꯔꯤꯕꯗꯨ ꯑꯗꯨꯒꯤꯗꯒꯤ ꯍꯦꯟꯗꯣꯛꯅ ꯃꯩꯇꯩꯒꯤ ꯇ꯭ꯔꯦꯗꯤꯁꯟꯗ ꯕꯦꯁ ꯇꯧꯕ ꯄꯣꯠ ꯉꯥꯛꯇ ꯁꯛꯀꯥꯏꯔꯛꯏ꯫ ꯑꯗꯩ ꯑꯩꯈꯣꯏꯗꯤ ꯀꯩꯅꯣꯁꯦ ꯍꯧꯖꯤꯛꯁꯨꯅꯤ, ꯀꯩꯅꯣꯒꯤ ꯑꯩꯈꯣꯏꯒꯤ ꯄꯦꯟꯇꯤꯡꯁꯦ ꯑꯩꯈꯣꯏꯒ ꯃꯔꯤ ꯂꯩꯅꯗꯕꯗꯧꯅ, ꯂꯤꯇꯔꯦꯆꯔꯒ ꯃꯔꯤ ꯂꯩꯅꯗꯕꯗꯧꯅ ꯍꯦꯛꯇ ꯇꯧꯏ꯫ ꯃ꯭ꯌꯨꯖꯤꯛ ꯂꯤꯇꯔꯦꯆꯔꯒ ꯃꯔꯤ ꯂꯩꯅꯗꯕꯗꯧꯅ ꯍꯦꯛꯇ ꯇꯧꯏ꯫ ꯃꯁꯤ ꯑꯉꯛꯄꯅꯤ꯫ ꯀꯔꯤꯒꯤꯅꯣꯗ ꯌꯨꯔꯣꯞꯀꯤ ꯇ꯭ꯔꯦꯗꯤꯁꯟꯗ ꯑꯣꯏꯔꯁꯨ, ꯑꯣꯛꯁꯤꯗꯦꯟꯇꯦꯜ ꯇ꯭ꯔꯦꯗꯤꯁꯟꯗꯗꯤ ꯃꯥꯅ ꯔꯥꯐꯦꯜ ꯍꯣꯏꯅ ꯌꯦꯛꯄ ꯂꯥꯏꯗꯨꯒꯤ ꯃꯇꯨꯡ ꯏꯟꯅ, ꯑꯗꯒꯤ ꯍꯦꯟꯔꯤꯛ ꯏꯞꯁꯦꯟꯒꯤ ꯗ꯭ꯔꯥꯃꯥꯗꯒꯤ ꯁꯣꯔꯁꯇꯒꯤ, ꯁ꯭ꯇ꯭ꯔꯤꯟꯗꯕꯔꯒ ꯈꯣꯏꯒꯤ ꯁꯣꯔꯁꯇꯒꯤ, ꯃꯗꯨꯗꯒꯤ ꯂꯥꯛꯑꯒ ꯌꯨꯔꯣꯄꯤꯌꯟ ꯀꯜꯆꯔꯁꯦ ꯁꯦꯝꯒꯠꯆꯔꯛꯄꯅꯤ ꯃꯣꯏꯅ꯫ ꯅꯥꯠ ꯍꯥꯝꯁꯟꯅ ꯀꯔꯤꯒꯨꯝꯕ ꯅꯥꯖꯤ ꯑꯣꯏꯔꯕꯗꯤ ꯅꯥꯖꯤꯗꯨꯁꯨ ꯂꯧꯁꯜꯂꯦ ꯅꯣꯔꯋꯦꯅ꯫ ꯅꯥꯖꯤ ꯑꯣꯏꯔꯁꯨ ꯅꯣꯕꯦꯜ ꯄ꯭ꯔꯥꯏꯖ ꯐꯪꯍꯜꯂꯦ꯫ ꯐꯪꯍꯜꯂꯒ ꯃꯣꯏꯒꯤꯅꯦꯅ ꯍꯥꯏꯔꯦ꯫ ꯍꯦꯟꯔꯤꯛ ꯏꯞꯁꯦꯟ, ꯑꯗꯩ ꯑꯦꯗꯋꯥꯔꯗ ꯃꯨꯡꯛ ꯀꯣ, ꯃꯣꯏꯁꯦ ꯂꯧꯁꯜꯂꯦꯕ, ꯂꯥꯏ ꯌꯦꯛꯄ ꯑꯣꯏꯔꯁꯨ꯫ ꯑꯩꯈꯣꯏ ꯁꯤꯗꯗꯤ ꯂꯥꯏ ꯌꯦꯛꯄ ꯑꯃ ꯊꯣꯔꯛꯀꯅꯤ꯫ ꯂꯥꯏ ꯌꯦꯛꯄꯁꯦ ꯀꯅꯥꯅꯣ? ꯌꯨꯝꯖꯥꯎ ꯁꯤꯂꯥꯅꯤ꯫ ꯂꯥꯏ ꯌꯦꯛꯄꯁꯦ ꯀꯅꯥꯅꯣ? ꯑꯩꯒꯥ ꯁꯥꯃꯣꯅꯤ꯫ ꯂꯥꯏ ꯌꯦꯛꯄꯁꯦ ꯀꯅꯥꯅꯣ? RKCSꯅꯤ꯫ RKCSꯇꯤ ꯌꯦꯛꯄ ꯂꯥꯏꯁꯦ ꯑꯩꯈꯣꯏꯅ ꯑꯩꯈꯣꯏꯒꯤ ꯁꯤꯗꯩꯁꯤꯗ ꯍꯦꯛꯇ ꯁꯟꯗꯣꯔꯛꯑꯦꯕ, ꯃꯋꯥ ꯂꯧ ꯌꯥꯗꯦ꯫ ꯍꯦꯛꯇ ꯀꯩꯅꯣꯁꯦ ꯐꯖꯗꯦ, ꯃꯥꯏꯁꯤꯗꯤ ꯌꯥꯝꯅ ꯀꯩꯅꯣꯅꯤ ꯍꯥꯏ꯫ ꯑꯗꯨ ꯑꯣꯏꯔꯗꯤ ꯔꯕꯤ ꯕꯔꯃꯥꯅ ꯌꯦꯛꯄ ꯂꯥꯏ, ꯔꯥꯖꯥ ꯔꯕꯤ ꯕꯔꯃꯥꯅ ꯌꯦꯛꯄ ꯂꯥꯏ, ꯀꯦꯔꯦꯂꯥꯗ ꯉꯁꯤ ꯐꯥꯎꯕꯗ ꯔꯕꯤ ꯕꯔꯃꯥ, ꯔꯕꯤ ꯕꯔꯃꯥ ꯍꯥꯏꯁꯤ, ꯑꯗꯨꯗꯤ ꯌꯦꯡꯕ ꯌꯥꯏ, RKCSꯀ ꯌꯦꯡꯅꯕ ꯌꯥꯏ, ꯀꯌꯥꯝ ꯐꯖꯅ ꯇꯧꯅꯒꯦ ꯍꯥꯏꯅ ꯍꯥꯏꯁꯤ꯫ ꯑꯗꯨꯅ ꯉꯁꯤ ꯑꯣꯖꯥ ꯇꯣꯝꯕꯤꯅ ꯉꯁꯥꯏꯒꯤ ꯃꯥꯅ ꯇꯤꯟꯅꯖꯔꯨꯕ ꯃꯌꯥꯝꯗꯒꯤ, ꯇꯤꯟꯅꯖꯔꯨꯕ, ꯃꯥꯅ ꯌꯦꯡꯖꯔꯨꯕ ꯀꯩꯅꯣꯒꯤ, ꯍꯦꯕꯔꯒꯤ ꯍꯥꯏꯔꯤ, KG ꯁꯨꯕ꯭ꯔꯃꯅꯤꯌꯟꯒꯤ ꯍꯥꯏꯔꯤ, ꯆꯤꯟꯇꯥꯃꯅꯤ ꯀꯔꯒꯤ ꯍꯥꯏꯔꯤ, ꯃꯌꯥꯝꯁꯤ ꯃꯥꯅ ꯊꯦꯡꯅꯖꯔꯨꯕꯒꯤ, ꯒꯨꯂꯥꯝ ꯁꯦꯈꯀ ꯊꯦꯡꯅꯔꯨꯕꯒꯤ ꯃꯇꯝꯁꯤꯗ ꯏꯟꯗꯤꯌꯟ ꯄꯦꯟꯇꯤꯡ ꯗ ꯍꯨꯁꯦꯟꯗꯒꯤ, ꯑꯗꯒꯤꯗꯤ ꯀꯩꯅꯣ ꯚꯨꯄꯦꯟ ꯈꯛꯈꯔꯗꯒꯤ ꯊꯣꯔꯛꯏꯕ ꯃꯌꯥꯝ ꯑꯃ ꯇꯧꯔꯦ꯫ ꯑꯗꯩ ꯔꯥꯖꯥ ꯍꯣꯏ ꯆꯠꯈꯤꯗꯅ ꯑꯥꯗ ꯐ꯭ꯔꯥꯟꯁꯇ ꯂꯩꯈꯤꯗꯅ ꯍꯧꯖꯤꯛꯄꯨꯗꯤ ꯍꯜꯂꯛꯇꯅ ꯃꯥꯅ ꯔꯥꯖꯥ ꯐꯥꯎꯟꯗꯦꯁꯟ ꯇꯧꯔꯤ꯫ ꯑꯗꯨꯒꯤ ꯃꯌꯥꯝꯗꯨ ꯂꯤꯇꯔꯦꯆꯔꯒ, ꯏꯟꯗꯤꯌꯥꯟ ꯂꯤꯇꯔꯦꯆꯔꯒ ꯂꯣꯏꯅꯃꯛ ꯁꯥꯒꯠꯃꯤꯟꯅꯩ꯫ ꯑꯩꯈꯣꯏ ꯁꯤꯗꯁꯨ ꯃꯗꯨꯒꯤ ꯁꯥꯒꯠꯃꯤꯟꯅꯕ ꯗꯔꯀꯥꯔ ꯂꯩ꯫ ꯑꯩꯈꯣꯏꯗꯤ ꯀꯔꯝꯍꯥꯏꯅ ꯇꯧꯒꯦꯗ, ꯇꯣꯉꯥꯟ ꯇꯣꯉꯥꯟꯅ ꯈꯥꯏꯗꯣꯛ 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 ꯈꯥꯏꯗꯣꯛꯑꯒ ꯇꯣꯇꯦꯜ ꯀꯂꯦꯛꯇꯤꯚ ꯃꯨꯚꯃꯦꯟꯠ ꯑꯃ ꯑꯩꯈꯣꯏ ꯁꯥꯒꯠꯄ ꯁꯨꯡꯉꯝ ꯉꯝꯗꯦ꯫ ꯑꯩꯈꯣꯏꯗꯤ ꯇꯣꯉꯥꯟ ꯇꯣꯉꯥꯟꯅ ꯍꯦꯛꯇ ꯍꯦꯛꯇ ꯊꯣꯔꯛꯑꯦ꯫ ꯑꯗꯨꯅ ꯑꯩꯅ ꯉꯥꯡꯖꯔꯤꯁꯦ ꯑꯩ ꯂꯣꯏꯁꯤꯟꯖꯔꯒꯦ, ꯌꯥꯝꯅ ꯉꯥꯡꯖꯔꯔꯣꯏ꯫ ꯌꯥꯝ ꯀꯩꯅꯣ ꯑꯣꯏꯔꯦ ꯍꯧꯖꯤꯛꯇꯤ꯫ ꯑꯗꯨꯒ ꯉꯁꯥꯏꯒꯤ ꯑꯔꯣꯏꯕꯗ ꯍꯥꯏꯈꯤꯕ, ꯑꯩꯈꯣꯏꯒꯤ ꯗꯤꯂꯤꯞ ꯃꯌꯦꯡꯕꯝꯅ ꯍꯥꯏꯈꯤꯕꯗꯣ, ꯑꯩꯈꯣꯏꯒꯤ ꯀꯩꯅꯣꯁꯦ, ꯅꯇ ꯁꯪꯀꯤꯔꯇꯟꯒꯤ ꯑꯣꯔꯤꯖꯤꯟꯁꯦ, ꯁꯤ ꯈꯟꯅꯕ ꯌꯥꯕ, ꯗꯤꯁꯀꯁ ꯇꯧꯕ ꯌꯥꯕ ꯉꯁꯥꯏꯒꯤ ꯇꯣꯄꯤꯛꯅꯤ꯫ ꯀꯔꯤꯒꯤꯅꯣ ꯍꯥꯏꯕꯗ, ꯃꯅꯤꯄꯨꯔꯗ ꯁ꯭ꯇ꯭ꯔꯤꯝ ꯌꯥꯝꯅ ꯂꯩ꯫ ꯃꯅꯤꯄꯨꯔꯁꯦ ꯁ꯭ꯇ꯭ꯔꯤꯝꯁꯤ ꯌꯥꯝꯅ ꯈꯥꯏꯗꯣꯛꯏ꯫ ꯅꯠ ꯁꯪꯀꯤꯔꯇꯟꯁꯤ ꯀꯗꯥꯏꯗꯒꯤ ꯂꯥꯛꯄꯅꯣ? ꯕꯦꯡꯒꯣꯜꯗꯒꯤ ꯂꯥꯛꯏꯔꯥ? ꯅꯠꯇ꯭ꯔꯒ ꯑꯩꯈꯣꯏꯒꯤ ꯉꯁꯥꯏ ꯍꯥꯏꯔꯤꯕ ꯑꯣꯔꯤꯖꯤꯅꯦꯜ ꯉꯥꯛꯇꯔꯥ? ꯅꯠꯇ꯭ꯔꯒ ꯁꯥꯒꯠꯂꯛꯄꯔꯥ? ꯃꯥꯒꯤ ꯀ꯭ꯔꯤꯌꯦꯇꯤꯕꯤꯇꯤ ꯍꯥꯏꯅ ꯍꯥꯏꯕꯁꯤꯗꯤ ꯀꯔꯤꯅꯣ ꯍꯥꯏꯗ, ꯑꯃꯗ ꯑꯃꯦꯔꯤꯀꯥꯗꯩꯁꯨ ꯂꯧ ꯌꯥꯏ, ꯁꯤꯗꯩꯁꯨ ꯂꯧ ꯌꯥꯏ, ꯁꯤꯗꯩꯁꯨ ꯂꯧ ꯌꯥꯏ, ꯑꯗꯨꯒ ꯑꯩꯒꯤ ꯑꯣꯏꯖꯅꯕ ꯑꯃ ꯂꯥꯏ ꯑꯃ ꯌꯦꯛꯄ ꯌꯥꯏ, ꯅꯠꯇ꯭ꯔꯒ ꯑꯩ ꯃ꯭ꯌꯨꯖꯤꯛ ꯑꯃ ꯀꯝꯄꯣꯖ ꯇꯧꯕ ꯌꯥꯏ, ꯁꯥꯒꯠꯂꯛꯄ ꯌꯥꯏ꯫ ꯀꯔꯤꯒꯤꯅꯣ ꯍꯥꯏꯗ, ꯃꯅꯤꯄꯨꯔꯁꯤꯗꯩꯁꯤꯗ ꯑꯉꯛꯄ ꯒꯨꯔꯨ ꯌꯥꯝꯅ ꯂꯩꯔꯝꯃꯦ꯫ ꯑꯉꯛꯄ꯫ ꯑꯣꯖꯥ ꯄꯥꯔꯤꯖꯥꯠꯅ ꯏꯕ ꯃꯥꯒꯤ ꯂꯤꯔꯤꯛꯁꯁꯦ ꯀꯌꯥꯝ ꯐꯖꯒꯦ ꯍꯥꯏꯗ, ꯑꯉꯛꯄꯅꯤ꯫ ꯑꯣꯖꯥ ꯒꯨꯂꯥꯄꯤꯅ ꯁꯛꯄꯕꯨ ꯀꯔꯤꯒꯤ ꯐꯖꯔꯣꯏꯗꯣꯏꯅꯣ? ꯑꯗꯨꯕꯨ ꯀꯔꯤ ꯇꯧꯒꯦ ꯍꯥꯏꯗ, ꯑꯇꯣꯞꯄ ꯒꯨꯔꯨ, ꯑꯇꯣꯞꯄ ꯁ꯭ꯇ꯭ꯔꯤꯝꯒꯤ ꯒꯨꯔꯨ ꯑꯃ, ꯃꯅꯣꯍꯔ ꯁꯥꯏꯗ ꯉꯥꯉꯣꯝ ꯖꯨꯒꯤꯟꯗ꯭ꯔꯣ, ꯄꯥꯎ ꯖꯨꯒꯤꯟꯗ꯭ꯔꯣꯅ ꯇꯧꯔꯝꯕ, ꯃꯅꯣꯍꯔ ꯁꯥꯏꯗ ꯉꯁꯥꯏꯒꯤ ꯀꯩꯅꯣꯒꯤ ꯕꯪꯗꯦꯁ ꯄꯥꯂꯥꯗꯒꯤ ꯀꯨꯝꯊꯔꯛꯑꯒ ꯁꯨꯝ ꯂꯥꯛꯑꯒ ꯀꯔꯝ ꯍꯥꯏꯅ ꯇꯧꯗꯅ ꯑꯩꯈꯣꯏꯒꯤ ꯂꯤꯔꯤꯛꯁꯁꯤ ꯍꯣꯡꯉꯛꯏꯕꯅꯣ, ꯀꯔꯤ ꯇꯧꯔꯤꯕꯅꯣ, ꯆꯦꯟꯖ ꯇꯧꯅ ꯇ꯭ꯌꯨꯟꯁꯤ ꯈꯔ ꯑꯃꯅ ꯐꯣꯛꯇꯒꯤ ꯂꯧꯔꯕ, ꯇ꯭ꯔꯦꯗꯤꯁꯟꯗꯒꯤ ꯂꯧꯔꯕ, ꯈꯔ ꯑꯃꯅ ꯁꯤꯗꯒꯤ ꯂꯧꯔꯕ, ꯈꯔ ꯑꯃꯅ ꯑꯗꯒꯤ ꯂꯧꯔꯕ꯫ ꯃꯅꯤꯄꯨꯔꯒꯤ ꯈ꯭ꯋꯥꯏꯗꯒꯤ ꯂꯦꯝꯖꯅꯤꯡꯉꯥꯏ ꯑꯣꯏꯕꯗꯤ ꯀꯔꯤꯅꯣ ꯍꯥꯏꯗ, ꯃꯤꯅ ꯇꯧꯅꯗꯕ ꯄꯣꯠ ꯑꯃꯈꯛ ꯂꯩ꯫ ꯏꯟꯗꯤꯌꯟ ꯃ꯭ꯌꯨꯖꯤꯛꯇ, ꯀꯔꯅꯥꯇꯛ ꯃ꯭ꯌꯨꯖꯤꯛꯂ, ꯍꯤꯟꯗꯨꯁꯇꯥꯅꯤ ꯃ꯭ꯌꯨꯖꯤꯛꯂ, ꯑꯅꯤꯃꯛꯇ ꯌꯥꯎꯗ꯭ꯔꯕ, ꯅꯠꯇ꯭ꯔꯒ ꯕꯦꯡꯒꯣꯜꯗꯁꯨ ꯂꯩꯇ꯭ꯔꯕ, ꯑꯇꯣꯞꯄ ꯑꯝꯇꯗ ꯂꯩꯇꯕ, ꯃꯗꯨꯗꯤ ꯀꯔꯤꯅꯣ ꯍꯥꯏꯗ, ꯄꯨꯡꯅ ꯔꯥꯒ ꯍꯧꯕꯁꯦ, ꯁꯤꯃꯗꯤ ꯂꯩꯇ꯭ꯔꯦ꯫ ꯄꯨꯡꯅ ꯈꯔ ꯈꯔꯗꯤ ꯇꯥꯊꯦꯟ ꯊꯤꯟ ꯍꯥꯏꯅ ꯍꯧꯔꯤꯁꯦ, ꯃꯁꯨꯝꯕ ꯃꯁꯤꯗꯤ ꯂꯩꯇ꯭ꯔꯦ꯫ ꯀꯩꯒꯤꯅꯣ ꯍꯥꯏꯅ ꯍꯥꯏꯗ, ꯂꯣꯏꯅꯃꯛ ꯏꯁꯩꯒꯤ ꯔꯥꯒꯅ, ꯑꯗꯨꯒꯤ ꯔꯥꯒꯅ, ꯑꯗꯨ ꯁꯤꯇꯥꯔꯒꯤ ꯔꯥꯒ, ꯑꯗꯨ ꯇꯧ ꯉꯥꯛꯇꯅꯤ꯫ ꯄꯨꯡꯅ ꯇꯧꯕꯁꯤꯗꯤ ꯑꯩꯈꯣꯏꯒꯤ ꯁꯤꯒꯤ ꯀꯩꯅꯣꯁꯦ, ꯅꯣꯔꯝꯁꯤꯡꯁꯦ ꯑꯩꯈꯣꯏꯅ ꯈꯪꯉꯒ ꯅꯨꯡꯉꯥꯏꯖꯕ, ꯑꯩꯈꯣꯏꯗ ꯅꯨꯡꯉꯥꯏꯖꯕ ꯄꯣꯛꯏ꯫ ꯑꯗꯨꯅ ꯑꯗꯨꯕꯨ ꯍꯥꯏꯔꯤꯕ ꯑꯐꯥꯎꯕ ꯂꯥꯏꯌꯦꯛꯄꯁꯤꯡꯒ ꯈꯪꯅꯍꯧꯔꯁꯨ, ꯃꯗꯨꯒꯤ ꯂꯤꯡꯛ ꯇꯧꯕ ꯉꯝꯅꯅꯕ ꯀꯜꯆꯔꯦꯜ ꯐꯣꯔꯝ ꯂꯩꯔꯤꯉꯩꯗꯗꯤ ꯇꯧꯔꯝꯃꯤ, ꯍꯧꯖꯤꯛꯇꯤ ꯑꯩ ꯎꯕ ꯐꯪꯗꯦ ꯃꯅꯤꯄꯨꯔꯗ꯫ ꯑꯗꯨ ꯑꯩꯈꯣꯏꯅ, ꯑꯩ ꯂꯣꯏꯁꯤꯟꯖꯔꯒꯦ꯫ ꯑꯩꯈꯣꯏꯅ ꯑꯁꯨꯛ ꯌꯥꯝꯅ ꯍꯣꯠꯅꯖꯔꯤꯕ ꯀꯜꯆꯔꯕꯨ ꯁꯦꯕꯥ ꯇꯧꯖꯗꯅ ꯑꯩꯈꯣꯏꯒꯤ ꯁꯤꯚꯤꯂꯥꯏꯖꯦꯁꯟꯁꯦ ꯑꯃꯨꯛ ꯍꯟꯅ ꯑꯩꯈꯣꯏꯅ ꯏꯂꯤꯚꯦꯠ ꯇꯧꯕ ꯉꯝꯅꯅꯕ, ꯄꯨꯈꯠꯄ ꯉꯝꯅꯅꯕ ꯍꯥꯏꯗꯅ ꯑꯩꯈꯣꯏꯅ ꯍꯣꯠꯅꯖꯔꯤꯕ, ꯑꯩꯈꯣꯏꯒꯤ ꯂꯤꯇꯔꯦꯆꯔꯕꯨ ꯅꯩꯅꯖꯔꯤꯕ, ꯑꯩꯈꯣꯏꯒꯤ ꯄꯦꯟꯇꯤꯡꯕꯨ ꯅꯩꯅꯖꯔꯤꯕ, ꯁꯨꯃꯥꯏꯅ ꯇꯧꯕꯁꯤꯗ ꯀꯔꯤ ꯇꯧꯔꯛꯀꯦ ꯍꯥꯏꯅ ꯍꯥꯏꯕ, ꯑꯗꯨꯒ ꯃꯟꯇ꯭ꯔꯤꯁꯤꯡꯅꯁꯨ ꯁꯨꯝ ꯍꯥꯏꯕꯤꯔꯝꯃꯤ꯫ ꯁꯨꯃꯥꯏꯅ ꯇꯧꯗꯅ ꯃꯅꯤꯄꯨꯔꯒꯤ ꯀꯜꯆꯔꯅ ꯁꯨꯃꯥꯏꯅ ꯇꯧꯗꯅ ꯑꯩꯈꯣꯏꯕꯨ ꯁꯛ ꯇꯥꯛꯏꯅꯦ꯫ ꯑꯗꯨꯒ ꯉꯁꯤꯗꯤ, I'm so sorry to tell you, ꯉꯁꯤꯗꯤ ꯀꯔꯤ ꯍꯥꯏꯔꯒꯦ ꯍꯥꯏꯕꯗ, ꯆꯍꯤ ꯑꯃ ꯂꯤꯂꯥ ꯇꯧꯗ ꯁꯤꯒꯗ꯭ꯔꯣ ꯍꯥꯏꯕ ꯈꯕꯔꯗ ꯌꯥꯎꯏ꯫ CMꯅ ꯆꯍꯤ ꯑꯃ ꯂꯤꯂꯥ ꯇꯧꯗ꯭ꯔꯒ ꯁꯤꯒꯗ꯭ꯔꯥ ꯍꯥꯏꯅ ꯍꯥꯏꯔꯤ꯫ ꯑꯩꯈꯣꯏ ꯂꯤꯂꯥ ꯇꯧꯔ ꯆꯥꯖꯕꯅꯤ ꯑꯩꯈꯣꯏꯗꯤ꯫ ꯆꯍꯤ ꯑꯃ, ꯆꯍꯤꯁꯤꯗ ꯄꯦꯟꯗꯥꯃꯤꯛ ꯂꯥꯛꯄꯁꯤꯗ ꯆꯍꯤ ꯑꯃ ꯁꯤ ꯀꯩꯝꯇ ꯐꯪꯗꯅ ꯍꯤꯡꯅꯅꯕ ꯍꯣꯠꯅꯔꯛꯑꯕꯅꯤ꯫ ꯑꯗꯨꯒ ꯉꯁꯤ ꯑꯃꯨꯛ ꯆꯍꯤ ꯑꯃ ꯂꯤꯂꯥ ꯇꯧꯗ꯭ꯔꯒ ꯁꯤꯒꯗ꯭ꯔꯥ ꯍꯥꯏꯅ ꯍꯥꯏꯖꯤꯜꯂꯗꯤ, ꯃꯤꯒꯤ ꯁꯨꯃꯥꯡ ꯂꯤꯂꯥ ꯇꯧꯔꯒ ꯆꯥꯖꯔꯤꯕ ꯀꯥꯡꯕꯨ, ꯃꯥꯒꯤ ꯃꯌꯨꯝ ꯃꯀꯩ, ꯃꯥꯅ ꯃꯥꯏ ꯑꯉꯥꯡꯗꯣ ꯑꯗꯨꯒꯤ ꯈꯣꯡꯎꯞ ꯃꯆꯥ ꯑꯃ ꯂꯩꯅꯅꯕ ꯃꯈꯥꯏꯗꯒꯤ ꯍꯣꯠꯅꯒꯗꯣꯏꯅꯤ꯫ ꯑꯗꯨ ꯂꯩꯄꯥꯛ ꯑꯃꯒꯤ CMꯅꯕꯨ ꯁꯨꯃꯥꯏꯅ ꯍꯥꯏꯕ ꯍꯧꯅꯕ꯭ꯔꯥ? ꯃꯥꯁꯦ, I thought he was a cultured person, but sorry, He is a non-cultured chief minister, as the chief minister of Manipur. ꯑꯩꯁꯦ ꯍꯥꯏꯖꯔꯒ ꯂꯣꯏꯖꯔꯒꯦ꯫ ꯋꯥꯔꯝꯃꯅꯤ꯫ ꯊꯥꯒꯠꯆꯔꯤ꯫ ꯏꯀꯥꯏ ꯈꯨꯝꯅꯖꯔꯤꯕ ꯉꯁꯤꯒꯤ ꯁꯚꯥꯄꯇꯤ ꯁ꯭ꯔꯤ ꯔꯇꯟ ꯊꯤꯌꯥꯝꯅ ꯊꯧꯔꯝ ꯃꯄꯨꯒꯤ ꯋꯥꯔꯣꯜ ꯄꯤꯕꯤꯈ꯭ꯔꯕ ꯃꯇꯨꯡ ꯑꯁꯤꯗꯤ ꯊꯧꯔꯝ ꯂꯣꯏꯁꯤꯜꯂꯛꯄꯒ ꯂꯣꯏꯅꯅ ꯉꯁꯤꯒꯤ ꯊꯧꯔꯝ ꯑꯁꯤꯕꯨ ꯍꯤꯔꯝ ꯈꯨꯗꯤꯡꯃꯛꯇ ꯃꯄꯨꯡ ꯐꯥꯍꯟꯕꯤꯕꯗ ꯆꯥꯎꯅ ꯁꯔꯨꯛ ꯌꯥꯕꯤꯔꯤꯕ ꯄꯨꯝꯅꯃꯛꯄꯨ ꯊꯥꯒꯠꯄꯒꯤ ꯋꯥꯔꯣꯜ ꯊꯝꯕꯤꯔꯅꯕꯒꯤꯗꯃꯛꯇ ꯅꯣꯡꯃꯥꯏꯊꯦꯝ ꯑꯣꯡꯕꯤ ꯑꯣꯏꯅꯥꯝ ꯅꯤꯉꯣꯜ ꯗꯥꯛꯇꯔ ꯅꯤꯁꯤꯂꯥ ꯗꯦꯕꯤꯕꯨ ꯀꯧꯈꯠꯆꯔꯤ꯫ ꯑꯍꯥꯟꯕꯃꯛꯇꯗ ꯇꯤꯟꯕꯤꯔꯤꯕ ꯄꯨꯝꯅꯃꯛꯄꯨ ꯏꯀꯣꯛ ꯅꯣꯟꯅ ꯈꯨꯔꯨꯝꯖꯔꯤ꯫ ꯉꯁꯤ ꯄꯥꯕꯨꯡꯒꯤ ꯂꯥꯏꯔꯤꯛ ꯐꯣꯡꯕꯒꯤ ꯊꯧꯔꯝ ꯑꯁꯤꯗ ꯑꯩꯍꯥꯛꯄꯨ ꯊꯥꯒꯠ ꯋꯥꯍꯩ ꯄꯤꯕꯤꯅꯕꯅ ꯍꯥꯏꯕꯤꯔꯛꯏ ꯄꯥꯕꯨꯡꯅ꯫ ꯃꯁꯤ ꯑꯩꯍꯥꯛꯀꯤꯗꯤ ꯌꯥꯝꯅ ꯂꯥꯏꯕꯛ ꯐꯕꯅꯤ꯫ ꯑꯗꯨꯒ ꯑꯃꯔꯣꯝꯗ ꯃꯀꯨꯕꯣꯛꯀꯤ ꯂꯥꯏꯔꯤꯛ ꯐꯣꯡꯕꯒꯤ ꯊꯧꯔꯝꯗ ꯃꯃꯧ ꯅꯨꯄꯤꯅ ꯊꯥꯒꯠ ꯋꯥꯍꯩ ꯄꯤꯕ ꯍꯥꯏꯕꯁꯦ ꯑꯅꯧꯕ ꯃꯊꯦꯜ ꯑꯃꯅꯤ꯫ ꯃꯅꯤꯄꯨꯔꯗ ꯑꯍꯥꯟꯕ ꯑꯣꯏꯔꯝꯕꯁꯨ ꯌꯥꯏ꯫ ꯑꯩꯈꯣꯏ ꯄꯥꯕꯨꯡꯗꯤ ꯁꯤꯒꯨꯝꯕ ꯑꯅꯧꯕ ꯑꯁꯤ ꯌꯥꯝꯅ ꯍꯧꯗꯣꯛꯄ ꯄꯥꯝꯖꯕ ꯃꯤꯁꯛ ꯑꯃꯅꯤ ꯊꯝꯖꯒꯦ꯫ ꯉꯁꯤ ꯄꯥꯕꯨꯡꯒꯤ ꯌꯥꯏꯐꯔꯕ ꯃꯄꯣꯛ ꯀꯨꯝꯑꯣꯟꯒꯤ ꯅꯨꯃꯤꯠ ꯑꯁꯤꯒꯤ ꯇꯥꯡꯂꯕ ꯇꯥꯟꯖꯥ ꯑꯁꯤ ꯂꯧꯖꯔꯒ ꯁꯚꯥꯗ ꯄꯥꯕꯨꯡꯒꯤ ꯃꯔꯝꯗ ꯋꯥꯍꯩ 5-10ꯗꯪ ꯊꯝꯖꯒꯦ꯫ ꯃꯤꯌꯥꯝꯅ ꯋꯥꯔꯧꯕꯤꯔꯣꯏ꯫ ꯄꯥꯕꯨꯡꯗꯤ ꯃꯆꯥ ꯃꯁꯨ ꯃꯃꯧꯁꯤꯡꯕꯨ ꯂꯨꯅ ꯇꯧꯕꯗ ꯅꯠꯇꯅ ꯑꯩꯈꯣꯏꯅ ꯑꯅꯧꯕ ꯑꯐꯕ ꯊꯕꯛ ꯇꯧꯕꯗ ꯄꯨꯛꯅꯤꯡ ꯑꯁꯨꯛꯀꯤ ꯊꯧꯒꯠꯄꯤꯕ ꯃꯤꯁꯛ ꯑꯃꯅꯤ꯫ ꯑꯁꯪꯕ ꯃꯇꯝꯗ ꯃꯁꯨꯁꯤꯡꯕꯨ ꯂꯥꯏꯔꯤꯛ ꯇꯥꯛꯄꯤ, ꯀꯔꯤꯒꯨꯝꯕ ꯀꯥꯟꯗ ꯃꯁꯨꯁꯤꯡ ꯈꯣꯝꯖꯤꯟꯗꯨꯅ ꯋꯥꯉꯥꯡ ꯁꯉꯥꯡ ꯇꯝꯕꯤ, ꯑꯗꯨꯒ ꯑꯃꯨꯛꯀꯁꯨ ꯀꯔꯤꯒꯨꯝꯕ ꯀꯥꯟꯗ ꯊꯣꯏꯅꯃꯛ ꯑꯣꯖꯥ ꯅꯦꯛꯇꯨꯅ ꯊꯥꯡ ꯇꯥꯅꯆꯤꯡꯕ ꯇꯝꯕꯤ꯫ ꯑꯗꯨꯅ ꯑꯁꯨꯛ ꯃꯇꯤꯛ ꯃꯒꯨꯟ ꯂꯩꯈ꯭ꯔꯕ ꯃꯤꯁꯛ ꯑꯃꯕꯨ ꯏꯄꯥ ꯑꯣꯏꯅ ꯐꯪꯖꯕꯁꯤ ꯃꯆꯥ ꯑꯩꯈꯣꯏꯒꯤꯗꯤ ꯂꯥꯏꯕꯛ ꯌꯥꯝꯅ ꯐꯕꯅꯤ ꯍꯥꯏꯅ ꯁꯚꯥꯗ ꯊꯝꯖꯒꯦ꯫ ꯏꯃꯨꯡ ꯃꯅꯨꯡ ꯃꯆꯥ ꯃꯁꯨꯁꯤꯡꯒꯤ ꯃꯍꯨꯠ ꯁꯤꯟꯖꯔꯒ ꯑꯩꯍꯥꯛꯅ ꯄꯥꯕꯨꯡꯒꯤ ꯃꯇꯝ ꯁꯥꯡꯅ ꯁꯦꯕꯥ ꯇꯧꯕ ꯉꯝꯕ ꯑꯣꯏꯖꯒꯦ ꯍꯥꯏꯅ ꯏꯁꯣꯔꯒꯤ ꯃꯐꯝꯗ ꯈꯨꯔꯨꯝꯖꯔꯤ꯫ ꯑꯗꯨꯒ ꯄꯥꯕꯨꯡꯁꯨ ꯄꯥꯕꯨꯡꯅ ꯄꯥꯝꯕꯤꯔꯤꯕ ꯁꯥꯍꯤꯇ꯭ꯌ ꯑꯗꯨ ꯑꯅꯥ ꯑꯌꯦꯛ ꯌꯥꯎꯗꯅ ꯃꯇꯝ ꯁꯥꯡꯅ ꯃꯀꯥ ꯂꯥꯝꯅ ꯁꯦꯕꯥ ꯇꯧꯕ ꯉꯝꯕ ꯑꯣꯏꯁꯅꯨ ꯍꯥꯏꯅ ꯏꯁꯣꯔꯒꯤ ꯃꯐꯝꯗ ꯅꯤꯖꯔꯤ꯫ ꯉꯥꯏꯍꯥꯛ ꯀꯣꯏꯊꯣꯛꯆꯔꯨꯔꯦ, ꯁꯚꯥꯅ ꯋꯥꯔꯧꯕꯤꯔꯣꯏ꯫ ꯉꯁꯤꯒꯤ ꯊꯧꯔꯝ ꯑꯁꯤꯒ ꯃꯔꯤ ꯂꯩꯅꯅ ꯑꯍꯥꯟꯕꯗ ꯁꯚꯥꯄꯇꯤꯒꯤ ꯐꯝꯐꯝ ꯂꯥꯡꯗ ꯂꯦꯡꯁꯤꯟꯕꯤꯔꯤꯕ ꯄꯥꯕꯨꯡ ꯁ꯭ꯔꯤ ꯔꯇꯟ ꯊꯤꯌꯥꯝꯕꯨ ꯅꯣꯡꯃꯥꯏꯊꯦꯝ ꯐꯥꯎꯟꯗꯦꯁꯟꯒꯤ ꯃꯥꯏꯀꯩꯗꯒꯤ ꯍꯟꯅ ꯍꯟꯅ ꯊꯥꯒꯠꯆꯔꯤ꯫ ꯄꯥꯕꯨꯡꯒꯤ ꯆꯤꯜꯂꯕ ꯊꯕꯛ ꯀꯌꯥꯕꯨ ꯀꯥꯏꯊꯣꯛꯄꯤꯗꯨꯅ ꯄꯥꯕꯨꯡꯅ ꯁꯚꯥ ꯑꯁꯤꯗ ꯂꯦꯡꯁꯤꯟꯕꯤꯒꯤꯗꯃꯛꯇ ꯉꯝꯈꯩ ꯂꯩꯇꯅ ꯊꯥꯒꯠꯆꯔꯤ꯫ ꯃꯊꯪꯗ ꯂꯥꯏꯔꯤꯛ ꯑꯁꯤꯒꯤ ꯃꯔꯝꯗ ꯃꯔꯤꯛ ꯆꯨꯝꯅ ꯐꯖꯔꯕ ꯋꯥꯔꯣꯜ ꯀꯌꯥ ꯊꯝꯕꯤꯈꯤꯕ ꯄꯥꯕꯨꯡ ꯁ꯭ꯔꯤ ꯗꯤꯂꯤꯞ ꯃꯌꯦꯡꯕꯝꯕꯨ ꯅꯣꯡꯃꯥꯏꯊꯦꯝ ꯐꯥꯎꯟꯗꯦꯁꯟꯅ ꯍꯟꯅ ꯍꯟꯅ ꯊꯥꯒꯠꯆꯔꯤ꯫ ꯂꯥꯏꯔꯤꯛ ꯑꯃꯒꯤ ꯏꯗꯤꯇꯔ ꯑꯣꯏꯕꯁꯤ ꯌꯥꯝꯅ ꯋꯥꯕ ꯑꯃꯁꯨꯡ ꯃꯇꯝ ꯆꯪꯕ ꯊꯕꯛꯅꯤ꯫ ꯑꯗꯨꯕꯨ ꯑꯩꯈꯣꯏ ꯄꯥꯕꯨꯡꯕꯨ ꯅꯨꯡꯁꯤꯕꯤꯗꯨꯅ ꯏꯀꯥꯏ ꯈꯨꯝꯅꯖꯔꯕ ꯄꯥꯕꯨꯡ ꯁ꯭ꯔꯤ ꯕꯤ.ꯑꯦꯁ. ꯔꯥꯖꯀꯨꯃꯥꯔꯅ ꯂꯥꯏꯔꯤꯛ ꯑꯁꯤꯕꯨ ꯏꯗꯤꯠ ꯇꯧꯕꯤꯗꯨꯅ ꯃꯁꯥ ꯅꯥꯟꯅ ꯄꯨꯊꯣꯛꯄꯤꯕꯒꯤꯗꯃꯛꯇ ꯄꯥꯕꯨꯡꯕꯨ ꯅꯣꯡꯃꯥꯏꯊꯦꯝ ꯐꯥꯎꯟꯗꯦꯁꯟꯒꯤ ꯃꯥꯏꯀꯩꯗꯒꯤ ꯉꯝꯈꯩ ꯂꯩꯇꯅ ꯊꯥꯒꯠꯆꯔꯤ꯫ ꯄꯥꯕꯨꯡ ꯂꯥꯈꯄꯇꯤꯕꯨ ꯊꯥꯒꯠꯇꯕ ꯉꯝꯖꯗꯦ꯫ ꯄꯥꯕꯨꯡꯅ ꯁꯚꯥ ꯑꯁꯤꯗ ꯂꯦꯡꯈꯠꯄꯤꯗꯨꯅ ꯁꯚꯥꯒꯤ ꯃꯁꯛ ꯃꯉꯥꯜ ꯍꯦꯟꯒꯠꯍꯟꯕꯒꯤꯗꯃꯛꯇ ꯄꯥꯕꯨꯡꯕꯨꯁꯨ ꯅꯣꯡꯃꯥꯏꯊꯦꯝ ꯐꯥꯎꯟꯗꯦꯁꯟꯅ ꯉꯝꯈꯩ ꯂꯩꯇꯅ ꯊꯥꯒꯠꯆꯔꯤ, ꯈꯨꯔꯨꯝꯖꯔꯤ꯫ ꯊꯥꯒꯠꯀꯗꯕꯁꯤꯡ ꯑꯁꯤ ꯌꯥꯝꯈ꯭ꯔꯦ, ꯑꯗꯨꯕꯨ ꯁꯝꯖꯤꯟꯖꯔꯒ ꯃꯔꯨꯑꯣꯏꯅ ꯄꯥꯕꯨꯡ ꯗꯣꯛꯇꯔ ꯖꯣꯖꯆꯟꯗ꯭ꯔ ꯁꯦꯅꯁꯝ, ꯁ꯭ꯔꯤ ꯁꯨꯔꯖꯤꯠ, ꯁ꯭ꯔꯤ ꯏꯃꯣꯖꯤꯠ, ꯁ꯭ꯔꯤ ꯎꯠꯇꯝ ꯑꯃꯁꯨꯡ ꯁ꯭ꯔꯤ ꯄꯔꯁꯨꯔꯥꯝꯅ ꯆꯦꯟ ꯆꯣꯡꯕꯤꯗꯨꯅ ꯉꯁꯤꯒꯤ ꯊꯧꯔꯝ ꯑꯁꯤꯕꯨ ꯃꯄꯨꯡ ꯐꯥꯍꯟꯕꯒꯤꯗꯃꯛꯇ ꯅꯣꯡꯃꯥꯏꯊꯦꯝ ꯐꯥꯎꯟꯗꯦꯁꯟꯅ ꯍꯟꯅ ꯍꯟꯅ ꯊꯥꯒꯠꯆꯔꯤ꯫ ꯃꯊꯪꯗ ꯂꯥꯏꯔꯤꯛ ꯑꯁꯤꯒꯤ ꯄꯕ꯭ꯂꯤꯁꯔ ꯑꯃ ꯑꯣꯏꯅ ꯂꯥꯏꯔꯤꯛ ꯑꯁꯤꯕꯨ ꯅꯝꯗꯨꯅ ꯐꯣꯡꯕꯤꯕꯒꯤꯗꯃꯛꯇ ꯄꯤ.ꯁꯤ. ꯖꯦꯟ ꯑꯦꯟ ꯀꯝꯄꯦꯅꯤꯒꯤ ꯄ꯭ꯔꯣꯄꯥꯏꯇꯔ ꯕꯤꯀꯥꯁ ꯖꯦꯟꯕꯨ ꯊꯥꯒꯠꯇꯕ ꯉꯝꯖꯗꯦ꯫ ꯃꯊꯪꯗ ꯂꯥꯏꯔꯤꯛ ꯑꯁꯤꯕꯨ ꯗꯤꯖꯥꯏꯟ ꯇꯧꯕꯤꯈꯤꯕ ꯗꯥꯛꯇꯔ ꯃꯣꯡꯈꯨꯃꯅꯤ ꯃꯣꯡꯁꯥꯕꯕꯨꯁꯨ ꯊꯥꯒꯠꯄ ꯐꯣꯡꯗꯣꯛꯆꯔꯤ꯫ ꯁꯚꯥ ꯑꯃꯒꯤ ꯌꯥꯝꯅ ꯃꯔꯨ ꯑꯣꯏꯔꯤꯕꯁꯤ ꯂꯦꯡꯕꯤꯔꯛꯂꯤꯕ ꯇꯤꯟꯕꯤꯔꯤꯕ ꯚꯥꯕꯣꯛ ꯃꯌꯥꯝꯁꯤꯅꯤ꯫ ꯄꯥꯕꯨꯡꯕꯨ ꯑꯃꯁꯨꯡ ꯁꯥꯍꯤꯇ꯭ꯌꯕꯨ ꯅꯨꯡꯁꯤꯕꯤꯗꯨꯅ ꯂꯦꯡꯕꯤꯔꯛꯂꯤꯕ ꯑꯍꯜ ꯂꯃꯟ, ꯑꯣꯖꯥ ꯒꯨꯔꯨ, ꯁꯥꯇ꯭ꯔ ꯁꯥꯇ꯭ꯔꯤ ꯄꯨꯝꯅꯃꯛꯄꯨ ꯊꯥꯒꯠꯄ ꯐꯣꯡꯗꯣꯛꯆꯔꯤ꯫ ꯃꯊꯪꯗ ꯃꯤꯗꯤꯌꯥꯒꯤ ꯏꯆꯤꯜ ꯏꯅꯥꯎꯁꯤꯡꯕꯨ ꯅꯣꯡꯃꯥꯏꯊꯦꯝ ꯐꯥꯎꯟꯗꯦꯁꯟꯅ ꯊꯥꯒꯠꯄ ꯐꯣꯡꯗꯣꯛꯆꯔꯤ꯫ ꯍꯣꯜ ꯑꯁꯤꯕꯨ ꯐꯪꯍꯟꯕꯤꯕꯒꯤꯗꯃꯛꯇ ꯃꯅꯤꯄꯨꯔ ꯗ꯭ꯔꯃꯥꯇꯤꯛ ꯌꯨꯅꯤꯌꯟ ꯏꯝꯐꯥꯜꯕꯨꯁꯨ ꯊꯥꯒꯠꯄ ꯐꯣꯡꯗꯣꯛꯆꯔꯤ꯫ ꯉꯁꯤ ꯄꯥꯕꯨꯡꯒꯤ ꯃꯄꯣꯛ ꯀꯨꯝꯑꯣꯟꯗ ꯌꯥꯏꯐ ꯊꯧꯅꯤ ꯄ꯭ꯔꯖꯦꯟꯠ ꯄꯤꯕꯤꯔꯛꯄ ꯄꯨꯝꯅꯃꯛꯄꯨꯁꯨ ꯊꯥꯒꯠꯄ ꯐꯣꯡꯗꯣꯛꯆꯔꯤ꯫ ꯃꯁꯤꯗ ꯄꯟꯖꯅꯤꯡꯂꯤꯕꯗꯤ ꯍꯧꯖꯤꯛ ꯍꯧꯖꯤꯛ ꯑꯃꯦꯔꯤꯀꯥꯗ ꯂꯩꯔꯤꯕꯤ ꯐꯥꯏꯟꯗꯤꯡ ꯗ ꯚꯣꯏꯁꯦꯁꯀꯤ ꯂꯨꯆꯤꯡꯕꯤ ꯃꯣꯅꯤꯀꯥ ꯏꯉꯨꯗꯝꯕꯨ ꯊꯣꯏꯗꯣꯛ ꯍꯦꯟꯗꯣꯛꯅ ꯊꯥꯒꯠꯄ ꯐꯣꯡꯗꯣꯛꯆꯔꯤ꯫ ꯉꯁꯤꯒꯤ ꯄ꯭ꯔꯣꯒ꯭ꯔꯥꯝ ꯑꯁꯤꯕꯨ ꯀꯟꯗꯛ ꯇꯧꯕꯤꯔꯤꯕ ꯇꯥꯃꯣ ꯃꯨꯚꯤ ꯍꯥꯎꯕꯕꯨ ꯊꯥꯒꯠꯇꯕ ꯉꯝꯖꯗꯦ꯫ ꯇꯥꯃꯣꯕꯨꯁꯨ ꯅꯣꯡꯃꯥꯏꯊꯦꯝ ꯐꯥꯎꯟꯗꯦꯁꯟꯅ ꯊꯥꯒꯠꯄ ꯐꯣꯡꯗꯣꯛꯆꯔꯤ꯫ ꯆꯤꯠꯊ ꯅꯥꯟꯊꯕ ꯌꯥꯎꯔꯁꯨ ꯉꯥꯛꯄꯤꯒꯅꯤ, ꯑꯁꯣꯏ ꯑꯉꯥꯝ ꯌꯥꯎꯔꯕꯁꯨ ꯃꯤꯌꯥꯝꯅ ꯉꯥꯛꯄꯤꯅꯕ ꯍꯥꯏꯖꯔꯤ꯫ ꯑꯔꯣꯏꯕ ꯑꯣꯏꯅ ꯂꯦꯡꯕꯤꯔꯕ ꯄꯨꯝꯅꯃꯛꯄꯨ ꯊꯥꯒꯠꯆꯔꯤ ꯑꯃꯁꯨꯡ ꯅꯣꯡꯃꯥꯏꯊꯦꯝ ꯐꯥꯎꯟꯗꯦꯁꯟꯅ ꯈꯨꯔꯨꯝꯖꯔꯤ꯫ Thank you all. ꯊꯧꯔꯝ ꯑꯁꯤꯕꯨ ꯃꯄꯨꯡ ꯐꯥꯍꯜꯂꯤꯕ ꯄꯨꯝꯅꯃꯛꯄꯨ ꯊꯥꯒꯠꯄꯒꯤ ꯋꯥꯔꯣꯜ ꯄꯤꯕꯤꯈ꯭ꯔꯕꯤ ꯗꯥꯛꯇꯔ ꯅꯤꯁꯤꯂꯥ ꯗꯦꯕꯤꯅ ꯃꯤꯌꯥꯝꯗ ꯊꯥꯒꯠ ꯋꯥꯍꯩ ꯊꯝꯕꯤꯈ꯭ꯔꯕ ꯃꯇꯨꯡ ꯑꯁꯤꯗꯤ ꯉꯁꯤꯒꯤ ꯁꯚꯥꯄꯇꯤꯗꯒꯤ ꯑꯌꯥꯕ ꯂꯧꯖꯔꯒ ꯃꯇꯥꯡ ꯑꯁꯤꯗ ꯂꯥꯏꯔꯤꯛ ꯐꯣꯡꯕꯒꯤ ꯊꯧꯔꯝ ꯑꯁꯤ ꯂꯣꯏꯁꯤꯟꯖꯔꯦ꯫ ꯃꯌꯥꯝꯕꯨ ꯑꯃꯨꯛꯀ ꯍꯟꯅ ꯊꯥꯒꯠꯆꯔꯤ꯫